ꯈꯨꯕꯤ, ꯈꯨꯕꯤ꯫ ꯑꯝꯇ ꯀꯥꯞꯄꯤꯔꯛꯑꯣ꯫ ꯃꯅꯤꯊꯣꯏ, ꯅꯪꯒꯤ ꯒꯥꯔꯤꯗꯨ ꯃꯃꯥꯡ ꯊꯥꯅꯕ ꯊꯧꯗꯣꯛꯄꯤꯔꯣ꯫ ꯂꯥꯏꯟ ꯀ꯭ꯂꯤꯌꯥꯔ ꯑꯣꯏꯅꯕ ꯅꯪ ꯃꯃꯥꯡ ꯊꯥꯁꯦ꯫ ꯔꯇꯅꯀꯨꯃꯥꯔ, ꯅꯪ ꯃꯨꯛꯇꯗꯤ ꯆꯠꯅꯔꯅꯨ꯫ ꯒꯥꯔꯤ ꯋꯥꯡꯕꯅꯤꯅ ꯅꯥꯀꯟꯗ ꯂꯦꯞꯄ꯫ ꯌꯥꯔꯕꯣ? ꯑꯦ, ꯇꯣꯈꯥꯏꯅ ꯑꯝꯇ ꯂꯩꯕ꯫ ꯁꯦ, ꯁꯦ, ꯁꯦ꯫ Ready, one, two. ꯍꯧꯔꯕꯣ? ꯀꯩꯅꯣ, ꯁꯨꯝꯖꯤꯠꯁꯦ ꯃꯃꯥꯡ ꯎꯏ꯫ Check, check. ꯑꯩꯈꯣꯏ ꯃꯇꯝ ꯑꯁꯤ ꯊꯦꯡꯖꯤꯜꯂꯛꯄꯅ ꯃꯔꯝ ꯑꯣꯏꯔꯀꯥꯟꯗ ꯒ꯭ꯔꯥꯎꯟ ꯑꯁꯤꯗ ꯂꯩꯕꯤꯔꯤꯕ KSAꯒꯤ ꯅꯨꯡꯁꯤꯖꯔꯕ ꯊꯧꯃꯤꯁꯤꯡꯅ ꯃꯩꯔꯥ ꯂꯧꯕ ꯑꯁꯤ ꯈꯔ ꯈꯣꯡꯂꯩ ꯊꯨꯅ ꯆꯠꯅꯅꯕꯒꯤ ꯁꯦꯝ ꯁꯥꯕ ꯑꯗꯨ ꯑꯃꯨꯛꯇ ꯇꯧꯕꯤꯌꯨ꯫ ꯃꯇꯝ ꯑꯁꯤ ꯊꯦꯡꯖꯤꯜꯂꯛꯄꯅ ꯃꯔꯝ ꯑꯣꯏꯔꯀꯥꯟꯗ ꯉꯁꯤꯒꯤ 14ꯔꯛ ꯁꯨꯕ 14 ꯀꯪꯂꯩ ꯃꯦꯒꯥ ꯁ꯭ꯄꯣꯔꯠꯁ ꯐꯦꯁꯇꯤꯚꯦꯜ 2026 ꯑꯁꯤ ꯍꯧꯗꯣꯛꯄꯒꯤ ꯊꯧꯔꯝꯒ ꯃꯔꯤ ꯂꯩꯅꯅ ꯁꯦꯡꯂꯕ ꯀꯪꯂꯥꯒꯤ ꯂꯥꯏꯐꯝꯂꯦꯟꯗꯒꯤ ꯃꯩꯔꯥ ꯂꯧꯕ ꯆꯠꯄ ꯑꯁꯤ ꯈꯔ ꯈꯖꯤꯛ ꯈꯣꯡꯂꯩ ꯊꯨꯅ ꯆꯠꯅꯅꯕ KSAꯒꯤ ꯚꯣꯂꯟꯇꯤꯌꯔꯁꯤꯡꯅ ꯑꯃꯨꯛꯇꯪ ꯁꯦꯝ ꯁꯥꯃꯤꯟꯅꯁꯤ꯫ ꯅꯨꯡꯁꯤꯖꯩꯗ, ꯅꯤꯡꯊꯤꯖꯔꯕꯤ ꯍꯦ ꯁꯥꯟꯅꯕꯨꯡ ꯏꯃꯥ, ꯃꯥꯂꯦꯝꯒꯤ ꯂꯨꯞ ꯄꯨꯝꯅꯃꯛꯀꯤ ꯁꯥꯟꯅꯔꯣꯏ ꯅꯄꯥꯔꯤ ꯅꯃꯣꯝꯁꯤꯡꯕꯨ ꯁꯪꯕꯥꯅꯔꯅ ꯁꯥꯏꯒꯣꯟꯗ ꯆꯦꯠꯅ ꯈꯥꯒꯣꯟꯅꯕꯤꯗꯨꯅ ꯃꯈꯣꯏ ꯈꯨꯗꯤꯡꯃꯛꯄꯨ ꯅꯨꯡꯁꯤꯅꯕꯒꯤ ꯑꯃꯠꯇ ꯉꯥꯏꯔꯕ ꯃꯤꯄꯨꯟꯅꯤ꯫ ꯑꯩꯁꯨ ꯌꯥꯎꯍꯜꯂꯣ꯫ ꯍꯧꯖꯤꯛ ꯃꯇꯝ ꯑꯁꯤ ꯊꯦꯡꯖꯤꯜꯂꯛꯄꯅ ꯃꯔꯝ ꯑꯣꯏꯔꯀꯥꯟꯗ ꯑꯩꯈꯣꯏꯒꯤ ꯐꯤꯜ ꯑꯁꯤꯗ ꯂꯩꯕꯤꯔꯤꯕ ꯅꯨꯡꯁꯤꯖꯔꯕ KSAꯒꯤ ꯊꯧꯃꯤꯁꯤꯡꯅ ꯉꯁꯤꯒꯤ 14ꯔꯛ ꯁꯨꯕ 14 ꯀꯪꯂꯩ ꯃꯦꯒꯥ ꯁ꯭ꯄꯣꯔꯠꯁ ꯐꯦꯁꯇꯤꯚꯦꯜ 2026 ꯑꯁꯤ ꯍꯧꯗꯣꯛꯄꯒꯤ ꯊꯧꯔꯝꯒ ꯃꯔꯤ ꯂꯩꯅꯅ ꯁꯦꯡꯂꯕ ꯀꯪꯂꯥꯒꯤ ꯂꯥꯏꯐꯝꯂꯦꯟꯗꯒꯤ ꯃꯩꯔꯥ ꯂꯧꯕ ꯆꯠꯄ ꯑꯁꯤ ꯆꯠꯅꯕ ꯁꯦꯝ ꯁꯥꯕ ꯍꯧꯔꯁꯤ꯫ ꯂꯝꯀꯥ ꯊꯥꯕꯨꯡꯒꯤ ꯀꯪꯂꯩ ꯃꯦꯒꯥ ꯁ꯭ꯄꯣꯔꯠꯁ ꯐꯦꯁꯇꯤꯚꯦꯜ꯫ ꯂꯝꯀꯥ ꯊꯥꯕꯨꯡꯒꯤ ꯀꯪꯂꯩ ꯃꯦꯒꯥ ꯁ꯭ꯄꯣꯔꯠꯁ ꯐꯦꯁꯇꯤꯚꯦꯜ꯫ ꯀꯪꯂꯩ ꯈꯨꯟꯅꯥꯏ ꯀꯟꯅꯕꯒꯤ ꯍꯧꯕꯤ, ꯍꯧꯕꯤ꯫ ꯁꯥꯟꯅꯔꯣꯏꯁꯤꯡꯒꯤ ꯈꯣꯡꯖꯪꯅꯤ, ꯏꯊꯛ ꯏꯔꯥꯡꯅ ꯇꯧꯔꯨꯁꯤ꯫ ꯑꯩꯈꯣꯏ ꯍꯧꯖꯤꯛ ꯂꯥꯛꯂꯤꯕ ꯑꯁꯤ 14ꯔꯛ ꯁꯨꯕ ꯀꯪꯂꯩ ꯃꯦꯒꯥ ꯁ꯭ꯄꯣꯔꯠꯁ ꯐꯦꯁꯇꯤꯚꯦꯜ ꯍꯥꯏꯅ ꯃꯤꯡꯊꯣꯟꯕ ꯈ꯭ꯋꯥꯏꯗꯒꯤ ꯆꯥꯎꯕ ꯁ꯭ꯇꯦꯠ ꯑꯁꯤꯒꯤ ꯀꯪꯂꯩ ꯁꯥꯟꯅ ꯀꯨꯝꯍꯩ ꯍꯧꯗꯣꯛꯄꯒꯤ ꯊꯧꯔꯝꯒ ꯃꯔꯤ ꯂꯩꯅꯅ ꯁꯦꯡꯂꯕ ꯀꯪꯂꯥꯒꯤ ꯂꯥꯏꯐꯝꯂꯦꯟꯗꯒꯤ ꯃꯩꯔꯥ ꯂꯧꯕ ꯂꯥꯛꯄ ꯑꯁꯤꯗ ꯂꯝꯕꯤꯒꯤ ꯅꯥꯛ ꯌꯦꯠꯇ ꯂꯩꯕꯤꯔꯤꯕ ꯅꯨꯡꯁꯤꯖꯔꯕ ꯏꯆꯥꯁꯤꯡꯅ ꯈꯖꯤꯛ ꯈꯖꯤꯛ ꯂꯝꯕꯤꯒꯤ ꯃꯇꯥꯏꯗ ꯆꯪꯁꯤꯟꯕꯤꯗꯨꯅ ꯃꯩꯔꯥ ꯂꯧꯕ ꯂꯥꯛꯄ ꯑꯁꯤꯗ ꯑꯌꯦꯠ ꯑꯄꯟ ꯄꯤꯕꯤꯗꯅꯕ ꯁꯤꯟꯖ ꯂꯥꯡꯖꯔꯤꯕ ꯀꯪꯂꯩꯄꯥꯛ ꯁ꯭ꯇꯨꯗꯦꯟꯠ ꯑꯦꯁꯣꯁꯤꯌꯦꯁꯟ, KSAꯒꯤ ꯃꯥꯏꯀꯩꯗꯒꯤ ꯅꯣꯂꯨꯛꯆꯔꯤ꯫ ꯈꯨꯃꯥꯡꯅꯅ ꯂꯩꯔꯒꯨꯝꯁꯤ, ꯃꯤꯀꯞ ꯊꯣꯛꯂꯁꯤ ꯃꯍꯩꯔꯣꯏ ꯌꯨꯝꯕꯤꯔꯦꯜꯁꯥ꯫ ꯃꯍꯩ ꯃꯁꯤꯡ ꯇꯝꯕꯗ, ꯁꯥꯟꯅ ꯈꯣꯠꯅꯕꯗ ꯄꯨꯛꯅꯤꯡ ꯆꯪꯂꯁꯤ꯫ ꯂꯩꯕꯤꯔꯤꯕ ꯅꯨꯡꯁꯤꯖꯔꯕ ꯏꯆꯥꯁꯤꯡꯅ ꯈꯖꯤꯛ ꯈꯖꯤꯛꯇꯪ ꯆꯪꯁꯤꯟꯕꯤꯗꯨꯅ ꯃꯩꯔꯥ ꯂꯧꯕ ꯑꯁꯤꯕꯨ ꯑꯌꯦꯠ ꯑꯄꯟ ꯂꯩꯇꯅ ꯅꯤꯡꯊꯤꯅ ꯆꯠꯄꯗ ꯃꯇꯦꯡ ꯄꯥꯡꯕꯤꯌꯨ ꯍꯥꯏꯗꯨꯅ ꯁꯤꯟꯖ ꯂꯥꯡꯖꯔꯤꯕ ꯀꯪꯂꯩꯄꯥꯛ ꯁ꯭ꯇꯨꯗꯦꯟꯠ ꯑꯦꯁꯣꯁꯤꯌꯦꯁꯟ, KSAꯒꯤ ꯃꯥꯏꯀꯩꯗꯒꯤ ꯅꯣꯂꯨꯛꯆꯔꯤ꯫ ꯍꯛꯆꯥꯡ ꯌꯥꯡꯅ ꯏꯆꯜ ꯊꯧꯅ ꯁꯥꯟꯅꯔꯁꯤ ꯑꯩꯈꯣꯏ꯫ ꯁ꯭ꯄꯣꯔꯠꯁꯀꯤ ꯏꯍꯧꯗ ꯂꯤꯠꯂꯁꯤ ꯂꯣꯏꯖꯤꯡ ꯂꯣꯌꯥ ꯁꯤꯟ ꯊꯨꯡꯅ꯫ ꯈꯪꯍꯜꯂꯁꯤ ꯀꯪꯂꯩꯁꯥꯁꯤꯡꯒꯤ ꯃꯇꯤꯛ ꯃꯌꯥꯏ ꯃꯥꯂꯦꯝ ꯄꯨꯝꯕꯗ꯫ ꯑꯩꯈꯣꯏ ꯍꯧꯖꯤꯛ ꯂꯥꯛꯆꯔꯤꯕ ꯑꯁꯤ 14ꯁꯨꯕ 14 ꯀꯪꯂꯩ ꯃꯦꯒꯥ ꯁ꯭ꯄꯣꯔꯠꯁ ꯐꯦꯁꯇꯤꯚꯦꯜ, ꯁ꯭ꯇꯦꯠ ꯑꯁꯤꯒꯤ ꯈ꯭ꯋꯥꯏꯗꯒꯤ ꯆꯥꯎꯕ ꯀꯪꯂꯩ ꯁꯥꯟꯅ ꯀꯨꯝꯍꯩ ꯑꯁꯤꯒꯤ ꯍꯧꯗꯣꯛꯄꯒꯤ ꯊꯧꯔꯝ ꯃꯔꯤ ꯂꯩꯅꯅ ꯀꯪꯂꯥꯒꯤ ꯁꯦꯡꯂꯕ ꯂꯥꯏꯐꯝꯂꯦꯟꯗꯒꯤ ꯃꯩꯔꯥ ꯂꯧꯕ ꯆꯠꯆꯕꯅꯤ꯫ ꯑꯗꯨꯅ ꯃꯩꯔꯥ ꯂꯧꯕ ꯂꯥꯛꯄꯁꯤꯗ ꯂꯝꯕꯤꯒꯤ ꯅꯥꯛ ꯌꯦꯠꯇ ꯂꯩꯕꯤꯔꯕ ꯅꯨꯡꯁꯤꯖꯔꯕ ꯏꯔꯩꯆꯥ ꯈꯨꯗꯤꯡꯃꯛꯅ ꯈꯖꯤꯛ ꯈꯖꯤꯛꯇꯪ ꯊꯩꯗꯣꯛꯄꯤꯗꯨꯅ ꯑꯁꯤꯒꯤ ꯃꯩꯔꯥ ꯂꯧꯕ ꯂꯥꯛꯆꯔꯤꯕ ꯑꯁꯤꯕꯨ ꯃꯄꯨꯡ ꯐꯥꯅ ꯑꯌꯦꯠ ꯑꯄꯟ ꯌꯥꯎꯗꯅ ꯆꯠꯄꯤꯕꯗ ꯑꯆꯧꯕ ꯃꯇꯦꯡ ꯄꯥꯡ ꯌꯥꯗ꯭ꯔꯀꯥꯟꯗ ꯍꯥꯏꯔꯣ꯫ ꯋꯥꯔꯤ ꯁꯥꯟꯅꯔꯒ ꯀꯥꯞꯄꯗ ꯑꯩ ꯈꯪꯗꯦ꯫ ꯑꯃꯗꯨ ꯀꯥꯏ ꯌꯧꯔꯕꯅꯣ? ꯍꯥ? ꯍꯣꯏ, ꯊꯝꯃꯣ꯫ ꯅꯨꯡꯁꯤꯕꯤ꯫ ꯀꯌꯥꯅ ꯄꯟ ꯉꯥꯛꯄ, ꯌꯦꯛ ꯁꯂꯥꯏꯒꯤ ꯍꯧꯔꯛꯐꯝ꯫ ꯐꯨꯔꯨꯞ ꯀꯌꯥꯅ ꯄꯟ ꯉꯥꯛꯄ, ꯌꯦꯛ ꯁꯂꯥꯏꯒꯤ ꯍꯧꯔꯛꯐꯝ꯫ ꯅꯨꯡꯁꯤ ꯈꯪꯅꯕ ꯂꯝꯗꯝꯅꯤ, ꯂꯝꯗꯝꯅꯤ꯫ ꯄꯣꯛꯅꯐꯝ ꯂꯝꯗꯝ ꯅꯨꯡꯁꯤꯕꯤ, ꯏꯔꯩꯄꯥꯛꯅꯤ ꯀꯪꯂꯩꯄꯥꯛ꯫ ꯇꯣꯞꯊꯤꯡꯉꯥꯟꯕ ꯁꯉꯥꯏꯒꯤ ꯆꯦꯟ ꯆꯣꯡꯗꯨꯅ ꯁꯥꯟꯅꯐꯝ, ꯇꯣꯞꯊꯤꯡꯉꯥꯟꯕ ꯁꯉꯥꯏꯒꯤ ꯆꯦꯟ ꯆꯣꯡꯗꯨꯅ ꯁꯥꯟꯅꯐꯝ꯫ ꯃꯥꯂꯦꯝ ꯃꯥꯏꯀꯩ ꯇꯔꯥꯗ ꯄꯤꯛꯅ ꯃꯉꯥꯜ ꯌꯦꯟꯕꯤꯔꯝ꯫ ꯍꯧꯖꯤꯛ ꯂꯥꯛꯆꯔꯤꯕ ꯑꯁꯤ 14ꯔꯛ ꯁꯨꯕ ꯀꯪꯂꯩ ꯃꯦꯒꯥ ꯁ꯭ꯄꯣꯔꯠꯁ ꯐꯦꯁꯇꯤꯚꯦꯜ 2026ꯀꯤ ꯍꯧꯗꯣꯛꯄꯒꯤ ꯊꯧꯔꯝ ꯑꯣꯏꯅ ꯁꯦꯡꯂꯕ ꯀꯪꯂꯥꯒꯤ ꯂꯥꯏꯐꯝꯂꯦꯟꯗꯒꯤ ꯃꯩꯔꯥ ꯂꯧꯕ ꯂꯥꯛꯆꯕꯅꯤ꯫ ꯑꯗꯨꯅ ꯀꯪꯂꯩꯄꯥꯛ ꯁ꯭ꯇꯨꯗꯦꯟꯠ ꯑꯦꯁꯣꯁꯤꯌꯦꯁꯟ, KSAꯅ ꯏꯪ ꯀꯨꯝꯖꯥ 2012ꯗꯒꯤ ꯍꯧꯗꯨꯅ ꯉꯁꯤ ꯐꯥꯎꯕ ꯂꯦꯞꯇꯅ ꯆꯠꯊꯗꯨꯅ ꯂꯥꯛꯂꯤꯕ ꯏꯔꯝꯗꯝ ꯑꯁꯤꯒꯤ ꯃꯤꯇꯧ ꯇꯝꯕꯗ ꯍꯥꯂꯦꯝꯕ ꯂꯩꯇ꯭ꯔꯕ ꯅꯍꯥꯁꯤꯡꯅ ꯌꯥꯎꯁꯪꯒꯤ ꯃꯔꯨꯝꯗ ꯑꯕꯦꯔ ꯇꯩꯅꯕ, ꯏꯁꯤꯡ ꯆꯥꯏꯅꯕ ꯑꯃꯗꯤ ꯂꯝꯕꯤ ꯊꯣꯛꯇꯨꯅ ꯆꯥꯍꯩꯗꯕ ꯆꯤꯟꯖꯥꯛ ꯀꯌꯥ ꯆꯥꯁꯤꯜꯂꯀꯥꯟꯗ ꯑꯆꯠ ꯑꯋꯣꯡꯁꯤꯡꯗ ꯑꯌꯦꯠ ꯑꯄꯟ ꯄꯤꯕ ꯃꯌꯥꯝ ꯄꯨꯝꯅꯃꯛꯁꯤ ꯅꯥꯊꯩꯔꯝꯂꯀꯥꯟꯗ ꯌꯥꯎꯁꯪ ꯀꯨꯝꯍꯩ ꯑꯁꯤꯕꯨ ꯁꯥꯟꯅ ꯈꯣꯠꯅꯕꯗ ꯃꯥꯏ ꯑꯣꯟꯁꯤꯜꯂꯁꯤ ꯍꯥꯏꯕ ꯊꯤꯝꯗ KSAꯅ ꯉꯁꯤ ꯐꯥꯎꯕꯗ ꯀꯪꯂꯩ ꯃꯦꯒꯥ ꯁ꯭ꯄꯣꯔꯠꯁ ꯐꯦꯁꯇꯤꯚꯦꯜ ꯄꯥꯡꯊꯣꯛꯇꯨꯅ ꯂꯥꯛꯂꯤ꯫ ꯍꯧꯖꯤꯛ ꯂꯥꯛꯂꯤꯕ ꯑꯁꯤ 14ꯔꯛ ꯁꯨꯕ 14 ꯀꯪꯂꯩ ꯃꯦꯒꯥ ꯁ꯭ꯄꯣꯔꯠꯁ ꯐꯦꯁꯇꯤꯚꯦꯜ 2026ꯀꯤ ꯍꯧꯗꯣꯛꯄꯒꯤ ꯊꯧꯔꯝ ꯑꯣꯏꯅ ꯁꯣꯝꯗ ꯆꯠꯇ꯭ꯔꯥ? ꯁꯦꯡꯂꯕ ꯀꯪꯂꯥꯒꯤ ꯂꯥꯏꯐꯝꯂꯦꯟꯗꯒꯤ ꯃꯩꯔꯥ ꯂꯧꯕ ꯂꯥꯛꯄꯅꯤ꯫ ꯑꯗꯨꯅ ꯃꯩꯔꯥ ꯂꯧꯕ ꯂꯥꯛꯄ ꯑꯁꯤꯗ ꯂꯝꯕꯤꯒꯤ ꯅꯥꯛ ꯌꯦꯠꯇ ꯒꯥꯔꯤ ꯊꯧꯕꯤꯔꯤꯕ ꯑꯃꯗꯤ ꯆꯠꯄꯤꯔꯤꯕ ꯏꯔꯝꯗꯝꯁꯤꯒꯤ ꯅꯨꯡꯁꯤꯖꯔꯕ ꯏꯔꯩꯆꯥꯁꯤꯡꯅ ꯉꯥꯏꯍꯥꯛ ꯉꯥꯏꯍꯥꯛ ꯑꯩ ꯄꯥꯏꯔꯛꯑꯣ, ꯑꯩ ꯄꯥꯏꯔꯛꯑꯣ꯫ ꯍꯩꯗꯣꯛꯑꯒ ꯂꯩꯕꯤꯔꯀꯥꯟꯗ ꯉꯁꯤꯒꯤ ꯃꯩꯔꯥ ꯂꯧꯕ ꯂꯥꯛꯄ ꯑꯁꯤꯕꯨ ꯑꯌꯦꯠ ꯑꯄꯟ ꯄꯤꯕꯤꯗꯅ ꯅꯤꯡꯊꯤꯅ ꯁꯦꯡꯂꯕ ꯀꯪꯂꯥꯒꯤ ꯂꯥꯏꯐꯝꯂꯦꯟ ꯌꯧꯅꯕ ꯆꯠꯄꯗ ꯑꯆꯧꯕ ꯃꯇꯦꯡ ꯄꯥꯡꯕꯤꯌꯨ ꯍꯥꯏꯗꯨꯅ ꯁꯤꯟꯖ ꯂꯥꯡꯖꯔꯤꯕ ꯀꯪꯂꯩꯄꯥꯛ ꯁ꯭ꯇꯨꯗꯦꯟꯠ ꯑꯦꯁꯣꯁꯤꯌꯦꯁꯟ, KSAꯒꯤ ꯃꯥꯏꯀꯩꯗꯒꯤ ꯅꯣꯂꯨꯛꯅ ꯅꯤꯡꯁꯤꯡꯖꯔꯤ꯫ ꯀꯪꯂꯩ ꯃꯦꯒꯥ ꯁ꯭ꯄꯣꯔꯠꯁ ꯐꯦꯁꯇꯤꯚꯦꯜ, ꯏꯔꯝꯗꯝ ꯑꯁꯤꯒꯤ ꯃꯤꯇꯧ ꯇꯝꯕꯗ ꯍꯥꯂꯦꯡꯕ ꯂꯩꯇ꯭ꯔꯕ ꯅꯍꯥꯁꯤꯡꯅ ꯌꯥꯎꯁꯪꯒꯤ ꯃꯔꯨꯝꯗ ꯑꯕꯦꯔ ꯇꯩꯅꯕ, ꯏꯁꯤꯡ ꯍꯩꯅꯕ ꯑꯃꯗꯤ ꯂꯝꯕꯤ ꯁꯣꯔꯣꯛꯇ ꯊꯣꯛꯇꯨꯅ ꯆꯥꯍꯩꯗꯕ ꯆꯤꯟꯖꯥꯛ ꯀꯌꯥ ꯆꯥꯁꯤꯜꯂꯀꯥꯟꯗ ꯂꯝꯕꯤ ꯁꯣꯔꯣꯛꯇ ꯑꯄꯟꯕ ꯄꯤꯕ ꯀꯌꯥ ꯑꯁꯤꯒꯤ ꯅꯥꯊꯩꯔꯝꯂꯀꯥꯟꯗ ꯌꯥꯎꯁꯪ ꯀꯨꯝꯍꯩ ꯑꯁꯤꯕꯨ ꯁꯥꯟꯅ ꯈꯣꯠꯅꯕꯗ ꯃꯥꯏ ꯑꯣꯟꯁꯤꯜꯂꯁꯤ ꯍꯥꯏꯕ ꯊꯤꯝꯗ KSAꯅ ꯉꯁꯤ ꯐꯥꯎꯕ ꯄꯥꯡꯊꯣꯛꯇꯨꯅ ꯂꯥꯛꯄ ꯃꯃꯥꯡꯗ ꯈꯥꯝꯖꯤꯟꯕꯤꯔꯤꯕ ꯒꯥꯔꯤꯁꯤꯡ ꯑꯗꯨ ꯅꯨꯡꯁꯤꯖꯔꯕ ꯇ꯭ꯔꯥꯐꯤꯛꯀꯤ ꯏꯆꯤꯜ ꯏꯅꯥꯎꯁꯤꯡꯅ 14ꯔꯛꯁꯨꯕ ꯀꯪꯂꯩ ꯃꯦꯒꯥ ꯁ꯭ꯄꯣꯔꯠꯁ ꯐꯦꯁꯇꯤꯚꯦꯜꯒ ꯃꯔꯤ ꯂꯩꯅꯅ ꯁꯦꯡꯂꯕ ꯀꯪꯂꯥꯒꯤ ꯂꯥꯏꯐꯝꯂꯦꯟꯗꯒꯤ ꯃꯩꯔꯥ ꯂꯧꯕ ꯂꯥꯛꯄ ꯑꯁꯤꯗ ꯃꯃꯥꯡꯗ ꯈꯥꯝꯖꯤꯟꯕꯤꯔꯤꯕ ꯒꯥꯔꯤꯁꯤꯡ ꯑꯗꯨ ꯑꯃꯨꯛꯇꯪ ꯊꯥꯕꯤꯅꯕ KSAꯒꯤ ꯃꯥꯏꯀꯩꯗꯒꯤ ꯅꯣꯂꯨꯛꯆꯔꯤ꯫ ꯃꯍꯩ ꯃꯁꯤꯡ ꯇꯝꯕꯗ, ꯁꯥꯟꯅ ꯈꯣꯠꯅꯕꯗ ꯄꯨꯛꯅꯤꯡ ꯆꯪꯂꯁꯤ꯫ ꯃꯍꯩ ꯃꯁꯤꯡ ꯇꯝꯕꯗ, ꯁꯥꯟꯅ ꯈꯣꯠꯅꯕꯗ ꯄꯨꯛꯅꯤꯡ ꯆꯪꯂꯁꯤ꯫ ꯍꯧꯖꯤꯛ ꯂꯥꯛꯆꯔꯤꯕ ꯑꯁꯤ 14ꯔꯛꯁꯨꯕ 14 ꯀꯪꯂꯩ ꯃꯦꯒꯥ ꯁ꯭ꯄꯣꯔꯠꯁ ꯐꯦꯁꯇꯤꯚꯦꯜ 2026ꯀ ꯃꯔꯤ ꯂꯩꯅꯅ ꯍꯧꯗꯣꯛꯄꯒꯤ ꯊꯧꯔꯝ ꯑꯁꯤꯗ ꯁꯦꯡꯂꯕ ꯀꯪꯂꯥꯒꯤ ꯂꯥꯏꯐꯝꯂꯦꯟꯗꯒꯤ ꯃꯩꯔꯥ ꯂꯧꯕ ꯂꯥꯛꯄꯒꯤ ꯊꯧꯔꯝ ꯑꯁꯤꯗ ꯂꯥꯛꯂꯤꯕ ꯂꯝꯕꯤ ꯑꯁꯤꯗ ꯂꯝꯕꯤꯒꯤ ꯅꯥꯛ ꯌꯦꯠꯇ ꯂꯩꯕꯤꯔꯤꯕ ꯅꯨꯡꯁꯤꯖꯔꯕ ꯂꯝꯗꯝ ꯑꯁꯤꯒꯤ ꯏꯆꯥꯁꯤꯡꯅ ꯒꯥꯔꯤꯁꯤꯡ ꯑꯃꯗꯤ ꯂꯥꯛꯄꯤꯔꯤꯕꯁꯤꯡ ꯑꯗꯨ ꯉꯥꯏꯍꯥꯛ ꯉꯥꯏꯍꯥꯛꯇꯪ ꯊꯩꯖꯤꯟꯕꯤꯗꯨꯅ ꯉꯁꯤꯒꯤ ꯃꯩꯔꯥ ꯂꯧꯕ ꯂꯥꯛꯄꯒꯤ ꯊꯧꯔꯝ ꯑꯁꯤꯕꯨ ꯍꯦꯟꯅ ꯃꯄꯨꯡ ꯐꯥꯕ ꯅꯤꯡꯊꯤꯅ ꯆꯠꯄ ꯊꯧꯔꯝ ꯑꯃ ꯑꯣꯏꯍꯟꯕꯤꯌꯨ ꯍꯥꯏꯗꯨꯅ ꯁꯤꯗ ꯂꯥꯛꯆꯔꯤꯕ ꯀꯦ.ꯑꯦꯁ.ꯑꯦꯒꯤ ꯃꯥꯏꯀꯩꯗꯒꯤ ꯅꯤꯡꯁꯤꯡꯖꯔꯤ꯫ ꯄꯣꯠꯅꯦ꯫ ꯑꯩ ꯄꯥꯏꯔꯒꯦ꯫ ꯑꯁ, ꯅꯪꯅ ꯆꯤꯡꯗ꯭ꯔꯦ꯫ ꯚꯥꯏ, ꯁꯤ ꯚꯥꯏ꯫ ꯊꯋꯥꯏ ꯍꯛꯆꯥꯡ ꯌꯥꯎꯅ ꯏꯆꯪ ꯊꯧꯅ ꯁꯥꯟꯅꯔꯁꯤ ꯑꯩꯈꯣꯏ꯫ ꯁ꯭ꯄꯣꯔꯠꯁꯀꯤ ꯏꯍꯧꯅ ꯅꯤꯜꯍꯜꯂꯁꯤ ꯂꯣꯏꯖꯤꯡ ꯂꯣꯌꯥ ꯁꯤꯟ ꯊꯨꯡꯅ꯫ ꯈꯪꯍꯜꯂꯁꯤ ꯀꯪꯂꯩꯆꯥꯁꯤꯡꯒꯤ ꯃꯇꯤꯛ ꯃꯌꯥꯏ ꯃꯥꯂꯦꯝ ꯄꯨꯝꯕꯗ꯫ ꯑꯩ ꯂꯥꯛꯀꯦ꯫ ꯃꯥꯡꯉꯤꯗꯣ, ꯃꯥꯡꯉꯤ꯫ ꯇꯣꯁ ꯈꯔ ꯎꯍꯟꯁꯦꯕ, ꯃꯥꯡꯉꯤꯗꯣ ꯅꯥꯀꯟ ꯅꯥꯀꯟ ꯆꯠꯂꯛꯑꯣꯕ꯫ ꯀꯩꯗꯧꯋꯦꯕ? ꯄꯨꯛꯇꯤ ꯐꯖꯔꯦ, ꯐꯖꯔꯦ꯫ ꯁꯤꯕꯨ ꯇꯥꯍꯟꯒꯦꯅ ꯄꯥꯏꯔꯤꯕꯅꯤꯅꯦ꯫ ꯇꯧꯁꯜꯂꯣ꯫ ꯑꯩ ꯍꯩꯍꯦ꯫ ꯆꯦꯟꯕ ꯍꯥꯏꯁꯤ ꯑꯃꯅꯤ꯫ ꯁꯣꯝ ꯅꯥꯀꯟ ꯈꯔ ꯆꯪꯁꯤꯜꯂꯣ꯫ ꯈꯔ ꯆꯪꯁꯤꯜꯂꯣ꯫ ꯅꯪꯅ ꯈꯤꯇꯪ ꯆꯪꯁꯤꯜꯂꯣ꯫ ꯌꯥꯔꯦ, ꯑꯗꯨ ꯂꯥꯛꯑꯣ꯫ ꯑꯗꯨꯗ ꯂꯥꯛꯑꯣ꯫ ꯃꯅꯤꯡ ꯍꯜꯂꯣ, ꯃꯅꯤꯡ ꯍꯜꯂꯣ, ꯃꯅꯤꯡ ꯍꯜꯂꯣ, ꯐꯣꯟꯗꯣ ꯃꯅꯤꯡ ꯍꯜꯂꯣ꯫ 14ꯔꯛ ꯁꯨꯕ ꯀꯪꯂꯩ ꯃꯦꯒꯥ ꯁ꯭ꯄꯣꯔꯠꯁ ꯐꯦꯁꯇꯤꯚꯦꯜ 2026ꯀ ꯃꯔꯤ ꯂꯩꯅꯅ ꯉꯁꯤ ꯍꯧꯗꯣꯛꯄꯒꯤ ꯊꯧꯔꯝ ꯑꯁꯤꯒꯤ ꯁꯦꯡꯂꯕ ꯀꯪꯂꯥꯒꯤ ꯂꯥꯏꯐꯝꯂꯦꯟꯗꯒꯤ ꯃꯩꯔꯥ ꯂꯧꯖꯔꯕ ꯃꯇꯨꯡꯗ ꯂꯝꯕꯤ ꯁꯦꯝꯃꯨ, ꯍꯧꯖꯤꯛ ꯂꯝꯕꯤ ꯁꯦꯝꯃꯨ꯫ ꯃꯥꯏꯀꯩ ꯑꯁꯣꯝꯗ ꯊꯣꯛꯂꯛꯂꯤ꯫ ꯑꯗꯨꯅ ꯊꯧꯃꯤꯁꯤꯡ ꯑꯁꯤꯅ ꯃꯩꯔꯥ ꯄꯥꯏꯔꯒ ꯂꯥꯛꯄ ꯃꯇꯝꯗ ꯃꯥꯏꯀꯩ ꯑꯁꯣꯝꯗ ꯂꯩꯕꯤꯔꯤꯕ ꯅꯨꯡꯁꯤꯖꯔꯕ ꯏꯅꯦ ꯏꯆꯥꯁꯤꯡꯅ ꯑꯗꯣꯝ ꯑꯗꯣꯝꯅ ꯇꯣꯡꯗꯨꯅ ꯂꯥꯛꯄꯤꯔꯤꯕ ꯒꯥꯔꯤꯁꯤꯡ ꯑꯗꯨ ꯉꯥꯏꯍꯥꯛ ꯉꯥꯏꯍꯥꯛꯇꯪ ꯂꯝꯕꯤꯒꯤ ꯅꯥꯛ ꯌꯦꯠꯇ ꯍꯩꯖꯤꯟꯗꯨꯅ ꯂꯩꯕꯤꯔꯀꯥꯟꯗ ꯉꯁꯤꯒꯤ ꯃꯩꯔꯥ ꯂꯧꯗꯨꯅ ꯂꯥꯛꯂꯤꯕ 14ꯔꯛ ꯁꯨꯕ 14 ꯀꯪꯂꯩ ꯃꯦꯒꯥ ꯁ꯭ꯄꯣꯔꯠꯁ ꯐꯦꯁꯇꯤꯚꯦꯜ ꯄꯥꯡꯊꯣꯛꯄꯒꯤ ꯍꯧꯗꯣꯛꯄꯒꯤ ꯊꯧꯔꯝ ꯑꯁꯤꯕꯨ ꯃꯄꯨꯡ ꯐꯥꯍꯟꯕꯗ ꯑꯆꯧꯕ ꯊꯧꯗꯥꯡ ꯂꯧꯕꯤꯌꯨ ꯍꯥꯏꯗꯨꯅ ꯁꯤꯟꯖ ꯂꯥꯡꯖꯔꯤꯕ ꯀꯪꯂꯩꯄꯥꯛ ꯁ꯭ꯇꯨꯗꯦꯟꯠ ꯑꯦꯁꯣꯁꯤꯌꯦꯁꯟ, KSAꯒꯤ ꯃꯥꯏꯀꯩꯗꯒꯤ ꯅꯣꯂꯨꯛꯅ ꯅꯤꯡꯁꯤꯡꯖꯔꯤ꯫ ꯃꯈꯣꯏ ꯈꯨꯗꯤꯡꯃꯛꯄꯨ ꯅꯨꯡꯁꯤꯅꯕꯒꯤ ꯑꯃꯠꯇ ꯉꯥꯏꯔꯕ ꯂꯤꯄꯨꯟꯅ ꯆꯦꯠꯅ ꯄꯨꯟꯁꯤꯟꯗꯨꯅ ꯊꯝꯕꯤꯌꯨꯀꯣ꯫ ꯃꯤꯀꯨꯞ ꯑꯃ ꯐꯥꯎꯕ ꯊꯥꯗꯣꯛꯄ ꯉꯝꯗꯅ꯫ ꯍꯦ ꯁꯥꯟꯅꯄꯨꯡ ꯏꯃꯥ꯫ ꯏꯪ ꯀꯨꯝꯖꯥ 2012ꯗꯒꯤ ꯍꯧꯗꯨꯅ ꯀꯪꯂꯩꯄꯥꯛ ꯁ꯭ꯇꯨꯗꯦꯟꯠ ꯑꯦꯁꯣꯁꯤꯌꯦꯁꯟ, KSAꯅ ꯉꯁꯤ ꯐꯥꯎꯕ ꯂꯦꯞꯇꯅ ꯄꯥꯡꯊꯣꯛꯇꯨꯅ ꯂꯥꯛꯄ ꯀꯪꯂꯩ ꯃꯦꯒꯥ ꯁ꯭ꯄꯣꯔꯠꯁ ꯐꯦꯁꯇꯤꯚꯦꯜ ꯁ꯭ꯇꯦꯠ ꯑꯁꯤꯒꯤ ꯈ꯭ꯋꯥꯏꯗꯒꯤ ꯆꯥꯎꯕ ꯀꯪꯂꯩ ꯁꯅꯥ ꯀꯨꯝꯍꯩ ꯑꯁꯤꯒꯤ 14ꯔꯛ ꯁꯨꯕ ꯀꯪꯂꯩ ꯃꯦꯒꯥ ꯁ꯭ꯄꯣꯔꯠꯁ ꯐꯦꯁꯇꯤꯚꯦꯜ 2026ꯀꯤ ꯑꯣꯏꯅ ꯉꯁꯤꯒꯤ ꯍꯧꯗꯣꯛꯄꯒꯤ ꯊꯧꯔꯝ ꯑꯁꯤꯒꯤ ꯀꯪꯂꯥꯒꯤ ꯁꯦꯡꯂꯕ ꯂꯥꯏꯐꯝꯂꯦꯟꯗꯒꯤ ꯃꯩꯔꯥ ꯂꯧꯔꯨꯔꯕ ꯃꯇꯨꯡ ꯃꯥꯏꯀꯩ ꯑꯁꯣꯝꯗ ꯂꯥꯛꯂꯤ꯫ ꯑꯗꯨꯅ ꯃꯥꯏꯀꯩ ꯑꯁꯣꯝꯗ ꯂꯩꯕꯤꯔꯤꯕ ꯂꯝꯕꯤꯒꯤ ꯅꯥꯛ ꯌꯦꯠꯇ ꯒꯥꯔꯤ ꯊꯧꯕꯤꯔꯤꯕ ꯅꯨꯡꯁꯤꯖꯔꯕ ꯏꯔꯩ ꯏꯆꯥ ꯏꯆꯤꯜ ꯏꯅꯥꯎꯁꯤꯡꯅ ꯃꯩꯔꯥ ꯂꯧꯕ ꯂꯥꯛꯄ ꯑꯁꯤꯗ ꯑꯌꯦꯠ ꯑꯄꯟ ꯄꯤꯕꯤꯗꯅ ꯑꯃꯗꯤ ꯂꯝꯕꯤꯒꯤ ꯅꯥꯛ ꯌꯦꯠꯇ ꯉꯥꯏꯍꯥꯛ ꯉꯥꯏꯍꯥꯛꯇꯪ ꯑꯗꯣꯝ ꯑꯗꯣꯝꯅ ꯇꯣꯡꯕꯤꯔꯛꯂꯤꯕ ꯒꯥꯔꯤꯁꯤꯡ ꯑꯗꯨ ꯊꯩꯖꯤꯟꯗꯨꯅ ꯂꯩꯕꯤꯌꯨ ꯍꯥꯏꯗꯨꯅ ꯁꯤꯟꯖ ꯂꯥꯡꯖꯔꯤꯕ ꯀꯪꯂꯩꯄꯥꯛ ꯁ꯭ꯇꯨꯗꯦꯟꯠ ꯑꯦꯁꯣꯁꯤꯌꯦꯁꯟꯗ ꯑꯕꯦꯔ ꯇꯩꯅꯕ, ꯏꯁꯤꯡ ꯍꯩꯅꯕ ꯑꯃꯗꯤ ꯂꯝꯕꯤ ꯁꯣꯔꯣꯛꯇ ꯊꯣꯛꯇꯨꯅ ꯆꯥꯍꯩꯗꯕ ꯆꯤꯟꯖꯥꯛ ꯀꯌꯥ ꯑꯃ ꯆꯥꯁꯤꯜꯂꯀꯥꯟꯗ ꯂꯝꯕꯤ ꯁꯣꯔꯣꯛꯇ ꯑꯆꯠ ꯑꯋꯣꯡꯁꯤꯡꯗ ꯑꯌꯦꯠ ꯑꯄꯟ ꯄꯤꯕ ꯑꯁꯤꯒꯨꯝꯂꯕ ꯐꯠꯇ꯭ꯔꯕ ꯆꯠꯅꯕꯤ ꯑꯁꯤ ꯃꯨꯊꯠꯂꯕ ꯃꯇꯨꯡꯗ ꯌꯥꯎꯁꯪ ꯀꯨꯝꯍꯩ ꯑꯁꯤꯕꯨ ꯁꯥꯟꯅ ꯀꯨꯝꯍꯩ ꯑꯣꯟꯊꯣꯛꯂꯁꯤ ꯍꯥꯏꯕ ꯄꯥꯟꯗꯝꯗ ꯀꯪꯂꯩꯄꯥꯛ ꯁ꯭ꯇꯨꯗꯦꯟꯠ ꯑꯦꯁꯣꯁꯤꯌꯦꯁꯟ, KSAꯅ ꯏꯪ ꯀꯨꯝꯖꯥ 2012ꯗꯒꯤ ꯍꯧꯗꯣꯛꯇꯨꯅ ꯉꯁꯤ ꯐꯥꯎꯕ ꯂꯦꯞꯇꯅ ꯄꯥꯡꯊꯣꯛꯇꯨꯅ ꯂꯥꯛꯂꯤꯕ ꯀꯪꯂꯩ ꯃꯦꯒꯥ ꯁ꯭ꯄꯣꯔꯠꯁ ꯐꯦꯁꯇꯤꯚꯦꯜ, ꯁ꯭ꯇꯦꯠ ꯑꯁꯤꯒꯤ ꯈ꯭ꯋꯥꯏꯗꯒꯤ ꯆꯥꯎꯕ ꯀꯪꯂꯩ ꯁꯥꯟꯅ ꯀꯨꯝꯍꯩ ꯑꯁꯤꯕꯨ ꯉꯁꯤ ꯍꯧꯗꯣꯛꯄꯒꯤ ꯊꯧꯔꯝ ꯑꯁꯤꯒ ꯃꯔꯤ ꯂꯩꯅꯅ ꯁꯦꯡꯂꯕ ꯀꯪꯂꯥꯒꯤ ꯂꯥꯏꯐꯝꯂꯦꯟꯗꯒꯤ ꯃꯩꯔꯥ ꯂꯧꯗꯨꯅ ꯃꯥꯏꯀꯩ ꯑꯁꯣꯝꯗ ꯂꯥꯛꯂꯤ꯫ ꯑꯗꯨꯅ ꯃꯥꯏꯀꯩ ꯑꯁꯣꯝꯗ ꯃꯩꯔꯥ ꯂꯧꯕ ꯑꯁꯤ ꯂꯥꯛꯄ ꯃꯇꯝꯗ ꯏꯔꯝꯗꯝ ꯑꯁꯤꯒꯤ ꯅꯨꯡꯁꯤꯖꯔꯕ ꯏꯔꯩ ꯏꯆꯥꯁꯤꯡꯅ ꯑꯗꯣꯝ ꯑꯗꯣꯝꯅ ꯇꯣꯡꯗꯨꯅ ꯂꯥꯛꯄꯤꯔꯤꯕ ꯒꯥꯔꯤꯁꯤꯡ ꯑꯗꯨ ꯂꯝꯕꯤꯒꯤ ꯅꯥꯛ ꯌꯦꯠꯇ ꯉꯥꯏꯍꯥꯛ ꯉꯥꯏꯍꯥꯛꯇꯪ ꯊꯩꯖꯤꯟꯕꯤꯗꯨꯅ ꯃꯩꯔꯥ ꯂꯧꯕ ꯂꯥꯛꯄ ꯑꯁꯤꯕꯨ ꯑꯌꯦꯠ ꯑꯄꯟ ꯄꯤꯗꯕꯤꯗ ꯑꯆꯧꯕ ꯃꯄꯨꯡ ꯐꯥꯕ ꯑꯃ ꯑꯣꯏꯍꯟꯕꯤꯌꯨ ꯍꯥꯏꯗꯨꯅ ꯁꯤꯟꯖ ꯂꯥꯡꯖꯔꯤꯕ ꯀꯪꯂꯩꯄꯥꯛ ꯁ꯭ꯇꯨꯗꯦꯟꯠ ꯑꯦꯁꯣꯁꯤꯌꯦꯁꯟ, KSAꯒꯤ ꯃꯥꯏꯀꯩꯗꯒꯤ ꯅꯣꯂꯨꯛꯆꯔꯤ꯫ ꯂꯧꯕꯨꯛ ꯂꯝꯍꯥꯡ ꯆꯤꯡꯌꯥ ꯇꯝꯌꯥ, ꯁꯥꯟꯅꯔꯣꯏꯁꯤꯡꯒꯤ ꯁꯥꯟꯅꯕꯨꯡꯅꯤ, ꯁꯦꯝꯒꯠꯂꯁꯤ ꯁꯥꯟꯅꯕꯨꯡ ꯀꯌꯥ, ꯆꯪꯁꯤꯜꯂꯁꯤ ꯃꯁꯥꯟꯅꯁꯤꯡꯒꯤ ꯏꯍꯧ, ꯏꯍꯧ꯫ ꯂꯧꯕꯨꯛ ꯂꯝꯍꯥꯡ ꯆꯤꯡꯌꯥ ꯇꯝꯌꯥ, ꯁꯥꯟꯅꯔꯣꯏꯁꯤꯡꯒꯤ ꯁꯥꯟꯅꯕꯨꯡ꯫ 14ꯔꯛ ꯁꯨꯕ ꯀꯪꯂꯩ ꯃꯦꯒꯥ ꯁ꯭ꯄꯣꯔꯠꯁ ꯐꯦꯁꯇꯤꯚꯦꯜ 2026ꯀ ꯃꯔꯤ ꯂꯩꯅꯅ ꯉꯁꯤ ꯍꯧꯗꯣꯛꯄꯒꯤ ꯊꯧꯔꯝ ꯑꯁꯤꯗ ꯁꯦꯡꯂꯕ ꯀꯪꯂꯥꯒꯤ ꯂꯥꯏꯐꯝꯂꯦꯟꯗꯒꯤ ꯃꯩꯔꯥ ꯂꯧꯗꯨꯅ ꯃꯥꯏꯀꯩ ꯑꯁꯣꯝꯗ ꯂꯥꯛꯂꯤ꯫ ꯑꯗꯨꯅ ꯃꯥꯏꯀꯩ ꯑꯁꯣꯝꯒꯤ ꯂꯝꯕꯤꯒꯤ ꯅꯥꯛ ꯌꯦꯠꯇ ꯂꯩꯕꯤꯔꯤꯕ ꯅꯨꯡꯁꯤꯖꯔꯕ ꯏꯔꯝꯗꯝ ꯑꯁꯤꯒꯤ ꯁꯔꯦꯝꯕꯝ ꯔꯥꯃꯦꯁꯣꯔ ꯃꯩꯇꯩ, ꯑꯣꯅꯔꯦꯕꯜ MLA, ꯀꯩꯔꯥꯎ ꯑꯦꯁꯦꯝꯕ꯭ꯂꯤ ꯀꯟꯁꯇꯤꯇ꯭ꯋꯦꯟꯁꯤ, ꯂꯣꯏꯅꯅ ꯄ꯭ꯔꯦꯁꯤꯗꯦꯟꯠꯀꯤ ꯐꯝꯐꯝ ꯂꯥꯡꯗ ꯃꯤꯡ ꯑꯣꯏꯅ ꯄꯟꯖꯔꯕꯗ ꯏꯌꯥꯝꯕ ꯁꯦꯔꯥꯝ ꯍꯦꯝꯖꯤꯠ ꯃꯩꯇꯩ, ꯄ꯭ꯔꯁꯤꯗꯦꯟ, ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, ꯂꯣꯏꯅꯅ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯒꯗꯕ ꯃꯤꯡ ꯑꯣꯏꯅ ꯄꯟꯖꯔꯕꯗ ꯑꯣꯖꯥ ꯅꯥꯎꯔꯦꯝ ꯄ꯭ꯔꯕꯤꯟ ꯁꯤꯡ, IAS, secretary, ꯌꯥꯁ, ꯒꯣꯔꯃꯦꯟ ꯑꯣꯐ ꯃꯅꯤꯄꯨꯔ, ꯂꯣꯏꯅꯅ ꯃꯤꯡ ꯑꯣꯏꯅ ꯄꯟꯖꯔꯕꯗ ꯑꯣꯖꯥ ꯊꯤꯡꯉꯨꯖꯝ ꯔꯥꯃꯦ, President, The Old Yairipok Eastern Timbers Merchant Association ꯍꯥꯏꯔꯤꯕ ꯑꯣꯖꯥ ꯑꯁꯤꯅ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯒꯅꯤ꯫ ꯂꯣꯏꯅꯅ 14ꯔꯛ ꯁꯨꯕ ꯀꯪꯂꯩ ꯃꯦꯒꯥ ꯁ꯭ꯄꯣꯔꯠ ꯐꯦꯁꯇꯤꯚꯦꯜ ꯑꯁꯤꯒꯤ ꯃꯔꯨꯑꯣꯏꯕ ꯏꯚꯦꯟꯠꯁꯤꯡ, ꯍꯥꯏꯕꯗꯤ ꯉꯁꯤ ꯍꯧꯗꯣꯛꯆꯗꯨꯅ ꯇꯣꯉꯥꯟ ꯇꯣꯉꯥꯟꯕ ꯃꯐꯝꯁꯤꯡꯗ ꯇꯣꯉꯥꯟ ꯇꯣꯉꯥꯟꯕ ꯏꯟꯗꯤꯖꯤꯅꯁ ꯒꯦꯝ, ꯂꯣꯏꯅꯅ ꯇꯣꯉꯥꯟ ꯇꯣꯉꯥꯟꯕ ꯃꯁꯥꯟꯅꯁꯤꯡꯒ ꯄꯥꯡꯊꯣꯛꯆꯒꯗꯧꯔꯤꯕ 14ꯔꯛ ꯁꯨꯕ ꯀꯪꯂꯩ ꯃꯦꯒꯥ ꯁ꯭ꯄꯣꯔꯠ ꯐꯦꯁꯇꯤꯚꯦꯜꯒꯤ ꯏꯚꯦꯟꯠꯁꯤꯡ ꯑꯗꯨꯗꯤ 14ꯔꯛ ꯁꯨꯕ ꯀꯪꯂꯩꯄꯥꯛ ꯐꯨꯠꯕꯣꯜ ꯇ꯭ꯔꯣꯐꯤ, 12 ꯁꯨꯕ ꯀꯪꯂꯩꯄꯥꯛ ꯆꯩꯕꯤ ꯌꯦꯟꯗꯝꯅꯕ, ꯃꯥꯄꯜ ꯁꯨꯕ ꯊꯥꯡ ꯇꯥ ꯆꯦꯝꯄꯤꯌꯟꯁꯤꯞ, ꯂꯣꯏꯅꯅ 14ꯔꯛ ꯁꯨꯕ ꯀꯪꯂꯩꯄꯥꯛ ꯃꯔꯥꯊꯣꯟ ꯔꯦꯁ, ꯂꯣꯏꯅꯅ 13 ꯁꯨꯕ ꯀꯪꯂꯩꯄꯥꯛ ꯀꯥꯡ ꯇ꯭ꯔꯣꯐꯤ, ꯂꯣꯏꯅꯅ ꯑꯍꯥꯟꯕ ꯀꯪꯂꯩꯄꯥꯛ ꯃꯨꯛꯅꯥ ꯆꯦꯝꯄꯤꯌꯟꯁꯤꯞ ꯍꯥꯏꯔꯤꯕ ꯏꯚꯦꯟꯠꯁꯤꯡ ꯑꯁꯤꯗ 14ꯔꯛ ꯁꯨꯕ ꯀꯪꯂꯩ ꯃꯦꯒꯥ ꯁ꯭ꯄꯣꯔꯠ ꯐꯦꯁꯇꯤꯚꯦꯜ ꯄꯥꯡꯊꯣꯛꯆꯒꯅꯤ꯫ ꯂꯣꯏꯅꯅ ꯉꯁꯤꯒꯤ ꯐꯝꯐꯝ ꯂꯥꯡꯗ Chief Guest, President, Guest of Honour ꯑꯣꯏꯅ ꯂꯦꯡꯁꯤꯟꯕꯤꯒꯗꯕ ꯏꯀꯥꯏ ꯈꯨꯝꯅꯖꯔꯤꯕ ꯗꯤꯒꯅꯤꯇꯔꯤꯁꯤꯡꯕꯨ ꯀꯧꯁꯤꯟꯖꯔꯤ꯫ ꯑꯍꯥꯟꯕꯗ ꯆꯤꯐ ꯒꯦꯁꯀꯤ ꯐꯝꯐꯝ ꯂꯥꯡꯗ ꯂꯦꯡꯁꯤꯟꯕꯤꯒꯗꯕ ꯃꯤꯡ ꯑꯣꯏꯅ ꯄꯟꯖꯔꯕꯗ ꯑꯣꯖꯥ ꯂꯧꯔꯦꯝꯕꯝ ꯔꯥꯃꯦꯁꯣꯔ ꯃꯩꯇꯩ, ꯑꯣꯅꯔꯦꯕꯜ MLA, ꯀꯩꯔꯥꯎ ꯑꯦꯁꯦꯝꯕ꯭ꯂꯤ ꯀꯟꯁꯇꯤꯇ꯭ꯋꯦꯟꯁꯤꯕꯨ ꯐꯝꯐꯝ ꯂꯥꯡꯗ ꯂꯦꯡꯁꯤꯟꯕꯤꯔꯛꯅꯕ ꯀꯧꯁꯤꯟꯖꯔꯤ꯫ ꯂꯣꯏꯅꯅ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯒꯗꯕ ꯃꯤꯡ ꯑꯣꯏꯅ ꯄꯟꯖꯔꯕꯗ ꯏꯌꯥꯝꯕ ꯁꯦꯔꯥꯝ ꯍꯦꯝꯖꯤꯠ ꯃꯩꯇꯩ, ꯄ꯭ꯔꯁꯤꯗꯦꯟꯠ, ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, ꯂꯣꯏꯅꯅ ꯒꯦꯁ ꯑꯣꯐ ꯑꯣꯅꯔ ꯐꯝꯐꯝ ꯂꯥꯡꯗ ꯂꯦꯡꯁꯤꯟꯕꯤꯒꯗꯕ ꯃꯤꯡ ꯑꯣꯏꯅ ꯄꯟꯖꯔꯕꯗ ꯑꯣꯖꯥ ꯅꯥꯎꯔꯦꯝ ꯄ꯭ꯔꯕꯤꯟ ꯁꯤꯡ, IAS, secretary, ꯌꯥꯁ, ꯒꯣꯔꯃꯦꯟ ꯑꯣꯐ ꯃꯅꯤꯄꯨꯔ, ꯂꯣꯏꯅꯅ ꯑꯣꯖꯥ ꯃꯤꯡ ꯑꯣꯏꯅ ꯄꯟꯖꯔꯕꯗ ꯊꯤꯡꯉꯨꯖꯝ ꯔꯥꯃꯦ, President, The Old Yairipok Eastern Timber Merchant Associationꯕꯨ ꯐꯝꯐꯝ ꯂꯥꯡꯗ ꯂꯦꯡꯁꯤꯟꯕꯤꯅꯕ ꯀꯧꯁꯤꯟꯖꯔꯤ꯫ ꯂꯣꯏꯅꯅ ꯑꯩꯈꯣꯏ ꯉꯁꯥꯏ ꯑꯉꯟꯕꯗꯒꯤ ꯁꯦꯡꯂꯕ ꯂꯥꯏꯐꯝꯂꯦꯟ ꯀꯪꯂꯥꯗꯒꯤ ꯉꯁꯤꯒꯤ 14ꯔꯛ ꯁꯨꯕ ꯀꯪꯂꯩ ꯃꯦꯒꯥ ꯁ꯭ꯄꯣꯔꯠ ꯐꯦꯁꯇꯤꯚꯦꯜ ꯍꯧꯗꯣꯛꯅꯕꯒꯤ ꯃꯩꯔꯥ ꯂꯧꯕ ꯆꯠꯆꯈꯤꯕ ꯑꯩꯈꯣꯏꯒꯤ ꯃꯩꯔꯥ ꯂꯧꯕ ꯁꯔꯨꯛ ꯌꯥꯕꯤꯈꯤꯕ ꯚꯣꯂꯨꯟꯇꯤꯌꯔꯁꯤꯡꯁꯨ ꯌꯧꯔꯛꯂꯦ꯫ ꯃꯔꯝ ꯑꯗꯨꯅ ꯉꯁꯤꯒꯤ ꯏꯀꯥꯏ ꯈꯨꯝꯅꯖꯔꯤꯕ ꯗꯤꯒꯅꯤꯇꯔꯤꯁꯤꯡꯅ ꯐꯝꯐꯝ ꯂꯥꯡꯗ ꯂꯦꯡꯁꯤꯟꯕꯤꯈ꯭ꯔꯕ ꯃꯇꯨꯡꯗ, ꯗꯤꯒꯅꯤꯇꯔꯤꯁꯤꯡꯗ ꯂꯦꯡꯌꯥꯜ ꯈꯨꯗꯣꯜ ꯇꯝꯕꯤꯅꯕꯒꯤꯗꯃꯛꯇ ꯏꯀꯥꯏ ꯈꯨꯝꯅꯖꯔꯤꯕ KSAꯒꯤ ꯚꯥꯏꯁ ꯄ꯭ꯔꯁꯤꯗꯦꯟꯠ ꯑꯣꯏꯅ ꯊꯧ ꯄꯨꯕꯤꯔꯤꯕ ꯏꯌꯥꯝꯕ ꯁꯟꯖꯣꯏ ꯈꯨꯂꯥꯛꯄꯝꯅ ꯉꯁꯤꯒꯤ ꯗꯤꯒꯅꯤꯇꯔꯤꯁꯤꯡꯗ ꯂꯦꯡꯌꯥꯜ ꯈꯨꯜꯗꯣꯜ ꯇꯝꯕꯤꯅꯕꯒꯤꯗꯃꯛꯇ ꯏꯌꯥꯝꯕꯕꯨ ꯀꯧꯈꯠꯆꯔꯤ꯫ 14ꯔꯛꯁꯨꯕ ꯀꯪꯂꯩ ꯃꯦꯒꯥ ꯁ꯭ꯄꯣꯔꯠ ꯐꯦꯁꯇꯤꯚꯦꯜ, ꯃꯁꯤꯒꯤ ꯃꯔꯨꯑꯣꯏꯕ ꯊꯤꯝ ꯍꯥꯏꯕꯗꯤ KSAꯅ 14ꯔꯛꯁꯨꯕ ꯑꯣꯏꯅ ꯄꯥꯡꯊꯣꯛꯆꯔꯤꯕ ꯈ꯭ꯋꯥꯏꯗꯒꯤ ꯆꯥꯎꯕ ꯀꯪꯂꯩ ꯁꯥꯟꯅ ꯀꯨꯝꯍꯩ ꯑꯁꯤꯒꯤ ꯃꯔꯨꯑꯣꯏꯕ ꯊꯤꯝꯗꯤ ꯁ꯭ꯄꯣꯔꯠꯁ ꯐꯣꯔ ꯆꯦꯟꯖ ꯍꯥꯏꯕ ꯊꯤꯝꯗꯅꯤ꯫ ꯁꯥꯟꯅ ꯈꯣꯠꯅꯕꯗ ꯃꯥꯏ ꯑꯣꯟꯁꯤꯟꯗꯨꯅ ꯇꯤꯟꯖꯪ ꯀꯥꯏꯖꯪꯗꯕ, ꯃꯁꯥ ꯃꯎ ꯐꯕ ꯀꯪꯂꯩ ꯈꯨꯟꯅꯥꯏ ꯑꯃꯈꯛꯀꯤ ꯋꯥꯈꯜꯂꯣꯟꯗ KSAꯅ ꯂꯤꯁꯥꯡ ꯁꯤꯠꯅ ꯆꯠꯊꯗꯨꯅ ꯂꯥꯛꯄꯅꯤ꯫ ꯑꯗꯨꯅ ꯀꯪꯂꯩ ꯈꯨꯟꯅꯥꯏ ꯑꯁꯤꯗ ꯂꯩꯔꯤꯕ ꯀꯪꯂꯩꯆꯥ ꯈꯨꯗꯤꯡꯃꯛꯅ ꯌꯥꯎꯁꯪꯒꯤ ꯃꯤꯡꯗ ꯇꯣꯉꯥꯟ ꯇꯣꯉꯥꯟꯕ ꯐꯠꯇ꯭ꯔꯕꯤ ꯆꯠꯅꯕꯤ ꯀꯌꯥ ꯑꯃꯈꯛ ꯃꯤꯇꯧ ꯇꯝꯕꯗ ꯍꯥꯂꯦꯡꯕ ꯂꯩꯇ꯭ꯔꯕ ꯏꯔꯝꯗꯝ ꯑꯁꯤꯗ ꯁꯥꯟꯅꯕꯒꯤ ꯏꯍꯧ ꯑꯃꯈꯛ ꯁꯥꯒꯠꯇꯨꯅ ꯃꯁꯥ ꯃꯎ ꯐꯅ ꯇꯤꯟꯖꯪ ꯀꯥꯏꯖꯪꯗꯕ ꯀꯪꯂꯩ ꯈꯨꯟꯅꯥꯏ ꯑꯃꯈꯛ ꯑꯩꯈꯣꯏ ꯄꯨꯝꯅꯃꯛꯅ ꯁꯥꯒꯠꯃꯤꯟꯅꯗꯨꯅ KSAꯅ ꯃꯥꯡꯖꯤꯜ ꯊꯥꯅ ꯆꯪꯁꯤꯟꯖꯔꯤꯕ ꯑꯁꯤꯗ ꯀꯪꯂꯩꯄꯥꯛ ꯑꯁꯤꯗ ꯂꯩꯕꯤꯔꯤꯕ ꯀꯪꯂꯩꯆꯥ ꯈ꯭ꯋꯥꯏ ꯄꯨꯝꯅꯃꯛꯅ ꯃꯇꯦꯡ ꯄꯥꯡꯕꯤꯌꯨ ꯍꯥꯏꯗꯨꯅ KSAꯅ ꯍꯟꯅ ꯍꯟꯅ ꯑꯩꯈꯣꯏ ꯃꯌꯥꯝꯒꯤ ꯃꯐꯝꯗ ꯊꯝꯖꯔꯤ꯫ ꯑꯩꯈꯣꯏ ꯍꯧꯖꯤꯛ ꯂꯦꯡꯌꯥꯟ ꯈꯨꯗꯣꯜ ꯇꯝꯕꯤꯈ꯭ꯔꯕ ꯃꯇꯨꯡꯗ ꯊꯧꯔꯝ ꯑꯁꯤꯒꯤ ꯃꯈꯥ ꯆꯠꯊꯖꯔꯛꯄ ꯑꯁꯤꯗꯤ ꯑꯩꯈꯣꯏꯒꯤ ꯉꯁꯤ 14ꯁꯨꯕ ꯀꯪꯂꯩ ꯃꯦꯒꯥ ꯁ꯭ꯄꯣꯔꯠ ꯐꯦꯁꯇꯤꯚꯦꯜ ꯑꯁꯤ ꯄꯥꯡꯊꯣꯛꯄꯗ ꯑꯆꯧꯕ ꯗꯥꯏꯇ ꯂꯧꯕꯤꯔꯤꯕ ꯑꯩꯈꯣꯏ KSAꯒꯤ ꯌꯨꯊ ꯑꯦꯐꯤꯌꯔꯁ ꯁꯦꯀ꯭ꯔꯦꯇꯔꯤ ꯑꯣꯏꯅ ꯊꯧ ꯄꯨꯕꯤꯔꯤꯕ ꯏꯌꯥꯝꯕ ꯂꯥꯡꯒꯣꯜꯖꯝ ꯔꯥꯖꯦꯁꯅ ꯂꯨꯆꯤꯡꯗꯨꯅ ꯑꯩꯈꯣꯏ ꯁꯦꯡꯂꯕ ꯂꯥꯏꯐꯝꯂꯦꯟ ꯀꯪꯂꯥꯗꯒꯤ ꯄꯨꯗꯨꯅ ꯂꯥꯛꯂꯤꯕ ꯃꯩꯔꯥ ꯑꯁꯤ ꯉꯁꯤꯒꯤ 14ꯔꯛꯁꯨꯕ ꯀꯪꯂꯩ ꯃꯦꯒꯥ ꯁ꯭ꯄꯣꯔꯠ ꯐꯦꯁꯇꯤꯚꯦꯜ ꯍꯧꯗꯣꯛꯄꯒ ꯏꯔꯣꯏꯅꯅ ꯑꯩꯈꯣꯏ ꯄꯨꯕꯤꯔꯛꯂꯤꯕ ꯃꯩꯔꯥ ꯑꯁꯤ ꯉꯁꯤꯒꯤ ꯆꯤꯐ ꯒꯦꯁ ꯂꯣꯏꯅꯅ ꯆꯤꯐ ꯒꯦꯁꯅ ꯂꯨꯆꯤꯡꯕꯤꯗꯨꯅ ꯂꯩꯕꯤꯔꯤꯕ ꯒꯦꯁꯁꯤꯡꯗ ꯈꯨꯠꯁꯤꯟꯅꯗꯨꯅ ꯉꯁꯤꯒꯤ ꯑꯁꯤꯒꯨꯝꯂꯕ ꯃꯩꯔꯥ ꯑꯁꯤ ꯆꯨꯈꯠꯄꯒꯤ ꯇꯥꯟꯖꯥ ꯑꯗꯨꯝꯇꯪ ꯂꯧꯃꯤꯟꯅꯁꯤ꯫ ꯃꯔꯝ ꯑꯗꯨꯅ ꯑꯩꯈꯣꯏ ꯃꯩꯔꯥ ꯂꯧꯕ ꯆꯠꯄꯤꯈꯤꯕ ꯃꯤꯡ ꯑꯣꯏꯅ ꯄꯟꯖꯔꯦ, ꯏꯌꯥꯝꯕ ꯂꯥꯡꯒꯣꯜꯖꯝ ꯔꯥꯖꯦꯁ ꯃꯩꯇꯩ, ꯁꯦꯀ꯭ꯔꯦꯇꯔꯤ ꯌꯨꯊ ꯑꯦꯐꯤꯌꯔꯁ ꯁ꯭ꯄꯣꯔꯠꯅ ꯂꯨꯆꯤꯡꯕꯤꯈꯤꯕ ꯇꯤꯝ ꯑꯗꯨꯅ ꯑꯩꯈꯣꯏ ꯃꯩꯔꯥ ꯑꯗꯨ ꯃꯐꯝ ꯁꯣꯝꯗ ꯂꯦꯡꯁꯤꯟꯕꯤꯔꯛꯂꯒ ꯉꯁꯤꯒꯤ ꯗꯥꯏꯁ ꯃꯦꯝꯕꯔꯁꯤꯡꯗ ꯂꯣꯏꯅꯅ ꯆꯤꯐ ꯒꯦꯁꯅ ꯂꯨꯆꯤꯡꯕ ꯇꯤꯝꯁꯤꯗ ꯁꯤꯟꯅꯕꯤꯔꯀꯥꯟꯗ ꯉꯁꯤꯒꯤ ꯃꯩꯔꯥ ꯑꯁꯤ ꯆꯨꯈꯠꯃꯤꯟꯅꯅꯕ ꯇꯥꯟꯖꯥ ꯑꯗꯨꯝꯇꯪ ꯂꯧꯖꯒꯦ꯫ ꯃꯔꯝ ꯑꯗꯨꯅ ꯃꯥꯡ ꯇꯝꯅ ꯆꯪꯁꯤꯜꯂꯛꯂꯤꯕ ꯑꯩꯈꯣꯏꯒꯤ ꯃꯩꯔꯥ ꯂꯧꯕ ꯆꯠꯄꯤꯈꯤꯕ ꯚꯣꯂꯨꯟꯇꯤꯌꯔꯁꯤꯡ ꯑꯁꯤꯕꯨ ꯑꯩꯈꯣꯏ ꯃꯐꯝꯁꯤꯗ ꯇꯤꯟꯕꯤꯔꯤꯕ ꯊꯧꯔꯝ ꯑꯁꯤꯗ ꯁꯔꯨꯛ ꯌꯥꯕꯤꯔꯤꯕꯁꯤꯡꯅ ꯑꯩꯈꯣꯏ ꯈꯨꯕꯥꯛ ꯈꯨꯗꯨꯅ ꯇꯔꯥꯝꯅ ꯑꯣꯛꯄꯤꯅꯕꯒꯤꯗꯃꯛꯇ ꯃꯌꯥꯝꯒꯤ ꯃꯐꯝꯗ ꯈꯪꯍꯟꯖꯔꯤ꯫ ꯃꯔꯝ ꯑꯗꯨꯅ ꯈꯨꯕꯥꯛ ꯍꯧꯅ ꯈꯨꯕꯤꯗꯨꯅ ꯂꯥꯛꯄꯤꯔꯤꯕꯁꯤꯡ ꯑꯁꯤꯕꯨ ꯇꯔꯥꯝꯅ ꯑꯣꯛꯄꯒꯤ ꯇꯥꯟꯖꯥ ꯑꯗꯨꯝꯇꯪ ꯄꯨꯟꯅ ꯂꯧꯃꯤꯟꯅꯁꯤ꯫ ꯂꯣꯏꯅꯅ ꯏꯀꯥꯏ ꯈꯨꯝꯅꯖꯔꯤꯕ ꯉꯁꯤꯒꯤ ꯆꯤꯐ ꯒꯦꯁ ꯑꯣꯏꯅ ꯂꯦꯡꯁꯤꯟꯕꯤꯔꯤꯕ, ꯃꯤꯡ ꯑꯣꯏꯅ ꯄꯟꯖꯕꯗ ꯑꯣꯖꯥ ꯂꯧꯔꯦꯝꯕꯝ ꯔꯥꯃꯦꯁꯣꯔ ꯃꯩꯇꯩ, ꯑꯣꯅꯔꯦꯕꯜ MLA ꯀꯩꯔꯥꯎ ꯑꯦꯁꯦꯝꯕ꯭ꯂꯤ ꯀꯟꯁꯇꯤꯇ꯭ꯋꯦꯟꯁꯤꯅ ꯑꯩꯈꯣꯏ ꯐꯝꯐꯝ ꯂꯥꯡꯗꯒꯤ ꯂꯦꯡꯈꯠꯄꯤꯔꯛꯂꯒ, ꯂꯣꯏꯅꯅ ꯉꯁꯤꯒꯤ ꯄ꯭ꯔꯁꯤꯗꯦꯟꯠ, ꯂꯣꯏꯅꯅ ꯒꯦꯁ ꯑꯣꯐ ꯑꯣꯅꯔꯗ ꯐꯝꯐꯝ ꯂꯥꯡꯗ ꯂꯦꯡꯁꯤꯟꯕꯤꯔꯤꯕꯁꯤꯡꯅ ꯄꯨꯟꯅ ꯍꯧꯒꯠꯃꯤꯟꯅꯗꯨꯅ ꯃꯩꯔꯥ ꯑꯁꯤꯕꯨ ꯑꯩꯈꯣꯏ ꯏꯌꯥꯝꯕ ꯔꯥꯖꯦꯁꯇꯒꯤ ꯂꯧꯕꯤꯔꯀꯥꯟꯗ ꯉꯁꯤꯒꯤ ꯃꯩꯔꯥ ꯑꯁꯤ ꯄꯨꯟꯅ ꯆꯨꯈꯠꯃꯤꯟꯅꯅꯕ ꯇꯥꯟꯖꯥ ꯑꯗꯨꯝꯇꯪ ꯂꯧꯃꯤꯟꯅꯁꯤ꯫ ꯃꯔꯝ ꯑꯗꯨꯅ ꯍꯣꯜ ꯑꯁꯤꯗ ꯇꯤꯟꯕꯤꯔꯤꯕ ꯈ꯭ꯋꯥꯏ ꯄꯨꯝꯅꯃꯛꯅꯁꯨ ꯍꯧꯒꯠꯄꯤꯗꯨꯅ ꯃꯩꯔꯥ ꯑꯁꯤ ꯆꯨꯈꯠꯄꯗ ꯈꯨꯕꯥꯛ ꯍꯧꯅ ꯈꯨꯕꯤꯗꯨꯅ ꯊꯧꯔꯝ ꯑꯁꯤꯕꯨ ꯃꯄꯨꯡ ꯐꯥꯅ ꯍꯧꯗꯣꯛꯃꯤꯟꯅꯅꯕꯒꯤ ꯇꯥꯟꯖꯥ ꯑꯗꯨꯝꯇꯪ ꯂꯧꯃꯤꯟꯅꯁꯤ꯫ ꯂꯣꯏꯅꯅ ꯃꯩꯔꯥ ꯑꯁꯤ ꯆꯨꯈꯠꯄꯤꯅꯕ ꯂꯣꯏꯈ꯭ꯔꯕ ꯃꯇꯨꯡꯗ, KSAꯒꯤ ꯐꯤꯔꯥꯜꯁꯤꯅ ꯏꯌꯥꯝꯕ ꯄ꯭ꯔꯁꯤꯗꯦꯟꯠ, ꯂꯣꯏꯅꯅ ꯏꯌꯥꯝꯕ ꯄ꯭ꯔꯁꯤꯗꯦꯟꯠꯅ KSAꯒꯤ ꯐꯤꯔꯥꯜ, ꯂꯣꯏꯅꯅ ꯏꯀꯥꯏ ꯈꯨꯝꯅꯖꯔꯤꯕ ꯆꯤꯐ ꯒꯦꯁꯅ ꯑꯩꯈꯣꯏꯒꯤ ꯀꯪꯂꯩ ꯃꯦꯒꯥꯒꯤ ꯐꯤꯔꯥꯜ ꯑꯁꯤ ꯆꯤꯡꯈꯠꯃꯤꯟꯅꯅꯕ ꯇꯥꯟꯖꯥ ꯑꯗꯨꯝꯇꯪ ꯂꯧꯖꯒꯦ꯫ ꯄꯨꯟꯅ ꯑꯗꯨꯃꯛ ꯆꯤꯡꯈꯠꯃꯤꯟꯅ ꯂꯣꯏꯅꯅ ꯉꯁꯤꯒꯤ ꯆꯤꯐ ꯒꯦꯁ, ꯄ꯭ꯔꯁꯤꯗꯦꯟꯠ ꯑꯃꯗꯤ ꯒꯦꯁ ꯑꯣꯐ ꯑꯣꯅꯔꯅ ꯑꯩꯈꯣꯏꯒꯤ ꯃꯥꯡꯗ ꯂꯩꯔꯤꯕ ꯊꯧꯔꯝ ꯑꯁꯤꯒꯤ ꯃꯔꯨꯑꯣꯏꯕ ꯑꯩꯈꯣꯏꯒꯤ ꯃꯩꯔꯥ ꯑꯁꯤꯝꯇꯪꯁꯨ ꯄꯨꯟꯅ ꯆꯨꯈꯠꯃꯤꯟꯅꯔꯝꯅꯕ ꯇꯥꯟꯖꯥ ꯑꯗꯨꯝꯇꯪ ꯑꯩꯈꯣꯏꯒꯤ ꯚꯣꯂꯨꯟꯇꯤꯌꯔ ꯑꯃꯇꯪ ꯑꯦꯁꯤꯁ ꯇꯧꯕꯤꯅꯕ꯫ ꯂꯣꯏꯅꯅ ꯉꯁꯤꯒꯤ ꯃꯩꯔꯥ ꯑꯁꯤ ꯆꯨꯈꯠꯄ ꯂꯣꯏꯕꯤꯔꯀꯥꯟꯗ ꯉꯁꯤꯒꯤ ꯆꯤꯐ ꯒꯦꯁ, ꯄ꯭ꯔꯁꯤꯗꯦꯟ ꯂꯣꯏꯅꯅ ꯒꯦꯁ ꯑꯣꯐ ꯑꯣꯅꯔ ꯑꯩꯈꯣꯏꯒꯤ ꯃꯥꯡꯒꯤ ꯂꯝꯄꯥꯛ ꯑꯁꯤꯗ ꯄꯨꯝꯅꯃꯛ ꯑꯝꯇꯪ ꯀꯨꯝꯃꯤꯟꯅꯗꯨꯅ ꯉꯁꯤꯒꯤ KSAꯅ ꯄꯥꯡꯊꯣꯛꯆꯔꯤꯕ 14ꯔꯛ ꯁꯨꯕ ꯈ꯭ꯋꯥꯏꯗꯒꯤ ꯆꯥꯎꯕ ꯀꯪꯂꯩ ꯁꯥꯟꯅ ꯀꯨꯝꯍꯩ, The 14th Kanglei Mega Sport Festival 2026 ꯑꯁꯤ ꯍꯧꯗꯣꯛꯄꯒ ꯏꯔꯣꯏꯅꯅ ꯕꯦꯂꯨꯟ ꯑꯝꯇꯪ ꯄꯨꯟꯅ ꯊꯥꯒꯠꯃꯤꯟꯅꯅꯕꯒꯤ ꯑꯩꯈꯣꯏ ꯇꯥꯟꯖꯥꯗꯨ ꯑꯝꯇꯪ ꯂꯧꯖꯔꯤ꯫ ꯃꯔꯝ ꯑꯗꯨꯅ ꯏꯀꯥꯏ ꯈꯨꯝꯅꯖꯔꯤꯕ ꯉꯁꯤꯒꯤ ꯊꯧꯔꯝ ꯑꯁꯤꯒꯤ ꯆꯤꯐ ꯒꯦꯁ, ꯄ꯭ꯔꯁꯤꯗꯦꯟ ꯂꯣꯏꯅꯅ ꯒꯦꯁ ꯑꯣꯐ ꯑꯣꯅꯔꯅ ꯑꯩꯈꯣꯏ ꯃꯈꯥꯗ ꯑꯃꯨꯛꯇꯪ ꯀꯨꯝꯃꯤꯟꯅꯔꯀꯥꯟꯗ ꯉꯁꯤꯒꯤ 14ꯔꯛ ꯁꯨꯕ ꯀꯪꯂꯩ ꯃꯦꯒꯥ ꯁ꯭ꯄꯣꯔꯠ ꯐꯦꯁꯇꯤꯚꯦꯜ ꯍꯧꯗꯣꯛꯄꯒꯤ ꯕꯦꯂꯨꯟ ꯑꯃꯨꯛꯇꯪ ꯄꯨꯟꯅ ꯔꯤꯂꯤꯁ ꯇꯧꯃꯤꯟꯅꯁꯤ ꯍꯥꯏꯕꯗꯨꯃꯁꯨ ꯅꯤꯡꯁꯤꯡꯖꯔꯤ꯫ ꯃꯍꯩ ꯃꯁꯤꯡ ꯇꯝꯕꯗ, ꯁꯥꯟꯅ ꯈꯣꯠꯅꯕꯗ ꯄꯨꯛꯅꯤꯡ ꯆꯪꯅꯁꯤ꯫ ꯏꯔꯥꯡꯗ ꯇꯥꯎꯒꯨꯝꯁꯤ, ꯍꯣ, ꯆꯥꯍꯩꯗꯕ ꯆꯥꯔꯣꯏꯁꯤ꯫ ꯏꯔꯥꯡꯗ ꯇꯥꯎꯒꯨꯝꯁꯤ, ꯍꯣ, ꯆꯥꯍꯩꯗꯕ ꯆꯥꯔꯣꯏꯁꯤ꯫ ꯍꯛꯆꯥꯡ ꯐꯕꯅ ꯂꯟꯅꯤ꯫ ꯍꯛꯆꯥꯡ ꯐꯕꯅ ꯂꯟꯅꯤ꯫ ꯇꯤꯟꯖꯪ ꯀꯥꯏꯖꯪꯗꯕ꯫ ꯑꯩꯈꯣꯏ ꯃꯌꯥꯝ ꯔꯤꯂꯤꯁ ꯇꯧꯕ ꯃꯇꯝꯗ ꯈꯨꯕꯥꯛ ꯍꯧꯅ ꯈꯨꯃꯤꯟꯅꯗꯨꯅ KSAꯒꯤ ꯈꯣꯜꯂꯥꯎ ꯄꯨꯟꯅ ꯂꯥꯎꯃꯤꯟꯅꯁꯤꯀꯣ ꯃꯌꯥꯝ꯫ ꯑꯩꯅ "ꯂꯣꯡ ꯂꯤꯚ" ꯍꯥꯏꯔꯛꯄ ꯃꯇꯝꯗ ꯃꯌꯥꯝ "KSA" ꯍꯥꯏꯅ ꯈꯨꯝꯕꯤꯔꯛꯎ꯫ "ꯂꯣꯡ ꯂꯤꯚ" ꯍꯥꯏꯔꯛꯄ ꯃꯇꯝꯗ ꯃꯌꯥꯝꯅ "ꯀꯪꯂꯩꯄꯥꯛ" ꯍꯥꯏꯅ ꯑꯅꯤꯔꯛ ꯂꯥꯎꯃꯤꯟꯅꯅꯕ ꯇꯥꯟꯖꯥ ꯂꯧꯃꯤꯟꯅꯁꯤ꯫ ꯑꯩꯈꯣꯏ ꯆꯤꯐ ꯒꯦꯁ, ꯄ꯭ꯔꯁꯤꯗꯦꯟ ꯑꯃꯗꯤ ꯒꯦꯁ ꯑꯣꯐ ꯑꯣꯅꯔ ꯂꯣꯏꯅꯅ ꯉꯁꯤꯒꯤ ꯕꯦꯂꯨꯟ ꯑꯁꯤ ꯄꯨꯝꯅꯃꯛ ꯔꯤꯂꯤꯁ ꯇꯧꯃꯤꯟꯅꯔꯁꯤ꯫ Long live! Long live! Long live! Long live! ꯄꯨꯝꯅꯃꯛꯄꯨ ꯊꯥꯒꯠꯆꯔꯤ꯫ ꯃꯁꯥꯟꯅ ꯄꯨꯡ ꯀꯌꯥ꯫ ꯆꯪꯁꯤꯜꯂꯁꯤ ꯃꯁꯥꯟꯅꯁꯤꯡꯒꯤ ꯏꯍꯧ, ꯏꯍꯧ꯫ ꯊꯥꯒꯠꯆꯔꯤ꯫ ꯃꯩꯔꯥ ꯂꯧꯕꯗ ꯁꯔꯨꯛ ꯌꯥꯕꯤꯔꯤꯕ ꯚꯣꯂꯨꯟꯇꯤꯌꯔꯁꯤꯡꯕꯨꯁꯨ ꯍꯥꯏꯅꯤꯡꯉꯥꯏ ꯂꯩꯇꯅ ꯊꯥꯒꯠꯆꯔꯤ꯫ ꯂꯣꯏꯅꯅ ꯉꯁꯤꯒꯤ ꯊꯥꯖꯔꯤꯕ ꯐꯝꯐꯝ ꯂꯥꯡꯁꯤꯡ ꯑꯁꯤꯗ ꯂꯦꯡꯈꯠꯄꯤꯔꯛꯂꯒ ꯊꯧꯔꯝ ꯑꯁꯤꯕꯨ ꯁꯔꯨꯛ ꯌꯥꯕꯤꯅꯕꯒꯤꯗꯃꯛꯇ ꯁꯤꯟꯖ ꯂꯥꯡꯖꯔꯤꯕꯁꯤꯡꯒꯤ ꯃꯥꯏꯀꯩꯗꯒꯤ ꯊꯝꯖꯔꯤ꯫ ꯊꯋꯥꯏ ꯍꯛꯆꯥꯡ ꯌꯥꯎꯅ ꯏꯆꯪ ꯊꯧꯅ ꯁꯥꯟꯅꯔꯁꯤ ꯑꯩꯈꯣꯏ꯫ ꯁ꯭ꯄꯣꯔꯠꯁꯀꯤ ꯏꯍꯧꯅ ꯅꯤꯜꯍꯜꯂꯁꯤ ꯂꯣꯏꯖꯤꯡ ꯂꯣꯌꯥ ꯁꯤꯟꯊꯨꯡ꯫ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, KSAꯅ ꯂꯤꯁꯥꯡ ꯁꯤꯠꯅ ꯍꯧꯈꯤꯕ ꯆꯍꯤ ꯏꯪ 2012ꯗꯒꯤ ꯉꯁꯤ ꯐꯥꯎꯕ ꯂꯦꯞꯇꯅ ꯄꯥꯡꯊꯣꯛꯇꯨꯅ ꯂꯥꯛꯄ ꯈ꯭ꯋꯥꯏꯗꯒꯤ ꯆꯥꯎꯕ ꯀꯪꯂꯩ ꯁꯥꯟꯅ ꯀꯨꯝꯍꯩ ꯍꯥꯏꯅ ꯃꯤꯡꯊꯣꯟꯖꯕ ꯀꯪꯂꯩ ꯃꯦꯒꯥ ꯁ꯭ꯄꯣꯔꯠ ꯐꯦꯁꯇꯤꯚꯦꯜ꯫ ꯉꯁꯤ ꯑꯁꯤ ꯑꯩꯈꯣꯏ 14ꯁꯨꯕ ꯀꯪꯂꯩ ꯃꯦꯒꯥ ꯁ꯭ꯄꯣꯔꯠ ꯐꯦꯁꯇꯤꯚꯦꯜ ꯏꯪ 2026 ꯑꯩꯈꯣꯏ ꯍꯧꯗꯣꯛꯆꯈ꯭ꯔꯕ ꯃꯇꯨꯡꯗ, ꯊꯧꯔꯝ ꯑꯁꯤꯒꯤ ꯃꯈꯥ ꯆꯠꯊꯖꯔꯛꯄ ꯑꯣꯏꯅ ꯑꯩꯈꯣꯏ ꯇꯔꯥꯝꯅ ꯑꯣꯛꯄꯒꯤ ꯋꯥꯔꯣꯜ, ꯍꯥꯏꯕꯗꯤ welcome address ꯊꯝꯕꯤꯅꯕꯒꯤꯗꯃꯛꯇ ꯃꯤꯡ ꯑꯣꯏꯅ ꯄꯟꯖꯔꯕꯗ ꯍꯧꯖꯤꯛ ꯍꯧꯖꯤꯛ KSAꯒꯤ ꯌꯨꯠ ꯑꯦꯐꯤꯌꯔꯁ ꯁ꯭ꯄꯣꯔꯠ ꯁꯦꯀ꯭ꯔꯦꯇꯔꯤ ꯑꯣꯏꯅ ꯊꯧ ꯄꯨꯕꯤꯔꯤꯕ 14ꯁꯨꯕ ꯀꯪꯂꯩ ꯃꯦꯒꯥ ꯁ꯭ꯄꯣꯔꯠ ꯐꯦꯁꯇꯤꯚꯦꯜ ꯑꯁꯤꯒꯤ ꯑꯣꯔꯒꯅꯥꯏꯖꯤꯡ ꯁꯕ ꯀꯃꯤꯇꯤꯒꯤ ꯀꯟꯚꯦꯅꯔ ꯑꯣꯏꯅꯁꯨ ꯄꯨꯕꯤꯔꯤꯕ ꯏꯌꯥꯝꯕ ꯂꯥꯡꯒꯣꯜꯖꯝ ꯔꯥꯖꯦꯁꯄꯨ ꯇꯔꯥꯝꯅ ꯑꯣꯛꯄꯒꯤ ꯋꯥꯔꯣꯜ, welcome address ꯊꯝꯕꯤꯅꯕꯒꯤꯗꯃꯛꯇ ꯏꯌꯥꯝꯕ ꯔꯥꯖꯦꯁꯄꯨ ꯀꯧꯈꯠꯆꯔꯤ꯫ ꯂꯦꯡꯈꯠꯄꯤꯔꯛꯀꯅꯤ ꯏꯌꯥꯝꯕ ꯔꯥꯖꯦꯁ꯫ ꯍꯜꯂꯣ꯫ 14 ꯀꯪꯂꯩ ꯃꯦꯒꯥ ꯁ꯭ꯄꯣꯔꯠ ꯐꯦꯁꯇꯤꯚꯦꯜ 2026 ꯍꯧꯗꯣꯛꯄꯒꯤ ꯊꯧꯔꯝꯗ ꯂꯦꯡꯕꯤꯔꯛꯂꯤꯕ ꯃꯤꯡ ꯑꯣꯏꯅ ꯍꯪꯒꯠꯆꯔꯕꯗ ꯂꯧꯔꯦꯝꯕꯝ ꯔꯥꯃꯦꯁꯣꯔ ꯃꯩꯇꯩ, ꯑꯣꯅꯔꯦꯕꯜ MLA ꯀꯩꯔꯥꯎ AC, president Seram Hemjit, president KSA, guest of ꯑꯣꯅꯔꯗ Naorem Pravin Singh, IAS, Secretary, Youth Affairs and Sports, Government of Manipur, Thingujam Rami, President, All Yairipok Eastern Timbers Merchant Association, ꯑꯃꯗꯤ ꯇꯣꯉꯥꯟ ꯇꯣꯉꯥꯟꯕ CSO ꯑꯃꯗꯤ ꯑꯣꯖꯥꯁꯤꯡ, ꯂꯣꯏꯅꯅ ꯃꯦꯗꯤꯌꯥꯒꯤ ꯏꯆꯤꯟ ꯏꯅꯥꯎꯁꯤꯡ, ꯑꯦꯛꯁꯇ꯭ꯔꯤꯝ ꯃꯦꯗꯤꯌꯥ ꯑꯃꯗꯤ ꯇꯣꯉꯥꯟ ꯇꯣꯉꯥꯟꯕ ꯀꯪꯂꯩꯄꯥꯛ ꯁ꯭ꯇꯨꯗꯦꯟꯠ ꯑꯦꯁꯣꯁꯤꯌꯦꯁꯟꯒꯤ ꯂꯩꯔꯤꯕ ꯗꯤꯁꯇ꯭ꯔꯤꯛꯁꯤꯡ, ꯖꯣꯅꯦꯜꯁꯤꯡ ꯑꯃꯗꯤ ꯁ꯭ꯀꯨꯜ ꯀꯣꯂꯦꯖꯀꯤ ꯃꯍꯩꯔꯣꯏꯁꯤꯡ, ꯌꯨꯅꯤꯚꯔꯁꯤꯇꯤ ꯌꯥꯎꯅ ꯂꯦꯡꯕꯤꯔꯛꯄ ꯈ꯭ꯋꯥꯏ ꯄꯨꯝꯅꯃꯛ ꯑꯃꯗꯤ KSAꯗ ꯃꯇꯦꯡ ꯄꯥꯡꯕꯤꯗꯨꯅ KSAꯒ ꯈꯨꯠꯁꯝꯅꯗꯨꯅ ꯆꯠꯃꯤꯟꯅꯔꯤꯕ 14 ꯀꯪꯂꯩ ꯃꯦꯒꯥ ꯁ꯭ꯄꯣꯔꯠ ꯐꯦꯁꯇꯤꯚꯦꯜ ꯑꯁꯤꯒꯤ ꯑꯦꯁꯣꯁꯤꯌꯦꯁꯟ ꯑꯣꯏꯅ ꯆꯠꯃꯤꯟꯅꯔꯤꯕ ꯑꯝꯐꯥ, ꯑꯝꯀꯥ, ꯍꯨꯌꯦꯟ ꯂꯥꯂꯣꯡ ꯊꯥꯡ ꯇꯥ ꯑꯦꯁꯣꯁꯤꯌꯦꯁꯟ, ꯃꯅꯤꯄꯨꯔ ꯀꯥꯡ ꯑꯦꯁꯣꯁꯤꯌꯦꯁꯟ ꯑꯃꯗꯤ ꯂꯥꯛꯄꯤꯔꯤꯕ ꯑꯣꯖꯥꯁꯤꯡ ꯄꯨꯝꯅꯃꯛꯄꯨ ꯇꯔꯥꯝꯅ ꯑꯣꯛꯆꯔꯤ꯫ ꯊꯥꯒꯠꯆꯔꯤ꯫ ꯊꯥꯒꯠꯆꯔꯤ ꯏꯌꯥꯝꯕ꯫ ꯃꯤꯡ ꯑꯣꯏꯅ ꯄꯟꯖꯔꯕꯗ ꯏꯌꯥꯝꯕ ꯂꯥꯡꯒꯣꯜꯖꯝ ꯔꯥꯖꯦꯁ, Secretary, Youth Affairs Sport, KSA Head Officeꯄꯨ ꯇꯔꯥꯝꯅ ꯑꯣꯛꯄꯒꯤ ꯋꯥꯔꯣꯜ ꯊꯝꯕꯤꯔꯝꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯂꯣꯏꯅꯅ ꯃꯤꯡ ꯑꯣꯏꯅ ꯄꯟꯖꯔꯕꯗ ꯉꯁꯤꯒꯤ ꯁ꯭ꯄꯦꯁꯦꯜ ꯏꯟꯚꯥꯏꯇꯤꯁꯤꯡꯒꯤ ꯐꯝꯐꯝ ꯑꯁꯤꯗ ꯂꯦꯡꯁꯤꯟꯕꯤꯅꯕꯒꯤꯗꯃꯛꯇ ꯃꯤꯡ ꯑꯣꯏꯅ ꯄꯟꯖꯕꯗ ꯑꯣꯖꯥ ꯔꯣꯃꯦꯟ ꯃꯥꯂꯣꯝ, Secretary, The All Yairipok Eastern Timber Merchant Associationꯕꯨ ꯉꯁꯤꯒꯤ ꯊꯥꯖꯔꯤꯕ ꯑꯩꯈꯣꯏꯒꯤ ꯁ꯭ꯄꯦꯁꯦꯜ ꯏꯟꯚꯥꯏꯇꯤꯁꯤꯡꯒꯤ ꯐꯝꯐꯝ ꯂꯥꯡꯗ ꯂꯦꯡꯁꯤꯟꯕꯤꯅꯕ ꯑꯣꯖꯥꯕꯨꯁꯨ ꯅꯤꯡꯁꯤꯡꯖꯔꯤ꯫ ꯂꯣꯏꯅꯅ ꯇꯔꯥꯝꯅ ꯑꯣꯛꯄꯒꯤ ꯋꯥꯔꯣꯜ ꯊꯝꯕꯤꯈ꯭ꯔꯕ ꯃꯇꯨꯡꯗ ꯊꯧꯔꯝ ꯑꯁꯤꯒꯤ ꯃꯈꯥ ꯆꯠꯊꯖꯔꯛꯄꯗ ꯀꯤꯅꯣꯠ ꯑꯦꯗ꯭ꯔꯦꯁ, ꯅꯨꯡꯒꯤ ꯑꯣꯏꯕ ꯋꯥꯔꯣꯜ ꯊꯝꯕꯤꯅꯕꯒꯤꯗꯃꯛꯇ ꯃꯤꯡ ꯑꯣꯏꯅ ꯄꯟꯖꯔꯕꯗ ꯏꯌꯥꯝꯕ ꯍꯨꯏꯔꯣꯡꯕꯝ ꯕꯕ꯭ꯂꯨ, Secretary General, KSA Head Office, Convener, the 14 Kanglei Mega Sport Festival 2026ꯄꯨ ꯅꯨꯡꯒꯤ ꯑꯣꯏꯕ ꯋꯥꯔꯣꯜ ꯀꯤꯅꯣꯠ ꯑꯦꯗ꯭ꯔꯦꯁ ꯊꯝꯕꯤꯅꯕꯒꯤꯗꯃꯛꯇ ꯏꯌꯥꯝꯕꯕꯨ ꯀꯧꯁꯤꯟꯖꯔꯤ꯫ ꯉꯁꯤ ꯃꯥꯔꯆꯀꯤ ꯇꯥꯡ 2, 2026 ꯅꯨꯃꯤꯠ ꯑꯁꯤꯗ ꯀꯪꯂꯩꯄꯥꯛ ꯁ꯭ꯇꯨꯗꯦꯟꯠ ꯑꯦꯁꯣꯁꯤꯌꯦꯁꯟ, KSAꯅ ꯁꯤꯟꯖꯕ 14 ꯀꯪꯂꯩ ꯃꯦꯒꯥ ꯁ꯭ꯄꯣꯔꯠꯁ ꯐꯦꯁꯇꯤꯚꯦꯜ 2026 ꯍꯧꯗꯣꯛꯄꯒꯤ ꯊꯧꯔꯝ ꯑꯁꯤꯒꯤ ꯆꯤꯐ ꯒꯦꯁꯠꯀꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯄꯟꯖꯔꯕꯗ ꯂꯧꯔꯦꯝꯕꯝ ꯔꯥꯃꯦꯁꯣꯔ ꯃꯩꯇꯩ, ꯑꯣꯅꯔꯦꯕꯜ MLA, ꯀꯦꯔꯥꯎ AC, ꯁꯥꯔꯕꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯃꯊꯪꯗ ꯄ꯭ꯔꯁꯤꯗꯦꯟꯠ ꯑꯣꯏꯅ ꯐꯝꯕꯤꯔꯤꯕ ꯏꯌꯥꯝꯕ ꯁꯦꯔꯥꯝ ꯍꯦꯝꯖꯤꯠ ꯃꯩꯇꯩ, ꯄ꯭ꯔꯁꯤꯗꯦꯟꯠ, ꯀꯪꯂꯩꯄꯥꯛ ꯁ꯭ꯇꯨꯗꯦꯟꯠ ꯑꯦꯁꯣꯁꯤꯌꯦꯁꯟ, ꯏꯌꯥꯝꯕꯕꯨꯁꯨ ꯏꯀꯥꯏ ꯈꯨꯝꯅꯕ ꯎꯠꯆꯔꯤ꯫ ꯃꯊꯪꯗ ꯒꯦꯁꯠ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯄꯟꯖꯔꯕꯗ ꯅꯥꯎꯔꯦꯝ ꯄ꯭ꯔꯕꯤꯟ ꯁꯤꯡ, IAS, Secretary, YAS, Government of Manipur, ꯁꯥꯔꯕꯨꯁꯨ ꯏꯀꯥꯏ ꯈꯨꯝꯅꯕ ꯎꯠꯆꯔꯤ꯫ ꯃꯊꯪꯗ ꯁꯤꯡꯉꯨꯖꯝ ꯔꯥꯃꯦ, President, All Manipur Eastern Timber Merchant Association, ꯑꯣꯖꯥꯕꯨꯁꯨ ꯏꯀꯥꯏ ꯈꯨꯝꯅꯕ ꯎꯠꯆꯔꯤ꯫ ꯉꯁꯤꯒꯤ ꯍꯧꯗꯣꯛꯆꯔꯤꯕ 14 ꯀꯪꯂꯩ ꯃꯦꯒꯥ ꯁ꯭ꯄꯣꯔꯠꯁ ꯐꯦꯁꯇꯤꯚꯦꯜ 2026 ꯑꯁꯤꯒꯤ ꯅꯨꯡꯒꯤ ꯑꯣꯏꯕ ꯋꯥꯔꯣꯜ ꯇꯦꯟꯇꯛꯅ ꯊꯝꯖꯒꯦ꯫ ꯃꯗꯨꯗꯤ ꯃꯤꯇꯧ ꯇꯝꯕꯗ ꯍꯥꯂꯦꯡꯕ ꯂꯩꯇ꯭ꯔꯕ ꯏꯔꯝꯗꯝ ꯑꯁꯤꯒꯤ ꯏꯟꯈꯠꯂꯛꯂꯤꯕ ꯅꯍꯥ ꯀꯌꯥꯅ ꯌꯥꯎꯁꯪ ꯀꯨꯝꯍꯩ ꯃꯇꯝꯗ ꯏꯁꯤꯡ ꯍꯩꯖꯤꯟꯅꯕ, ꯑꯔꯕꯦ ꯇꯩꯅꯕ ꯑꯃꯗꯤ ꯆꯥꯛꯆꯥ ꯍꯩꯖꯥꯟꯅꯕ ꯃꯌꯥꯏ ꯀꯥꯕ ꯆꯤꯟꯖꯥꯛꯁꯤꯡ ꯆꯥꯁꯤꯟ ꯊꯛꯆꯤꯜꯂꯒ ꯂꯝꯕꯤ ꯂꯝꯖꯥꯎꯗ ꯊꯣꯛꯇꯨꯅ ꯑꯆꯠ ꯑꯋꯣꯡꯁꯤꯡꯗ ꯁꯦꯟ ꯅꯤꯕ ꯃꯨꯟꯕ ꯀꯌꯥ ꯃꯇꯝ ꯁꯥꯡꯅ ꯆꯠꯊꯗꯨꯅ ꯂꯥꯛꯄꯅ ꯑꯩꯈꯣꯏꯒꯤ ꯍꯧꯔꯛꯂꯤꯕ ꯃꯤꯔꯣꯜꯗ ꯑꯆꯧꯕ ꯆꯩꯊꯦꯡ ꯑꯃ ꯄꯤꯕꯗ ꯅꯠꯇꯅ ꯑꯩꯈꯣꯏꯒꯤ ꯁꯦꯟꯃꯤꯠꯂꯣꯟꯗꯁꯨ ꯈꯝ ꯊꯦꯡꯅ ꯁꯣꯛꯍꯜꯂꯦ ꯍꯥꯏꯕ ꯄꯨꯝꯅꯃꯛꯅ ꯈꯪꯂꯕꯁꯨ, ꯌꯥꯎꯁꯪ ꯀꯨꯝꯍꯩ ꯑꯁꯤꯒꯤ ꯐꯠꯇ꯭ꯔꯕ ꯆꯠꯅꯕꯤꯁꯤꯡ ꯑꯁꯤꯗꯤ ꯏꯟꯈꯠꯂꯛꯂꯤꯕ ꯃꯤꯔꯣꯜꯗ ꯅꯥꯟꯊꯣꯛꯇꯨꯅ ꯆꯠꯄ ꯉꯝꯗꯕꯒꯤ ꯐꯤꯕꯝ ꯑꯃꯗ ꯂꯥꯛꯂꯤ꯫ ꯑꯁꯤꯒꯨꯝꯕ ꯐꯠꯇ꯭ꯔꯕ ꯆꯠꯅꯕꯤ ꯀꯌꯥ ꯑꯁꯤꯗꯒꯤ ꯅꯍꯥꯁꯤꯡꯕꯨ ꯅꯥꯟꯊꯣꯛꯍꯟꯗꯨꯅ ꯁꯥꯟꯅ ꯈꯣꯠꯅꯕꯗ ꯃꯥꯏ ꯑꯣꯟꯁꯤꯜꯂꯁꯤ ꯍꯥꯏꯕꯒꯤ ꯋꯥꯈꯜꯂꯣꯟꯗ ꯀꯪꯂꯩꯄꯥꯛ ꯁ꯭ꯇꯨꯗꯦꯟ ꯑꯦꯁꯣꯁꯤꯌꯦꯁꯟ, KSAꯅ ꯁ꯭ꯇꯦꯠꯀꯤ ꯊꯥꯛꯇ ꯄꯥꯡꯊꯣꯛꯇꯨꯅ ꯂꯥꯛꯄ ꯀꯪꯂꯩ ꯃꯦꯒꯥ ꯁ꯭ꯄꯣꯔꯠꯁ ꯐꯦꯁꯇꯤꯚꯦꯜ ꯍꯥꯏꯅ ꯃꯤꯡꯊꯣꯟꯕ ꯈ꯭ꯋꯥꯏꯗꯒꯤ ꯆꯥꯎꯕ ꯀꯪꯂꯩ ꯁꯥꯟꯅ ꯀꯨꯝꯍꯩ ꯑꯃ ꯉꯁꯤ ꯐꯥꯎꯕ ꯂꯦꯞꯄ ꯂꯩꯇꯅ ꯍꯧꯈꯤꯕ ꯆꯍꯤ 2012ꯇꯒꯤ ꯄꯥꯡꯊꯣꯛꯇꯨꯅ ꯂꯥꯛꯂꯤ꯫ ꯆꯍꯤ ꯑꯁꯤꯒꯤ ꯑꯣꯏꯅꯁꯨ ꯁ꯭ꯄꯣꯔꯠꯁ ꯐꯣꯔ ꯑꯦ ꯆꯦꯟꯖ ꯍꯥꯏꯕ ꯊꯤꯝꯗ ꯉꯁꯤꯗꯒꯤ ꯍꯧꯗꯨꯅ ꯃꯥꯔꯆꯀꯤ ꯇꯥꯡ 7 ꯐꯥꯎꯕ ꯇꯣꯉꯥꯟ ꯇꯣꯉꯥꯟꯕ ꯃꯁꯥꯟꯅꯁꯤꯡꯒ ꯂꯣꯏꯅꯅ ꯇꯣꯉꯥꯟ ꯇꯣꯉꯥꯟꯕ ꯃꯁꯥꯟꯅꯁꯤꯡ ꯑꯁꯤꯒꯤ ꯑꯦꯁꯣꯁꯤꯌꯦꯁꯟꯁꯤꯡꯒ ꯄꯨꯟꯅ ꯈꯨꯠꯁꯝꯅꯗꯨꯅ ꯄꯥꯡꯊꯣꯛꯆꯔꯒꯅꯤ꯫ ꯍꯥꯏꯔꯤꯕ 14 ꯀꯪꯂꯩ ꯃꯦꯒꯥ ꯁ꯭ꯄꯣꯔꯠꯁ ꯐꯦꯁꯇꯤꯚꯦꯜ ꯑꯁꯤꯗ ꯃꯍꯩꯔꯣꯏ, ꯅꯍꯥꯔꯣꯜ, ꯁꯥꯟꯅꯔꯣꯏ ꯈꯨꯗꯤꯡꯃꯛꯅ ꯁꯔꯨꯛ ꯌꯥꯃꯤꯟꯅꯗꯨꯅ ꯌꯥꯎꯁꯪ ꯀꯨꯝꯍꯩꯒꯤ ꯐꯠꯇ꯭ꯔꯕ ꯆꯠꯅꯕꯤ ꯀꯌꯥ ꯑꯁꯤꯗꯒꯤ ꯅꯥꯟꯊꯣꯛꯂꯒ ꯁꯥꯟꯅ ꯀꯨꯝꯍꯩꯗ ꯃꯥꯏ ꯑꯣꯟꯁꯤꯜꯂꯁꯤ ꯍꯥꯏꯕꯒꯤ ꯋꯥꯈꯜꯂꯣꯟ ꯑꯗꯨ ꯇꯨꯡꯒꯤ ꯌꯨꯝꯕꯦꯜ ꯀꯟꯅꯕ ꯍꯣꯠꯅꯃꯤꯟꯅꯁꯤ ꯍꯥꯏꯅ ꯀꯪꯂꯩ ꯃꯤꯌꯥꯝꯗ ꯀꯪꯂꯩꯄꯥꯛ ꯁ꯭ꯇꯨꯗꯦꯟ ꯑꯦꯁꯣꯁꯤꯌꯦꯁꯟꯒꯤ ꯃꯥꯏꯀꯩꯗꯒꯤ ꯍꯥꯏꯖꯔꯤ꯫ Thank you. ꯊꯥꯒꯠꯆꯔꯤ ꯏꯌꯥꯝꯕ ꯍꯨꯏꯔꯣꯡꯕꯝ ꯕꯕ꯭ꯂꯨ, ꯁꯦꯀ꯭ꯔꯦꯇꯔꯤ ꯖꯦꯅꯔꯦꯜ, KSA, ꯂꯣꯏꯅꯅ 14ꯔꯛ ꯁꯨꯕ ꯀꯪꯂꯩ ꯃꯦꯒꯥ ꯁ꯭ꯄꯣꯔꯠ ꯐꯦꯁꯇꯤꯚꯦꯜ ꯑꯁꯤꯒꯤ ꯀꯟꯚꯦꯅꯔ ꯑꯣꯏꯅꯁꯨ ꯊꯧ ꯄꯨꯕꯤꯔꯤꯕ ꯏꯌꯥꯝꯕ꯫ KSAꯅ 14ꯁꯨꯕ ꯀꯪꯂꯩ ꯃꯦꯒꯥ ꯁ꯭ꯄꯣꯔꯠ ꯐꯦꯁꯇꯤꯚꯦꯜꯗ ꯊꯝꯖꯔꯤꯕ ꯏꯚꯦꯟꯠꯁꯤꯡ ꯑꯗꯨ ꯉꯁꯤ ꯍꯧꯗꯣꯛꯆꯕꯒꯤ ꯈꯨꯗꯣꯡꯆꯥꯕ ꯑꯁꯤ ꯂꯧꯖꯔꯒ ꯑꯃꯨꯛꯇꯪꯒ ꯃꯌꯥꯝꯒꯤ ꯃꯐꯝꯗ ꯊꯝꯖꯒꯦ꯫ The All Manipur Football Association, ꯑꯝꯐꯥꯒ ꯈꯨꯠꯁꯝꯅꯗꯨꯅ ꯄꯥꯡꯊꯣꯛꯄ 14ꯔꯛ ꯁꯨꯕ ꯀꯪꯂꯩꯄꯥꯛ ꯐꯨꯠꯕꯣꯜ ꯇ꯭ꯔꯣꯐꯤ, ꯂꯣꯏꯅꯅ ꯑꯣꯜ ꯃꯅꯤꯄꯨꯔ ꯆꯩꯕꯤ ꯑꯦꯁꯣꯁꯤꯌꯦꯁꯟ, ꯑꯝꯀꯥꯒ ꯈꯨꯠꯁꯝꯅꯗꯨꯅ ꯄꯥꯡꯊꯣꯛꯄ 12ꯁꯨꯕ ꯀꯪꯂꯩꯄꯥꯛ ꯆꯩꯕꯤ ꯌꯦꯟꯗꯝꯅꯕ, ꯂꯣꯏꯅꯅ ꯍꯨꯌꯦꯟ ꯂꯥꯟꯂꯣꯡ ꯊꯥꯡ ꯇꯥ ꯑꯦꯁꯣꯁꯤꯌꯦꯁꯟ ꯃꯅꯤꯄꯨꯔꯒ ꯈꯨꯠꯁꯝꯅꯗꯨꯅ ꯃꯥꯄꯟꯁꯨꯕ ꯀꯪꯂꯩꯄꯥꯛ ꯊꯥꯡ ꯇꯥ ꯆꯦꯝꯄꯤꯌꯟꯁꯤꯞ, ꯂꯣꯏꯅꯅ ꯑꯦꯊꯂꯦꯇꯤꯛ ꯑꯦꯁꯣꯁꯤꯌꯦꯁꯟ ꯑꯣꯐ ꯃꯅꯤꯄꯨꯔꯒ ꯈꯨꯠꯁꯝꯅꯗꯨꯅ ꯄꯥꯡꯊꯣꯛꯆꯕ 14ꯁꯨꯕ ꯀꯪꯂꯩꯄꯥꯛ ꯃꯔꯥꯊꯣꯟ ꯔꯦꯁ, ꯂꯣꯏꯅꯅ ꯃꯅꯤꯄꯨꯔ ꯀꯥꯡ ꯑꯦꯁꯣꯁꯤꯌꯦꯁꯟꯒ ꯈꯨꯠꯁꯝꯅꯗꯨꯅ ꯄꯥꯡꯊꯣꯛꯆꯕ 13ꯁꯨꯕ ꯀꯪꯂꯩꯄꯥꯛ ꯀꯥꯡ ꯇ꯭ꯔꯣꯐꯤ, ꯂꯣꯏꯅꯅ ꯑꯣꯜ ꯃꯅꯤꯄꯨꯔ ꯃꯨꯛꯅꯥ ꯑꯦꯁꯣꯁꯤꯌꯦꯁꯟꯒ ꯄꯥꯡꯊꯣꯛꯆꯕ ꯑꯍꯥꯟꯕ ꯀꯪꯂꯩꯄꯥꯛ ꯃꯨꯛꯅꯥ ꯆꯦꯝꯄꯤꯌꯟꯁꯤꯞ ꯍꯥꯏꯔꯤꯕ ꯏꯚꯦꯟꯠ ꯇꯔꯨꯛ ꯑꯁꯤꯗ ꯃꯔꯨꯑꯣꯏꯅ 14ꯁꯨꯕ ꯀꯪꯂꯩ ꯃꯦꯒꯥ ꯁ꯭ꯄꯣꯔꯠ ꯐꯦꯁꯇꯤꯚꯦꯜ 2026 ꯑꯁꯤꯒꯤ ꯊꯧꯔꯝꯁꯤꯡ ꯑꯁꯤ ꯄꯥꯡꯊꯣꯛꯆꯒꯅꯤ꯫ ꯂꯣꯏꯅꯅ ꯉꯁꯤꯒꯤ ꯅꯨꯡꯒꯤ ꯑꯣꯏꯕ ꯋꯥꯔꯣꯜ ꯊꯝꯕꯤꯈ꯭ꯔꯕ ꯃꯇꯨꯡꯗ ꯂꯦꯡꯕꯤꯔꯛꯂꯤꯕ ꯁ꯭ꯄꯦꯁꯦꯜ ꯏꯟꯚꯥꯏꯇꯤꯁꯤꯡꯒꯤ ꯃꯔꯛꯇꯒꯤ ꯑꯩꯈꯣꯏ ꯀꯧꯈꯠꯆꯒꯦ꯫ ꯉꯁꯤꯒꯤ ꯊꯧꯔꯝ ꯑꯁꯤꯒ ꯃꯔꯤ ꯂꯩꯅꯅ ꯇꯦꯟꯇꯛꯄ ꯋꯥꯐꯝ ꯈꯔꯗꯪ ꯊꯝꯕꯤꯅꯕꯒꯤꯗꯃꯛꯇ ꯀꯧꯈꯠꯆꯔꯤ꯫ ꯏꯃꯥ ꯁꯅꯥꯍꯟꯕꯤ, ꯄ꯭ꯔꯁꯤꯗꯦꯟꯠ, ꯀꯪꯂꯩ ꯏꯃꯥ ꯂꯨꯞ ꯀꯤꯜ, ꯏꯃꯥꯕꯨ ꯂꯦꯡꯈꯠꯄꯤꯔꯛꯇꯨꯅ ꯉꯁꯤꯒꯤ ꯊꯧꯔꯝ ꯑꯁꯤꯒ ꯃꯔꯤ ꯂꯩꯅꯅ ꯇꯦꯟꯇꯛꯄ ꯋꯥꯐꯝ ꯈꯔꯗꯪ ꯊꯝꯕꯤꯅꯕꯒꯤꯗꯃꯛꯇ ꯏꯃꯥꯕꯨ ꯀꯧꯁꯤꯟꯖꯔꯤ꯫ ꯑꯍꯥꯟꯕꯃꯛꯇꯗ ꯏꯔꯝꯗꯝ ꯑꯁꯤꯕꯨ ꯀꯣꯟꯕꯤꯔꯤꯕ ꯏꯕꯨꯙꯧ ꯏꯕꯦꯟꯙꯧ ꯑꯅꯤꯕꯨ ꯏꯊꯥꯅꯨꯡꯗ ꯆꯦꯠꯅ ꯊꯥꯒꯣꯟꯅꯖꯕꯒ ꯂꯣꯏꯅꯅ ꯏꯀꯣꯛꯅꯣꯟꯗ ꯄꯨꯅꯦꯝꯖꯔꯤ꯫ ꯑꯩ ꯑꯗꯨ ꯌꯥꯝ ꯁꯥꯡꯅ ꯀꯩꯁꯨ ꯍꯥꯏꯖꯅꯤꯡꯉꯥꯏ ꯂꯩꯖꯗꯦ, ꯃꯔꯝꯗꯤ ꯑꯩꯈꯣꯏꯒꯤ ꯆꯠꯃꯤꯟꯅꯖꯔꯤꯕ ꯏꯆꯥꯁꯤꯡ ꯃꯇꯝ ꯁꯥꯡꯅ ꯌꯥꯎꯁꯪ ꯀꯨꯝꯍꯩꯅ ꯂꯥꯛꯄ ꯃꯇꯝ ꯑꯁꯤꯗ ꯁ꯭ꯄꯣꯔꯠꯇ ꯊꯋꯥꯏ ꯌꯥꯎꯅ ꯆꯠꯊꯔꯛꯄ 14ꯔꯛ ꯁꯨꯕ ꯊꯧꯔꯝ ꯑꯁꯤꯗ ꯉꯁꯤꯒꯤ ꯐꯝꯕꯥꯛꯀꯤ ꯂꯩꯇꯦꯡ ꯑꯣꯏꯕꯤꯔꯤꯕ ꯅꯨꯡꯁꯤꯖꯔꯕ, ꯏꯀꯥꯏ ꯈꯨꯝꯅꯖꯔꯤꯕ ꯏꯆꯥꯁꯤꯡ ꯈꯨꯗꯤꯡꯃꯛꯄꯨ ꯑꯍꯥꯟꯕꯃꯛꯇꯗ ꯑꯩ ꯅꯣꯜꯂꯨꯛꯄꯒ ꯂꯣꯏꯅꯅ ꯏꯀꯥꯏ ꯈꯨꯝꯅꯖꯔꯤ꯫ ꯑꯗꯨ ꯉꯁꯤꯒꯤ ꯑꯁꯤꯒꯨꯝꯕ ꯊꯧꯔꯝ ꯑꯁꯤꯗ ꯂꯦꯡꯕꯤꯔꯛꯂꯤꯕ ꯈ꯭ꯋꯥꯏ ꯈꯨꯗꯤꯡꯃꯛ, ꯏꯆꯥꯁꯤꯡ, ꯏꯁꯨꯁꯤꯡ ꯈꯨꯗꯤꯡꯃꯛꯄꯨꯁꯨ ꯑꯩ ꯏꯀꯥꯏ ꯈꯨꯝꯅꯕꯗꯨ ꯎꯠꯆꯔꯤ꯫ KSA ꯃꯇꯝ ꯁꯥꯡꯅ ꯃꯃꯥꯡꯊꯛꯇꯒꯤ ꯂꯩꯕꯥꯛꯀꯤꯗꯃꯛ ꯑꯃꯗꯤ ꯏꯔꯝꯗꯝ ꯀꯪꯂꯩꯄꯥꯛ ꯑꯁꯤꯒꯤꯗꯃꯛꯇ ꯍꯟꯕ ꯂꯩꯇꯅ ꯊꯧꯅꯥ ꯂꯤꯡꯖꯦꯜ ꯄꯨꯝꯅꯃꯛ ꯄꯨꯊꯣꯛꯇꯨꯅ ꯏꯃꯥ ꯂꯩꯕꯥꯛ ꯀꯪꯂꯩꯄꯥꯛ ꯀꯟꯅꯕꯒꯤꯗꯃꯛꯇ ꯆꯣꯡꯊꯣꯔꯛꯈꯤꯕ ꯑꯗꯨꯒꯨꯝꯕ KSAꯅꯤ꯫ ꯑꯗꯨ ꯌꯥꯝꯅ ꯍꯥꯏꯗ꯭ꯔꯒꯁꯨ ꯃꯤꯌꯥꯝꯅ ꯂꯣꯏꯅ ꯈꯪꯅꯔꯕ ꯋꯥꯐꯝꯅꯤ꯫ ꯑꯗꯨꯅ KSA ꯃꯇꯝ ꯁꯥꯡꯅ, ꯄꯨꯟꯁꯤ ꯅꯨꯡꯁꯥꯡꯅ, ꯃꯤꯊꯣꯏ ꯃꯤꯍꯦꯟꯅ, ꯅꯥꯗ ꯌꯦꯛꯇꯅ, ꯇꯤꯟꯖꯪ ꯀꯥꯏꯖꯪꯗꯅ, ꯊꯧꯅꯥ ꯐꯅ ꯑꯃꯗꯤ ꯏꯃꯥ ꯂꯩꯕꯥꯛ ꯀꯪꯂꯩꯄꯥꯛ ꯑꯁꯤꯒꯤꯗꯃꯛꯇ ꯇꯨꯡꯗ ꯍꯧꯒꯠꯂꯛꯏꯕ ꯃꯆꯥ ꯅꯅꯥꯎ ꯀꯌꯥꯕꯨ ꯂꯝꯖꯤꯡ ꯂꯝꯇꯥꯛꯄꯤꯗꯨꯅ ꯑꯐꯕ ꯂꯝꯕꯦꯟꯗ ꯏꯔꯝꯗꯝ ꯀꯟꯃꯤꯟꯅꯕ ꯑꯃꯗꯤ ꯊꯧꯗꯥꯡ ꯂꯧꯃꯤꯟꯅꯕ ꯇꯥꯏꯕꯪ ꯁꯦꯝꯕ ꯃꯄꯨꯅ ꯊꯧꯅꯥ ꯂꯤꯡꯖꯦꯜ ꯍꯥꯞꯄꯤꯕ ꯑꯣꯏꯁꯅꯨ ꯍꯥꯏꯕ ꯋꯥꯍꯩ ꯈꯔꯁꯤ ꯊꯝꯖꯔꯒ ꯑꯩ ꯃꯇꯥꯡ ꯑꯁꯤꯗ ꯑꯩꯒꯤ ꯋꯥꯉꯥꯡ ꯇꯦꯟꯁꯤꯟꯖꯒꯦ꯫ ꯄꯨꯝꯅꯃꯛꯄꯨ ꯑꯃꯨꯛꯀ ꯍꯟꯅ ꯑꯩ ꯏꯀꯥꯏ ꯈꯨꯝꯅꯖꯕꯗꯨ ꯎꯠꯆꯔꯤ꯫ ꯑꯗꯨꯒ ꯑꯩ ꯀꯔꯤꯒꯨꯝꯕ ꯑꯝꯇꯪꯒ ꯑꯩ ꯏꯆꯥꯁꯤꯡꯁꯤꯒꯤ ꯃꯥꯡꯒꯣꯜ ꯑꯣꯏꯅꯕꯒꯤꯗꯃꯛꯇ ꯃꯃꯥ ꯑꯃ ꯑꯣꯏꯅ ꯑꯩ ꯀꯔꯤꯒꯨꯝꯕ ꯈꯔꯗꯪ ꯏꯆꯥꯁꯤꯡꯁꯤꯒꯤ ꯃꯇꯦꯡ ꯑꯣꯏꯅꯕ ꯑꯩ ꯑꯩꯈꯣꯏꯒꯤ ꯄ꯭ꯔꯁꯤꯗꯦꯟ ꯑꯣꯏꯕꯤꯔꯤꯕ ꯏꯆꯥ ꯏꯕꯨꯡꯉꯣ ꯍꯦꯝꯖꯤꯠꯀꯤ ꯑꯩ ꯈꯨꯠꯇ ꯁꯤꯟꯅꯖꯒꯦꯅ ꯑꯩ ꯍꯥꯏꯖꯔꯤ, ꯑꯌꯥꯝꯕꯗꯤ ꯅꯠꯆꯗꯦ꯫ ꯊꯥꯒꯠꯆꯔꯤ ꯏꯃꯥ꯫ ꯏꯃꯥ ꯃꯤꯡ ꯑꯣꯏꯅ ꯄꯟꯖꯔꯕꯗ ꯏꯃꯥ ꯁꯅꯥꯍꯟꯕꯤ, ꯄ꯭ꯔꯁꯤꯗꯦꯟ, ꯀꯪꯂꯩ ꯏꯃꯥ ꯂꯨꯞ ꯒꯤꯜ꯫ ꯂꯣꯏꯅꯅ ꯃꯊꯪ ꯑꯁꯤꯗ ꯀꯧꯊꯣꯛꯆꯔꯤ ꯏꯁꯄꯤꯁꯦꯜ ꯏꯟꯚꯥꯏꯇꯤꯁꯤꯡꯒꯤ ꯃꯔꯛꯇ ꯑꯣꯖꯥ ꯁꯥꯄꯝꯆꯥ ꯖꯥꯗꯨꯃꯅꯤ, ꯄ꯭ꯔꯁꯤꯗꯦꯟ, ꯐꯦꯗꯔꯦꯁꯟ ꯑꯣꯐ ꯍꯥꯎꯃꯤꯕꯨ ꯊꯧꯔꯝ ꯑꯁꯤꯒ ꯃꯔꯤ ꯂꯩꯅꯅ ꯇꯦꯟꯇꯛꯄ ꯋꯥꯐꯝ ꯈꯔꯗꯪ ꯊꯝꯕꯤꯅꯕ ꯑꯣꯖꯥꯕꯨ ꯀꯧꯁꯤꯟꯖꯔꯤ꯫ 14ꯔꯛ ꯁꯨꯕ ꯀꯪꯂꯩ ꯃꯦꯒꯥ ꯁ꯭ꯄꯣꯔꯠꯁ ꯐꯦꯁꯇꯤꯚꯦꯜ 2026, ꯃꯔꯨꯑꯣꯏꯅ ꯀꯪꯂꯩꯄꯥꯛ ꯁ꯭ꯇꯨꯗꯦꯟꯠ ꯑꯦꯁꯣꯁꯤꯌꯦꯁꯟꯅ ꯃꯥꯒꯤ ꯆꯠꯊꯔꯛꯄ ꯏꯔꯩꯄꯥꯛꯁꯤꯒꯤ ꯊꯧꯔꯝ ꯊꯧꯗꯥꯒꯤ ꯁꯔꯨꯛ ꯑꯃ ꯑꯣꯏꯅ ꯄꯥꯡꯊꯣꯛꯄ ꯁꯤꯒꯨꯝꯂꯕ ꯊꯧꯔꯝꯁꯤꯗꯩꯗ ꯗꯥꯏꯁꯇ ꯂꯦꯡꯁꯤꯟꯕꯤꯔꯤꯕ ꯑꯩꯒꯤ ꯅꯨꯡꯁꯤꯖꯔꯕ ꯑꯩꯈꯣꯏꯒꯤ ꯏꯅꯥꯎ ꯅꯥꯎꯔꯦꯝ ꯔꯥꯃꯦꯁꯣꯔ, ꯑꯗꯒꯤ ꯑꯩꯒꯤ ꯏꯆꯥ ꯍꯦꯝꯖꯤꯠ, ꯑꯃꯗꯤ ꯒꯦꯁ ꯑꯣꯐ ꯑꯣꯅꯔꯗ ꯐꯝꯕꯤꯔꯤꯕ ꯅꯥꯎꯔꯦꯝ ꯄ꯭ꯔꯕꯤꯟ ꯑꯃꯗꯤ ꯊꯤꯡꯒꯨꯖꯝ ꯔꯥꯃꯦ, ꯈꯨꯗꯤꯡꯃꯛꯄꯨ ꯑꯩꯅ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯂꯣꯏꯅꯅ ꯊꯧꯔꯝꯁꯤꯕꯨ ꯌꯥꯎꯕ ꯂꯥꯛꯄꯤꯔꯤꯕ ꯅꯨꯡꯁꯤꯖꯔꯕ ꯂꯝꯗꯝꯁꯤꯒꯤ ꯏꯔꯩꯆꯥꯁꯤꯡ, ꯂꯨꯆꯤꯡꯕꯁꯤꯡ ꯈꯨꯗꯤꯡꯃꯛꯄꯨꯁꯨ ꯑꯩꯅ ꯏꯀꯥꯏ ꯈꯨꯝꯅꯕ ꯎꯠꯆꯔꯤ꯫ ꯑꯗꯨ ꯃꯔꯨꯑꯣꯏꯅ ꯁ꯭ꯄꯣꯔꯠꯁꯀꯤ ꯊꯧꯔꯝꯁꯤꯕꯨ ꯃꯥꯏ ꯄꯥꯛꯍꯟꯒꯅꯤ ꯍꯥꯏꯗꯅ ꯂꯥꯛꯏꯕ ꯑꯩꯈꯣꯏ ꯁꯥꯟꯅꯔꯣꯏꯁꯤꯡ ꯈꯨꯗꯤꯡꯃꯛꯄꯨꯁꯨ ꯑꯩꯅ ꯌꯥꯏꯐ ꯄꯥꯎꯖꯦꯜ ꯄꯤꯖꯔꯤ꯫ ꯃꯇꯝ ꯁꯥꯡꯅ ꯆꯍꯤ 200-300ꯁꯤ ꯏꯔꯩꯄꯥꯛ ꯏꯔꯝꯗꯝꯁꯤꯗ ꯌꯥꯎꯁꯪꯒꯤ ꯑꯣꯏꯕ ꯀꯨꯝꯍꯩꯁꯤꯅ ꯂꯥꯠꯇꯨꯅ ꯂꯥꯛꯈꯤ꯫ ꯌꯥꯎꯁꯪ ꯃꯇꯝꯗ ꯃꯐꯝ ꯈꯨꯗꯤꯡꯃꯛꯇ ꯊꯣꯛꯑꯀꯥꯟꯗ ꯂꯝꯕꯤ ꯊꯠꯄ, ꯄꯩꯁꯥ ꯃꯨꯟꯕ, ꯑꯗꯒꯤ ꯍꯦꯟꯗꯣꯛꯇꯅ ꯇꯣꯉꯥꯟ ꯇꯣꯉꯥꯟꯕ ꯐꯦꯁꯇꯤꯚꯦꯜꯗ ꯉꯥꯎꯗꯅ ꯂꯩꯕ ꯃꯌꯥꯝꯁꯤꯡꯗꯨ ꯏꯔꯩꯄꯥꯛ ꯏꯔꯝꯗꯝꯁꯤꯒꯤ ꯇꯨꯡꯒꯤ ꯃꯤꯔꯣꯟꯗ ꯑꯆꯧꯕ ꯈꯨꯗꯣꯜ ꯑꯃ ꯇꯝꯕ ꯉꯝꯅꯕꯒꯤꯗꯃꯛꯇ ꯀꯪꯂꯩꯄꯥꯛ ꯁ꯭ꯇꯨꯗꯦꯟꯠ ꯑꯦꯁꯣꯁꯤꯌꯦꯁꯟꯅ ꯁꯨꯝꯂꯕ ꯌꯥꯎꯁꯪꯒꯤ ꯀꯨꯝꯍꯩꯁꯤꯕꯨ ꯈꯖꯤꯛꯇꯪ ꯑꯣꯏꯔꯁꯨ ꯊꯩꯗꯣꯛꯑꯀꯥꯟꯗ ꯇꯨꯡꯒꯤ ꯃꯤꯔꯣꯟꯒꯤꯗꯃꯛꯇ ꯈꯨꯗꯣꯜ ꯇꯝꯕ ꯌꯥꯅꯕꯒꯤꯗꯃꯛꯇ, ꯁꯥꯟꯅꯔꯣꯏ ꯀꯌꯥ ꯈꯨꯗꯣꯜ ꯇꯝꯕ ꯌꯥꯅꯕꯒꯤꯗꯃꯛꯇ ꯄꯥꯡꯊꯣꯛꯏꯕ ꯁꯨꯝꯂꯕ ꯐꯦꯁꯇꯤꯚꯦꯜꯁꯤ ꯌꯥꯝꯅ ꯃꯔꯨ ꯑꯣꯏ, ꯌꯥꯝꯅ ꯋꯥꯍꯟꯊꯣꯛ ꯂꯩꯕ ꯑꯗꯨꯒꯨꯝꯂꯕ ꯁ꯭ꯄꯣꯔꯠꯁ, ꯃꯦꯒꯥ ꯁ꯭ꯄꯣꯔꯠꯁꯅꯤ ꯍꯥꯏꯅ ꯑꯩꯅ ꯊꯝꯖꯒꯦ꯫ ꯑꯗꯨꯅ ꯑꯩ ꯌꯥꯝ ꯁꯥꯡꯅ ꯉꯥꯡꯖꯔꯣꯏ꯫ ꯏꯔꯩꯄꯥꯛ ꯏꯔꯝꯗꯝ ꯑꯃ ꯀꯟꯕ ꯃꯇꯝꯗ ꯃꯁꯥ ꯃꯎ ꯐꯕ, ꯇꯤꯟꯖꯪ ꯀꯥꯏꯖꯪꯗꯕ ꯑꯗꯨꯒꯨꯝꯂꯕ ꯌꯨꯝꯕꯤ ꯃꯌꯥꯝ ꯑꯃ ꯃꯊꯧ ꯇꯥꯏ꯫ ꯌꯨꯝꯕꯤꯁꯤꯡꯗꯣ ꯌꯣꯛꯈꯠꯄ ꯍꯥꯏꯕꯁꯤ ꯑꯩꯈꯣꯏꯒꯤ ꯂꯩꯔꯤꯕ ꯉꯁꯤꯒꯤ ꯈꯨꯟꯅꯥꯏꯁꯤꯅ ꯌꯣꯛꯈꯠꯇ꯭ꯔꯒꯗꯤ ꯃꯗꯨ ꯁꯨꯝ ꯆꯥꯕ ꯌꯨꯝꯕꯤ ꯑꯃ ꯑꯣꯏꯒꯅꯤ꯫ ꯗ꯭ꯔꯛꯇ, ꯅꯤꯁꯥꯗ, ꯃꯐꯝ ꯈꯨꯗꯤꯡꯃꯛꯇ ꯂꯥꯏꯑꯣꯏꯔꯕ, ꯂꯥꯏꯆꯨꯔꯕ ꯌꯨꯠ ꯀꯌꯥ ꯑꯃ ꯉꯁꯤ ꯇꯥꯗꯨꯅ ꯂꯩꯔꯤꯕ ꯃꯌꯥꯝꯁꯤꯡꯁꯤꯕꯨ ꯀꯟꯕ ꯍꯥꯏꯕꯁꯤ ꯑꯩꯈꯣꯏ ꯈꯨꯗꯤꯡꯃꯛꯀꯤ ꯊꯧꯗꯥꯡꯅꯤ꯫ ꯑꯗꯨꯅ ꯀꯪꯂꯩꯄꯥꯛ ꯁ꯭ꯇꯨꯗꯦꯟꯠ ꯑꯦꯁꯣꯁꯤꯌꯦꯁꯟꯅ ꯁꯤꯜꯂꯤꯕ 14ꯁꯨꯕ ꯀꯪꯂꯩ ꯃꯦꯒꯥ ꯁ꯭ꯄꯣꯔꯠꯁ ꯐꯦꯁꯇꯤꯚꯦꯜ 2026 ꯃꯥꯏ ꯄꯥꯛꯄ ꯑꯣꯏꯁꯅꯨ꯫ ꯃꯊꯪꯒꯤ ꯂꯥꯛꯏꯕ 2027ꯗꯁꯨ ꯁꯤꯗꯒꯤ ꯍꯦꯟꯅ ꯃꯄꯨꯡ ꯐꯥꯕꯗꯨ ꯇꯥꯏꯕꯪ ꯁꯦꯝꯕ ꯃꯄꯨꯅ ꯄꯤꯕꯤꯕ ꯑꯣꯏꯁꯅꯨ ꯍꯥꯏꯕ ꯋꯥꯐꯝꯁꯤ ꯊꯝꯖꯔꯒ ꯑꯩꯒꯤ ꯋꯥꯉꯥꯡꯁꯤ ꯇꯦꯟꯖꯖꯔꯤ꯫ ꯄꯨꯝꯅꯃꯛꯄꯨ ꯏꯀꯥꯏ ꯈꯨꯝꯅꯕ ꯎꯠꯆꯔꯤ꯫ ꯊꯥꯒꯠꯆꯔꯤ ꯑꯣꯖꯥ꯫ ꯃꯤꯡ ꯑꯣꯏꯅ ꯄꯟꯖꯔꯕꯗ ꯑꯣꯖꯥ ꯁꯥꯄꯝꯆꯥ ꯖꯗꯨꯃꯅꯤ, ꯄ꯭ꯔꯁꯤꯗꯦꯟꯠ, ꯐꯦꯗꯔꯦꯁꯟ ꯑꯣꯐ ꯍꯥꯎꯃꯤꯅ ꯃꯃꯜ ꯌꯥꯝꯂꯕ ꯋꯥꯐꯝ ꯀꯌꯥ ꯑꯃꯈꯛ ꯊꯝꯕꯤꯔꯝꯕꯒꯤꯗꯃꯛꯇ꯫ ꯂꯣꯏꯅꯅ ꯊꯧꯔꯝ ꯑꯁꯤꯒꯤ ꯃꯈꯥ ꯆꯠꯊꯖꯔꯛꯄꯗ ꯁ꯭ꯄꯦꯁꯦꯜ ꯏꯟꯚꯥꯏꯇꯤꯁꯤꯡꯒꯤ ꯃꯔꯛꯇꯒꯤ ꯃꯤꯡ ꯑꯣꯏꯅ ꯄꯟꯖꯔꯕꯗ ꯑꯣꯖꯥ ꯑꯈꯥꯝ ꯂꯥꯡꯒꯣꯜ, ꯑꯦꯗꯚꯥꯏꯖꯔ, ꯁꯤꯀꯣꯕꯨ ꯊꯧꯔꯝ ꯑꯁꯤꯒ ꯃꯔꯤ ꯂꯩꯅꯅ ꯇꯦꯟꯇꯛꯄ ꯋꯥꯐꯝ ꯈꯔꯗꯪ ꯊꯝꯕꯤꯅꯕ ꯀꯧꯁꯤꯟꯖꯔꯤ꯫ ꯑꯍꯥꯟꯕꯃꯛꯇꯗ ꯃꯐꯝ ꯑꯁꯤꯕꯨ ꯀꯣꯟꯕꯤꯔꯤꯕ ꯏꯕꯨꯙꯧ ꯏꯕꯦꯟꯙꯧꯕꯨ ꯑꯩꯍꯥꯛꯀꯤ ꯃꯥꯏꯀꯩꯗꯒꯤ ꯏꯀꯥꯏ ꯈꯨꯝꯅꯕꯒ ꯂꯣꯏꯅꯅ ꯀꯣꯛ ꯅꯣꯟꯅ ꯈꯨꯔꯨꯝꯖꯔꯤ꯫ ꯃꯁꯤꯒ ꯂꯣꯏꯅꯅ ꯀꯪꯂꯩꯄꯥꯛ ꯁ꯭ꯇꯨꯗꯦꯟꯠ ꯑꯦꯁꯣꯁꯤꯌꯦꯁꯟꯅ ꯁꯤꯟꯕ 14ꯔꯛ ꯁꯨꯕ ꯀꯪꯂꯩ ꯃꯦꯒꯥ ꯁ꯭ꯄꯣꯔꯠ ꯐꯦꯁꯇꯤꯚꯦꯜ ꯑꯁꯤꯒ ꯃꯔꯤ ꯂꯩꯅꯅ ꯑꯩꯈꯣꯏꯒꯤ ꯐꯝꯕꯥꯛꯀꯤ ꯂꯩꯇꯦꯡ ꯑꯣꯏꯅ ꯂꯦꯡꯁꯤꯟꯕꯤꯔꯤꯕ ꯂꯩꯄꯥꯛꯀꯤ ꯃꯤꯌꯥꯝꯒꯤ ꯌꯥꯝꯅ ꯊꯧꯒꯥꯏ, ꯌꯥꯝꯅ ꯆꯤꯟꯖꯅ ꯃꯤꯌꯥꯝꯅ ꯍꯦꯟꯅ ꯈꯪꯕꯤꯔꯕ ꯉꯁꯤꯒꯤ ꯊꯧꯔꯝ ꯑꯁꯤꯒꯤ ꯃꯔꯨꯑꯣꯏꯕ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ ꯂꯧꯔꯦꯝꯕꯝ ꯔꯥꯃꯦꯁꯣꯔ ꯃꯤꯇꯩ, ꯑꯣꯅꯔꯦꯕꯜ MLA ꯀꯩꯔꯥꯎ ACꯕꯨꯁꯨ ꯑꯩꯍꯥꯛꯀꯤ ꯃꯥꯏꯀꯩꯗꯒꯤ ꯏꯀꯥꯏ ꯈꯨꯝꯅꯕꯒ ꯂꯣꯏꯅꯅ, ꯃꯊꯪꯗ ꯂꯨꯞ ꯑꯁꯤꯒꯤ ꯄ꯭ꯔꯁꯤꯗꯦꯟ ꯑꯣꯏꯅ ꯊꯧꯒꯥꯏ ꯄꯨꯕꯤꯔꯤꯕ ꯑꯩꯒꯤ ꯏꯅꯥꯎ ꯏꯕꯨꯡꯉꯣ ꯁꯦꯔꯥꯝ ꯍꯦꯝꯖꯤꯠ ꯑꯃꯗꯤ ꯌꯥꯁ ꯗꯤꯄꯥꯔꯠꯃꯦꯟ, ꯒꯣꯔꯃꯦꯟ ꯑꯣꯐ ꯃꯅꯤꯄꯨꯔꯒꯤ ꯅꯥꯎꯔꯦꯝ ꯄ꯭ꯔꯕꯤꯟ ꯁꯤꯡ, IAS ꯁꯦꯀ꯭ꯔꯦꯇꯔꯤꯕꯨꯁꯨ ꯑꯩꯍꯥꯛꯀꯤ ꯃꯥꯏꯀꯩꯗꯒꯤ ꯏꯀꯥꯏ ꯈꯨꯝꯅꯕ ꯎꯠꯆꯔꯤ꯫ ꯃꯁꯤꯒ ꯂꯣꯏꯅꯅ All Yairipok Eastern Timber Merchant Associationꯒꯤ president ꯑꯣꯏꯕꯤꯔꯤꯕ ꯑꯣꯖꯥ ꯏꯕꯨꯡꯉꯣ ꯊꯤꯡꯉꯨꯖꯝ ꯔꯥꯃꯤꯕꯨꯁꯨ ꯏꯀꯥꯏ ꯈꯨꯝꯅꯕꯒ ꯂꯣꯏꯅꯅ ꯉꯁꯤ ꯑꯆꯝꯕ ꯑꯩꯈꯣꯏꯒꯤ ꯊꯧꯔꯝ, ꯉꯥꯏꯍꯥꯛꯀꯤ ꯑꯣꯏꯕ ꯑꯩꯈꯣꯏ ꯍꯧꯗꯣꯛꯄꯒꯤ ꯊꯧꯔꯝ ꯑꯁꯤꯗ ꯑꯩꯈꯣꯏꯒꯤ ꯇꯣꯉꯥꯟ ꯇꯣꯉꯥꯟꯕ ꯂꯨꯞꯁꯤꯡꯒꯤ ꯑꯆꯧ ꯑꯆꯧꯕ ꯐꯝ ꯄꯥꯏꯕꯤꯔꯤꯕ ꯊꯧꯕꯨꯔꯣꯏꯁꯤꯡ, ꯂꯨꯞꯂꯣꯏꯁꯤꯡ ꯑꯃꯗꯤ ꯄ꯭ꯔꯦꯁꯀꯤ ꯏꯆꯤꯟ ꯏꯅꯥꯎꯁꯤꯡꯕꯨꯁꯨ ꯑꯩꯍꯥꯛꯀꯤ ꯃꯥꯏꯀꯩꯗꯒꯤ ꯏꯀꯥꯏ ꯈꯨꯝꯅꯕ ꯎꯠꯆꯔꯤ꯫ ꯑꯩ ꯌꯥꯝ ꯇꯦꯜꯂꯞꯅ ꯊꯝꯖꯒꯦ꯫ KSAꯅ ꯆꯪꯁꯤꯜꯂꯛꯏꯁꯤ ꯉꯁꯤꯒ ꯊꯥꯔꯒ, ꯍꯟꯗꯛ ꯆꯍꯤ ꯍꯧꯖꯤꯛ 2026 ꯑꯁꯤꯒ ꯊꯥꯔꯒꯗꯤ 14ꯔꯛ ꯁꯨꯕ ꯀꯪꯂꯩ ꯃꯦꯒꯥ ꯁ꯭ꯄꯣꯔꯠ ꯐꯦꯁꯇꯤꯚꯦꯜꯅꯤ꯫ ꯑꯩꯈꯣꯏ ꯚꯥꯔꯠ ꯁꯤꯟ ꯊꯨꯡꯅ ꯑꯩꯈꯣꯏꯁꯤ Cultural Capital of India, Sport Power House ꯍꯥꯏꯅ ꯂꯩꯅꯔꯛꯑꯦ, ꯃꯌꯥꯝꯅ ꯈꯪꯅꯕ ꯍꯧꯔꯛꯏꯕꯅꯤ꯫ ꯏꯟꯗꯤꯌꯥ ꯄꯨꯝꯕꯅ, ꯏꯟꯗꯤꯌꯥꯒꯤ ꯁ꯭ꯇꯦꯠ ꯄꯣꯄꯨꯂꯦꯁꯟ ꯀ꯭ꯔꯣꯔ ꯁꯦꯔꯤꯁꯇ ꯂꯩꯔꯤꯕꯁꯤꯡꯁꯤꯅ ꯑꯩꯈꯣꯏꯒꯤ ꯂꯝꯗꯝꯁꯤꯒꯤ ꯌꯦꯜꯍꯧ ꯃꯤꯇꯩꯁꯤꯡꯒꯤ ꯌꯥꯝꯅ ꯑꯦꯛꯇꯤꯚ ꯑꯣꯏꯕ, ꯁ꯭ꯃꯥꯔꯠ ꯑꯣꯏꯕ, ꯌꯥꯝ ꯇꯦꯂꯦꯟ ꯂꯩꯕ, ꯍꯩꯁꯤꯡꯕ, ꯑꯩꯈꯣꯏꯒꯤ ꯇꯣꯉꯥꯟꯕ ꯖꯤꯟ, ꯑꯩꯈꯣꯏꯒꯤ ꯁ꯭ꯄꯣꯔꯠꯁꯤꯒ ꯆꯥꯟꯅꯕ ꯑꯩꯈꯣꯏꯒꯤ ꯇꯣꯉꯥꯟꯕ ꯖꯤꯟ ꯑꯃ ꯌꯥꯎꯖꯕ꯫ ꯁꯤꯅ ꯃꯔꯝ ꯑꯣꯏꯔꯒ ꯏꯟꯗꯤꯌꯥꯒꯤ ꯇꯣꯉꯥꯟ ꯇꯣꯉꯥꯟꯕ ꯁꯥꯟꯅ ꯈꯣꯠꯅꯕꯒꯤꯗ ꯏꯟꯗꯤꯌꯥꯒꯤ ꯃꯍꯨꯠ, ꯚꯥꯔꯠꯀꯤ ꯃꯍꯨꯠ ꯁꯤꯜꯂꯒ ꯃꯄꯥꯟ ꯂꯝꯗ ꯆꯠꯄꯁꯤ ꯑꯌꯥꯝꯕꯅ ꯃꯤꯇꯩ ꯉꯥꯛꯇ ꯑꯣꯏꯕ꯫ ꯃꯤꯇꯩ ꯈꯛꯇꯪꯒꯤ ꯋꯥꯗꯤ ꯅꯠꯇꯦꯀꯣ, ꯑꯩꯈꯣꯏꯒꯤ ꯁꯨꯞꯆꯤꯟꯅ ꯍꯥꯏꯖꯔꯒꯦ, ꯑꯩꯈꯣꯏ ꯂꯝꯗꯝꯁꯤꯒꯤ ꯍꯧꯔꯛꯏꯕ ꯑꯩꯈꯣꯏꯒꯤ ꯃꯤꯌꯥꯝ ꯃꯔꯛꯇꯒꯤ ꯃꯍꯩꯔꯣꯏꯁꯤꯡ, ꯑꯩꯈꯣꯏꯒꯤ ꯁꯥꯟꯅꯔꯣꯏꯁꯤꯡꯅ ꯃꯅꯤꯄꯨꯔꯒꯤ ꯃꯍꯨꯠ ꯁꯤꯜꯂꯀꯥꯟꯗ ꯅꯠꯇ꯭ꯔꯒꯅ ꯚꯥꯔꯠꯀꯤ ꯃꯍꯨꯠ ꯁꯤꯜꯂꯀꯥꯟꯗ ꯃꯄꯥꯟ ꯂꯝꯗ ꯑꯩꯈꯣꯏꯒꯤ ꯁꯥꯟꯅꯕꯒꯤ ꯇꯣꯉꯥꯟ ꯇꯣꯉꯥꯟꯕ ꯇꯣꯔꯅꯥꯃꯦꯟ ꯆꯦꯝꯄꯤꯌꯟꯁꯤꯡꯗ ꯁꯔꯨꯛ ꯌꯥꯔꯒ ꯑꯩꯈꯣꯏ ꯃꯥꯏ ꯄꯥꯛꯄꯒꯤ ꯂꯥꯡꯉꯝ ꯐꯤꯔꯥꯟ, ꯃꯥꯏ ꯄꯥꯛꯄꯒꯤ ꯐꯤꯔꯥꯟ, ꯑꯦꯋꯥꯔꯗ, ꯃꯦꯗꯜ ꯃꯌꯥꯝ ꯑꯃ ꯂꯧꯔꯒ ꯄꯨꯔꯒ ꯂꯥꯛꯏꯁꯤ ꯉꯁꯤꯗꯒꯤ ꯍꯟꯒꯠꯅ ꯌꯦꯡꯕꯗ ꯆꯍꯤ 20, 30ꯗꯤ ꯁꯨꯔꯦ꯫ ꯈꯨꯗꯝ ꯑꯣꯏꯅ ꯁꯦꯄꯥꯛ ꯇꯥꯀ꯭ꯔꯨꯗ ꯚꯥꯔꯠꯀꯤ ꯃꯍꯨꯠ ꯁꯤꯜꯂꯒ ꯃꯥꯂꯦꯝꯒꯤ ꯇꯣꯉꯥꯟ ꯇꯣꯉꯥꯟꯕ ꯀꯟꯇ꯭ꯔꯤꯁꯤꯡꯗ ꯁꯔꯨꯛ ꯌꯥꯔꯒ ꯂꯥꯛꯏꯁꯤ ꯆꯍꯤ 20, 30ꯁꯤꯗꯩꯁꯤꯗ ꯑꯩꯈꯣꯏꯒꯤ ꯁꯦꯄꯥꯛ ꯇꯥꯀ꯭ꯔꯨꯒꯤ ꯆꯦꯝꯄꯤꯌꯟ, ꯀꯩꯅꯣ, ꯁꯥꯟꯅꯔꯣꯏꯁꯤꯡꯁꯤꯅ ꯑꯗꯨꯝ ꯃꯥꯏ ꯄꯥꯛꯑꯒ ꯂꯥꯛꯄ ꯉꯥꯛꯇꯅꯤ꯫ ꯑꯩꯈꯣꯏ ꯊꯥꯡ ꯇꯥꯒꯤꯗ ꯑꯣꯏꯔꯒꯁꯨ, ꯆꯩꯕꯤꯒꯤꯗ ꯑꯣꯏꯔꯒꯁꯨ, ꯁꯒꯣꯜ ꯀꯥꯡꯖꯩꯒꯤꯗ ꯑꯣꯏꯔꯒꯁꯨ, ꯑꯩꯈꯣꯏꯒꯤ ꯂꯩꯖꯕ ꯏꯟꯗꯤꯖꯤꯅꯁ ꯒꯦꯝ ꯑꯦꯟ ꯁ꯭ꯄꯣꯔꯠ ꯃꯌꯥꯝꯁꯤ ꯑꯩꯈꯣꯏ ꯅꯝꯊꯕꯤꯅꯤꯡꯉꯥꯏ ꯂꯩꯄꯣꯠꯇꯦ꯫ ꯑꯗꯨꯅ ꯑꯩꯈꯣꯏꯒꯤꯗꯤ ꯁꯦꯝꯕꯤꯕ ꯋꯥꯠꯄꯗꯨꯅꯤ ꯑꯩꯈꯣꯏꯅ ꯇꯧꯔꯤꯁꯤ, ꯁꯣꯏꯔꯤꯁꯤ, ꯁꯦꯝꯕꯤꯕ ꯋꯥꯠꯄ꯫ ꯑꯦꯋꯥꯔꯗ ꯐꯪꯉꯀꯥꯟꯗ ꯑꯣꯛꯄꯤꯅꯕ ꯃꯤꯗꯤ ꯂꯩꯕ, ꯑꯦꯋꯥꯔꯗꯇꯨ ꯐꯪꯗ꯭ꯔꯤꯉꯩꯗ ꯁꯔꯨꯛ ꯌꯥꯅꯅꯕ, ꯁꯔꯨꯛ ꯌꯥꯕ ꯆꯠꯂꯨꯒꯦ ꯍꯥꯏꯕꯒꯤ ꯄꯨꯛꯅꯤꯡ ꯊꯧꯒꯠꯄꯤꯅꯕ ꯃꯤ ꯃꯁꯤꯡꯗꯤ ꯈꯨꯠ ꯊꯦꯛꯄ ꯌꯥꯕ ꯑꯣꯏꯕ ꯇꯧꯔꯤꯁꯦ꯫ ꯑꯗꯨꯅ ꯉꯁꯥꯏꯒꯤ ꯂꯩꯉꯥꯛ ꯄꯥꯏꯕꯤꯔꯤꯕꯁꯤꯡꯅ, ꯒꯣꯔꯃꯦꯟ ꯗꯤꯄꯥꯔꯠꯃꯦꯟꯅ ꯑꯩꯈꯣꯏ ꯑꯈꯟꯅꯕ ꯃꯤꯠꯌꯦꯡ, ꯑꯈꯟꯅꯕ ꯏꯅꯤꯁꯤꯌꯦꯇꯤꯞ, ꯏꯟꯀꯔꯦꯖꯁꯤ ꯂꯧꯕꯤꯔꯀꯥꯟꯗ ꯑꯆꯧꯕ ꯊꯧꯗꯥꯡ ꯂꯧꯔꯒꯗꯤ, ꯍꯦꯟꯅ ꯍꯥꯟꯅꯗꯒꯤ ꯂꯧꯔꯤꯕꯗꯨꯒꯤ ꯃꯊꯛꯇ ꯗꯕꯜ ꯇꯥꯏꯝꯁ, ꯇ꯭ꯔꯤꯄꯜ ꯇꯥꯏꯝꯁ ꯂꯧꯔꯒꯗꯤ ꯑꯩꯈꯣꯏꯒꯤ ꯁꯥꯟꯅꯔꯣꯏꯁꯤꯡꯁꯤꯅ ꯍꯦꯟꯅ ꯃꯇꯤꯡ ꯂꯩꯅ ꯑꯩꯈꯣꯏ ꯑꯦꯋꯥꯔꯗ ꯍꯦꯟꯅ ꯄꯨꯔꯛꯄ ꯉꯝꯒꯅꯦꯕ꯫ ꯍꯧꯖꯤꯛ ꯚꯥꯔꯠꯀꯤ ꯁ꯭ꯇꯦꯠꯁꯤꯡꯁꯤꯗ ꯑꯥꯔꯖꯨꯟ ꯑꯦꯋꯥꯔꯗ ꯌꯥꯝꯅ ꯐꯪꯕꯁꯨ ꯑꯩꯈꯣꯏꯒꯤ ꯄꯣꯄꯨꯂꯦꯁꯟꯗ ꯌꯦꯡꯀꯥꯟꯗ, ꯄꯣꯄꯨꯂꯦꯁꯟ ꯔꯦꯁꯤꯌꯣꯁꯤ ꯌꯦꯡꯅꯀꯥꯟꯗꯗꯤ ꯑꯥꯔꯖꯨꯟ ꯑꯦꯋꯥꯔꯗ ꯌꯥꯝ ꯐꯪꯕ, ꯈꯦꯜ ꯔꯠꯅ ꯑꯦꯋꯥꯔꯗ ꯐꯪꯕ ꯅꯣꯔꯠ ꯏꯁꯇ ꯃꯅꯤꯄꯨꯔꯅꯤ, ꯚꯥꯔꯠꯀꯤ ꯃꯅꯨꯡꯗꯁꯨ ꯑꯣꯏꯔꯛꯏꯅꯦꯕ꯫ ꯄꯣꯄꯨꯂꯦꯁꯟ ꯔꯦꯁꯤꯌꯣꯗ ꯌꯦꯡꯀꯥꯟꯗꯗꯤ ꯃꯅꯤꯄꯨꯔꯒꯤ ꯑꯩꯈꯣꯏꯒꯤ ꯄꯣꯄꯨꯂꯦꯁꯟ, ꯖꯣꯒ꯭ꯔꯥꯐꯤꯀꯦꯜ ꯑꯦꯔꯤꯌꯥ ꯑꯃꯗꯤ ꯄꯣꯄꯨꯂꯦꯁꯟꯁꯤ ꯌꯦꯡꯅꯔꯨꯀꯥꯟꯗꯗꯤ ꯏꯟꯗꯤꯌꯥꯒꯤ ꯑꯆꯧ ꯑꯆꯧꯕ ꯄꯣꯄꯨꯂꯦꯁꯟ ꯌꯥꯝ ꯂꯩꯕ, ꯃꯥꯒꯤ ꯖꯣꯒ꯭ꯔꯥꯐꯤꯀꯦꯜ ꯑꯦꯔꯤꯌꯥ ꯌꯥꯝ ꯆꯥꯎ ꯆꯥꯎꯅ ꯂꯩꯕ ꯁꯤꯒ ꯌꯦꯡꯅꯔꯀꯥꯟꯗꯗꯤ ꯑꯩꯈꯣꯏꯒꯤ ꯏꯟꯗꯤꯌꯥꯒꯤ ꯈꯦꯜ ꯔꯠꯅ ꯑꯦꯋꯥꯔꯗ, ꯑꯥꯔꯖꯨꯟ ꯑꯦꯋꯥꯔꯗ, ꯁꯥꯟꯅꯔꯣꯏꯗ ꯄꯤꯔꯤꯕ ꯑꯦꯋꯥꯔꯗ ꯃꯌꯥꯝꯁꯤ ꯄꯥꯛꯇꯛꯅꯅ ꯃꯁꯤꯡ ꯌꯥꯝꯅ ꯐꯪꯕꯁꯦ, ꯒꯣꯜ, ꯑꯩꯈꯣꯏꯒꯤ ꯑꯣꯂꯦꯝꯄꯤꯛ ꯒꯦꯝꯁꯇ, ꯑꯦꯁꯤꯌꯥꯟ ꯒꯦꯝꯗ ꯃꯦꯗꯜ ꯃꯌꯥꯝ ꯑꯃ ꯐꯪꯕꯁꯦ ꯃꯅꯤꯄꯨꯔꯅꯦꯕ, ꯏꯟꯗꯤꯌꯥꯒꯤ ꯑꯣꯏꯅ, ꯅꯣꯔꯠ ꯏꯁꯀꯤ ꯑꯣꯏꯅ꯫ ꯅꯣꯔꯠ ꯏꯁꯇꯤ ꯇꯣꯛꯊꯣꯛꯈꯤꯁꯤ, ꯏꯟꯗꯤꯌꯥꯒꯤ ꯑꯣꯏꯅ ꯑꯣꯏꯔꯤꯕꯅꯦꯕ꯫ ꯑꯗꯨꯅꯗꯤ ꯑꯩꯈꯣꯏ ꯃꯁꯥ ꯃꯁꯥꯅ ꯌꯥꯝ ꯋꯥꯅ ꯍꯣꯠꯅꯖꯔꯒ ꯑꯩꯈꯣꯏ ꯏꯟꯗꯤꯌꯥꯒꯤ ꯑꯆꯧ ꯑꯆꯧꯕ ꯑꯦꯋꯥꯔꯗ ꯃꯌꯥꯝꯁꯨ ꯐꯪꯉꯒ ꯄꯨꯔꯒ ꯂꯥꯛꯏꯕ, ꯚꯥꯔꯠꯀꯤ ꯃꯤꯡꯆꯠ ꯄꯨꯔꯒ ꯂꯥꯛꯏꯕ ꯁꯥꯟꯅꯔꯣꯏꯁꯤꯡꯁꯤ ꯑꯩꯈꯣꯏ ꯈꯨꯗꯤꯡꯃꯛꯅ ꯍꯦꯟꯅ ꯊꯧꯒꯠꯄ, ꯄꯨꯛꯅꯤꯡ ꯊꯧꯒꯠꯄ, ꯊꯧꯅꯥ ꯍꯥꯞꯄꯤꯕ, ꯃꯇꯦꯡ ꯄꯤꯕꯁꯤꯅꯦꯕ ꯃꯊꯧ ꯇꯥꯔꯤꯁꯦ꯫ ꯑꯗꯨꯅꯅꯤ KSAꯅ ꯌꯨꯠ ꯍꯥꯏꯁꯤ ꯐ꯭ꯌꯨꯆꯔ ꯄꯤꯂꯔꯅꯤ ꯍꯥꯏꯅꯔꯤꯕꯁꯤꯗꯩꯗ ꯌꯨꯠꯁꯤꯡꯁꯦ, ꯐ꯭ꯌꯨꯆꯔ ꯄꯤꯂꯔ ꯑꯣꯏꯔꯤꯕ ꯌꯨꯠꯁꯤꯡꯁꯦ ꯇꯤꯟ ꯆꯪꯗꯅꯕ ꯍꯦꯟꯅ ꯃꯇꯤꯡ ꯂꯩꯕ, ꯊꯧꯅꯥ ꯂꯩꯕ, ꯌꯥꯝꯅ ꯚꯦꯂꯨ ꯂꯩꯕ, ꯃꯆꯪ ꯑꯣꯏꯕ ꯌꯨꯠꯁꯤꯡ ꯑꯣꯏꯅꯅꯕꯒꯤꯗꯃꯛꯇꯅꯤ ꯆꯍꯤ 14ꯔꯛ ꯆꯨꯞꯅ ꯆꯠꯊꯔ ꯂꯥꯛꯄꯗꯨ ꯉꯁꯤ ꯍꯧꯗꯣꯛꯄ ꯅꯨꯃꯤꯠ ꯑꯁꯤꯗꯩꯁꯤꯗ KSAꯅ ꯋꯥꯔꯁꯨ ꯋꯥꯅ ꯍꯣꯠꯅ ꯇꯧꯔꯛꯏꯕꯁꯤ꯫ ꯃꯁꯤꯗ ꯑꯩꯈꯣꯏ ꯈꯨꯗꯤꯡꯃꯛꯅ KSAꯕꯨ ꯍꯦꯟꯅ ꯃꯇꯦꯡ ꯄꯥꯡꯐꯝ ꯊꯣꯛꯏ꯫ ꯑꯗꯨꯅ ꯕ꯭ꯔꯤꯇꯤꯁꯀꯤ ꯔꯦꯀꯣꯔꯠꯁꯤꯡꯗꯁꯨ ꯌꯦꯡꯀꯥꯟꯗ, ꯑꯩꯗꯤ ꯔꯦꯀꯣꯔꯠꯁꯤꯡꯁꯦ ꯈꯔ, ꯑꯔꯤ ꯑꯔꯤꯕ ꯔꯦꯀꯣꯔꯠꯁꯤꯡꯁꯤ ꯌꯥꯝ ꯈꯔ ꯅꯩꯅꯖꯩ꯫ ꯑꯗꯨꯅ ꯕ꯭ꯔꯤꯇꯤꯁ ꯃꯆꯥꯁꯤꯡꯁꯤꯅ ꯐꯣꯡꯉꯝꯕ ꯂꯥꯏꯔꯤꯛꯁꯤꯡ, ꯑꯗꯨꯒ ꯃꯈꯣꯏꯅ ꯑꯩꯈꯣꯏꯒꯤ ꯇꯥꯏꯞ, ꯃꯣꯏꯒꯤ ꯇꯥꯏꯞ ꯃꯦꯆꯤꯟꯗ ꯇꯥꯏꯞ ꯇꯧꯔꯒ ꯊꯝꯃꯝꯕ ꯂꯥꯏꯔꯤꯛ ꯑꯣꯏꯅꯗꯤ ꯐꯣꯡꯉꯝꯈꯤꯗ꯭ꯔꯕ, ꯑꯩꯈꯣꯏ ꯑꯟꯄꯕ꯭ꯂꯤꯀꯦꯁꯟꯁꯤꯡ, ꯕ꯭ꯔꯤꯇꯤꯁꯀꯤ ꯔꯦꯀꯣꯔꯠ ꯐꯥꯏꯜꯁꯤꯡ ꯑꯃꯗꯤ ꯃꯣꯏꯒꯤ ꯄꯕ꯭ꯂꯤꯀꯦꯁꯟꯁꯤꯡ ꯌꯦꯡꯀꯥꯟꯗꯗꯤ ꯃꯤꯇꯩ ꯃꯆꯥꯁꯤꯡꯁꯦ ꯑꯁꯨꯛꯀꯤ ꯃꯇꯤꯛ ꯑꯦꯛꯇꯤꯚ ꯑꯣꯏ, ꯁ꯭ꯃꯥꯔꯠ ꯑꯣꯏ, ꯃꯈꯣꯏꯁꯤ ꯌꯥꯝ ꯉꯛꯄ ꯖꯤꯟ ꯈꯔ ꯌꯥꯎꯏ ꯍꯥꯏꯗꯅ ꯔꯦꯀꯣꯔꯠꯁꯤꯡ, ꯕ꯭ꯔꯤꯇꯤꯁꯀꯤ ꯔꯦꯀꯣꯔꯠ ꯐꯥꯏꯜꯁꯤꯡꯁꯤꯗ ꯂꯣꯏ ꯏꯌꯦꯕ꯫ ꯑꯗꯨꯅ ꯉꯁꯥꯏꯒꯤ 1868, 19 ꯅꯠꯇꯕ, 1868 ꯗꯥꯛꯇꯔ ꯔꯣꯕꯥꯔꯠ ꯕ꯭ꯔꯥꯎꯟꯅ ꯄꯣꯂꯤꯇꯤꯀꯦꯜ ꯑꯦꯖꯦꯟ ꯑꯣꯏꯔꯝꯕ ꯃꯇꯝꯗ ꯑꯦꯗꯃꯤꯅꯤꯁꯇ꯭ꯔꯦꯁꯟ ꯔꯤꯄꯣꯔꯠꯁꯤ 1868ꯇ ꯐꯣꯡꯕ ꯑꯦꯗꯃꯤꯅꯤꯁꯇ꯭ꯔꯦꯁꯟ ꯔꯤꯄꯣꯔꯠ ꯇꯨꯗꯩꯗꯨꯗꯐꯥꯎꯗ ꯑꯩꯈꯣꯏꯒꯤ ꯃꯤꯇꯩ ꯃꯆꯥꯁꯤꯡꯁꯤ ꯃꯈꯣꯏꯁꯤꯗ ꯌꯥꯝꯅ ꯑꯉꯛꯄ ꯖꯤꯟ, ꯃꯈꯣꯏꯗ ꯊꯧꯅꯥ ꯂꯩꯕ, ꯍꯣꯠꯅꯕ ꯀꯟꯕ, ꯃꯈꯣꯏ ꯃꯤꯀꯤꯗꯕ, ꯌꯥꯝ ꯁꯥꯊꯤꯕ ꯀꯥꯡꯕꯨꯅꯤ ꯍꯥꯏꯅ ꯏꯌꯦꯕ꯫ ꯑꯗꯨꯅ ꯑꯗꯨꯗ ꯍꯦꯟꯗꯣꯛꯇꯅ ꯁꯥꯟꯅꯔꯣꯏꯁꯤꯡ ꯈꯛꯇꯗ ꯅꯠꯇꯅ ꯑꯩꯈꯣꯏꯅ, ꯑꯩꯈꯣꯏꯗꯤ ꯃꯣꯏ ꯕ꯭ꯔꯤꯇꯤꯁꯁꯤꯡꯗꯨꯅꯤꯀꯣ, ꯑꯩꯈꯣꯏꯅ ꯄ꯭ꯔꯤꯊꯤꯕꯤꯒꯤ ꯃꯥꯂꯦꯝꯒꯤ ꯂꯩꯄꯥꯛ ꯇꯣꯉꯥꯟ ꯇꯣꯉꯥꯟꯕ ꯂꯩꯄꯥꯛꯁꯤꯡꯁꯤ ꯃꯊꯪ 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 ꯂꯧꯁꯜꯂꯒ, ꯑꯣꯀꯨꯄꯥꯏ ꯇꯧꯔꯒ, ꯀꯟꯇ꯭ꯔꯣꯜ ꯇꯧꯔꯒ ꯁꯨꯝ ꯂꯥꯛꯄ ꯊꯦꯡꯅꯔꯛꯄ ꯃꯇꯝꯗ, ꯑꯩꯈꯣꯏꯅ ꯈ꯭ꯋꯥꯏ ꯉꯛꯄꯁꯦ ꯃꯅꯤꯄꯨꯔꯗ ꯂꯩꯕ ꯄꯤꯄꯜꯁꯤꯡꯁꯤ, ꯃꯅꯤꯄꯨꯔꯤ ꯄꯤꯄꯜꯁꯤꯡꯁꯤ, ꯃꯤꯇꯩ ꯃꯆꯥꯁꯤꯡꯁꯤꯃꯨꯛ ꯉꯛꯄꯁꯤ ꯋꯥꯔꯜꯗ ꯂꯩꯇꯦꯅ ꯃꯣꯏꯒꯤ ꯕ꯭ꯔꯤꯇꯤꯁꯀꯤ ꯔꯦꯀꯣꯔꯠꯁꯤꯡꯗ ꯂꯣꯏ ꯏꯔꯝꯃꯦꯕ꯫ ꯃꯣꯏꯃꯨꯛ ꯉꯛꯄꯁꯦ ꯂꯩꯇꯦꯅ꯫ ꯃꯈꯣꯏ ꯆꯤꯡꯂꯣꯟ ꯃꯌꯥꯝꯅ ꯀꯣꯏꯁꯜꯂꯒ ꯁꯤꯗꯩꯁꯤꯗ ꯂꯩꯔꯝ ꯀꯥꯟꯗ ꯇꯧꯔꯝꯃꯤꯁꯤꯗꯤ, ꯑꯁ, ꯃꯈꯣꯏꯗꯤ ꯍꯥꯏꯂꯤ ꯁꯤꯚꯤꯂꯥꯏꯁ ꯑꯣꯏꯕꯅꯤ ꯍꯥꯏꯅ ꯃꯦꯀ꯭ꯂꯣꯛꯅꯁꯨ ꯃꯥꯒꯤ ꯑꯦꯀꯥꯎꯟꯗꯁꯨ ꯏ꯫ ꯃꯦꯀ꯭ꯂꯣꯛ, ꯄꯣꯂꯤꯇꯤꯀꯦꯜ ꯑꯦꯖꯦꯟ ꯃꯦꯀ꯭ꯂꯣꯛꯅꯁꯨ ꯃꯥꯒꯤ ꯑꯦꯀꯥꯎꯟꯗ ꯐꯥꯎꯗ ꯏꯔꯝꯃꯦꯕ꯫ ꯃꯅꯤꯄꯨꯔ ꯆꯪꯉꯛꯅꯕ ꯍꯣꯠꯅꯕꯗ ꯆꯤꯡꯂꯣꯟ ꯃꯌꯥꯝꯁꯤ ꯂꯥꯜꯂꯛꯑꯦ꯫ ꯑꯩꯈꯣꯏ ꯇꯤꯟꯐꯥ ꯀꯥꯛꯐꯩ, ꯃꯦꯂꯔꯤꯌꯥ, ꯆꯤꯡꯒꯤ ꯇꯧꯔꯤꯕ ꯃꯌꯥꯝꯁꯤꯗ ꯊꯦꯡꯅꯔꯀꯥꯟꯗ ꯁꯤ ꯇꯝꯄꯥꯛ ꯌꯧꯁꯜꯂꯀꯥꯟꯗꯗꯤ, ꯑꯁ, ꯃꯣꯏꯁꯤꯗꯤ ꯑꯉꯛꯄ ꯁꯪꯁꯥꯔ ꯁꯣꯁꯥꯏꯇꯤ ꯈꯨꯟꯅꯥꯏ ꯑꯃ ꯂꯩꯔꯝꯃꯤꯅ꯫ ꯃꯤꯇꯩ ꯅꯨꯄꯤꯁꯤꯡꯁꯤ, ꯑꯁ, ꯌꯥꯝ ꯍꯣꯠꯅꯕ ꯀꯜꯂꯤ, ꯁꯨꯕ ꯅꯣꯝꯕ ꯌꯥꯝ ꯀꯜꯂꯤ, ꯃꯁꯥ ꯌꯥꯝ ꯅꯥꯜꯂꯤ꯫ ꯃꯤꯇꯩ ꯅꯨꯄꯥꯁꯤꯡꯁꯤ ꯌꯥꯝ ꯑꯦꯛꯇꯤꯚ ꯑꯣꯏ, ꯁ꯭ꯃꯥꯔꯠ ꯑꯣꯏ꯫ ꯃꯣꯏ ꯁꯥꯟꯅ ꯈꯣꯠꯅꯕꯗ ꯃꯣꯏꯒꯤ ꯒꯦꯝ ꯑꯦꯟ ꯁ꯭ꯄꯣꯔꯠꯇ, ꯌꯨꯕꯤ ꯂꯥꯛꯄꯤꯗ, ꯁꯒꯣꯜ ꯀꯥꯡꯖꯩꯗ, ꯈꯣꯡ ꯀꯥꯡꯖꯩꯗ ꯃꯣꯏꯁꯤ ꯌꯥꯝꯅ ꯇꯝꯖꯤꯟꯅꯤꯡꯉꯥꯏ ꯑꯣꯏ ꯍꯥꯏꯅ ꯕ꯭ꯔꯤꯇꯤꯁ ꯑꯣꯐꯤꯁꯥꯔꯁꯤꯡꯁꯤꯅ ꯉꯛꯑꯦ꯫ ꯃꯣꯏꯃꯨꯛ ꯉꯛꯄꯁꯤ ꯄ꯭ꯔꯤꯊꯤꯕꯤꯗ ꯖꯥꯇꯤ ꯑꯝꯇ ꯂꯩꯇꯦꯅ ꯃꯣꯏꯅ ꯍꯥꯏ, ꯕ꯭ꯔꯤꯇꯤꯁ ꯔꯦꯀꯣꯔꯠꯁꯤꯡꯗ꯫ ꯑꯗꯨꯃꯥꯏꯅ ꯇꯧꯗꯅ ꯑꯩꯈꯣꯏꯗ ꯏꯟꯕꯣꯔꯟ ꯀ꯭ꯋꯥꯂꯤꯇꯤ ꯑꯣꯏꯅ ꯐꯨꯝꯃꯒ, ꯑꯩꯈꯣꯏꯒꯤ extra ordinary quality, inborn quality ꯑꯣꯏꯅ ꯌꯥꯎꯖꯔꯕ ꯑꯩꯈꯣꯏꯒꯤ ꯈꯨꯟꯅꯥꯏ, ꯑꯩꯈꯣꯏꯒꯤ ꯐꯨꯔꯨꯞ ꯑꯁꯤꯗ, ꯑꯁꯤꯒꯨꯝꯕ ꯐꯨꯔꯨꯞꯁꯤꯡꯁꯤꯒꯤ ꯃꯇꯤꯡ ꯊꯧꯅꯥꯁꯦ ꯂꯥꯟꯅ ꯂꯥꯟꯅ ꯆꯠꯈꯤꯕ ꯇꯥꯔꯦ꯫ ꯇꯣꯉꯥꯟ ꯇꯣꯉꯥꯟꯕ ꯑꯩꯈꯣꯏꯒꯤ ꯔꯤꯂꯤꯖꯟꯒꯤ, ꯀꯜꯆꯔꯒꯤ ꯑꯣꯏꯕ ꯍꯦꯟꯅ ꯄꯩꯁꯥ ꯆꯪꯍꯟꯕ, ꯍꯦꯟꯅ ꯃꯇꯝ ꯃꯥꯡꯍꯟꯕ, ꯇꯣꯉꯥꯟ ꯇꯣꯉꯥꯟꯕ ꯐꯦꯁꯇꯤꯚꯦꯜꯁꯤꯡꯁꯤꯗꯒꯤ ꯑꯐꯕ ꯃꯥꯏꯀꯩꯗ, ꯑꯆꯨꯝꯕ ꯃꯥꯏꯀꯩꯗ ꯄꯨꯔꯛꯅꯅꯕ ꯍꯣꯠꯅꯕꯗ ꯆꯍꯤ 14ꯔꯛ ꯁꯨꯅ ꯋꯥꯖꯔꯛꯄ, ꯆꯦꯟꯖꯔꯛꯂꯕ KSAꯅ ꯉꯁꯤꯗꯤ ꯑꯩꯈꯣꯏ ꯅꯣꯔꯠ ꯏꯁꯇ, ꯚꯥꯔꯠꯀꯤ ꯃꯐꯝꯗ, ꯚꯥꯔꯠꯀꯤ ꯁ꯭ꯇꯦꯠ ꯈꯨꯗꯤꯡꯃꯛꯇ ꯑꯃꯗꯤ ꯅꯣꯔꯠ ꯏꯁꯀꯤ ꯁ꯭ꯇꯦꯠ ꯈꯨꯗꯤꯡꯃꯛꯇ KSAꯅ ꯁꯤꯒꯨꯝꯕ ꯌꯥꯝꯅ ꯃꯃꯜ ꯅꯥꯏꯕ ꯑꯈꯟꯅꯕ ꯁ꯭ꯄꯣꯔꯠ ꯐꯦꯁꯇꯤꯚꯦꯜ ꯑꯃ ꯄꯥꯡꯊꯣꯛꯄꯤꯔꯛꯄ ꯑꯣꯏꯕꯁꯦ, ꯇꯨꯡꯗꯁꯨ KSAꯒꯤ ꯃꯍꯩꯔꯣꯏꯁꯤꯡ, KSAꯒ ꯃꯔꯤ ꯂꯩꯅꯔꯤꯕ ꯑꯦꯗꯚꯥꯏꯖꯔꯁꯤꯡ, ꯑꯣꯖꯥꯁꯤꯡ ꯑꯃꯗꯤ ꯉꯁꯤꯒꯤ ꯐꯝꯕꯥꯛꯀꯤ ꯂꯩꯇꯦꯡ ꯑꯣꯏꯅ ꯂꯦꯡꯖꯟꯕꯤꯔꯤꯕ ꯃꯃꯜ ꯌꯥꯝꯂꯕ ꯏꯆꯤꯟ ꯏꯅꯥꯎꯁꯤꯡ, ꯑꯣꯖꯥꯁꯤꯡꯕꯨꯁꯨ ꯇꯥꯏꯕꯪ ꯁꯦꯝꯕ ꯃꯄꯨꯅ ꯍꯦꯟꯅ ꯇꯨꯡꯗ ꯆꯥꯎꯈꯠ ꯐꯒꯠꯄ, ꯍꯦꯟꯅ ꯃꯉꯝ ꯁꯥꯟꯕ, ꯊꯧꯅꯥ ꯂꯩꯕ, ꯑꯁꯣꯏ ꯑꯉꯥꯝ ꯌꯥꯎꯗꯕ ꯄꯨꯝꯅꯃꯛ ꯉꯥꯛꯊꯣꯛꯄꯤꯕꯒ ꯂꯣꯏꯅꯅ ꯃꯥꯡꯗ ꯆꯪꯁꯤꯟꯕ ꯉꯝꯕ ꯑꯣꯏꯔꯁꯅꯨ ꯍꯥꯏꯗꯨꯅ ꯑꯩꯍꯥꯛꯀꯤ ꯃꯥꯏꯀꯩꯗꯒꯤ ꯌꯥꯏꯐ ꯄꯥꯎꯖꯦꯜ ꯑꯗꯨꯃ ꯄꯤꯖꯔꯤ꯫ ꯁꯤ ꯍꯥꯏꯔꯒ ꯑꯩ ꯇꯦꯟꯁꯤꯟꯖꯔꯦ꯫ ꯊꯥꯒꯠꯆꯔꯤ ꯑꯣꯖꯥ꯫ ꯃꯤꯡ ꯑꯣꯏꯅ ꯄꯟꯖꯕꯗ ꯑꯣꯖꯥ ꯑꯀꯥꯝ ꯂꯥꯡꯒꯣꯜ, ꯑꯦꯗꯚꯥꯏꯖꯔ ꯁꯤꯀꯣꯕꯨ ꯃꯔꯨꯑꯣꯏꯕ ꯋꯥꯐꯝ ꯀꯌꯥ ꯑꯃꯈꯛ KSAꯒꯤꯗꯃꯛꯇ ꯊꯝꯕꯤꯔꯝꯕꯒꯤꯗꯃꯛꯇ ꯊꯥꯒꯠꯆꯔꯤ꯫ ꯂꯣꯏꯅꯅ ꯁ꯭ꯄꯦꯁꯦꯜ ꯏꯟꯚꯥꯏꯇꯤꯁꯤꯡꯒꯤ ꯃꯔꯛꯇ ꯑꯔꯣꯏꯕ ꯋꯥꯉꯥꯡꯂꯣꯏ ꯑꯣꯏꯅ ꯀꯧꯁꯤꯟꯖꯔꯤ꯫ ꯃꯤꯡ ꯑꯣꯏꯅ ꯄꯟꯖꯔꯕꯗ ꯑꯣꯖꯥ ꯖꯣꯏꯆꯟꯗ꯭ꯔ ꯀꯣꯟꯊꯧꯖꯝ, Chairman, Justice Committee on Anglo-Manipur War 1891ꯕꯨ ꯉꯁꯤꯒꯤ ꯊꯧꯔꯝ ꯑꯁꯤꯒ ꯃꯔꯤ ꯂꯩꯅꯅ ꯇꯦꯟꯇꯛꯄ ꯋꯥꯐꯝ ꯈꯔꯗꯪ ꯊꯝꯕꯤꯅꯕ ꯀꯧꯁꯤꯟꯖꯔꯤ꯫ ꯑꯍꯥꯟꯕꯃꯛꯇꯗ ꯉꯁꯤ 14 ꯀꯪꯂꯩ ꯃꯦꯒꯥ ꯁ꯭ꯄꯣꯔꯠꯁ ꯐꯦꯁꯇꯤꯚꯦꯜ 2026ꯇ ꯗꯥꯏꯁꯇ ꯂꯦꯡꯈꯠꯄꯤꯔꯤꯕ ꯃꯤꯡ ꯑꯣꯏꯅ ꯄꯟꯖꯔꯕꯗ ꯂꯧꯔꯦꯝꯕꯝ ꯔꯥꯃꯦꯁꯣꯔ ꯃꯩꯇꯩ, ꯑꯣꯅꯔꯦꯕꯜ MLA ꯀꯦꯔꯥꯎ ACꯕꯨ ꯑꯍꯥꯟꯕꯃꯛꯇꯗ ꯏꯀꯥꯏ ꯈꯨꯝꯅꯕꯒ ꯂꯣꯏꯅꯅ ꯏꯈꯣꯡ ꯅꯣꯟꯅ ꯈꯨꯔꯨꯝꯖꯔꯤ꯫ ꯉꯁꯤꯒꯤ ꯑꯁꯤꯒꯨꯝꯂꯕ ꯀꯪꯂꯩ ꯃꯦꯒꯥ ꯁ꯭ꯄꯣꯔꯠꯁ ꯐꯦꯁꯇꯤꯚꯦꯜ ꯑꯁꯤꯗ ꯊꯧꯔꯝ ꯃꯄꯨ ꯑꯣꯏꯕꯤꯔꯤꯕ ꯑꯩꯒꯤ ꯏꯅꯥꯎ ꯁꯦꯔꯥꯝ ꯍꯦꯝꯖꯤꯠ ꯃꯩꯇꯩ, ꯄ꯭ꯔꯁꯤꯗꯦꯟ, ꯀꯪꯂꯩꯄꯥꯛ ꯁ꯭ꯇꯨꯗꯦꯟꯠ ꯑꯦꯁꯣꯁꯤꯌꯦꯁꯟꯕꯨꯁꯨ ꯏꯀꯥꯏ ꯈꯨꯝꯅꯕꯒ ꯂꯣꯏꯅꯅ ꯏꯈꯣꯡ ꯅꯣꯟꯅ ꯈꯨꯔꯨꯝꯖꯔꯤ꯫ ꯉꯁꯤꯒꯤ ꯒꯦꯁ ꯑꯣꯐ ꯑꯣꯅꯔꯗ ꯂꯦꯡꯁꯤꯟꯕꯤꯔꯤꯕ ꯁꯥꯔ ꯅꯥꯎꯔꯦꯝ ꯄ꯭ꯔꯕꯤꯟ ꯁꯤꯡ, IAS, Secretary, Yes, Government of Manipurꯕꯨꯁꯨ ꯏꯀꯥꯏ ꯈꯨꯝꯅꯕꯒ ꯂꯣꯏꯅꯅ ꯏꯈꯣꯡ ꯅꯣꯟꯅ ꯈꯨꯔꯨꯝꯖꯔꯤ꯫ ꯉꯁꯤꯒꯤ ꯒꯦꯁ ꯑꯣꯐ ꯑꯣꯅꯔꯗ ꯂꯦꯡꯁꯤꯟꯕꯤꯔꯤꯕ ꯊꯤꯡꯉꯨꯖꯝ ꯔꯥꯃꯦ, President, the All Yairipok Eastern Timbers Merchant Association, ꯑꯣꯖꯥꯕꯨꯁꯨ ꯏꯀꯥꯏ ꯈꯨꯝꯅꯕꯒ ꯂꯣꯏꯅꯅ ꯏꯈꯣꯡ ꯅꯣꯟꯅ ꯈꯨꯔꯨꯝꯖꯔꯤ꯫ ꯂꯣꯏꯅꯅ ꯉꯁꯤꯒꯤ ꯑꯁꯤꯒꯨꯝꯂꯕ ꯀꯪꯂꯩ ꯃꯦꯒꯥ ꯁ꯭ꯄꯣꯔꯠꯁ ꯐꯦꯁꯇꯤꯚꯦꯜ ꯍꯧꯗꯣꯛꯄꯒꯤ ꯊꯧꯔꯝ ꯑꯁꯤꯗ ꯂꯦꯡꯕꯤꯔꯛꯂꯤꯕ ꯑꯍꯜ ꯂꯃꯟ, ꯂꯥꯏ ꯒꯨꯔꯨ, ꯏꯃꯥ ꯏꯕꯦꯜ, ꯑꯣꯖꯥꯁꯤꯡ ꯑꯃꯗꯤ ꯁꯥꯇ꯭ꯔꯁꯤꯡ, ꯂꯣꯏꯅꯅ ꯑꯩꯈꯣꯏꯒꯤ ꯃꯦꯗꯤꯌꯥꯒꯤ ꯏꯆꯤꯜ ꯏꯅꯥꯎ ꯄꯨꯟꯅ ꯁꯨꯞꯆꯟꯖꯔꯒ ꯏꯀꯥꯏ ꯈꯨꯝꯅꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯀꯪꯂꯩ ꯃꯦꯒꯥ ꯁ꯭ꯄꯣꯔꯠꯁ ꯐꯦꯁꯇꯤꯚꯦꯜ ꯀꯔꯤꯒꯤꯗꯃꯛꯇ ꯃꯅꯤꯄꯨꯔꯗ ꯀꯪꯂꯩꯄꯥꯛ ꯏꯁꯇꯨꯗꯦꯟ ꯑꯦꯁꯣꯁꯤꯌꯦꯁꯟꯅ ꯁꯤꯜꯂꯤꯕꯅꯣ ꯍꯥꯏꯕꯗꯣ ꯑꯩꯈꯣꯏ ꯃꯤꯌꯥꯝꯗ ꯀꯤ ꯅꯣꯠ ꯑꯦꯗ꯭ꯔꯦꯁꯇ ꯊꯝꯕꯤꯈ꯭ꯔꯦ꯫ ꯃꯗꯨꯅ ꯇꯥꯛꯄꯗꯤ ꯃꯅꯤꯄꯨꯔꯁꯤ ꯑꯩꯈꯣꯏ ꯇꯁꯦꯡꯅ ꯃꯇꯤꯡ ꯂꯩꯕ, ꯃꯄꯥꯡꯒꯜ ꯀꯟꯕ ꯃꯅꯤꯄꯨꯔ ꯑꯃ ꯑꯣꯏꯁꯤ ꯍꯥꯏꯕꯅꯤ꯫ ꯑꯩꯈꯣꯏ ꯑꯔꯦꯝꯕꯗ ꯃꯇꯝ ꯃꯥꯡꯍꯟꯒꯗꯕ ꯃꯗꯨ ꯀꯥꯏꯊꯣꯛꯑꯒ ꯑꯩꯈꯣꯏ ꯁ꯭ꯄꯣꯔꯠꯁꯇ ꯃꯤꯠꯌꯦꯡ ꯆꯪꯉꯒ ꯁ꯭ꯄꯣꯔꯠꯁꯇ ꯑꯩꯈꯣꯏ ꯇꯁꯦꯡꯅ ꯃꯇꯤꯡ ꯂꯩꯔꯒꯗꯤ ꯑꯩꯈꯣꯏ ꯃꯅꯤꯄꯨꯔꯁꯦ ꯃꯄꯥꯡꯒꯜ ꯀꯟꯕ ꯃꯅꯤꯄꯨꯔ ꯑꯣꯏꯒꯅꯤ ꯍꯥꯏꯕꯒꯤ ꯋꯥꯈꯜꯂꯣꯟꯗ ꯀꯪꯂꯩꯄꯥꯛ ꯁ꯭ꯇꯨꯗꯦꯟ ꯑꯦꯁꯣꯁꯤꯌꯦꯁꯟꯅ ꯀꯪꯂꯩ ꯃꯦꯒꯥ ꯁ꯭ꯄꯣꯔꯠ ꯁꯤꯟꯕꯅꯤ ꯍꯥꯏꯕꯁꯦ ꯑꯩ ꯃꯤꯌꯥꯝꯗ ꯊꯝꯖꯒꯦ꯫ ꯑꯗꯨꯒ ꯑꯩꯈꯣꯏ ꯉꯁꯤꯗꯤ ꯁ꯭ꯄꯣꯔꯠꯁ ꯍꯥꯏꯕꯁꯤ ꯃꯅꯤꯄꯨꯔꯕꯨ ꯃꯁꯛ ꯇꯥꯛꯏꯕ, ꯏꯟꯗꯤꯌꯥꯕꯨ ꯃꯁꯛ ꯇꯥꯛꯏꯕ ꯈ꯭ꯋꯥꯏꯗꯒꯤ ꯑꯩꯈꯣꯏꯒꯤ ꯃꯔꯨ ꯑꯣꯏꯕ ꯑꯃ ꯑꯣꯏꯔꯦ꯫ ꯑꯗꯨ ꯑꯣꯏꯕ ꯇꯥꯔꯒꯗꯤ ꯑꯩꯈꯣꯏ ꯁ꯭ꯄꯣꯔꯠꯁꯃꯦꯟꯁꯤꯡ ꯑꯁꯦ ꯑꯩꯈꯣꯏ ꯀꯃꯥꯏꯅ ꯇꯧꯅ ꯍꯦꯟꯅ ꯐꯒꯠꯍꯟꯒꯗꯒꯦ ꯍꯥꯏꯕꯁꯦ ꯑꯩꯈꯣꯏ ꯉꯁꯤꯒꯤ ꯂꯩꯉꯥꯛ ꯑꯃꯗꯤ ꯉꯁꯤꯒꯤ ꯗꯤꯄꯥꯔꯠꯃꯦꯟꯗ ꯂꯩꯔꯤꯕꯁꯤꯡꯅ ꯃꯨꯟꯅ ꯑꯩꯈꯣꯏ ꯇꯁꯦꯡꯅ ꯍꯦꯟꯅ ꯐꯍꯟꯅꯅꯕ ꯋꯥꯈꯜꯂꯣꯟ ꯊꯥꯗꯕ ꯃꯇꯝ ꯌꯧꯔꯦ ꯍꯥꯏꯕꯗꯨ ꯊꯝꯖꯒꯦ꯫ ꯃꯔꯝꯗꯤ ꯀꯔꯤꯒꯤꯅꯣ ꯍꯥꯏꯕ ꯃꯇꯝꯗ ꯏꯟꯗꯤꯌꯥꯒꯤ ꯃꯅꯤꯄꯨꯔꯁꯦ ꯁ꯭ꯄꯣꯔꯠꯁꯀꯤ ꯄꯥꯋꯔ ꯍꯥꯎꯁꯅꯦ ꯍꯥꯏ꯫ ꯑꯗꯨ ꯑꯣꯏꯕ ꯇꯥꯔꯒꯗꯤ ꯊꯪꯅꯕ ꯑꯁꯥꯝꯗ ꯄꯤꯔꯤꯕ ꯁ꯭ꯄꯣꯔꯠꯁꯃꯦꯟꯁꯤꯡꯗ ꯄꯤꯔꯤꯕ ꯃꯈꯣꯏꯒꯤ ꯈꯨꯗꯣꯡꯆꯥꯕꯁꯤꯡ ꯑꯁꯦ ꯑꯩꯈꯣꯏ ꯃꯅꯤꯄꯨꯔꯗꯁꯨ ꯍꯦꯟꯅ ꯄꯤꯕ ꯃꯊꯧ ꯇꯥꯏ ꯍꯥꯏꯕ ꯋꯥꯐꯝ ꯑꯗꯨꯅꯤ꯫ ꯑꯗꯨꯒꯤ ꯃꯊꯛꯇ ꯃꯈꯣꯏꯗ ꯄꯤꯔꯤꯕ ꯈꯨꯗꯣꯡꯆꯥꯕꯁꯤꯒꯤ ꯃꯊꯛꯇ ꯑꯩꯈꯣꯏꯒꯤ ꯃꯄꯥꯟꯗ ꯂꯩꯔꯤꯕ ꯁ꯭ꯄꯣꯔꯠꯁ ꯄ꯭ꯂꯦꯌꯔꯁꯤꯡ ꯃꯅꯤꯄꯨꯔꯗ ꯀꯧꯁꯤꯜꯂꯒ ꯃꯈꯣꯏ ꯃꯈꯣꯏꯒꯤ ꯆꯥꯅꯕ ꯊꯕꯛ ꯄꯤꯔꯒ ꯑꯩꯈꯣꯏ ꯃꯅꯤꯄꯨꯔꯁꯦ ꯍꯦꯟꯅ ꯃꯇꯤꯡ ꯂꯩꯕ, ꯍꯥꯏꯕꯗꯤ ꯉꯁꯤꯗꯤ ꯏꯟꯗꯤꯌꯥꯅ ꯄꯥꯋꯔ ꯍꯥꯎꯁ ꯍꯥꯏꯁꯦ ꯀꯔꯤꯒꯤꯗꯃꯛꯇ ꯊꯣꯜꯂꯤꯕꯅꯣ? ꯑꯗꯨ ꯑꯣꯏꯕ ꯇꯥꯔꯗꯤ ꯏꯚꯦꯟ ꯈꯔꯗ ꯑꯩꯈꯣꯏꯒꯤ ꯈ꯭ꯋꯥꯏꯗꯒꯤ ꯆꯥꯟꯅꯕ ꯍꯩꯊꯣꯏ ꯁꯤꯡꯊꯣꯏꯕ ꯂꯩꯕꯒꯤꯗꯃꯛꯇ ꯏꯟꯗꯤꯌꯥꯅ ꯄꯥꯋꯔ ꯍꯥꯎꯁ ꯍꯥꯏꯅ ꯄꯤꯔꯦ꯫ ꯃꯁꯤꯗ ꯍꯦꯟꯅ ꯍꯦꯟꯒꯠꯅꯅꯕ ꯍꯣꯠꯅꯕꯗ ꯑꯩꯈꯣꯏ ꯁ꯭ꯄꯣꯔꯠꯁ ꯗꯤꯄꯥꯔꯠꯃꯦꯟ ꯑꯃꯗꯤ ꯃꯔꯤ ꯂꯩꯅꯕꯁꯤꯡꯅ ꯃꯊꯧ ꯇꯥꯏ ꯍꯥꯏꯕ ꯋꯥꯐꯝ ꯑꯗꯨꯅꯤ꯫ ꯑꯗ ꯑꯩꯈꯣꯏꯅ ꯊꯝꯖꯅꯤꯡꯉꯤꯗꯤ ꯁ꯭ꯄꯣꯔꯠꯁ ꯄ꯭ꯂꯦꯌꯔꯁꯦ ꯈ꯭ꯋꯥꯏꯗꯒꯤ ꯃꯥꯒ ꯅꯛꯅꯕꯁꯦ ꯀꯔꯤꯅꯣ? ꯗꯤꯁꯤꯄ꯭ꯂꯤꯟ꯫ ꯍꯥꯏꯗꯤ ꯂꯝꯆꯠ ꯁꯥꯖꯠ, ꯃꯥꯒꯤ ꯗꯤꯁꯤꯄ꯭ꯂꯤꯟ ꯌꯥꯎꯗꯕ ꯁ꯭ꯄꯣꯔꯠꯁ ꯄ꯭ꯂꯦꯌꯔ ꯑꯗꯨꯗꯤ ꯑꯩꯈꯣꯏ ꯁ꯭ꯄꯣꯔꯠꯁꯀꯤ ꯌꯦꯛꯅꯕꯅꯤ ꯍꯥꯏꯅ ꯊꯝꯖꯒꯦ꯫ ꯃꯔꯝꯗꯤ ꯀꯔꯤꯒꯤꯅꯣ ꯍꯥꯏꯕ ꯃꯇꯝꯗ, ꯁ꯭ꯄꯣꯔꯠꯁ ꯇꯧꯕ ꯃꯇꯝꯗ ꯑꯩꯈꯣꯏꯒꯤ ꯏꯔꯝꯗꯝ ꯑꯁꯤꯗ ꯉꯁꯤ ꯍꯧꯒꯠꯂꯛꯂꯤꯕ ꯅꯍꯥꯁꯤꯡꯅ ꯃꯈꯣꯏꯒꯤ ꯋꯥꯉꯥꯡ ꯁꯉꯥꯡ ꯇꯧꯊꯣꯔꯛꯄ ꯊꯕꯛꯁꯤꯡꯗ ꯀꯥꯏꯔꯤꯕꯁꯤꯡ ꯑꯁꯦ ꯃꯁꯤ ꯁ꯭ꯄꯣꯔꯠꯁꯇ ꯈꯣꯡ ꯊꯥꯡꯉꯒꯗꯤ ꯍꯦꯟꯅ ꯗꯤꯁꯤꯄ꯭ꯂꯤꯟ ꯐꯖꯕ, ꯋꯥꯉꯥꯡ ꯁꯉꯥꯡ ꯐꯖꯕ, ꯊꯛꯁꯤ ꯈꯥꯁꯤ, ꯃꯊꯛ ꯊꯣꯡꯕꯗ ꯀꯃꯥꯏ ꯉꯥꯡꯒꯅꯤ, ꯃꯈꯥ ꯊꯣꯡꯕꯗ ꯀꯃꯥꯏ ꯉꯥꯡꯒꯅꯤ ꯍꯥꯏꯕ ꯋꯥꯈꯜꯂꯣꯟ ꯁꯤꯗꯩꯁꯤꯗ ꯍꯦꯟꯅꯁꯨ ꯐꯒꯠꯄ ꯑꯣꯏꯒꯅꯤ ꯍꯥꯏꯕ ꯋꯥꯐꯝ ꯑꯗꯨꯅꯤ꯫ ꯃꯔꯝ ꯑꯗꯨꯅ ꯑꯩꯈꯣꯏ ꯇꯁꯦꯡꯅ ꯁ꯭ꯄꯣꯔꯠꯁ ꯐꯅꯃꯛ ꯍꯩꯔꯒꯁꯨ ꯅꯤꯁꯥꯅ ꯂꯥꯏꯆꯨꯔꯕ ꯃꯤ ꯑꯗꯨꯗꯤ ꯃꯥ ꯁꯨꯡꯁꯣꯏ ꯁꯣꯏꯗꯅ ꯁ꯭ꯄꯣꯔꯠꯁꯇꯨ ꯃꯥꯏ ꯄꯥꯛꯑꯣꯏ꯫ ꯃꯔꯝ ꯑꯗꯨꯅ ꯑꯩꯈꯣꯏ ꯂꯝꯆꯠ ꯁꯥꯖꯠ ꯍꯥꯏꯕꯁꯤꯁꯨ ꯌꯥꯝꯅ ꯏꯝꯄꯣꯔꯇꯦꯟ ꯑꯣꯏ꯫ ꯑꯗꯨꯅ ꯑꯩꯈꯣꯏ ꯃꯤꯑꯣꯏꯕ ꯑꯩꯈꯣꯏꯁꯦ ꯍꯤꯡꯉꯤꯉꯩ ꯃꯇꯝꯗ ꯑꯐꯕ ꯊꯕꯛ ꯇꯧꯔꯝꯕ ꯃꯊꯧ ꯇꯥꯏ꯫ ꯑꯐꯕ ꯊꯕꯛ ꯇꯧꯔꯒ ꯑꯩꯈꯣꯏꯒꯤ ꯍꯤꯡꯉꯤꯉꯩ ꯃꯇꯝꯗ ꯅꯨꯡꯁꯤ ꯆꯥꯟꯅꯅ ꯂꯩꯔꯒ ꯑꯩꯈꯣꯏ ꯏꯃꯥ ꯂꯩꯕꯥꯛ ꯃꯅꯤꯄꯨꯔꯕꯨꯁꯨ ꯃꯥꯂꯦꯝꯒꯤ ꯐꯝꯄꯥꯛꯇ ꯇꯥꯛꯄ ꯉꯝꯕ ꯀꯥꯟꯗꯗ ꯑꯩꯈꯣꯏ ꯃꯤ ꯑꯃ ꯑꯣꯏꯅ ꯄꯣꯛꯄꯒꯤ ꯃꯍꯩ ꯌꯥꯜꯂꯦ ꯍꯥꯏꯒꯗꯕꯅꯤ꯫ ꯑꯗꯨ ꯑꯣꯏꯕ ꯇꯥꯔꯒꯗꯤ ꯍꯧꯒꯠꯂꯛꯂꯤꯕ ꯌꯨꯠꯁꯤꯡꯅ ꯍꯤꯡꯉꯤꯉꯩ ꯃꯇꯝꯗ ꯑꯐꯕ ꯊꯕꯛ ꯇꯧꯁꯤ, ꯐꯠꯇꯕ ꯊꯕꯛ ꯇꯧꯒꯨꯝꯁꯤ, ꯍꯛꯆꯥꯡ ꯐꯍꯟꯁꯤ, ꯃꯥꯂꯦꯝꯒꯤ ꯐꯝꯕꯥꯛꯊꯛꯇ ꯃꯅꯤꯄꯨꯔ ꯃꯁꯛ ꯇꯥꯛꯄꯗ ꯑꯆꯧꯕ ꯊꯧꯗꯥꯡ ꯂꯧꯃꯤꯟꯅꯁꯤ ꯍꯥꯏꯕ ꯋꯥꯈꯜꯂꯣꯟ ꯑꯗꯣ ꯑꯩ ꯃꯤꯌꯥꯝꯗ ꯊꯝꯖꯒꯦ꯫ ꯑꯗꯣ ꯉꯁꯤ ꯏꯄꯥ ꯏꯄꯨꯁꯤꯡꯅ ꯍꯥꯏꯔꯤꯕ ꯉꯁꯤ ꯁꯒꯣꯜ ꯀꯥꯡꯖꯩ, ꯄꯣꯂꯣ, ꯉꯁꯤꯗꯤ ꯏꯄꯥ ꯏꯄꯨꯁꯤꯡꯅ ꯊꯝꯂꯝꯕꯗꯣ ꯃꯥꯂꯦꯝꯗ ꯈꯨꯗꯣꯜ ꯇꯝꯕ ꯉꯝꯃꯦꯕ꯫ ꯁꯤ ꯑꯩꯈꯣꯏ ꯏꯄꯥ ꯏꯄꯨ ꯍꯥꯛꯇꯛꯇꯒꯤ ꯑꯩꯈꯣꯏꯒꯤ ꯁ꯭ꯀꯤꯜ ꯂꯩꯕ, ꯍꯩꯊꯣꯏ ꯁꯤꯡꯊꯣꯏꯕ ꯇꯧꯕ ꯉꯝꯕꯁꯦ ꯑꯩꯈꯣꯏ ꯏꯄꯥ ꯏꯄꯨ ꯍꯥꯛꯇꯛꯇꯒꯤ ꯉꯁꯤ ꯐꯥꯎꯕꯗ ꯂꯩꯔꯛꯄꯗꯨꯅ ꯃꯔꯝ ꯑꯣꯏꯔꯒ ꯉꯁꯤꯗꯤ ꯃꯥꯂꯦꯝꯒꯤ ꯊꯥꯛꯇ ꯁ꯭ꯄꯣꯔꯠꯁꯅ ꯏꯟꯗꯤꯌꯥꯕꯨ ꯃꯁꯛ ꯇꯥꯛꯄꯗ, ꯃꯅꯤꯄꯨꯔꯕꯨ ꯃꯁꯛ ꯇꯥꯛꯄꯗ ꯃꯅꯤꯄꯨꯔꯒꯤ ꯍꯧꯒꯠꯂꯛꯂꯤꯕ ꯌꯨꯠꯁꯤꯡꯅ ꯂꯧꯔꯤꯕ ꯊꯧꯗꯥꯡꯁꯦ ꯏꯀꯥꯏ ꯈꯨꯝꯅꯅꯤꯡꯉꯥꯏ ꯑꯣꯏ꯫ ꯃꯔꯝ ꯑꯗꯨꯅ ꯁ꯭ꯄꯣꯔꯠꯁꯇ ꯃꯤꯠꯌꯦꯡ ꯆꯪꯉꯗꯤ, ꯁ꯭ꯄꯣꯔꯠꯁꯇ ꯑꯩꯈꯣꯏꯅ ꯊꯥꯗꯒꯗꯕ ꯗꯤꯄꯥꯔꯠꯃꯦꯟꯒꯤ ꯁꯥꯏꯠꯇꯒꯤ, ꯃꯔꯤ ꯂꯩꯅꯕ ꯒꯚꯔꯟꯃꯦꯟꯒꯤ ꯁꯥꯏꯠꯇꯒꯤ ꯑꯍꯦꯟꯕ ꯊꯥꯗꯔꯒ ꯁ꯭ꯄꯣꯔꯠꯁꯁꯦ ꯃꯄꯨꯡ ꯐꯥꯕ, ꯍꯥꯟꯅ ꯂꯩꯔꯤꯕꯁꯤꯗꯒꯤ ꯑꯃꯨꯛ ꯍꯦꯟꯅ ꯃꯄꯥꯡ ꯀꯟꯕ ꯑꯣꯏꯍꯟꯁꯤ ꯍꯥꯏꯕꯗꯣ ꯉꯁꯤꯒꯤ ꯃꯤꯐꯝ ꯑꯁꯤꯗ ꯊꯝꯖꯒꯦ꯫ ꯑꯔꯣꯏꯕ ꯑꯣꯏꯅ ꯊꯝꯖꯅꯤꯡꯕꯁꯦ, ꯏꯔꯝꯗꯝ ꯀꯪꯂꯩꯄꯥꯛ ꯃꯅꯤꯄꯨꯔꯁꯦ ꯑꯩꯈꯣꯏ ꯇꯁꯦꯡꯅ ꯆꯤꯡꯂꯣꯟ ꯃꯥꯄꯟꯅ ꯀꯣꯏꯁꯤꯜꯂꯒ ꯂꯩꯕ, ꯑꯗꯨꯒ ꯌꯥꯝꯅ ꯀꯝꯃꯨꯅꯤꯇꯤ ꯀꯌꯥꯅ ꯈꯨꯟꯗꯥꯕ, ꯅꯨꯡꯁꯤ ꯆꯥꯟꯅꯅ ꯂꯩꯕ ꯂꯝꯗꯝ ꯑꯁꯦ, ꯃꯁꯤꯕꯨ ꯀꯥꯏꯗꯅ ꯊꯝꯅꯅꯕꯒꯤꯗꯃꯛꯇ ꯍꯧꯔꯛꯂꯤꯕ ꯌꯨꯠꯁꯤꯡꯅ ꯃꯈꯣꯏꯒꯤ ꯑꯆꯧꯕ ꯗꯥꯏꯇ ꯂꯩ꯫ ꯍꯥꯏꯔꯤꯕ ꯗꯥꯏꯇꯁꯤꯡ ꯑꯁꯦ ꯃꯇꯝ ꯆꯥꯅ, ꯃꯐꯝ ꯆꯥꯅ ꯂꯧꯔꯒꯗꯤ, ꯏꯄꯥ ꯏꯄꯨꯅ ꯊꯝꯃꯝꯕ ꯉꯝꯈꯩ, ꯏꯄꯥ ꯏꯄꯨꯅ ꯊꯝꯃꯝꯕ ꯅꯨꯡꯁꯤ ꯆꯥꯟꯅꯅ ꯂꯩꯃꯤꯟꯅꯔꯤꯕ ꯀꯝꯃꯨꯅꯤꯇꯤ ꯈꯨꯗꯤꯡꯃꯛꯁꯨ ꯑꯃꯠꯇ ꯑꯣꯏꯅ ꯂꯩꯕ ꯉꯝꯒꯅꯤ ꯍꯥꯏꯕ ꯋꯥꯈꯜꯂꯣꯟ ꯑꯁꯦ ꯃꯤꯌꯥꯝꯗ ꯊꯝꯖꯔꯒ ꯑꯩ ꯃꯇꯥꯡ ꯑꯁꯤꯗ ꯇꯦꯟꯁꯤꯟꯖꯒꯦ꯫ ꯑꯃꯨꯛꯀ ꯍꯟꯅ ꯏꯀꯥꯏ ꯈꯨꯝꯅꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯊꯥꯒꯠꯆꯔꯤ ꯑꯣꯖꯥ꯫ ꯃꯤꯡ ꯑꯣꯏꯅ ꯄꯟꯖꯕꯗ ꯑꯣꯖꯥ ꯖꯣꯏꯆꯟꯗ꯭ꯔ ꯀꯣꯟꯊꯧꯖꯝ, Chairman, Justice Committee on Anglo-Manipuri War, ꯃꯔꯨꯑꯣꯏꯕ ꯋꯥꯐꯝ ꯀꯌꯥ ꯑꯃꯈꯛ ꯊꯝꯕꯤꯔꯝꯕ, ꯂꯣꯏꯅꯅ ꯉꯁꯤꯒꯤ ꯗꯥꯏꯁꯇ ꯂꯦꯡꯁꯤꯟꯕꯤꯔꯤꯕ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯄꯟꯖꯕꯗ ꯑꯣꯖꯥ ꯊꯤꯡꯉꯨꯖꯝ ꯔꯥꯃꯦ, President, The All Yairipok Eastern Timber Merchant Associationꯗꯒꯤ ꯇꯦꯟꯇꯛꯄ ꯋꯥꯐꯝ ꯈꯔꯗꯪ ꯊꯧꯔꯝ ꯑꯁꯤꯒ ꯃꯔꯤ ꯂꯩꯅꯅ ꯊꯝꯕꯤꯅꯕ ꯑꯣꯖꯥꯕꯨ ꯀꯧꯁꯤꯟꯖꯔꯤ꯫ ꯊꯥꯒꯠꯆꯔꯤ ꯑꯣꯖꯥ꯫ ꯂꯣꯏꯅꯅ ꯃꯊꯪꯗ ꯀꯧꯁꯤꯟꯖꯔꯤ ꯉꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯑꯣꯖꯥ ꯅꯥꯎꯔꯦꯝ ꯄ꯭ꯔꯕꯤꯟ ꯁꯤꯡ, IAS, Secretary, YAS, Government of Manipur, ꯊꯧꯔꯝ ꯑꯁꯤꯒ ꯃꯔꯤ ꯂꯩꯅꯅ ꯇꯦꯟꯇꯛꯄ ꯋꯥꯐꯝ ꯈꯔꯗꯪ ꯊꯝꯕꯤꯅꯕ ꯑꯣꯖꯥꯕꯨ ꯀꯧꯁꯤꯟꯖꯔꯤ꯫ ꯉꯁꯤ ꯀꯪꯂꯩꯄꯥꯛ ꯁ꯭ꯇꯨꯗꯦꯟꯠ ꯑꯦꯁꯣꯁꯤꯌꯦꯁꯟꯅ ꯁꯤꯟꯗꯨꯅ 14ꯔꯛꯁꯨꯕ ꯀꯪꯂꯥ ꯃꯦꯒꯥ ꯁ꯭ꯄꯣꯔꯠꯁ ꯐꯦꯁꯇꯤꯚꯦꯜ 2026ꯀꯤ ꯊꯧꯔꯝꯗ ꯗꯥꯏꯁꯇ ꯂꯦꯡꯁꯤꯟꯕꯤꯔꯤꯕ ꯁꯔ ꯂꯧꯔꯦꯝꯕꯝ ꯔꯥꯃꯦꯁꯣꯔ ꯃꯩꯇꯩ, ꯑꯣꯅꯔꯦꯕꯜ MLA ꯀꯩꯔꯥꯎ AC, ꯑꯍꯥꯟꯕꯃꯛꯇꯗ ꯏꯀꯥꯏ ꯈꯨꯝꯅꯕ ꯎꯠꯆꯔꯤ꯫ ꯁꯦꯔꯥꯝ ꯍꯦꯝꯖꯤꯠ ꯃꯩꯇꯩ, ꯄ꯭ꯔꯁꯤꯗꯦꯟꯠ KSAꯕꯨꯁꯨ ꯏꯀꯥꯏ ꯈꯨꯝꯅꯕ ꯎꯠꯆꯔꯤ꯫ ꯑꯗꯨꯒ ꯊꯤꯡꯉꯨꯖꯝ ꯔꯥꯃꯦ, President, All Yairipok Eastern Timber Merchant Associationꯕꯨꯁꯨ ꯏꯀꯥꯏ ꯈꯨꯝꯅꯕ ꯎꯠꯆꯔꯤ꯫ ꯑꯗꯨꯒ ꯉꯁꯥꯏ ꯃꯥꯡꯗ ꯉꯥꯡꯕꯤꯈꯤꯕ ꯏꯃꯥ ꯑꯃꯗꯤ ꯑꯩꯈꯣꯏꯒꯤ ꯑꯇꯣꯞꯄ ꯉꯥꯡꯕꯤꯈꯤꯕ ꯃꯌꯥꯝ, ꯑꯗꯩ ꯉꯁꯤ ꯃꯐꯝꯁꯤꯗ ꯇꯤꯜꯂꯤꯕ CSOs ꯃꯌꯥꯝꯒꯤ ꯊꯧꯕꯨꯔꯣꯏꯁꯤꯡ, ꯑꯗꯒꯤ ꯏꯆꯤꯜ ꯏꯅꯥꯎ ꯑꯇꯩ ꯈ꯭ꯋꯥꯏ ꯈꯨꯗꯤꯡꯃꯛ, ꯑꯗꯨꯒ KSAꯒꯤ ꯚꯣꯂꯨꯟꯇꯤꯌꯔꯁ, ꯃꯦꯗꯤꯌꯥꯒꯤ ꯏꯆꯤꯜ ꯏꯅꯥꯎ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯑꯍꯥꯟꯕꯃꯛꯇꯗ ꯁꯤ KSAꯅ ꯇꯧꯔꯤꯕ ꯀꯪꯂꯩ ꯃꯦꯒꯥ ꯁ꯭ꯄꯣꯔꯠꯁ ꯐꯦꯁꯇꯤꯚꯦꯜ 14ꯔꯛ ꯁꯨꯕ ꯁꯤ ꯇꯧꯕꯁꯤ ꯌꯥꯝꯅ ꯑꯩꯈꯣꯏ ꯆꯥꯎꯊꯣꯛꯅꯤꯡꯉꯥꯏꯅꯤ꯫ KSAꯁꯤ ꯁꯥꯇ꯭ꯔ ꯑꯩꯈꯣꯏꯒꯤ ꯁꯃꯥꯖꯒꯤ ꯏꯁꯨꯁ ꯃꯌꯥꯝ ꯑꯃ ꯑꯃꯗ ꯌꯥꯝꯅ ꯆꯥꯎꯅ ꯑꯇꯣꯞꯄ ꯑꯣꯔꯒꯅꯥꯏꯖꯦꯁꯟꯁꯤꯡꯁꯤꯒꯤ ꯃꯔꯛꯇ ꯌꯥꯝ ꯆꯥꯎꯅ ꯑꯩꯈꯣꯏ ꯂꯥꯏꯔꯤꯛ ꯇꯝꯕꯒꯤ ꯀꯩꯗꯧꯕꯒꯤ ꯏꯁꯨꯁ ꯃꯌꯥꯝꯁꯤꯗ ꯁꯔꯨꯛ ꯌꯥꯗꯨꯅ ꯂꯥꯛꯄꯅꯤ꯫ ꯑꯗꯣ ꯍꯧꯖꯤꯛ ꯑꯩꯈꯣꯏꯗ ꯃꯃꯥꯡꯗ ꯑꯩꯈꯣꯏꯗ ꯑꯍꯟ ꯃꯈꯩꯅ ꯑꯩꯈꯣꯏꯅ ꯑꯉꯥꯡ ꯑꯣꯏꯔꯤꯉꯩꯗ ꯇꯝꯕꯤꯕꯁꯤ, ꯃꯇꯝꯗꯨꯗ ꯐꯨꯠꯕꯣꯜꯒꯁꯨ ꯅꯤꯡꯊꯤꯅꯨꯡꯉꯥꯏ ꯂꯩꯇꯦ꯫ ꯂꯩꯇꯕꯗꯨ ꯅꯣꯕꯥꯞ ꯑꯆꯧꯕꯗꯨ ꯇꯧꯔꯒ ꯅꯣꯕꯥꯞ ꯀꯥꯎꯕ ꯀꯩꯗꯧꯕ, ꯂꯝꯄꯥꯛꯇ ꯀꯥꯎꯕ ꯀꯩꯗꯧꯕ ꯇꯧꯕ ꯃꯇꯝꯗ ꯍꯜꯂꯛꯄꯗ ꯏꯃꯥ ꯏꯄꯥ ꯃꯈꯩꯅ ꯆꯩ, "ꯀꯔꯤꯒꯤ ꯅꯣꯏ ꯂꯥꯏꯔꯤꯛ ꯄꯥꯗꯅ ꯁꯥꯟꯅꯕ ꯆꯠꯂꯤꯅꯣ?"ꯍꯥꯏꯅ꯫ ꯑꯗꯣ ꯍꯧꯖꯤꯛ ꯑꯣꯚꯔꯑꯣꯜ ꯃꯌꯥꯝꯒꯤ ꯋꯥꯔꯜꯁꯤꯗ ꯅꯩꯅꯔꯀꯥꯟꯁꯤꯗ ꯁꯥꯟꯅꯕꯒ ꯂꯥꯏꯔꯤꯛ ꯄꯥꯕꯒꯁꯤ ꯇꯨꯅꯔꯒ ꯆꯠꯄꯁꯤ ꯌꯥꯝ ꯗꯔꯀꯥꯔ ꯇꯥꯏ ꯍꯥꯏꯕꯒꯤ ꯃꯁꯤꯒꯤ ꯋꯥꯈꯜꯂꯣꯟꯁꯤ ꯍꯧꯖꯤꯛ ꯅꯧꯅ ꯌꯥꯝꯅ ꯑꯣꯜ ꯑꯣꯚꯔ ꯋꯥꯔꯜꯗ ꯃꯁꯤꯒꯤ ꯏꯍꯧꯁꯤ ꯀꯟꯅ ꯂꯥꯛꯄ꯫ ꯂꯥꯛꯑꯒ ꯍꯧꯖꯤꯛ ꯁ꯭ꯄꯣꯔꯠꯁꯁꯤ ꯏꯖꯨꯀꯦꯁꯟ ꯁꯤꯁꯇꯦꯝꯒꯤ ꯏꯟꯇꯤꯒ꯭ꯔꯦꯜ ꯄꯥꯔꯠ ꯑꯃ ꯑꯣꯏꯒꯗꯧꯅꯤ ꯍꯥꯏꯗꯅ ꯀꯟꯅ ꯁꯤꯒꯤ ꯈꯣꯡꯖꯪꯁꯤ ꯆꯪꯁꯤꯜꯂꯛꯏ꯫ ꯆꯪꯁꯤꯜꯂꯛꯄꯁꯤꯗ ꯍꯧꯖꯤꯛ ꯅꯦꯁꯅꯦꯜ ꯏꯖꯨꯀꯦꯁꯟ ꯄꯣꯂꯤꯁꯤꯁ ꯑꯗꯒꯤ ꯅꯦꯁꯅꯦꯜ ꯁ꯭ꯄꯣꯔꯠꯁ ꯄꯣꯂꯤꯁꯤꯁ 2025 ꯁꯤꯗ ꯄꯜꯂꯤꯕꯁꯤ ꯁ꯭ꯄꯣꯔꯠꯁꯁꯤ ꯅꯣꯠ ꯑꯣꯟꯂꯤ ꯑꯩꯈꯣꯏꯒꯤ ꯉꯁꯥꯏ ꯃꯌꯥꯝꯁꯨ ꯍꯥꯏꯕꯤꯈꯤꯕ ꯁ꯭ꯄꯣꯔꯠꯁꯁꯤꯗ ꯇꯦꯂꯦꯟꯇꯦꯗ ꯑꯣꯏꯕ, ꯍꯩꯕ ꯃꯤ, ꯖꯤꯟꯗ ꯌꯥꯎꯔꯕ ꯃꯤ, ꯍꯌꯦꯡ ꯃꯦꯗꯜ ꯐꯪꯒꯗꯧꯕ ꯃꯤ ꯃꯗꯨ ꯈꯛꯇꯤ ꯅꯠꯇꯦ ꯑꯩꯈꯣꯏꯅ ꯏꯟꯀꯔꯦꯖ ꯇꯧꯒꯗꯣꯏꯁꯦ, ꯃꯥꯁ ꯄꯥꯔꯇꯤꯁꯤꯄꯦꯁꯟ꯫ ꯐꯨꯠꯕꯣꯜ ꯁꯥꯟꯅꯕꯗ ꯑꯣꯏꯔꯣ, ꯃꯤ ꯌꯥꯝꯅ ꯐꯨꯠꯕꯣꯜ ꯁꯥꯟꯅꯕ, ꯂꯝꯖꯦꯟ ꯆꯦꯟꯕꯗ ꯑꯣꯏꯔꯣ, ꯃꯤ ꯌꯥꯝꯅ ꯂꯝꯖꯦꯟ ꯆꯦꯟꯕ꯫ ꯁꯦ ꯑꯩꯈꯣꯏꯅ ꯁꯝꯅ ꯅꯩꯅꯕꯗ ꯃꯅꯤꯄꯨꯔꯒꯤ ꯄꯣꯄꯨꯂꯦꯁꯟ ꯍꯧꯖꯤꯛ ꯂꯩꯔꯤꯕꯁꯤ ꯆꯥꯎꯔꯥꯛꯅ ꯂꯥꯈ 30 ꯈꯔ ꯍꯦꯟꯅ ꯂꯩꯕꯁꯤꯗ, ꯁꯤꯒꯤ ꯃꯅꯨꯡꯁꯤꯗ ꯃꯤ ꯀꯌꯥꯁꯤ ꯑꯦꯛꯇꯤꯚ ꯑꯣꯏꯒꯦ? ꯅꯣꯡꯃꯗ ꯃꯈꯣꯏꯁꯤ ꯃꯤꯅꯤꯠ ꯀꯌꯥꯒꯤ ꯍꯛꯆꯥꯡ ꯁꯥꯖꯦꯜ ꯇꯧꯒꯦ, ꯃꯤꯅꯤꯠ ꯀꯌꯥ ꯃꯈꯣꯏꯁꯤ ꯂꯝꯖꯦꯟ ꯆꯦꯟꯒꯦ, ꯃꯈꯣꯏꯁꯤ ꯃꯤꯅꯤꯠ ꯀꯌꯥ ꯐꯨꯠꯕꯣꯜ ꯁꯥꯟꯅꯒꯦ ꯅꯠꯇ꯭ꯔꯒ ꯕꯦꯗꯃꯤꯟꯇꯟ ꯁꯥꯟꯅꯒꯦꯅ ꯊꯤꯔꯨꯕ ꯃꯇꯝꯗ, ꯗꯦꯐꯤꯅꯦꯠꯂꯤ ꯃꯁꯤ ꯑꯩꯈꯣꯏꯅ ꯌꯦꯡꯉꯀꯥꯟꯁꯤꯗ 50%ꯒꯤ ꯃꯈꯥꯗ ꯑꯣꯏꯅꯦꯕ꯫ 50%ꯒꯤ ꯃꯈꯥꯗ ꯑꯣꯏꯅꯤ꯫ ꯃꯅꯤꯄꯨꯔꯁꯤ ꯁ꯭ꯄꯣꯔꯠꯁꯀꯤ ꯄꯥꯋꯔ ꯍꯥꯎꯁꯅꯦꯅ ꯍꯥꯏꯔꯤꯕꯁꯤ ꯑꯩꯈꯣꯏꯒꯤ ꯄꯣꯄꯨꯂꯦꯁꯟꯁꯤ ꯑꯦꯛꯇꯤꯚ ꯑꯣꯏꯕ꯭ꯔꯥ, ꯑꯦꯛꯇꯤꯚ ꯁꯥꯟꯅ ꯈꯣꯠꯅꯕꯗ ꯑꯦꯛꯇꯤꯚ ꯑꯣꯏꯕ꯭ꯔꯥ ꯍꯥꯏꯅ ꯅꯩꯅꯔꯀꯥꯟꯁꯤꯗ ꯂꯩꯔꯤꯕ ꯃꯤ 100 ꯂꯩꯕꯒꯤ ꯃꯅꯨꯡꯗ 50ꯒꯤ ꯃꯈꯥꯅꯦꯕ ꯍꯧꯖꯤꯛ ꯁꯥꯟꯅꯔꯤꯁꯤ꯫ ꯑꯗꯨꯅ ꯃꯥꯂꯦꯝꯗ ꯍꯧꯔꯛꯏꯕ ꯏꯁꯨꯁꯤꯗꯤ 100ꯒꯤ ꯃꯅꯨꯡꯗ 100ꯃꯛ ꯉꯝꯃꯒꯗꯤ ꯁꯥꯟꯅꯕꯗ ꯌꯥꯎꯍꯟꯕꯤꯕ꯫ ꯁꯤꯅ ꯀꯔꯤꯒꯤꯅꯣ ꯀꯥꯟꯅꯔꯤꯁꯤ ꯍꯥꯏꯕꯗ, ꯁꯥꯟꯅꯔꯀꯥꯟꯗ ꯃꯤꯒꯤ ꯍꯛꯆꯥꯡ ꯐꯔꯛꯄ, ꯍꯛꯆꯥꯡ ꯐꯠꯂꯛꯇꯕ ꯃꯇꯝꯗ ꯏꯃꯨꯡꯗꯨꯒꯤ ꯅꯠꯇ꯭ꯔꯒ ꯁꯃꯥꯖꯗꯨꯒꯤ ꯁꯦꯜ ꯊꯨꯝꯒꯤ ꯐꯤꯕꯝꯗ ꯅꯠꯇ꯭ꯔꯒ ꯑꯇꯣꯞꯄ ꯑꯦꯁꯄꯦꯛ ꯃꯌꯥꯝꯗ ꯁꯣꯛꯂꯛꯄ, ꯋꯥꯈꯜ ꯐꯠꯂꯛꯇ꯭ꯔꯕ ꯃꯇꯝꯗ ꯀꯔꯤꯒꯨꯝꯕ ꯌꯥꯝꯅ ꯈꯨꯗꯣꯡ ꯊꯤꯅꯤꯡꯉꯥꯏ ꯑꯣꯏꯕ ꯐꯤꯕꯝ ꯀꯌꯥꯗ, ꯍꯥꯏꯗꯤ ꯋꯥꯈꯜꯂꯣꯟꯁꯤ ꯆꯤꯡꯁꯤꯟꯅꯤꯡꯉꯥꯏ ꯑꯣꯏꯔꯛꯄ, ꯁꯤꯒꯨꯝꯕ ꯃꯌꯥꯝꯁꯤ ꯇꯧꯔꯀꯥꯟꯁꯤꯗ ꯄꯣꯄꯨꯂꯦꯁꯟ ꯂꯩꯔꯤꯕ ꯃꯤ ꯃꯌꯥꯝꯁꯤꯅ ꯑꯦꯛꯇꯤꯚ ꯑꯣꯏꯔꯀꯥꯟꯁꯤꯗ ꯐꯠꯇꯕ ꯋꯥꯈꯜꯂꯣꯟ, ꯐꯠꯇꯕ ꯂꯣꯟꯆꯠ ꯁꯤꯗꯒꯤ ꯊꯥꯞꯇꯣꯛꯄꯁꯤ ꯂꯥꯏꯅ ꯊꯣꯛꯂꯛꯄ꯫ ꯑꯗꯨꯅ ꯃꯥꯂꯦꯝꯒꯤ ꯍꯧꯖꯤꯛꯀꯤ ꯗ꯭ꯔꯒꯀꯤ ꯏꯁꯨ ꯑꯣꯏꯔꯣ, ꯑꯃꯒ ꯑꯃꯒ ꯅꯨꯡꯁꯤꯅꯗꯕꯒꯤ ꯑꯣꯏꯔꯣ, ꯁꯤꯒꯨꯝꯕ ꯀꯥꯡꯂꯨꯞ ꯃꯁꯦꯟ ꯅꯨꯡꯁꯤꯅꯗꯕꯒꯤ ꯑꯣꯏꯔꯣ, ꯁꯤꯒꯨꯝꯕ ꯀꯩꯅꯣꯁꯤ, ꯁꯤꯗꯒꯤ ꯉꯥꯛꯊꯣꯛꯅꯕ, ꯁꯤꯗꯒꯤ ꯀꯟꯅꯅꯕ ꯍꯣꯠꯅꯔꯀꯥꯟꯁꯤꯗ ꯁꯥꯟꯅꯕ ꯍꯥꯏꯁꯤꯅ ꯌꯥꯝ ꯆꯥꯎꯕ ꯊꯧꯗꯥꯡ ꯂꯧꯋꯦ꯫ ꯑꯗꯨꯅ ꯏꯟ ꯁꯝ ꯌꯨꯔꯣꯄꯤꯌꯟ ꯀꯟꯇ꯭ꯔꯤꯁꯇꯗꯤ ꯍꯧꯖꯤꯛ ꯃꯣꯏꯒꯤ ꯑꯦꯛꯇꯤꯚ ꯄꯣꯄꯨꯂꯦꯁꯟꯁꯤ ꯃꯆ ꯑꯕꯚ 50%ꯅꯦ꯫ ꯏꯟ ꯁꯝ ꯀꯟꯇ꯭ꯔꯤꯁ 70% ꯑꯦꯛꯇꯤꯚ ꯑꯣꯏꯕꯁꯦ꯫ ꯑꯗꯨꯅ ꯍꯧꯖꯤꯛ ꯅꯦꯁꯅꯦꯜ ꯏꯖꯨꯀꯦꯁꯟ ꯄꯣꯂꯤꯁꯤꯗꯁꯨ, ꯑꯗꯨꯒ, ꯁꯣꯔꯤ, ꯅ꯭ꯌꯨ ꯏꯖꯨꯀꯦꯁꯟ ꯄꯣꯂꯤꯁꯤꯗꯁꯨ, ꯑꯗꯨꯒ ꯅꯦꯁꯅꯦꯜ ꯁ꯭ꯄꯣꯔꯠꯁ ꯄꯣꯂꯤꯁꯤꯗꯁꯨ ꯌꯥꯎꯔꯤꯕꯁꯤ ꯃꯥꯁ ꯄꯥꯔꯇꯤꯁꯤꯄꯦꯁꯟ꯫ ꯑꯗꯨꯅ ꯁꯤꯒꯤ ꯂꯝꯗꯝꯁꯤꯗ ꯂꯩꯔꯤꯕ ꯃꯤ ꯃꯈꯩꯁꯤ ꯁꯥꯟꯅ ꯈꯣꯠꯅꯕꯗ ꯑꯌꯥꯝꯕ ꯂꯩꯔꯤꯕ ꯄꯣꯄꯨꯂꯦꯁꯟ ꯃꯤ ꯃꯈꯩꯁꯤ ꯁꯥꯟꯅ ꯈꯣꯠꯅꯕꯗ ꯁꯔꯨꯛ ꯌꯥꯕ, ꯁꯣ ꯗꯦꯠ ꯂꯩꯔꯤꯕ ꯃꯤ ꯃꯈꯩ, ꯃꯔꯨꯑꯣꯏꯅ ꯌꯨꯠ, ꯅꯍꯥ ꯑꯣꯏꯔꯤꯕ ꯀꯥꯡꯕꯨꯁꯤꯡ ꯁꯤ ꯁꯥꯟꯅꯍꯜꯂꯦ ꯍꯥꯏꯔꯒ ꯃꯈꯣꯏꯒꯤ ꯍꯛꯆꯥꯡ ꯐꯕ ꯄ꯭ꯂꯁ ꯋꯥꯈꯜꯂꯣꯟꯗ ꯏꯪꯅ ꯁꯥꯟꯇꯤ ꯂꯩꯅ ꯃꯦꯟꯇꯦꯜ ꯍꯦꯜꯊ ꯁꯤꯃ ꯄ꯭ꯂꯁ ꯑꯃꯨꯛ ꯅꯩꯅꯔꯀꯥꯟꯁꯤꯗ, ꯁꯥꯟꯅꯔꯛꯑꯀꯥꯟꯁꯤꯗ, ꯍꯛꯆꯥꯡ ꯐꯔꯛꯑꯀꯥꯟꯁꯤꯗ ꯀꯣꯒꯅꯤꯇꯤꯞ ꯂꯦꯚꯦꯜ, ꯑꯩꯈꯣꯏꯅ ꯂꯥꯏꯔꯤꯛ ꯄꯥꯕ ꯃꯇꯝꯗ ꯂꯥꯏꯔꯤꯛꯁꯤ ꯊꯛ ꯍꯥꯏꯅ ꯁꯥꯟꯅꯗꯕ ꯑꯉꯥꯡ ꯑꯃꯅ ꯈꯪꯕ ꯋꯥꯕ ꯄꯣꯠꯇꯨ ꯆꯥꯡ ꯅꯥꯏꯅ ꯁꯥꯟꯅꯕ ꯑꯉꯥꯡ ꯑꯃꯅ ꯈꯪꯕꯒꯤ ꯆꯥꯡꯁꯤꯅ ꯍꯦꯜꯂꯦ꯫ ꯑꯗꯨꯅ ꯍꯥꯟꯅ ꯑꯩꯈꯣꯏꯒꯤ ꯂꯩꯔꯝꯕ ꯁꯥꯟꯅꯔꯨꯔꯒ ꯂꯥꯏꯔꯤꯛꯇ ꯁꯣꯏꯅꯤ ꯍꯥꯏꯕꯒꯤ ꯀꯟꯁꯦꯞꯁꯤ ꯇꯨꯋꯔꯗꯁ ꯂꯥꯔꯖ ꯑꯦꯛꯁꯇꯦꯟ ꯁꯤ ꯂꯥꯜꯂꯤ ꯍꯥꯏꯗꯨꯅ ꯃꯥꯂꯦꯝ ꯄꯨꯝꯅꯃꯛꯇ ꯍꯧꯖꯤꯛ ꯃꯤꯒꯤ ꯀꯣꯒꯅꯤꯇꯤꯞ ꯂꯦꯚꯦꯜꯁꯤ ꯄꯥꯕꯗ, ꯅꯩꯅꯕꯗ ꯈꯪꯕꯒꯤ ꯆꯥꯡꯁꯤ ꯍꯦꯟꯒꯠꯅꯅꯕ ꯍꯛꯆꯥꯡ ꯁꯥꯖꯦꯜ ꯁꯤ ꯇꯧꯒꯗꯕꯅꯤ, ꯑꯦꯛꯁꯔꯁꯥꯏꯁ ꯇꯧꯒꯗꯧꯅꯤ ꯍꯥꯏꯕꯒꯤ ꯏꯍꯧꯁꯤ ꯀꯟꯅ ꯂꯥꯛꯏ꯫ ꯑꯗꯨꯅ ꯍꯧꯖꯤꯛ ꯉꯁꯥꯏ ꯑꯩꯅ ꯄꯟꯖꯈꯤꯕ ꯅꯦꯁꯅꯦꯜ ꯁ꯭ꯄꯣꯔꯠꯁ ꯄꯣꯂꯤꯁꯤ ꯁꯤꯒꯤ ꯃꯈꯥꯗ ꯍꯧꯖꯤꯛ ꯃꯅꯤꯄꯨꯔꯗ ꯃꯅꯤꯄꯨꯔꯒꯤ ꯁ꯭ꯇꯦꯠ ꯁ꯭ꯄꯣꯔꯠꯁ ꯄꯣꯂꯤꯁꯤꯁꯤ ꯅꯧꯍꯧꯅ ꯍꯧꯖꯤꯛꯀꯤ ꯅꯦꯁꯅꯦꯜ ꯁ꯭ꯄꯣꯔꯠꯁ ꯄꯣꯂꯤꯁꯤꯒꯤ ꯃꯥꯒꯤ ꯑꯣꯚꯔꯑꯣꯜ ꯐ꯭ꯔꯦꯝꯋꯥꯔꯛꯇꯨꯒꯤ ꯃꯈꯥꯗ ꯑꯩꯈꯣꯏ ꯍꯧꯖꯤꯛ ꯀꯟꯅ ꯁꯦꯝꯃꯒ ꯁ꯭ꯇꯦꯠꯀꯤ ꯄꯣꯂꯤꯁꯤ ꯑꯃ ꯂꯩꯅꯕ ꯍꯥꯏꯗꯅ ꯑꯩꯈꯣꯏ ꯀꯟꯅ ꯍꯣꯠꯅꯖꯔꯤ, ꯑꯦꯛꯁꯔꯁꯥꯏꯁ ꯀꯟꯅ ꯆꯠꯊꯔꯤ꯫ ꯁꯤꯗ ꯑꯩꯈꯣꯏꯅ ꯄꯤꯔꯤꯕ ꯏꯝꯐꯦꯁꯤꯁꯁꯤ ꯀꯩꯅꯣꯅꯤ, ꯑꯩꯈꯣꯏ ꯒ꯭ꯔꯥꯁꯔꯨꯠ ꯂꯦꯚꯦꯜꯁꯤꯗ ꯍꯧꯕ, ꯑꯩꯈꯣꯏ ꯁꯤ ꯉꯁꯤ ꯂꯩꯔꯤꯕ ꯁꯤꯒꯤ ꯀꯩꯅꯣꯁꯤꯗ, ꯃꯄꯥꯜ ꯀꯥꯡꯖꯩꯕꯨꯡꯗ ꯄꯣꯂꯣ ꯁꯥꯟꯅꯕꯁꯤ ꯁꯤꯒꯤ ꯂꯝꯄꯥꯛꯁꯤ ꯂꯩꯔꯦ꯫ ꯑꯗꯨ then ꯀꯨꯝꯊꯈꯤꯕꯗ ꯕꯤꯁꯅꯨꯄꯨꯔꯗ ꯀꯗꯥꯏꯋꯥꯏꯗ ꯄꯣꯂꯣ ꯁꯥꯟꯅꯅꯤꯡꯉꯥꯏ ꯃꯐꯝꯁꯤ ꯂꯩꯒꯦ? ꯀꯨꯝꯕꯤꯗ ꯂꯩꯕ꯭ꯔꯥ? ꯕꯤꯁꯅꯨꯄꯨꯔꯗ ꯂꯩꯕ꯭ꯔꯥ? ꯊꯧꯕꯥꯜꯗ ꯍꯥꯏꯊꯈꯤ ꯀꯥꯟꯗ ꯀꯗꯥꯏꯗ ꯂꯩꯒꯦ? ꯇꯦꯛꯆꯝꯗ ꯂꯩꯕ꯭ꯔꯥ? ꯑꯗꯒꯤ ꯀꯛꯆꯤꯡ ꯗꯤꯁꯇ꯭ꯔꯤꯛꯇ ꯍꯥꯏꯊꯈꯤ ꯃꯇꯝꯗ ꯀꯗꯥꯏꯗ ꯂꯩꯒꯦ? ꯍꯤꯌꯥꯡꯂꯝꯗ ꯂꯩꯕ꯭ꯔꯥ? ꯋꯥꯕꯒꯥꯏꯗ ꯂꯩꯕ꯭ꯔꯥ? ꯏꯝꯐꯥꯜ ꯏꯁꯇ ꯀꯗꯥꯏꯗ ꯂꯩꯒꯦ? ꯋꯦꯁꯇ ꯀꯗꯥꯏꯗ ꯂꯩꯕꯒꯦ? ꯍꯥꯏꯕꯅꯆꯤꯡꯕ ꯃꯗꯨꯒꯤ ꯃꯌꯥꯝ ꯁꯤ ꯊꯤꯒꯠꯂꯦ ꯍꯥꯏꯔꯒ ꯑꯉꯥꯡ ꯃꯈꯩ, ꯃꯔꯨꯑꯣꯏꯅ ꯌꯨꯠ, ꯍꯧꯒꯠꯂꯛꯏꯕ ꯅꯍꯥꯔꯣꯜ ꯃꯈꯩꯁꯤꯅ ꯄꯣꯂꯣ ꯍꯥꯏꯔꯤꯕ ꯅꯠꯇ꯭ꯔꯒ ꯑꯩꯈꯣꯏꯒꯤ ꯁꯒꯣꯜ ꯀꯥꯡꯖꯩ ꯍꯥꯏꯔꯤꯕ ꯃꯁꯥꯟꯅꯁꯤ ꯁꯥꯟꯅꯕ ꯐꯪꯅꯅꯕ ꯃꯗꯨꯒꯤ ꯇꯉꯥꯏ ꯐꯗꯕ ꯐꯤꯜ ꯁꯦꯝꯕ, ꯑꯗꯒꯤ ꯁ꯭ꯀꯨꯜꯒꯤ ꯀꯔꯤꯀꯨꯂꯝ, ꯑꯦꯛꯁꯇ꯭ꯔꯥ ꯀꯔꯤꯀꯨꯂꯝꯁꯤꯗ ꯑꯩꯈꯣꯏꯒꯤ ꯃꯅꯤꯄꯨꯔ ꯁꯛ ꯇꯥꯛꯏꯕ ꯁꯒꯣꯜ ꯀꯥꯡꯖꯩ ꯁꯤ ꯌꯥꯎꯍꯟꯕ, ꯁꯤ ꯈꯛꯇ ꯅꯠꯇꯅ ꯑꯇꯣꯞꯄ ꯍꯥꯟꯅꯒꯤ ꯑꯣꯏꯕ ꯑꯩꯈꯣꯏꯒꯤ ꯅꯥꯠꯀꯤ ꯑꯣꯏꯕ ꯁꯥꯟꯅꯕ ꯃꯈꯜ, ꯍꯧꯖꯤꯛ ꯀꯥꯡ, ꯑꯗꯒꯤ then ꯑꯩꯈꯣꯏ ꯃꯨꯛꯅꯥ, ꯆꯩꯕꯤ, ꯁꯤꯅꯆꯤꯡꯕ ꯃꯌꯥꯝꯁꯤ ꯍꯧꯖꯤꯛ ꯌꯥꯝꯅ ꯃꯁꯤꯗ ꯏꯝꯄꯣꯔꯇꯦꯟꯁ ꯄꯤꯔꯒ ꯑꯩꯈꯣꯏ ꯁꯤꯒꯤ ꯇ꯭ꯔꯦꯗꯤꯁꯅꯦꯜ ꯁ꯭ꯄꯣꯔꯠꯁ ꯃꯈꯩꯁꯤꯁꯨ ꯃꯣꯗꯔꯟ ꯁ꯭ꯄꯣꯔꯠꯁ ꯃꯈꯩꯁꯤꯒ ꯂꯣꯏꯅꯅ ꯃꯈꯣꯏ ꯆꯥꯎꯈꯠꯅꯕꯒꯤ ꯃꯗꯤ ꯂꯝꯕꯤꯗꯨ ꯄꯤꯅꯅꯕ ꯑꯩꯈꯣꯏ ꯀꯟꯅ ꯃꯗꯨ ꯁꯤꯒꯤ ꯀꯩꯅꯣꯁꯤꯗ ꯌꯥꯎꯔꯤ꯫ ꯑꯦꯠ the ꯁꯦꯝ ꯇꯥꯏꯝ, ꯍꯧꯖꯤꯛ ꯑꯩꯅ ꯉꯁꯥꯏ ꯍꯥꯏꯖꯈꯤꯕ ꯍꯧꯖꯤꯛ ꯄꯣꯂꯣꯒꯤ ꯑꯗꯒꯤ ꯁꯒꯣꯜ ꯀꯥꯡꯖꯩꯒꯤꯗꯤ ꯍꯧꯖꯤꯛ ꯑꯩꯈꯣꯏ ꯁꯤꯒꯤ ꯃꯗꯨꯒꯤ ꯗꯤꯇꯦꯜ ꯄ꯭ꯔꯣꯖꯦꯛ ꯁꯦꯝꯗꯅ ꯇꯧꯔꯦ ꯍꯥꯏꯔꯒ ꯑꯩꯈꯣꯏ ꯃꯤꯅꯤꯁꯇ꯭ꯔꯤ ꯑꯣꯐ ꯗꯣꯅꯔꯗ ꯁꯕꯃꯤꯠ ꯇꯧꯈ꯭ꯔꯦ꯫ ꯁꯤꯒꯤ ꯗꯤꯇꯦꯜ ꯄ꯭ꯔꯣꯖꯦꯛꯁꯤ ꯁꯦꯝꯕ ꯃꯇꯝꯗ ꯑꯩꯈꯣꯏ Department of Tourism and then Department of YAAS ꯁꯤ ꯇꯧꯔꯦ ꯍꯥꯏꯔꯒ ꯗꯤꯐ꯭ꯔꯦꯟ ꯁ꯭ꯇꯦꯛꯍꯣꯜꯗꯔꯁ ꯃꯌꯥꯝꯁꯤ, ꯑꯗꯒꯤ ꯄꯣꯂꯣꯒꯤ ꯑꯦꯁꯣꯁꯤꯌꯦꯁꯟꯁ ꯃꯌꯥꯝ ꯁꯤ ꯇꯥꯟꯅꯔꯒ ꯃꯁꯤ ꯀꯔꯝ ꯍꯥꯏꯅ ꯇꯧꯔꯒ ꯑꯩꯈꯣꯏ ꯃꯁꯤꯒꯤ ꯃꯁꯥꯟꯅꯁꯤ ꯍꯤꯡꯒꯅꯤ, ꯁꯒꯣꯜ ꯃꯈꯩꯁꯤ ꯀꯔꯝ ꯍꯥꯏꯅ ꯌꯣꯛꯈꯠꯀꯅꯤ, ꯁꯒꯣꯜ ꯃꯈꯩꯁꯤꯒꯤ ꯃꯥꯒꯤ ꯃꯆꯤꯟꯖꯥꯛ ꯆꯥꯐꯝꯁꯤ ꯀꯗꯥꯏꯗ ꯊꯝꯅꯤꯅ ꯍꯥꯏꯕꯒꯤ ꯗꯤꯇꯦꯜ ꯄ꯭ꯔꯣꯒ꯭ꯔꯥꯝ ꯁꯤ, ꯗꯤꯇꯦꯜ ꯃꯥꯒꯤ ꯄꯣꯂꯤꯁꯤꯁ ꯑꯦꯟ ꯄ꯭ꯔꯣꯒ꯭ꯔꯥꯝꯁꯦ ꯍꯧꯖꯤꯛꯀꯤ ꯀꯩꯅꯣꯁꯤꯗ, ꯄ꯭ꯔꯄꯣꯖꯦꯜꯁꯤꯗ ꯌꯥꯎꯍꯜꯂꯦ ꯍꯥꯏꯔꯒ ꯃꯗꯨ ꯅꯍꯥꯟ ꯏꯀꯨꯏ ꯀꯨꯏꯗꯅ ꯑꯩꯈꯣꯏ ꯗꯣꯅꯔ ꯃꯤꯅꯤꯁꯇ꯭ꯔꯤꯒꯤ ꯃꯃꯥꯡꯗ ꯄ꯭ꯂꯦꯁ ꯇꯧꯕ ꯃꯇꯝꯗ ꯃꯗꯨ ꯏꯟ ꯄ꯭ꯔꯤꯟꯁꯤꯄꯜ ꯑꯦꯄ꯭ꯔꯨꯚꯦꯜ ꯇꯧꯈ꯭ꯔꯦ꯫ ꯑꯗꯨꯒ ꯁꯤꯗ ꯅꯠꯇꯅ ꯑꯇꯣꯞꯄ ꯍꯧꯖꯤꯛ ꯑꯇꯣꯞꯄ ꯍꯧꯖꯤꯛꯀꯤ ꯉꯁꯥꯏ ꯒ꯭ꯔꯥꯁꯔꯨꯠ ꯂꯦꯚꯦꯜꯗ ꯑꯉꯥꯡ ꯃꯈꯩꯗ, ꯑꯗꯒꯤ then ꯂꯩꯀꯥꯏꯗ ꯂꯩꯔꯤꯕ ꯃꯤ ꯑꯍꯜ ꯑꯣꯏꯔꯕꯁꯤꯡ ꯁꯤꯗꯒꯤ ꯃꯥꯒꯤ ꯁꯥꯟꯅꯐꯝ, ꯉꯥꯏꯍꯥꯛ ꯑꯦꯛꯁꯔꯁꯥꯏꯁ ꯇꯧꯐꯝ, ꯃꯁꯤꯒꯨꯝꯕ ꯃꯌꯥꯝꯁꯤ, ꯃꯁꯤ ꯈꯨꯗꯣꯡꯆꯥꯕ ꯄꯤꯅꯕ ꯍꯥꯏꯗꯅ ꯑꯩꯈꯣꯏ ꯃꯗꯨꯃꯁꯨ ꯑꯩꯈꯣꯏ ꯀꯟꯅ ꯇꯧꯔꯤ꯫ ꯑꯗꯨꯒ ꯁꯤꯗ ꯑꯩꯈꯣꯏ ꯗꯤꯐ꯭ꯔꯦꯟ ꯁ꯭ꯇꯦꯛꯍꯣꯜꯗꯔ ꯂꯩꯔꯤꯕ ꯗꯤꯄꯥꯔꯠꯃꯦꯟ ꯃꯈꯩꯁꯤ ꯍꯥꯟꯅ ꯁꯥꯏꯂꯣꯗ ꯇꯣꯉꯥꯟ ꯇꯣꯉꯥꯟ ꯃꯑꯣꯡꯗ ꯇꯧꯔꯝꯕ ꯃꯈꯩꯗꯨ ꯄꯨꯂꯞ ꯄꯨꯟꯁꯤꯜꯂꯛꯑꯒ ꯀꯟꯚꯔꯖꯦꯟꯁꯇ ꯍꯧꯖꯤꯛ, ꯍꯥꯏꯗꯤ ꯁ꯭ꯀꯨꯜ ꯏꯖꯨꯀꯦꯁꯟꯒ ꯁ꯭ꯄꯣꯔꯠꯁ ꯗꯤꯄꯥꯔꯠꯃꯦꯟꯁꯤꯒ ꯄꯨꯜꯂꯦ ꯍꯥꯏꯔꯒ, ꯋꯦꯔꯦꯚꯔ ꯑꯩꯈꯣꯏꯒꯤ ꯔꯦꯁꯤꯗꯦꯟꯁꯤꯌꯦꯜ ꯐꯦꯁꯤꯂꯤꯇꯤꯁ, ꯍꯣꯁꯇꯦꯜ ꯐꯦꯁꯤꯂꯤꯇꯤꯁ ꯂꯩꯕ, ꯁ꯭ꯀꯨꯜ ꯗꯤꯄꯥꯔꯠꯃꯦꯟ ꯈꯛꯇ ꯅꯠꯇꯦ, ꯀꯩꯅꯣꯁꯦ, ꯑꯩꯈꯣꯏꯒꯤ ꯇ꯭ꯔꯥꯏꯕꯦꯜ ꯋꯦꯜꯐꯤꯌꯔ ꯁꯤꯁꯨ ꯌꯥꯎꯔꯒ ꯃꯗꯨꯒꯤ ꯍꯣꯁꯇꯦꯜ ꯂꯩꯕ ꯐꯦꯁꯤꯂꯤꯇꯤꯁ ꯃꯈꯩꯁꯤꯗ ꯁꯥꯟꯅ ꯈꯣꯠꯅꯕꯒꯤ ꯑꯩꯈꯣꯏ ꯇꯉꯥꯏ ꯐꯗꯕ ꯏꯀ꯭ꯋꯤꯞꯃꯦꯟꯠꯁ, ꯑꯗꯒꯤ then ꯃꯈꯣꯏꯕꯨ ꯇ꯭ꯔꯦꯅꯤꯡ ꯄꯤꯅꯅꯕ ꯀꯣꯆꯦꯁ ꯁꯤ ꯄꯤꯔꯦ ꯍꯥꯏꯔꯒ, ꯃꯗꯨ ꯒ꯭ꯔꯥꯁꯔꯨꯠ ꯂꯦꯚꯦꯜꯗꯒꯤ ꯗꯤꯁꯇ꯭ꯔꯤꯛ ꯂꯦꯚꯦꯜ, ꯗꯤꯁꯇ꯭ꯔꯤꯛ ꯂꯦꯚꯦꯜꯗꯒꯤ ꯍꯕ ꯂꯦꯚꯦꯜ, ꯍꯕ ꯂꯦꯚꯦꯜꯗꯒꯤ ꯁ꯭ꯇꯦꯠ ꯂꯦꯚꯦꯜ ꯍꯥꯏꯗꯅ ꯇꯧꯔꯒ ꯃꯗꯨ ꯁꯤꯗ ꯏꯟ ꯗ ꯐ꯭ꯌꯨ ꯌꯔꯁ ꯑꯩꯈꯣꯏ ꯃꯅꯤꯄꯨꯔꯁꯤꯗꯒꯤ ꯁꯥꯟꯅꯔꯣꯏ ꯀꯌꯥ ꯍꯥꯟꯅ ꯄꯨꯊꯣꯔꯝꯕꯁꯤꯗꯒꯤ ꯍꯦꯟꯅ ꯑꯃꯨꯛ ꯄꯨꯊꯣꯛꯇꯨꯅ ꯃꯅꯤꯄꯨꯔꯗꯒꯤ ꯍꯧꯈꯤꯕ, ꯃꯅꯤꯄꯨꯔꯗꯒꯤ ꯍꯥꯏꯗꯤ ꯄꯨꯊꯣꯛꯄ ꯁꯥꯟꯅꯔꯣꯏꯁꯤꯡꯅ ꯏꯟꯇꯔꯅꯦꯁꯅꯦꯜ ꯇꯣꯔꯅꯥꯃꯦꯟꯠꯁ, ꯃꯔꯨꯑꯣꯏꯅ ꯑꯣꯂꯦꯝꯄꯤꯛꯁ, ꯑꯦꯁꯤꯌꯟ ꯒꯦꯝꯁ, ꯀꯃꯟꯋꯦꯜꯊꯇ ꯍꯦꯟꯅ ꯆꯥꯎꯅ ꯃꯥꯏ ꯄꯥꯛꯄ ꯄꯨꯔꯛꯅꯕꯒꯤꯗꯃꯛꯇ ꯑꯩꯈꯣꯏ ꯃꯗꯨꯒꯤ ꯂꯝꯗ ꯍꯧꯖꯤꯛ ꯀꯟꯅ ꯑꯩꯈꯣꯏ ꯆꯪꯁꯤꯟꯕ ꯍꯣꯠꯅꯔꯤ꯫ ꯑꯗꯨꯅ ꯃꯁꯤ ꯇꯧꯔꯛꯄ ꯃꯇꯝꯗ ꯑꯣꯜ ꯁ꯭ꯇꯦꯛꯍꯣꯜꯗꯔꯁ, ꯉꯁꯥꯏ ꯑꯩꯅ ꯄꯟꯖꯈꯤꯕꯗꯨ, ꯁꯥꯟꯅꯔꯣꯏꯁꯤꯡ ꯏꯃꯨꯡ, ꯁꯥꯟꯅꯔꯣꯏꯁꯤꯡꯒꯤ ꯑꯀꯣꯏꯕꯗ ꯂꯩꯔꯤꯕ ꯂꯩꯀꯥꯏꯒꯤ ꯃꯤ, ꯀ꯭ꯂꯕ, ꯑꯗꯒꯤ ꯗꯤꯁꯇ꯭ꯔꯤꯛ ꯑꯦꯗꯃꯤꯅꯤꯁꯇ꯭ꯔꯦꯁꯟ, ꯑꯦꯁꯣꯁꯤꯌꯦꯁꯟꯁ ꯃꯌꯥꯝ, ꯑꯗꯒꯤ then ꯍꯧꯖꯤꯛ ꯍꯥꯏꯔꯤꯕ ꯌꯥꯁ ꯗꯤꯄꯥꯔꯠꯃꯦꯟ, ꯏꯖꯨꯀꯦꯁꯟ ꯗꯤꯄꯥꯔꯠꯃꯦꯟ, ꯑꯗꯒꯤ then ꯑꯇꯣꯞꯄ ꯗꯤꯄꯥꯔꯠꯃꯦꯟ ꯃꯌꯥꯝ, ꯁꯤ ꯂꯣꯏꯅꯃꯛ ꯄꯨꯜꯂꯒ in a very cohesive manner ꯁꯤ ꯇꯧꯔꯦ ꯍꯥꯏꯔꯒ ꯃꯅꯤꯄꯨꯔꯁꯤ ꯍꯥꯟꯅꯗꯒꯤ ꯍꯥꯏꯗꯤ ꯃꯌꯥꯝꯅ ꯃꯁꯛ ꯈꯪꯉ ꯂꯩꯔꯕꯁꯤ ꯁꯤꯗꯒꯤ ꯍꯦꯟꯅ ꯑꯃꯨꯛ ꯈꯪꯅꯅꯕ ꯑꯩꯈꯣꯏ ꯍꯣꯠꯅꯃꯤꯟꯅꯕꯗ ꯁ꯭ꯇꯨꯗꯦꯟ ꯑꯣꯔꯒꯅꯥꯏꯖꯦꯁꯟ, ꯃꯔꯨꯑꯣꯏꯅ KSAꯅꯁꯨ ꯃꯁꯤꯒꯤ ꯂꯝꯕꯤꯁꯤꯗ ꯌꯥꯝꯅ ꯆꯥꯎꯅ ꯑꯩꯈꯣꯏꯒꯤ ꯊꯧꯗꯥꯡ ꯂꯧꯕꯤꯌꯨ, ꯑꯃꯗꯤ ꯃꯁꯤꯒꯤ ꯏꯀꯣꯁꯤꯁꯇꯦꯝ ꯑꯉꯥꯡ ꯃꯈꯩꯁꯤꯗ, ꯄ꯭ꯔꯖꯥ ꯃꯈꯩꯁꯤꯗ ꯍꯛꯆꯥꯡ ꯐꯅꯕꯒꯤ, ꯑꯦꯛꯇꯤꯚ ꯑꯣꯏꯔꯛꯅꯕꯒꯤ ꯍꯣꯠꯅꯕꯒꯤ ꯄꯥꯟꯗꯝ, ꯁꯤꯒꯤ ꯖꯔꯅꯤꯁꯤꯗ ꯑꯩꯈꯣꯏ ꯄꯨꯝꯅꯃꯛ ꯑꯃꯠꯇ ꯑꯣꯏꯅ ꯍꯣꯠꯅꯃꯤꯟꯅꯁꯤ ꯍꯥꯏꯕ ꯋꯥꯐꯝꯁꯤ ꯊꯝꯖꯔꯒ ꯑꯩ ꯃꯇꯥꯡꯁꯤꯗ ꯇꯦꯟꯁꯤꯟꯖꯒꯦ꯫ Thank you. ꯊꯥꯒꯠꯆꯔꯤ ꯑꯣꯖꯥ꯫ ꯃꯤꯡ ꯑꯣꯏꯅ ꯄꯟꯖꯕꯗ ꯑꯣꯖꯥ ꯅꯥꯎꯔꯦꯝ ꯄ꯭ꯔꯕꯤꯟ ꯁꯤꯡ, IAS, Secretary, YAS, Government of Manipur꯫ ꯂꯣꯏꯅꯅ ꯃꯈꯥ ꯆꯠꯊꯖꯔꯛꯄꯗ ꯊꯧꯔꯝ ꯑꯁꯤꯒꯤ ꯑꯩꯈꯣꯏ ꯃꯊꯪ ꯋꯥꯉꯥꯡꯂꯣꯏ ꯑꯣꯏꯅ ꯉꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯄꯟꯖꯕꯗ ꯑꯣꯖꯥ ꯂꯧꯔꯦꯝꯕꯝ ꯔꯥꯃꯦꯁꯣꯔ ꯃꯩꯇꯩ, ꯑꯣꯅꯔꯦꯕꯜ MLA, ꯀꯩꯔꯥꯎ ꯑꯦꯁꯦꯝꯕ꯭ꯂꯤ ꯀꯟꯁꯇꯤꯇ꯭ꯋꯦꯟꯁꯤꯕꯨ ꯊꯧꯔꯝ ꯑꯁꯤꯒ ꯃꯔꯤ ꯂꯩꯅꯅ ꯋꯥꯐꯝ ꯈꯔꯗꯪ ꯊꯝꯕꯤꯅꯕꯒꯤꯗꯃꯛꯇ ꯀꯧꯁꯤꯟꯖꯔꯤ꯫ ꯑꯍꯥꯟꯕꯗ ꯂꯝꯗꯝ ꯑꯁꯤꯕꯨ ꯏꯁꯣꯔꯕꯨ ꯈꯨꯔꯨꯝꯖꯔꯒ, ꯉꯁꯤꯒꯤ 14ꯔꯛ ꯁꯨꯕ ꯀꯪꯂꯩ Mega Sport Festival, Sport for Change ꯑꯅ ꯑꯣꯏꯕ ꯊꯤꯝ ꯑꯁꯤꯗ ꯄꯥꯡꯊꯣꯛꯂꯤꯕ ꯑꯁꯤꯒꯤ ꯗꯥꯏꯁ ꯐꯝꯕꯤꯔꯕꯁꯤꯡ, ꯑꯍꯥꯟꯕꯗ ꯑꯩꯈꯣꯏꯒꯤ ꯁꯦꯔꯥꯝ ꯍꯦꯝꯖꯤꯠ ꯃꯩꯇꯩ, ꯄ꯭ꯔꯁꯤꯗꯦꯟꯠ KSA, ꯑꯗꯨ ꯅꯥꯎꯔꯦꯝ ꯄ꯭ꯔꯕꯤꯟ ꯁꯤꯡ, IAS, Secretary, YAS, Government of Manipur, Thingujam Rame, President, the All Yairipok Eastern Timber Merchant Association, ꯏꯀꯥꯏ ꯈꯨꯝꯅꯕ ꯎꯠꯆꯔꯤ꯫ ꯑꯗꯨꯒ ꯉꯁꯥꯏ ꯑꯍꯥꯟꯕꯗ ꯉꯥꯡꯕꯤꯈꯤꯕ ꯃꯅꯤꯄꯨꯔꯒꯤ ꯃꯁꯛ ꯅꯥꯏꯔꯕ ꯋꯥꯉꯥꯡꯂꯣꯏꯁꯤꯡ, ꯏꯀꯥꯏ ꯈꯨꯝꯅꯕ ꯎꯠꯆꯔꯤ꯫ ꯑꯗꯨꯒ ꯐꯪꯁꯟ ꯑꯁꯤꯕꯨ ꯌꯥꯎꯕ ꯂꯥꯛꯄꯤꯔꯤꯕ ꯏꯃꯥ ꯏꯕꯦꯟꯁꯤꯡ, ꯑꯍꯜ ꯂꯃꯟ, ꯑꯗꯨꯒ ꯃꯔꯨꯑꯣꯏꯅ ꯁꯥꯟꯅꯔꯣꯏꯁꯤꯡ, ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯇꯤꯝ ꯑꯅꯤ, 14 CSOꯒꯤ ꯀꯪꯂꯩꯄꯥꯛ ꯚꯔꯁꯦꯁ ꯃꯅꯤ ꯌꯨꯠ ꯀ꯭ꯂꯕꯀꯤ ꯄ꯭ꯂꯦꯌꯥꯔꯁꯤꯡꯕꯨꯁꯨ ꯏꯀꯥꯏ ꯈꯨꯝꯅꯕ ꯎꯠꯆꯔꯤ꯫ ꯌꯥꯎꯁꯪ ꯃꯇꯝꯁꯤ ꯃꯅꯤꯄꯨꯔꯒꯤꯗꯤ ꯑꯩꯈꯣꯏ ꯁ꯭ꯄꯣꯔꯠꯁꯀꯤ ꯑꯗꯨꯝ ꯂꯩꯀꯥꯏ ꯈꯨꯗꯤꯡꯒꯤ ꯑꯗꯨꯝ ꯄꯥꯡꯊꯣꯛꯑꯒ ꯂꯥꯛꯑꯦ꯫ ꯑꯩꯅ ꯊꯝꯖꯅꯤꯡꯕ ꯑꯃꯅ, ꯑꯩꯈꯣꯏ ꯍꯧꯖꯤꯛꯁꯦ ꯌꯥꯝꯅ ꯏꯀꯅꯃꯤꯁꯦ ꯄꯩꯁꯥꯒꯤ ꯋꯥꯕ ꯃꯇꯝ ꯑꯣꯏꯕꯅꯤꯅ, ꯑꯁꯤꯒꯨꯝꯕ ꯁ꯭ꯄꯣꯔꯠꯁ ꯁꯤꯟꯕꯗ ꯆꯪꯕ ꯄꯩꯁꯥ ꯃꯁꯤꯡ ꯍꯟꯊꯍꯟꯕ, ꯑꯗꯨꯒ ꯌꯥꯔꯤꯉꯩ ꯑꯩꯈꯣꯏ ꯃꯅꯤꯄꯨꯔꯒꯤ ꯄꯣꯠꯊꯣꯛꯁꯤꯡ ꯁꯤꯖꯤꯟꯅꯔꯀꯥꯟꯗ ꯃꯅꯥ ꯃꯊꯨꯝ ꯄꯤꯕ ꯆꯠꯅꯕꯤꯁꯤꯃ ꯑꯩ ꯊꯝꯍꯟꯖꯅꯤꯡꯉꯦ꯫ ꯑꯗꯨ ꯁ꯭ꯄꯣꯔꯠꯁꯁꯦ ꯑꯩꯈꯣꯏꯁꯦ ꯉꯁꯥꯏ ꯃꯌꯥꯝ ꯄꯟꯕꯤꯈ꯭ꯔꯦ, ꯏꯟꯗꯤꯌꯥꯒꯤ ꯃꯅꯨꯡꯗ ꯑꯗꯨꯗꯨꯅ ꯃꯌꯥꯝ ꯄꯜꯂꯦ꯫ ꯑꯗꯨꯕꯨ ꯍꯧꯖꯤꯛꯇꯤ ꯆꯍꯤ ꯈꯔꯁꯤꯗ ꯑꯩꯈꯣꯏ ꯁ꯭ꯄꯣꯔꯠꯁꯀꯤ ꯀꯩꯅꯣꯁꯦ ꯈꯤꯇꯪ ꯍꯟꯊꯔꯛꯄ ꯇꯧꯏ꯫ ꯅꯦꯁꯅꯦꯜ ꯒꯦꯝꯗ ꯑꯩꯈꯣꯏ ꯂꯩꯔꯝꯕ ꯊꯥꯛ ꯌꯥꯝ ꯍꯟꯊꯔꯛꯈ꯭ꯔꯦ꯫ ꯑꯗꯨ ꯇꯣꯉꯥꯟ ꯇꯣꯉꯥꯟꯕ ꯃꯁꯥꯟꯅ ꯑꯆꯧꯕ ꯇꯣꯔꯅꯥꯃꯦꯟ ꯃꯌꯥꯝ ꯑꯃ ꯃꯐꯥꯅ ꯁꯤꯟꯕ ꯑꯣꯏꯔꯣ, ꯃꯌꯥꯝꯗ ꯁꯨꯝ ꯈꯔ ꯑꯗꯨꯝ ꯐꯤꯕꯝ ꯐꯕꯒꯤ ꯃꯑꯣꯡ ꯑꯣꯏꯅ ꯎꯗꯦ꯫ ꯑꯗꯨꯅ ꯁ꯭ꯄꯣꯔꯠꯁꯦ ꯑꯩꯈꯣꯏ ꯍꯟꯊꯔꯛꯏ ꯄꯣꯠꯁꯦ ꯑꯩꯈꯣꯏ ꯍꯦꯟꯒꯠꯅꯕ ꯑꯩꯈꯣꯏ KSAꯅ ꯁꯤꯟꯕꯤꯔꯤꯕ ꯁ꯭ꯄꯣꯔꯠꯁ ꯑꯃꯗꯤ ꯌꯥꯎꯁꯪꯗ ꯇꯧꯔꯤꯕ ꯃꯌꯥꯝ ꯑꯁꯤꯅꯁꯨ ꯍꯦꯟꯅ ꯃꯇꯦꯡ ꯄꯥꯡꯅ ꯍꯥꯏꯕ ꯄꯣꯠ ꯑꯃ ꯊꯝꯖꯒꯦ꯫ ꯑꯗꯨꯕꯨ ꯌꯥꯝꯅ ꯀꯤꯅꯤꯡꯉꯥꯏ ꯑꯣꯏꯕ ꯑꯃꯅ ꯑꯩꯈꯣꯏ ꯆꯍꯤ ꯁꯣꯛ 2041 ꯁ꯭ꯋꯥꯏꯗꯒꯗꯤ ꯑꯩꯈꯣꯏ ꯉꯁꯤꯗꯤ ꯃꯅꯤꯄꯨꯔꯗ ꯖꯥꯇꯤ ꯄꯨꯂꯞ ꯇꯥꯔꯒꯁꯨ ꯃꯔꯨꯑꯣꯏꯅ ꯑꯩꯈꯣꯏ ꯃꯩꯇꯩꯁꯤꯡꯅ ꯑꯌꯥꯝꯕ ꯂꯤꯠ ꯇꯧꯔꯀꯥꯟꯗ ꯁꯔꯀꯥꯔ ꯁꯦꯝꯕ ꯈꯣꯠꯄ ꯇꯧꯏ꯫ ꯑꯗꯨꯕꯨ ꯍꯥꯏꯔꯤꯕ ꯃꯇꯝ ꯁꯣꯛ 2041 ꯁ꯭ꯋꯥꯏꯗꯒꯤꯗꯤ ꯑꯩꯈꯣꯏ ꯃꯩꯇꯩꯒꯤ ꯈꯨꯠ ꯄꯋꯥꯔꯁꯦ ꯄꯨꯂꯞ ꯃꯥꯡꯉꯅꯤ꯫ ꯉꯁꯤ ꯑꯗꯨꯝ ꯏꯁꯜꯂ ꯊꯝꯕꯤꯔꯣ, ꯂꯩꯇ꯭ꯔꯕꯅꯦ ꯑꯩꯈꯣꯏꯒꯤ ꯐ꯭ꯌꯨꯆꯔꯁꯦ꯫ ꯀꯩꯅꯣ ꯍꯥꯏꯀꯥꯟꯗ ꯍꯧꯖꯤꯛꯁꯦ ꯑꯩꯈꯣꯏꯅ ꯌꯨꯠ ꯈꯔꯒ ꯁꯔꯚꯦ ꯇꯧꯕ ꯃꯇꯝꯗ ꯃꯅꯤꯄꯨꯔꯗ ꯄꯨꯁꯤꯜꯂꯛꯏꯕ ꯅꯤꯁꯥ ꯄꯨꯝꯅꯃꯛꯁꯤꯡꯁꯦ, ꯗ꯭ꯔꯒ ꯍꯥꯏꯕ ꯖꯥꯠꯁꯤꯒꯤꯅꯦ, 85%, 90%ꯁꯦ ꯃꯩꯇꯩꯅ ꯂꯣꯏ ꯆꯥꯏꯌꯦꯕ꯫ ꯑꯗꯨꯅ ꯂꯩꯀꯥꯏ ꯑꯃꯗ ꯑꯣꯚꯔꯗꯣꯁ ꯆꯥꯔꯒ ꯁꯤꯕ, ꯂꯤꯚꯔ ꯐꯦꯜ ꯑꯣꯏ ꯁꯤꯕꯁꯦ ꯑꯗꯨꯝ ꯇꯨꯃꯤꯟ ꯇꯨꯃꯤꯟꯅ ꯌꯥꯝꯅ ꯁꯥꯏꯂꯦꯟ ꯀꯤꯂꯔ ꯑꯣꯏꯅ ꯁꯤꯕ ꯃꯁꯤꯡ ꯑꯁꯨꯛꯀꯤ ꯃꯇꯤꯛ ꯌꯥꯝꯃꯦ꯫ ꯑꯗꯨꯅ ꯑꯩꯈꯣꯏꯁꯦ ꯑꯉꯥꯡ ꯄꯣꯛꯄꯁꯨ ꯋꯥꯠꯂꯦ, ꯑꯗꯨ ꯗ꯭ꯔꯒꯇ ꯑꯁꯨꯛꯀꯤ ꯃꯇꯤꯛ ꯂꯥꯏꯆꯨꯕ ꯁ꯭ꯇꯦꯠ ꯑꯃ, ꯑꯗꯨꯒꯨꯝꯕ ꯖꯥꯇꯤ ꯑꯃ ꯑꯩꯈꯣꯏ ꯑꯣꯏꯔꯕꯅꯤ꯫ ꯑꯗꯨꯅ KSAꯅ ꯑꯁꯤꯒꯨꯝꯕ ꯂꯥꯏꯟꯗꯁꯨ ꯈꯔ ꯃꯤꯠꯌꯦꯡ ꯆꯪꯍꯟꯖꯅꯤꯡꯉꯦ꯫ ꯌꯥꯝꯅ ꯀꯤꯔꯤꯕꯁꯤ ꯄꯣꯠꯁꯦ ꯑꯁꯤꯒꯤ ꯅꯤꯁꯥ ꯑꯁꯤꯅꯦꯕ꯫ ꯑꯗꯨꯅ ꯍꯦꯛ ꯂꯥꯛꯄ ꯗ꯭ꯔꯒ ꯈꯨꯗꯤꯡꯃꯛꯀꯤ 85%ꯗꯣ ꯑꯩꯈꯣꯏ ꯃꯩꯇꯩ ꯑꯩꯈꯣꯏꯅ ꯆꯥꯒꯅꯦꯕ꯫ ꯑꯗꯨꯅ ꯌꯥꯝꯅ ꯃꯑꯣꯡ ꯇꯥꯗꯕ ꯑꯗꯨꯒꯨꯝꯕ ꯁ꯭ꯇꯦꯖ ꯑꯃꯗ ꯑꯩꯈꯣꯏꯁꯦ ꯂꯩꯔꯕꯅꯦ꯫ ꯍꯟꯗꯛꯀꯤ ꯂꯥꯛꯀꯗꯕ 27 ꯏꯂꯦꯛꯁꯟꯗꯁꯨ ꯈꯪꯒꯅꯤ ꯀꯌꯥꯝꯅ ꯐꯤꯕꯝ ꯃꯑꯣꯡ ꯇꯥꯗꯒꯦ ꯍꯥꯏꯕ ꯄꯣꯠꯇꯨꯗ꯫ ꯑꯗꯨꯅ ꯑꯁꯤꯒꯨꯝꯕ ꯇꯥꯟꯖꯥ ꯑꯁꯤꯗ ꯑꯩꯈꯣꯏꯅ ꯌꯥꯝꯅ ꯂꯥꯡꯕꯒꯤ ꯃꯇꯝꯗꯣ ꯑꯣꯏꯗ꯭ꯔꯕ꯭ꯔꯅ ꯈꯜꯂꯦ꯫ ꯑꯗꯨꯅ ꯁ꯭ꯄꯣꯔꯠꯁ ꯇꯧꯔꯒꯁꯨ ꯇꯨꯡꯒꯤꯗꯃꯛꯇ ꯈꯜꯂꯒ ꯀꯔꯤꯒꯨꯝꯕ ꯈꯔ ꯇꯧꯕ ꯃꯇꯝ ꯑꯣꯏ꯫ ꯑꯩꯈꯣꯏꯅ ꯉꯁꯥꯏ ꯑꯩꯈꯣꯏꯁꯦ ꯑꯐꯥꯎꯕ ꯏꯄꯥ ꯏꯄꯨ ꯄꯥꯎꯅꯥꯒꯤ ꯃꯆꯥ ꯃꯁꯨꯅꯤ, ꯇꯦꯂꯦꯟ ꯂꯩꯕ ꯈꯣꯠꯄꯅꯤ, ꯕ꯭ꯔꯤꯇꯤꯁꯅ ꯑꯗꯨ ꯍꯥꯏꯔꯝꯃꯤ ꯈꯣꯠꯂꯤ ꯀꯥꯏꯅ ꯑꯩꯈꯣꯏ ꯄꯣꯡꯒ ꯂꯩꯊꯣꯛꯄ ꯃꯇꯝꯗꯣ ꯑꯣꯏꯗ꯭ꯔꯦꯕ꯫ ꯀꯩꯅꯣ ꯍꯥꯏꯀꯥꯟꯗ ꯑꯩꯈꯣꯏ ꯃꯤ ꯂꯩꯇ꯭ꯔꯒ ꯂꯩꯕꯥꯛꯁꯦ ꯀꯅꯥ ꯂꯩꯍꯧꯗꯣꯏꯅꯣꯕ? ꯑꯗꯨꯝ ꯃꯁꯥ ꯃꯇꯣꯝꯇ ꯑꯗꯨꯝ ꯃꯤ ꯂꯧꯈꯤ ꯇꯥꯕ꯫ ꯑꯗꯨꯅ ꯃꯅꯤꯄꯨꯔꯁꯦ ꯍꯥꯟꯅ ꯏꯄꯥ ꯏꯄꯨ ꯊꯝꯕꯤꯔꯕ ꯀꯪꯂꯩꯄꯥꯛꯁꯦ ꯏꯄꯥ ꯏꯄꯨꯅ ꯉꯥꯛꯑꯒ ꯂꯩꯔꯝꯕ ꯑꯗꯨꯃꯥꯏꯅ ꯉꯥꯛꯁꯦ ꯍꯥꯏꯔꯒꯗꯤ ꯑꯩꯈꯣꯏ ꯅꯤꯁꯥꯗꯒꯤ ꯀꯟꯕ, ꯁꯥꯟꯅ ꯈꯣꯠꯅꯕ ꯍꯦꯟꯅ ꯄꯨꯛꯅꯤꯡ ꯆꯪꯁꯤꯟꯕ, ꯁꯨꯕ ꯅꯣꯝꯕ ꯀꯟꯕ, ꯑꯗꯨꯒ ꯑꯉꯥꯡ ꯃꯁꯤꯡ ꯌꯥꯝꯅ ꯄꯣꯛꯄꯁꯨ ꯆꯪꯉꯦꯕ꯫ ꯅꯠꯇ꯭ꯔꯒꯗꯤ ꯑꯩꯈꯣꯏ ꯃꯅꯤꯄꯨꯔꯁꯦ ꯑꯩꯈꯣꯏ ꯃꯤꯒꯤ ꯃꯈꯨꯠꯇ ꯇꯥꯈꯤꯕꯁꯦ ꯎꯅ ꯈꯪꯍꯧꯔꯣꯏ꯫ ꯑꯗꯨꯅ ꯃꯅꯤꯄꯨꯔꯗ ꯂꯩꯕ CSO ꯃꯌꯥꯝ ꯑꯁꯤꯒꯤ ꯍꯤꯔꯝ ꯑꯁꯤꯗꯁꯨ ꯈꯔ ꯃꯤꯠꯌꯦꯡ ꯆꯪꯍꯟꯖꯅꯤꯡꯉꯤ꯫ ꯑꯗꯨꯒ ꯁ꯭ꯄꯣꯔꯠꯁꯀꯤ ꯃꯊꯛꯇ ꯇꯣꯉꯥꯟ ꯇꯣꯉꯥꯟ ꯐꯒꯠꯅꯕ ꯉꯁꯥꯏ ꯇꯥꯃꯣ ꯄ꯭ꯔꯕꯤꯟꯅ ꯍꯥꯏꯕꯤꯔꯝꯃꯦ, ꯁꯔꯀꯥꯔꯒꯤ ꯇꯣꯉꯥꯟ ꯇꯣꯉꯥꯟ ꯃꯈꯜ ꯃꯈꯜ ꯄꯣꯂꯤꯁꯤ ꯃꯌꯥꯝ ꯑꯃ ꯇꯧꯔꯒ ꯐꯒꯠ ꯍꯣꯠꯅꯔꯤ꯫ ꯑꯗꯨ ꯐꯅ ꯇꯧꯔꯒꯁꯨ ꯃꯤ ꯂꯩꯇ꯭ꯔꯒꯗꯤ, ꯃꯤ ꯌꯥꯎꯗ꯭ꯔꯒꯗꯤ ꯍꯥꯏꯔꯤꯕ ꯀꯪꯂꯩꯄꯥꯛ, ꯏꯄꯥ ꯏꯄꯨ ꯊꯝꯕ ꯀꯪꯂꯩꯄꯥꯛꯇꯣ ꯀꯟꯕ ꯉꯝꯃꯣꯏ꯫ ꯑꯗꯨꯅ ꯑꯩꯈꯣꯏ ꯃꯌꯥꯝ ꯄꯨꯜꯂꯀꯥꯟꯗ ꯑꯁꯤꯒꯨꯝꯕ ꯑꯩꯈꯣꯏꯅ ꯁꯣꯠꯊꯔꯤꯕ ꯍꯤꯔꯝ ꯀꯌꯥꯁꯤ ꯅꯩꯅꯔꯀꯥꯟꯗ ꯍꯦꯟꯅ ꯍꯦꯟꯅ ꯐꯕ ꯑꯗꯨꯒꯨꯝꯕ ꯃꯅꯤꯄꯨꯔ ꯑꯃ ꯑꯣꯏꯅ ꯍꯣꯠꯅꯁꯤ꯫ ꯑꯗꯨꯅ ꯂꯥꯛꯀꯗꯕ ꯆꯍꯤꯁꯤꯡꯗ ꯑꯁꯤꯒꯨꯝꯕ ꯀꯪꯂꯩ ꯃꯦꯒꯥ ꯁ꯭ꯄꯣꯔꯠ ꯍꯦꯟꯅ ꯍꯦꯟꯅ ꯆꯥꯎꯕ ꯁꯤꯟꯕ ꯉꯝꯕꯤꯌꯨ ꯑꯣꯏꯕꯤꯌꯨ ꯍꯥꯏꯅ ꯏꯁꯣꯔ ꯅꯤꯖꯔꯒ ꯑꯩ ꯃꯇꯥꯡ ꯑꯁꯤꯗ ꯃꯌꯥꯝ ꯄꯨꯝꯅꯃꯛ ꯑꯃꯨꯛ ꯈꯨꯔꯨꯝꯖꯔꯒ ꯇꯦꯟꯖꯒꯦ꯫ Thank you all. ꯊꯥꯒꯠꯆꯔꯤ ꯑꯣꯖꯥ꯫ ꯃꯤꯡ ꯑꯣꯏꯅ ꯄꯟꯖꯕꯗ ꯑꯣꯖꯥ ꯂꯧꯔꯦꯝꯕꯝ ꯔꯥꯃꯦꯁꯣꯔ ꯃꯩꯇꯩ, ꯑꯣꯅꯔꯦꯕꯜ MLA, ꯀꯩꯔꯥꯎ ꯑꯦꯁꯦꯝꯕ꯭ꯂꯤ ꯀꯟꯁꯇꯤꯇ꯭ꯌꯨꯑꯦꯟꯁꯤ꯫ ꯂꯣꯏꯅꯅ ꯉꯁꯤꯒꯤ ꯄ꯭ꯔꯦꯁꯤꯗꯦꯟꯁꯤꯌꯦꯜ ꯁ꯭ꯄꯤꯆ ꯑꯣꯏꯅ ꯊꯝꯖꯒꯗꯧꯔꯤꯕ ꯑꯁꯤꯒꯤ ꯍꯦꯛ ꯃꯇꯨꯡꯗ ꯌꯥꯝꯅ ꯅꯨꯡꯉꯥꯏꯔꯕ ꯃꯌꯥꯝꯒꯤꯗꯃꯛꯇ ꯐꯨꯠꯕꯣꯜ ꯑꯦꯛꯖꯤꯕꯤꯁꯟ ꯃꯦꯆ ꯑꯃꯈꯛ KSAꯒ ꯆꯠꯃꯤꯟꯅꯔꯤꯕ ꯑꯄꯨꯟꯕ CSO ꯂꯨꯞ 14ꯒ ꯃꯅꯤ ꯌꯨꯠ ꯀ꯭ꯂꯕ ꯃꯅꯤꯄꯨꯔꯒ ꯌꯥꯝꯅ ꯅꯨꯡꯉꯥꯏꯔꯕ ꯑꯦꯛꯖꯤꯕꯤꯁꯟ ꯃꯦꯆ ꯑꯃꯈꯛꯁꯨ ꯑꯩꯈꯣꯏ ꯊꯝꯖꯒꯅꯤ꯫ ꯊꯧꯔꯝ ꯑꯁꯤꯒꯤ ꯃꯈꯥ ꯆꯠꯊꯖꯔꯛꯄꯗ ꯀꯧꯁꯤꯟꯖꯔꯤ ꯉꯁꯤꯒꯤ ꯄ꯭ꯔꯦꯁꯤꯗꯦꯟꯠ ꯑꯣꯏꯅꯁꯨ ꯂꯦꯡꯁꯤꯟꯕꯤꯔꯤꯕ, ꯂꯣꯏꯅꯅ KSAꯒꯤ ꯄ꯭ꯔꯦꯁꯤꯗꯦꯟꯠ ꯑꯣꯏꯅꯁꯨ ꯊꯧ ꯄꯨꯕꯤꯔꯤꯕ ꯏꯌꯥꯝꯕ, ꯃꯤꯡ ꯑꯣꯏꯅ ꯄꯟꯖꯔꯕꯗ ꯁꯦꯔꯥꯝ ꯍꯦꯝꯖꯤꯠ ꯃꯩꯇꯩ, ꯄ꯭ꯔꯦꯁꯤꯗꯦꯟꯠ KSAꯕꯨ ꯉꯁꯤ ꯄ꯭ꯔꯦꯁꯤꯗꯦꯟꯁꯤꯌꯦꯜ ꯁ꯭ꯄꯤꯆ ꯄꯤꯕꯤꯅꯕꯒꯤꯗꯃꯛꯇ ꯏꯌꯥꯝꯕꯕꯨ ꯀꯧꯁꯤꯟꯖꯔꯤ꯫ ꯑꯍꯥꯟꯕꯃꯛꯇꯗ ꯄꯨꯝꯅꯃꯛꯄꯨ ꯏꯀꯥꯏ ꯈꯨꯝꯅꯕ ꯎꯠꯆꯔꯤ꯫ ꯉꯁꯤꯒꯤ 14 ꯀꯪꯂꯩ ꯃꯦꯒꯥ ꯁ꯭ꯄꯣꯔꯠ ꯐꯦꯁꯇꯤꯚꯦꯜ 2026ꯀꯤ ꯍꯧꯗꯣꯛꯄꯒꯤ ꯊꯧꯔꯝ ꯑꯁꯤꯗ ꯉꯁꯤꯒꯤ ꯆꯤꯐ ꯒꯦꯁ ꯑꯣꯏꯅ ꯐꯝꯕꯤꯔꯝꯕ, ꯃꯤꯡ ꯑꯣꯏꯅ ꯄꯟꯖꯔꯕꯗ ꯂꯧꯔꯦꯝꯕꯝ ꯔꯥꯃꯦꯁꯣꯔ ꯃꯩꯇꯩ, ꯑꯣꯅꯔꯦꯕꯜ MLA ꯀꯩꯔꯥꯎ AC, gas of ꯑꯣꯅꯔꯒꯤ ꯐꯝꯐꯝ ꯂꯥꯡꯗ ꯐꯝꯕꯤꯔꯤꯕ, ꯃꯤꯡ ꯑꯣꯏꯅ ꯄꯟꯖꯔꯕꯗ ꯁꯥꯔ ꯅꯥꯎꯔꯦꯝ ꯄ꯭ꯔꯕꯤꯟ ꯁꯤꯡꯍ, IAS, secretary, ꯌꯥꯁ, ꯒꯚꯔꯟꯃꯦꯟꯠ ꯑꯣꯐ ꯃꯅꯤꯄꯨꯔ, ꯊꯤꯡꯉꯨꯖꯝ ꯔꯥꯃꯦ, President, the All Yairipok Eastern Timber Merchant Associationꯕꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤꯒꯤ ꯊꯧꯔꯝ ꯑꯁꯤꯗ ꯂꯦꯡꯕꯤꯔꯛꯂꯤꯕ ꯇꯣꯉꯥꯟ ꯇꯣꯉꯥꯟꯕ CSOꯒꯤ ꯏꯃꯥ, ꯑꯗꯒꯤ ꯏꯆꯦ, ꯏꯌꯥꯝꯕ ꯑꯃꯗꯤ ꯑꯣꯖꯥꯁꯤꯡꯕꯨꯁꯨ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤꯒꯤ ꯊꯧꯔꯝ ꯑꯁꯤꯗ ꯑꯩꯈꯣꯏꯒꯤ ꯃꯇꯦꯡ ꯄꯥꯡꯕꯤꯔꯤꯕ ꯑꯩꯈꯣꯏꯒꯤ ꯄ꯭ꯔꯤꯟꯠ ꯑꯦꯟ ꯃꯦꯗꯤꯌꯥꯒꯤ ꯏꯆꯤꯟ ꯏꯅꯥꯎꯁꯤꯡꯕꯨꯁꯨ ꯏꯀꯥꯏ ꯈꯨꯝꯅꯕ ꯎꯠꯆꯔꯤ꯫ ꯀꯪꯂꯩꯄꯥꯛ ꯁ꯭ꯇꯨꯗꯦꯟꯠ ꯑꯦꯁꯣꯁꯤꯌꯦꯁꯟꯅ ꯀꯔꯤꯒꯤꯗꯃꯛꯇ ꯀꯪꯂꯩ ꯃꯦꯒꯥ ꯁ꯭ꯄꯣꯔꯠ ꯐꯦꯁꯇꯤꯚꯦꯜ ꯁꯤꯜꯂꯤꯕꯅꯣ ꯍꯥꯏꯕꯁꯤ ꯑꯩꯈꯣꯏꯒꯤ ꯖꯦꯅꯔꯦꯜ ꯁꯦꯀ꯭ꯔꯦꯇꯔꯤꯅ ꯀꯤꯅꯣꯠ ꯑꯦꯗ꯭ꯔꯦꯁ ꯄꯤꯔꯒꯁꯨ ꯑꯩꯅ ꯅꯥꯀꯣꯏꯅꯅ ꯍꯥꯏꯖꯕ ꯃꯇꯝꯗ, ꯍꯧꯖꯤꯛ ꯂꯩꯔꯤꯕ ꯑꯩꯈꯣꯏꯒꯤ ꯏꯔꯝꯗꯝ ꯀꯪꯂꯩꯄꯥꯛ ꯑꯁꯤꯗ ꯂꯩꯔꯤꯕ ꯐꯤꯕꯝ ꯑꯁꯤ ꯌꯥꯝꯅ ꯍꯥꯏꯅꯤꯡꯉꯥꯏ ꯂꯩꯇꯕ, ꯇꯨꯡꯒꯤ ꯌꯨꯝꯕꯤꯁꯤꯡ ꯑꯁꯤꯅ ꯀꯔꯣꯝꯗ ꯆꯠꯀꯗꯕ, ꯀꯗꯣꯝꯗ ꯊꯥꯡꯒꯗꯕ ꯈꯣꯡꯊꯥꯡ ꯈꯪꯕ ꯉꯝꯃꯛꯇꯕ, ꯑꯁꯤꯒꯨꯝꯕ ꯀꯌꯥ ꯑꯁꯤꯒꯤ ꯂꯩꯔꯛꯄ, ꯂꯣꯏꯅ ꯂꯣꯏꯅꯅ ꯑꯩꯈꯣꯏꯒꯤ ꯌꯥꯎꯁꯪ ꯍꯥꯏꯕ ꯀꯨꯝꯍꯩ ꯑꯁꯤꯒꯤ ꯃꯔꯨꯝꯗ ꯇꯧꯔꯤꯕ ꯑꯩꯈꯣꯏꯒꯤ ꯌꯥꯎꯁꯪꯒꯤ ꯑꯁꯦꯡꯕ ꯁꯛꯇꯝꯗꯨ ꯃꯥꯡꯍꯜꯂꯀꯥꯟꯗ ꯑꯩꯈꯣꯏꯒꯤ ꯑꯍꯣꯡꯕ ꯏꯊꯛ ꯏꯔꯥꯡꯗ ꯆꯥꯍꯩꯗꯕ ꯅꯤꯁꯥ ꯁꯤꯖꯤꯟꯅꯕ, ꯑꯅꯧꯕ ꯄꯣꯠꯂꯝ ꯀꯌꯥ ꯑꯃ ꯆꯥꯁꯤꯟꯗꯨꯅ ꯌꯥꯎꯁꯪꯒꯤ ꯃꯔꯨꯝꯗ ꯆꯠꯊꯔꯤꯕ ꯃꯃꯥ ꯃꯄꯥ ꯃꯁꯛ ꯈꯪꯉꯛꯇꯕ, ꯃꯆꯦ ꯃꯁꯛ ꯈꯪꯉꯛꯇꯕ, ꯂꯣꯏꯅ ꯂꯣꯏꯅꯅ ꯊꯣꯛꯍꯟꯅꯤꯡꯗꯕ ꯀ꯭ꯔꯥꯏꯝ ꯀꯌꯥ ꯑꯃ ꯊꯣꯛꯂꯛꯄ ꯑꯁꯤꯅꯆꯤꯡꯕ ꯑꯁꯤꯗ ꯑꯩꯈꯣꯏꯅ ꯌꯥꯎꯁꯪ ꯍꯥꯏꯔꯒꯗꯤ ꯌꯥꯎꯁꯪꯒꯤ ꯀꯨꯝꯍꯩꯁꯦ ꯑꯩꯈꯣꯏꯅ ꯅꯥꯊꯩꯔꯒ ꯊꯝꯃꯀꯥꯟꯗ ꯃꯁꯤꯒꯤ ꯂꯥꯛꯄ ꯃꯇꯝꯗ ꯁꯤꯗ ꯂꯝꯇꯥ ꯊꯥꯒꯤ ꯌꯥꯎꯁꯪ ꯂꯥꯛꯄ ꯑꯁꯤꯗ ꯑꯩꯈꯣꯏꯅ ꯁ꯭ꯄꯣꯔꯠ ꯍꯥꯏꯕ ꯋꯥꯈꯜꯂꯣꯟ ꯑꯁꯤꯗ ꯆꯪꯁꯤꯟꯕꯅꯤ꯫ ꯑꯗꯨꯅ ꯉꯁꯤ ꯀꯪꯂꯩ ꯃꯦꯒꯥ ꯁ꯭ꯄꯣꯔꯠ ꯐꯦꯁꯇꯤꯚꯦꯜ ꯑꯁꯤꯒꯤ ꯊꯤꯝꯁꯤ ꯁ꯭ꯄꯣꯔꯠ ꯐꯣꯔ ꯑꯦ ꯆꯦꯟꯖ ꯍꯥꯏꯅ ꯍꯥꯏꯖꯕꯅꯤ꯫ ꯂꯣꯏꯅ ꯂꯣꯏꯅꯅ ꯑꯩꯈꯣꯏꯒꯤ ꯃꯔꯨꯑꯣꯏꯅ ꯑꯩꯈꯣꯏꯒꯤ ꯁꯥꯇ꯭ꯔꯁꯤꯡ ꯑꯃꯗꯤ ꯇꯨꯡꯒꯤ ꯌꯨꯠꯁꯤꯡꯁꯤꯅ, ꯃꯔꯨꯑꯣꯏꯅ ꯁꯥꯇ꯭ꯔꯁꯤꯡꯁꯤꯅ ꯍꯧꯖꯤꯛ ꯃꯅꯤꯄꯨꯔ ꯑꯁꯤꯗ ꯑꯩꯈꯣꯏ ꯀꯪꯂꯩꯄꯥꯛ ꯏꯔꯝꯗꯝ ꯑꯁꯤꯗ ꯃꯊꯣꯡ ꯃꯔꯝ ꯈꯪꯗꯅ ꯂꯤꯡꯈꯠꯂꯛꯂꯤꯕ ꯄ꯭ꯔꯥꯏꯚꯦꯠ ꯁ꯭ꯀꯨꯜꯁꯤꯡ, ꯍꯥꯏꯕꯗꯤ ꯄ꯭ꯔꯥꯏꯚꯦꯠ ꯁ꯭ꯀꯨꯜꯁꯤꯡꯒ ꯃꯔꯤ ꯂꯩꯅꯕ ꯑꯩꯈꯣꯏꯒꯤ ꯏꯗꯨꯀꯦꯁꯟ ꯁꯦꯛꯇꯔꯅ ꯄꯤꯕ ꯅꯤꯌꯣꯝ ꯑꯃꯗꯤ ꯃꯈꯣꯏ ꯀ꯭ꯔꯥꯏꯇꯦꯔꯤꯌꯥ ꯁꯨꯗꯅ ꯒ꯭ꯔꯨꯞ ꯈꯔ ꯄꯨꯟꯁꯤꯜꯂꯀꯥꯟꯗ ꯀꯣꯆꯤꯡ ꯈꯔ ꯇꯧꯔꯒ ꯍꯦꯛꯇ ꯄ꯭ꯔꯥꯏꯚꯦꯠ ꯁ꯭ꯀꯨꯜ ꯃꯆꯥ ꯃꯆꯥ ꯂꯤꯡꯈꯠꯂꯛꯄ ꯑꯁꯤꯅꯆꯤꯡꯕ ꯑꯁꯤꯅ ꯑꯩꯈꯣꯏꯒꯤ ꯁꯥꯇ꯭ꯔꯁꯤꯡ ꯑꯁꯤꯅ ꯃꯈꯣꯏꯒꯤ ꯕ꯭ꯔꯦꯛ ꯃꯇꯝꯗ ꯃꯁꯥꯒꯤ ꯑꯣꯏꯕ ꯃꯦꯟꯇꯦꯂꯤ ꯑꯣꯔ ꯄꯤꯁ ꯐꯪꯕ ꯉꯝꯂꯛꯇꯕ, ꯈꯨꯈ꯭ꯔꯕ ꯀꯥꯈꯨꯜ ꯑꯃꯗ, ꯀꯥ ꯃꯆꯥ ꯑꯃꯗ ꯃꯍꯩꯔꯣꯏ 50, 60, 70 ꯅꯝꯁꯤꯜꯂꯀꯥꯟꯗ ꯂꯥꯏꯔꯤꯛ ꯇꯝꯃꯛꯄ, ꯑꯁꯤꯒꯨꯝꯕ ꯀꯌꯥ ꯑꯁꯤꯅ ꯑꯩꯈꯣꯏꯒꯤ ꯃꯍꯩꯔꯣꯏꯁꯤꯡꯗ ꯑꯩꯈꯣꯏꯒꯤ ꯃꯦꯟꯇꯦꯜ ꯍꯔꯥꯁꯃꯦꯟ ꯄꯤꯔꯛꯄ, ꯃꯁꯥ ꯃꯎ ꯐꯕ ꯋꯥꯠꯂꯛꯄ ꯑꯁꯤꯅꯒꯨꯝꯕꯁꯤꯡ ꯑꯁꯤ ꯑꯩꯈꯣꯏ ꯃꯍꯩꯔꯣꯏ ꯂꯨꯞ ꯑꯃ ꯑꯣꯏꯅ ꯎꯁꯤꯜꯂꯛꯄꯗꯒꯤ, ꯎꯔꯛꯄꯗꯒꯤ ꯑꯩꯈꯣꯏꯒꯤ ꯁꯨꯇꯤ ꯐꯪꯂꯤꯕ ꯃꯇꯝ ꯑꯁꯤꯗ, ꯌꯥꯎꯁꯪꯒꯤ ꯃꯇꯝ ꯑꯁꯤꯗ ꯃꯈꯣꯏꯒꯤ ꯋꯥꯈꯜꯂꯣꯟ ꯑꯗꯨꯗ ꯈꯖꯤꯛꯇꯪ ꯑꯣꯏꯔꯕꯁꯨ ꯃꯈꯣꯏꯒꯤ ꯃꯁꯥ ꯃꯎ ꯐꯅꯕ ꯑꯃꯗꯤ ꯃꯈꯣꯏꯒꯤ ꯋꯥꯈꯜꯂꯣꯟꯁꯤꯡ ꯑꯗꯨ ꯄꯤꯁ ꯑꯣꯏꯅ ꯂꯩꯅꯕꯒꯤꯗꯃꯛꯇ ꯑꯩꯈꯣꯏꯅ ꯁ꯭ꯄꯣꯔꯠꯇ ꯃꯥꯏ ꯑꯣꯟꯁꯤꯜꯂꯁꯤ ꯍꯥꯏꯗꯨꯅ ꯇꯣꯉꯥꯟ ꯇꯣꯉꯥꯟꯕ ꯑꯩꯈꯣꯏꯒꯤ ꯌꯦꯜꯍꯧꯃꯤ ꯃꯁꯥꯟꯅꯁꯤꯡꯗ ꯌꯣꯛꯈꯠꯆꯕ ꯑꯣꯏꯅ ꯑꯩꯈꯣꯏꯅ ꯉꯁꯤ ꯀꯪꯂꯩ ꯃꯦꯒꯥ ꯁ꯭ꯄꯣꯔꯠ ꯐꯦꯁꯇꯤꯚꯦꯜ ꯑꯁꯤ ꯁꯤꯟꯖꯕꯅꯤ꯫ ꯂꯣꯏꯅ ꯂꯣꯏꯅꯅ ꯍꯥꯏꯖꯅꯤꯡꯕꯗꯤ, ꯍꯧꯖꯤꯛꯀꯤ ꯀꯪꯂꯩꯄꯥꯛ ꯑꯁꯤꯗ ꯇꯧꯔꯤꯕ ꯑꯩꯈꯣꯏꯒꯤ ꯏꯊꯛ ꯏꯔꯥꯡ, ꯇꯧꯔꯤꯕ ꯑꯩꯈꯣꯏꯒꯤ ꯆꯠꯅꯕꯤ ꯀꯌꯥ ꯑꯁꯤꯅ ꯑꯩꯈꯣꯏꯒꯤ ꯇꯨꯡꯗ ꯍꯧꯒꯠꯂꯛꯂꯤꯕ ꯌꯨꯝꯕꯤꯁꯤꯡ ꯑꯁꯤꯕꯨ ꯃꯥꯡꯍꯟꯅꯕ ꯊꯕꯛ ꯑꯃ ꯑꯣꯏꯔꯛꯂꯤꯕ ꯅꯤꯁꯥꯒꯤ ꯄꯣꯠꯂꯝꯁꯤꯡ ꯑꯁꯦ ꯃꯍꯩꯔꯣꯏ ꯂꯨꯞ ꯑꯃ ꯑꯣꯏꯅ ꯀꯨꯞꯅ ꯌꯦꯡꯁꯤꯟꯖꯔꯀꯥꯟꯗ ꯃꯁꯤꯒꯤ ꯇꯧꯐꯝ ꯊꯣꯛꯄ ꯊꯕꯛꯁꯤꯡ ꯄꯥꯏꯈꯠꯅꯕꯁꯨ KSAꯅ ꯍꯣꯠꯅꯖꯒꯅꯤ ꯍꯥꯏꯕ ꯋꯥꯐꯝꯁꯤ ꯊꯝꯖꯔꯒ, thank you. ꯊꯥꯒꯠꯆꯔꯤ ꯏꯌꯥꯝꯕ꯫ ꯃꯤꯡ ꯑꯣꯏꯅ ꯄꯟꯖꯕꯗ ꯏꯌꯥꯝꯕ ꯁꯦꯔꯥꯝ ꯍꯦꯝꯖꯤꯠ ꯃꯩꯇꯩ, ꯄ꯭ꯔꯁꯤꯗꯦꯟ KSA꯫ ꯍꯧꯖꯤꯛ ꯃꯌꯥꯝ ꯌꯥꯝꯅ ꯅꯨꯡꯉꯥꯏꯔꯕ ꯑꯦꯛꯖꯤꯕꯤꯁꯟ ꯃꯦꯆ ꯑꯃꯈꯛ, ꯐꯨꯠꯕꯣꯜ ꯑꯦꯛꯖꯤꯕꯤꯁꯟ ꯃꯦꯆ ꯑꯃꯈꯛ KSAꯒ ꯆꯠꯃꯤꯟꯅꯔꯤꯕ ꯑꯄꯨꯟꯕ CSO ꯂꯨꯞ 14 ꯑꯃꯗꯤ ꯃꯅꯤꯌꯨꯠ ꯀ꯭ꯂꯕ ꯃꯅꯤꯄꯨꯔꯒ ꯌꯥꯝꯅ ꯅꯨꯡꯉꯥꯏꯔꯕ ꯑꯦꯛꯖꯤꯕꯤꯁꯟ ꯃꯦꯆ ꯑꯃꯈꯛ ꯃꯌꯥꯝ ꯄꯨꯟꯅ ꯃꯤꯠꯌꯦꯡ ꯇꯥꯃꯤꯟꯅꯅꯕꯒꯤ ꯇꯥꯟꯖꯥ ꯑꯗꯨꯝꯇꯪ ꯂꯧꯖꯔꯤ꯫ ꯃꯔꯝ ꯑꯗꯨꯅ ꯚꯣꯂꯨꯟꯇꯤꯌꯔꯁꯤꯡꯅ ꯐꯨꯠꯕꯣꯜ ꯑꯦꯛꯖꯤꯕꯤꯁꯟ ꯃꯦꯆ ꯑꯁꯤꯕꯨ ꯌꯥꯔꯤꯈꯩ ꯑꯊꯨꯕ ꯃꯇꯝꯗ ꯍꯧꯅꯕ ꯇꯥꯟꯖꯥ ꯑꯗꯨꯝꯇꯪ ꯄꯨꯟꯅ ꯂꯧꯃꯤꯟꯅꯁꯤ ꯍꯥꯏꯗꯨꯅ ꯊꯝꯖꯔꯤ꯫ ꯅꯨꯡꯁꯤꯖꯩꯗ, ꯅꯤꯡꯊꯤꯖꯔꯕꯤ ꯍꯦ ꯁꯥꯟꯅꯕꯨꯡ ꯏꯃꯥ, ꯃꯥꯂꯦꯝꯒꯤ ꯂꯨꯞ ꯄꯨꯝꯅꯃꯛꯀꯤ ꯁꯥꯟꯅꯔꯣꯏ ꯅꯄꯥꯔꯤ ꯅꯃꯣꯝꯁꯤꯡꯕꯨ ꯁꯪꯕꯥꯅꯔ ꯅꯁꯥꯏꯒꯣꯟꯗ ꯂꯣꯏꯅꯅ ꯃꯔꯛ ꯊꯠꯆꯅ ꯍꯧꯖꯤꯛ ꯐꯥꯎꯕꯗ KSAꯅ ꯄꯥꯡꯊꯣꯛꯆꯔꯤꯕ 14ꯁꯨꯕ ꯀꯪꯂꯩ ꯃꯦꯒꯥ ꯁ꯭ꯄꯣꯔꯠ ꯐꯦꯁꯇꯤꯚꯦꯜ ꯑꯁꯤꯗ ꯍꯧꯖꯤꯛ ꯐꯥꯎꯕꯒꯤ ꯑꯣꯏꯅ KSAꯅ ꯄꯥꯡꯊꯣꯛꯆꯔꯤꯕ ꯏꯚꯦꯟꯠꯁꯤꯡꯗ ꯁ꯭ꯄꯣꯟꯁꯔ ꯇꯧꯕꯤꯔꯛꯄ ꯑꯃꯗꯤ ꯁꯤꯟ ꯂꯥꯡꯂꯤꯕ KSAꯒꯤꯗꯃꯛꯇ ꯃꯇꯦꯡ ꯄꯥꯡꯕꯤꯔꯛꯈꯤꯕꯁꯤꯡ ꯍꯧꯖꯤꯛ ꯐꯥꯎꯕꯒꯤ ꯑꯣꯏꯅ ꯃꯌꯥꯝꯒꯤ ꯃꯐꯝꯗ ꯊꯝꯖꯒꯦ꯫ ꯃꯤꯡ ꯑꯣꯏꯅ ꯄꯟꯖꯔꯕꯗ ꯊꯣꯛꯆꯣꯝ ꯄ꯭ꯔꯦꯝꯀꯥꯟꯇ, ꯏꯌꯥꯝꯕ ꯕꯣꯏ, ꯚꯥꯏꯁ ꯄ꯭ꯔꯁꯤꯗꯦꯟꯠ ꯑꯀꯣꯝ ꯂꯨꯞ ꯀꯪꯂꯩꯄꯥꯛꯅ ꯂꯨꯄꯥ 5000ꯒꯤ ꯃꯇꯦꯡ ꯄꯥꯡꯕꯤꯔꯛꯏ꯫ ꯂꯣꯏꯅꯅ ꯃꯥꯝꯁꯤ ꯃꯣꯜ ꯄ꯭ꯔꯣꯄꯥꯏꯇꯔ, ꯃꯥꯝꯁꯤ ꯃꯣꯜꯒꯤ ꯁꯥꯏꯠꯇꯒꯤ ꯂꯨꯄꯥ 30,000, ꯍꯥꯏꯕꯗꯤ 14 ꯀꯪꯂꯩꯄꯥꯛ ꯃꯔꯥꯊꯣꯟ ꯔꯦꯁꯀꯤ ꯁꯦꯀꯦꯟ ꯑꯃꯗꯤ ꯊꯔꯠ ꯄ꯭ꯔꯥꯏꯖ ꯃꯇꯦꯡ ꯄꯥꯡꯕꯤꯔꯛꯏ꯫ ꯂꯣꯏꯅꯅ ꯍꯤꯜ ꯁꯥꯏꯠ ꯍꯣꯁꯄꯤꯇꯥꯜꯒꯤ ꯁꯥꯏꯠꯇꯒꯤ 35,000 ꯑꯃꯈꯛ ꯑꯩꯈꯣꯏꯒꯤ 14 ꯀꯪꯂꯩꯄꯥꯛ ꯐꯨꯠꯕꯣꯜ ꯇ꯭ꯔꯣꯐꯤꯒꯤ ꯋꯤꯅꯔ ꯄ꯭ꯔꯥꯏꯖ ꯑꯁꯤ ꯄꯥꯡꯕꯤꯔꯛꯏ꯫ ꯂꯣꯏꯅꯅ ꯃꯤꯡ ꯑꯣꯏꯅ ꯄꯟꯖꯔꯕꯗ KH Rajen, ꯁꯒꯣꯜꯕꯟ ꯃꯣꯏꯔꯥꯡ ꯍꯅꯨꯕꯗꯒꯤ ꯏꯌꯥꯝꯕꯁꯤꯅ 14 ꯀꯪꯂꯩꯄꯥꯛ ꯐꯨꯠꯕꯣꯜ ꯇ꯭ꯔꯣꯐꯤꯒꯤ ꯔꯟꯅꯔꯒꯤ 25,000 ꯑꯁꯤ ꯃꯇꯦꯡ ꯄꯥꯡꯕꯤꯔꯛꯏ꯫ ꯂꯣꯏꯅꯅ ꯉꯁꯤꯒꯤ ꯗꯥꯏꯁ ꯃꯦꯝꯕꯔꯗ ꯆꯤꯐ ꯒꯦꯁ ꯑꯣꯏꯅ ꯂꯦꯡꯁꯤꯟꯕꯤꯔꯤꯕ ꯑꯣꯅꯔꯦꯕꯜ MLA ꯀꯩꯔꯥꯎ ꯑꯦꯁꯦꯝꯕ꯭ꯂꯤ ꯀꯟꯁꯇꯤꯇ꯭ꯋꯦꯟꯁꯤ ꯂꯧꯔꯦꯝꯕꯝ ꯔꯥꯃꯦꯁꯣꯔ ꯃꯩꯇꯩꯅ 50,000 ꯑꯃꯒ ꯃꯇꯦꯡ ꯄꯥꯡꯕꯤꯔꯛꯏ꯫ ꯂꯣꯏꯅꯅ ꯃꯤꯡ ꯑꯣꯏꯅ ꯄꯟꯖꯔꯕꯗ ꯉꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯑꯣꯖꯥ ꯊꯤꯡꯉꯨꯖꯝ ꯔꯥꯃꯦ, President, The All Yairipok Eastern Timber Merchant Associationꯅ 35,000 ꯑꯃꯒꯤ ꯃꯇꯦꯡꯁꯨ ꯄꯥꯡꯕꯤꯔꯛꯏ꯫ ꯂꯣꯏꯅꯅ ꯃꯤꯡ ꯑꯣꯏꯅ ꯄꯟꯖꯔꯕꯗ ꯑꯣꯖꯥ ꯔꯣꯃꯦꯟ ꯃꯥꯂꯣꯝ, Secretary, The All Yairipok Eastern Timber Merchant Associationꯗꯒꯤ 15,000 ꯑꯃꯁꯨ ꯃꯇꯦꯡ ꯄꯥꯡꯕꯤꯔꯛꯏ꯫ ꯂꯣꯏꯅꯅ ꯃꯊꯪꯗ ꯃꯤꯡ ꯑꯣꯏꯅ ꯄꯟꯖꯔꯕꯗ ꯑꯣꯖꯥ ꯄ꯭ꯔꯣꯐꯦꯁꯔ KH ꯀꯨꯃꯥꯔꯆꯥꯟ, ꯗꯤꯄꯥꯔꯠꯃꯦꯟ ꯑꯣꯐ ꯁ꯭ꯇꯦꯇꯤꯁꯇꯤꯛꯁ, ꯃꯅꯤꯄꯨꯔ ꯌꯨꯅꯤꯚꯔꯁꯤꯇꯤꯅꯁꯨ ꯃꯨꯛꯅꯥꯒꯤ ꯁꯦꯀꯦꯟ ꯄ꯭ꯔꯥꯏꯖ ꯑꯣꯏꯕꯤꯔꯤꯕ 10,000, ꯂꯨꯄꯥ 10,000 ꯑꯁꯤ ꯃꯇꯦꯡ ꯄꯥꯡꯕꯤꯔꯛꯏ꯫ ꯂꯣꯏꯅꯅ ꯃꯤꯡ ꯑꯣꯏꯅ ꯄꯟꯖꯔꯕꯗ ꯏꯃꯥ ꯁꯅꯥꯍꯟꯕꯤ, ꯄ꯭ꯔꯁꯤꯗꯦꯟꯠ, ꯀꯪꯂꯩ ꯏꯃꯥ ꯂꯨꯞ ꯀꯤꯜꯅ 5,000 ꯑꯃꯒ ꯃꯇꯦꯡ ꯄꯥꯡꯕꯤꯔꯛꯏ꯫ ꯃꯁꯤꯒꯤꯗꯃꯛꯇꯁꯨ KSAꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯆꯕꯗꯨ ꯐꯣꯡꯗꯣꯛꯆꯔꯤ꯫ ꯄꯨꯟꯅ ꯆꯦꯠꯅ ꯄꯨꯟꯁꯤꯟꯗꯨꯅ ꯊꯝꯕꯤꯌꯨꯀꯣ, ꯃꯤꯀꯨꯞ ꯑꯃ ꯐꯥꯎꯕ ꯊꯥꯗꯣꯛꯄ ꯇꯧꯕꯤꯗꯅ꯫ ꯍꯦ ꯁꯥꯟꯅꯕꯨꯡ ꯏꯃꯥ꯫ ꯂꯝꯇꯥ ꯊꯥꯕꯨꯡꯒꯤ ꯀꯪꯂꯩ ꯃꯦꯒꯥ ꯁ꯭ꯄꯣꯔꯠꯁ ꯐꯦꯁꯇꯤꯚꯦꯜ꯫ ꯂꯝꯇꯥ ꯊꯥꯕꯨꯡꯒꯤ ꯀꯪꯂꯩ ꯃꯦꯒꯥ ꯁ꯭ꯄꯣꯔꯠꯁ ꯐꯦꯁꯇꯤꯚꯦꯜ꯫ ꯀꯪꯂꯩ ꯈꯨꯟꯅꯥꯏ ꯀꯟꯅꯕ ꯏꯍꯧꯅꯤ, ꯏꯍꯧꯅꯤ꯫ ꯁꯥꯟꯅꯔꯣꯏꯁꯤꯡꯒꯤ ꯈꯣꯡꯖꯪꯅꯤ, ꯏꯊꯛ ꯏꯔꯥꯡꯗ ꯇꯥꯎꯔꯒꯨꯝꯁꯤ, ꯁꯥꯟꯅꯕꯗ ꯃꯥꯏꯑꯣꯟ ꯑꯣꯟꯁꯤꯜꯂꯁꯤ꯫ ꯏꯊꯛ ꯏꯔꯥꯡꯗ ꯇꯥꯎꯔꯒꯨꯝꯁꯤ, ꯁꯥꯟꯅꯕꯗ ꯃꯥꯏꯑꯣꯟ ꯑꯣꯟꯁꯤꯜꯂꯁꯤ꯫ ꯊꯣꯔꯛꯂꯣ ꯃꯍꯩꯔꯣꯏ ꯅꯍꯥꯔꯣꯜ ꯁꯥ, ꯏꯃꯥꯒꯤ ꯊꯧꯒꯥꯏ ꯄꯥꯡꯂꯁꯤ꯫ ꯊꯣꯔꯛꯂꯣ ꯃꯍꯩꯔꯣꯏ ꯅꯍꯥꯔꯣꯜ ꯁꯥ, ꯍꯜꯂꯣ, ꯍꯜꯂꯣ꯫ ꯏꯃꯥꯒꯤ ꯊꯧꯒꯥꯏ ꯄꯥꯡꯂꯁꯤ꯫ ꯍꯧꯖꯤꯛ ꯁꯥꯟꯅꯕꯤꯒꯗꯧꯔꯤꯕ ꯑꯩꯈꯣꯏꯒꯤ football exhibition match, 14 CSOs Kangleipak versus Moneywood Club Manipur ꯑꯅꯤꯒꯤ ꯑꯩꯈꯣꯏ ꯁꯥꯟꯅꯕꯤꯒꯗꯧꯔꯤꯕ ꯇꯤꯝ ꯑꯅꯤꯅ ꯑꯊꯨꯕꯗ ꯂꯥꯏꯟ ꯑꯞ ꯇꯧꯕꯤꯅꯕ ꯑꯩꯈꯣꯏ ꯁꯤꯟꯖ ꯂꯥꯡꯖꯔꯤꯕ KSAꯒꯤ ꯃꯥꯏꯀꯩꯗꯒꯤ ꯍꯟꯅ ꯍꯟꯅ ꯅꯤꯡꯁꯤꯡꯖꯔꯤ꯫ ꯑꯃꯨꯛꯇꯒ ꯍꯟꯅ ꯅꯤꯡꯁꯤꯡꯖꯒꯦ, football exhibition match 14 CSO Kangleipak versus Moneywood Club Manipur ꯍꯥꯏꯔꯤꯕ ꯁꯥꯟꯅꯕꯤꯒꯗꯧꯔꯤꯕ ꯇꯤꯝ ꯑꯅꯤꯒꯤ ꯄ꯭ꯂꯦꯌꯔ ꯑꯅꯤꯅ, ꯑꯩꯈꯣꯏ ꯄ꯭ꯂꯦꯌꯔꯁꯤꯡꯅ ꯏꯁꯥ ꯏꯁꯥꯒꯤ ꯗ꯭ꯔꯦꯁ ꯑꯞ ꯑꯗꯨ ꯇꯧꯕꯤꯔꯒ ꯑꯩꯈꯣꯏꯒꯤ ꯐꯨꯠꯕꯣꯜ ꯑꯁꯤ ꯑꯊꯨꯕꯗ ꯍꯧꯅꯕꯒꯤꯗꯃꯛꯇ ꯑꯩꯈꯣꯏ ꯁꯦꯝ ꯁꯥꯕꯤꯌꯨ ꯍꯥꯏꯅ ꯑꯩꯈꯣꯏ ꯁꯤꯟꯖ ꯂꯥꯡꯖꯔꯤꯕ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, KSAꯒꯤ ꯃꯥꯏꯀꯩꯗꯒꯤ ꯍꯟꯅ ꯍꯟꯅ ꯅꯤꯡꯁꯤꯡꯖꯔꯤ꯫ ꯃꯍꯩ ꯃꯁꯤꯡ ꯇꯝꯕꯗ, ꯁꯥꯟꯅ ꯈꯣꯠꯅꯕꯗ ꯄꯨꯛꯅꯤꯡ ꯆꯪꯂꯁꯤ꯫ ꯏꯔꯥꯡꯗ ꯇꯥꯎꯒꯨꯝꯁꯤ, ꯍꯣ, ꯆꯥꯍꯩꯗꯕ ꯆꯥꯔꯣꯏꯁꯤ꯫ ꯏꯔꯥꯡꯗ ꯇꯥꯎꯒꯨꯝꯁꯤ꯫ ꯆꯥꯔꯣꯏꯁꯤ, ꯑꯣ, ꯆꯥꯍꯩꯗꯕ ꯆꯥꯔꯣꯏꯁꯤ꯫ ꯍꯛꯆꯥꯡ ꯐꯕꯅ ꯂꯟꯅꯤ꯫ ꯍꯛꯆꯥꯡ ꯐꯕꯅ ꯂꯟꯅꯤ꯫ ꯇꯤꯟꯖꯪ ꯀꯥꯏꯖꯪꯗꯕ ꯃꯇꯤꯛ ꯂꯩꯕ ꯀꯪꯂꯩ ꯈꯨꯟꯅꯥꯏ ꯑꯣꯏꯍꯜꯂꯁꯤ꯫ ꯂꯝꯇꯥ ꯊꯥꯕꯨꯡꯒꯤ ꯀꯪꯂꯩ ꯃꯦꯒꯥ ꯁ꯭ꯄꯣꯔꯠꯁ ꯐꯦꯁꯇꯤꯚꯦꯜ꯫ ꯁꯥꯟꯅꯁꯤꯡꯒꯤ ꯁꯥꯟꯅꯕꯨꯡꯅꯤ, ꯁꯦꯝꯒꯠꯂꯁꯤ ꯁꯥꯟꯅꯕꯨꯡ ꯀꯌꯥ, ꯆꯪꯁꯤꯜꯂꯁꯤ ꯃꯁꯥꯟꯅꯁꯤꯡꯒꯤ ꯏꯍꯧ, ꯏꯍꯧ꯫ ꯄꯨꯊꯣꯛꯂꯁꯤ ꯃꯤꯊꯣꯏ ꯃꯤꯍꯦꯟꯕ, ꯁꯥꯟꯅꯔꯣꯏ ꯀꯌꯥ ꯂꯦꯞꯄ ꯂꯩꯇ꯫ ꯄꯨꯊꯣꯛꯂꯁꯤ ꯃꯤꯊꯣꯏ ꯃꯤꯍꯦꯟꯕ, ꯁꯥꯟꯅꯔꯣꯏ ꯀꯌꯥ ꯂꯦꯞꯄ ꯂꯩꯇ꯫ ꯃꯥꯂꯦꯝꯒꯤ ꯑꯊꯣꯏ ꯑꯍꯦꯟ ꯂꯝꯖꯦꯜꯅ ꯀꯪꯂꯩꯄꯥꯛꯀꯤ ꯃꯁꯛ ꯇꯥꯛꯅꯕ꯫ ꯀꯪꯂꯩꯄꯥꯛꯀꯤ ꯃꯁꯛ ꯇꯥꯛꯅꯕ꯫ ꯊꯋꯥꯏ ꯍꯛꯆꯥꯡ ꯌꯥꯎꯅ ꯏꯆꯪ ꯊꯧꯅ ꯁꯥꯟꯅꯔꯁꯤ ꯑꯩꯈꯣꯏ꯫ ꯁ꯭ꯄꯣꯔꯠꯁꯀꯤ ꯏꯍꯧꯅ ꯅꯤꯜꯍꯜꯂꯁꯤ ꯂꯣꯏꯖꯤꯡ ꯂꯣꯌꯥ ꯁꯤꯟ ꯊꯨꯡꯅ꯫ ꯈꯪꯍꯜꯂꯁꯤ ꯀꯪꯂꯩꯆꯥꯁꯤꯡꯒꯤ ꯃꯇꯤꯛ ꯃꯌꯥꯏ ꯃꯥꯂꯦꯝ ꯄꯨꯝꯕꯗ꯫ ꯊꯋꯥꯏ ꯍꯛꯆꯥꯡ ꯌꯥꯎꯅ ꯏꯆꯪ ꯊꯧꯅ ꯁꯥꯟꯅꯔꯁꯤ ꯑꯩꯈꯣꯏ꯫ ꯁ꯭ꯄꯣꯔꯠꯁꯀꯤ ꯏꯍꯧꯅ ꯅꯤꯜꯍꯜꯂꯁꯤ ꯂꯣꯏꯖꯤꯡ ꯂꯣꯌꯥ ꯁꯤꯟ ꯊꯨꯡꯅ꯫ ꯈꯪꯍꯜꯂꯁꯤ ꯀꯪꯂꯩꯆꯥꯁꯤꯡꯒꯤ ꯃꯇꯤꯛ ꯃꯌꯥꯏ ꯃꯥꯂꯦꯝ ꯄꯨꯝꯕꯗ꯫ ꯍꯦꯜꯂꯁꯤ ꯄꯖꯦꯡ ꯐꯤꯔꯥꯜ ꯃꯥꯂꯦꯝꯒꯤ ꯁꯥꯟꯅꯕꯨꯡꯁꯤꯡꯒꯤ ꯐꯝꯕꯥꯛꯇ, ꯐꯝꯕꯥꯛꯇ꯫ ꯂꯝꯇꯥ ꯊꯥꯕꯨꯡꯒꯤ ꯀꯪꯂꯩ ꯃꯦꯒꯥ ꯁ꯭ꯄꯣꯔꯠꯁ ꯐꯦꯁꯇꯤꯚꯦꯜ꯫ ꯂꯝꯇꯥ ꯊꯥꯕꯨꯡꯒꯤ ꯀꯪꯂꯩ ꯃꯦꯒꯥ ꯁ꯭ꯄꯣꯔꯠꯁ ꯐꯦꯁꯇꯤꯚꯦꯜ꯫ ꯀꯪꯂꯩ ꯈꯨꯟꯅꯥꯏ ꯀꯟꯅꯕ ꯏꯍꯧꯅꯤ, ꯏꯍꯧꯅꯤ꯫ ꯁꯥꯟꯅꯔꯣꯏꯁꯤꯡꯒꯤ ꯈꯣꯡꯖꯪꯅꯤ, ꯏꯊꯠ ꯏꯔꯥꯡꯗ ꯇꯥꯎꯔꯒꯨꯝꯁꯤ꯫ ꯁꯥꯟꯅꯕꯗ ꯃꯥꯏꯑꯣꯟ ꯑꯣꯟꯁꯤꯜꯂꯁꯤ, ꯏꯊꯠ ꯏꯔꯥꯡꯗ ꯇꯥꯎꯔꯒꯨꯝꯁꯤ꯫ ꯁꯥꯟꯅꯕꯗ ꯃꯥꯏꯑꯣꯟ ꯑꯣꯟꯁꯤꯜꯂꯁꯤ꯫ ꯊꯣꯔꯛꯂꯣ ꯃꯍꯩꯔꯣꯏ ꯅꯍꯥꯔꯣꯜ ꯁꯥ, ꯏꯃꯥꯒꯤ ꯊꯧꯒꯥꯏ ꯄꯥꯡꯂꯁꯤ꯫ ꯊꯣꯔꯛꯂꯣ ꯃꯍꯩꯔꯣꯏ ꯅꯍꯥꯔꯣꯜ ꯁꯥ, ꯏꯃꯥꯒꯤ ꯊꯧꯒꯥꯏ ꯄꯥꯡꯂꯁꯤ, ꯄꯥꯡꯂꯁꯤ, ꯄꯥꯡꯂꯁꯤ꯫ Hello, hello. 14 CSO ꯀꯪꯂꯩꯄꯥꯛꯀꯤ ꯇꯤꯝ ꯑꯁꯤ ꯑꯩꯈꯣꯏꯒꯤ CSO ꯑꯣꯏꯕꯗ ꯅꯠꯇꯅ ꯁꯥꯟꯅ ꯈꯣꯠꯅꯕꯒꯤ ꯂꯝꯗꯁꯨ ꯌꯥꯝꯅ ꯑꯦꯛꯇꯤꯚ ꯑꯣꯏꯕ ꯑꯗꯨꯒꯨꯝꯂꯕ ꯄ꯭ꯂꯦꯌꯔ ꯉꯥꯛꯇꯅꯤ꯫ ꯍꯧꯖꯤꯛ ꯐꯤꯜꯗ ꯊꯣꯛꯇꯅ ꯃꯁꯥ ꯃꯁꯥꯒꯤ ꯄꯣꯖꯤꯁꯟ ꯁꯦꯝꯗꯅ ꯂꯣꯏꯅꯃꯛ ꯁꯥꯟꯅꯕꯒꯤꯗꯃꯛ ꯁꯦꯝ ꯁꯥꯗꯨꯅ ꯂꯩꯈ꯭ꯔꯦ꯫ ꯀꯪꯂꯩꯄꯥꯛꯀꯤ ꯅꯣꯡꯁꯥ ꯑꯣꯏꯕꯗ ꯅꯠꯇꯅ ꯂꯝꯄꯥꯛꯇꯁꯨ ꯅꯣꯡꯁꯥꯒꯤ ꯑꯣꯏꯕ ꯃꯒꯨꯟ ꯑꯆꯧꯕ ꯑꯃ ꯎꯠꯂꯅꯤ ꯍꯥꯏꯗꯨꯅ ꯑꯩꯈꯣꯏ ꯁꯥꯟꯅꯔꯤ꯫ ꯌꯥꯝꯅ ꯅꯨꯡꯉꯥꯏꯕ ꯄꯥꯎ ꯑꯃꯅ, ꯑꯩꯈꯣꯏꯒꯤ ꯀꯪꯂꯥꯃꯩꯒꯤ ꯁꯥꯏꯠꯇꯒꯤꯁꯨ ꯑꯩꯈꯣꯏꯒꯤ ꯁꯤꯜꯂꯤꯕ 14ꯔꯛ ꯁꯨꯕ ꯀꯪꯂꯩ ꯃꯦꯒꯥ ꯁ꯭ꯄꯣꯔꯠꯁ ꯐꯦꯁꯇꯤꯚꯦꯜ ꯑꯁꯤꯒꯤ ꯃꯇꯦꯡ ꯑꯣꯏꯅꯕꯒꯤꯗꯃꯛꯇ ꯑꯩꯈꯣꯏꯒꯤ ꯃꯆꯥꯁꯤꯡꯗ ꯂꯨꯄꯥ 2000ꯒꯤ ꯑꯣꯏꯕ ꯃꯇꯦꯡ ꯑꯃꯁꯨ ꯄꯤꯕꯤꯔꯛꯑꯝꯃꯤ꯫ ꯃꯁꯤꯒꯤꯗꯃꯛ ꯀꯪꯂꯥꯃꯩꯕꯨ KSAꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯀꯥꯏ ꯂꯩꯅꯣ, ꯕ꯭ꯔꯗꯔ? ꯑꯁ, ꯐꯖꯔꯦ, ꯆꯥꯟꯅꯔꯦ꯫ ꯁꯤ ꯕꯣꯜ ꯁꯥꯟꯅꯗꯣꯔꯦ, ꯑꯗꯨꯒ ꯂꯣꯏꯔꯦ꯫ ꯅꯨꯡꯁꯤꯔꯕ KSAꯒꯤ ꯑꯩꯈꯣꯏ ꯚꯣꯂꯨꯟꯇꯤꯌꯔꯁꯤꯡꯅ ꯌꯥꯔꯒꯗꯤ, ꯑꯩꯈꯣꯏ ꯕꯣꯜ ꯕꯣꯏ ꯅꯠꯇꯦ ꯑꯣꯏꯗꯣꯏꯁꯦ, ꯌꯥꯔꯒꯗꯤ ꯕꯣꯜꯗꯣ ꯈꯤꯇꯪ ꯃꯇꯦꯡ ꯄꯥꯡꯕ ꯍꯥꯏꯇꯥꯔꯦ, ꯃꯄꯥꯟ ꯊꯣꯛꯈꯤꯕꯁꯤꯡꯗꯨꯗꯪ ꯈꯨꯟꯕꯤꯅꯕ ꯑꯃꯨꯛꯇꯪ ꯔꯤꯀ꯭ꯋꯦꯁ ꯇꯧꯖꯔꯤ꯫ ꯑꯃꯨꯛꯇꯒ ꯍꯟꯅ ꯅꯤꯡꯁꯤꯡꯖꯒꯦ꯫ ꯑꯩꯈꯣꯏ 14 CSO Kangleipak ꯇꯤꯝꯒ ꯑꯩꯈꯣꯏ ꯃꯅꯤꯋꯨꯗ ꯀ꯭ꯂꯕ ꯇꯤꯝꯒ ꯃꯤꯛꯁ ꯐꯣꯇꯣ ꯑꯃꯇꯪ ꯁꯤ ꯂꯣꯏꯔꯀꯥꯟꯗ ꯀꯥꯞꯃꯤꯟꯅꯔꯒ ꯑꯩꯈꯣꯏꯒꯤ ꯄ꯭ꯂꯦꯌꯔꯁꯤꯡ ꯑꯗꯨ ꯑꯩꯈꯣꯏ ꯑꯃꯨꯛ ꯗꯥꯏꯁ ꯃꯦꯝꯕꯔꯁꯤꯡꯒ ꯑꯃꯨꯛ ꯂꯥꯏꯟ ꯑꯞ ꯇꯧꯔꯀꯥꯟꯗ ꯑꯩꯈꯣꯏꯒꯤ ꯁꯛꯈꯪ ꯃꯥꯏꯈꯪꯅꯕ ꯇꯥꯟꯖꯥ ꯑꯃꯇꯪ ꯄꯤꯕꯤꯌꯨ ꯍꯥꯏꯗꯅ ꯍꯥꯏꯖꯔꯤ꯫ ꯅꯨꯡꯁꯤꯖꯩꯗ, ꯅꯤꯡꯊꯤꯖꯔꯕꯤ ꯍꯦ ꯁꯥꯟꯅꯕꯨꯡ ꯏꯃꯥ꯫ ꯃꯥꯂꯦꯝꯒꯤ ꯂꯨꯞ ꯄꯨꯝꯅꯃꯛꯀꯤ ꯁꯥꯟꯅꯔꯣꯏ ꯅꯄꯥꯔꯤ ꯅꯃꯣꯝꯁꯤꯡꯕꯨ ꯁꯪꯕꯥꯅꯔ ꯅꯁꯥꯏꯒꯨꯝ꯫ ꯂꯝꯇꯥ ꯊꯥꯕꯨꯡꯒꯤ ꯀꯪꯂꯩ ꯃꯦꯒꯥ ꯁ꯭ꯄꯣꯔꯠꯁ ꯐꯦꯁꯇꯤꯚꯦꯜ꯫ ꯂꯝꯇꯥ ꯊꯥꯕꯨꯡꯒꯤ ꯀꯪꯂꯩ ꯃꯦꯒꯥ ꯁ꯭ꯄꯣꯔꯠꯁ ꯐꯦꯁꯇꯤꯚꯦꯜ꯫ ꯀꯪꯂꯩ ꯈꯨꯟꯅꯥꯏ ꯀꯟꯅꯕ ꯏꯍꯧꯅꯤ, ꯏꯍꯧꯅꯤ꯫ ꯃꯊꯪ ꯇꯥꯔꯛꯄꯗ ꯑꯩꯈꯣꯏ ꯒꯦꯁ ꯑꯣꯐ ꯑꯣꯅꯔꯁꯤꯡꯅ ꯑꯩꯈꯣꯏ ꯄ꯭ꯂꯦꯌꯔꯁꯤꯡꯒ ꯁꯛ ꯈꯪꯅꯕꯒꯤ ꯇꯥꯟꯖꯥ ꯑꯃꯇꯪ ꯂꯧꯖꯔꯤ꯫ Hello, hello. ꯁꯦꯝꯗꯣꯛꯂꯁꯤ ꯃꯍꯩꯔꯣꯏ ꯌꯨꯝꯕꯤꯔꯦꯜꯁꯥ꯫ ꯃꯍꯩ ꯃꯁꯤꯡ ꯇꯝꯕꯗ, ꯁꯥꯟꯅ ꯈꯣꯠꯅꯕꯗ ꯄꯨꯛꯅꯤꯡ ꯆꯪꯂꯁꯤ꯫ ꯑꯩꯈꯣꯏꯒꯤ ꯁꯤꯒꯤ ꯒ꯭ꯔꯨꯞ ꯐꯣꯇꯣ ꯑꯁꯤꯗꯤ ꯇꯤꯝ ꯑꯅꯤꯃꯛꯀꯤ ꯄ꯭ꯂꯦꯌꯔꯁꯤꯡ ꯂꯣꯏꯅꯃꯛꯅ ꯌꯥꯎꯕꯤꯅꯕꯒꯤꯗꯃꯛꯇ ꯑꯩꯈꯣꯏ ꯍꯥꯏꯖꯔꯤ꯫ ꯂꯧꯕꯨꯛ ꯂꯝꯍꯥꯡ ꯆꯤꯡꯌꯥ ꯇꯝꯌꯥ, ꯁꯥꯟꯅꯔꯣꯏꯁꯤꯡꯒꯤ ꯁꯥꯟꯅꯕꯨꯡꯅꯤ꯫ ꯁꯦꯝꯒꯠꯂꯁꯤ ꯁꯥꯟꯅꯕꯨꯡ ꯀꯌꯥ, ꯆꯪꯁꯤꯜꯂꯁꯤ ꯃꯁꯥꯟꯅꯁꯤꯡꯒꯤ ꯏꯍꯧ, ꯏꯍꯧ꯫ ꯂꯧꯕꯨꯛ ꯂꯝꯍꯥꯡ ꯆꯤꯡꯌꯥ ꯇꯝꯌꯥ, ꯁꯥꯟꯅꯔꯣꯏꯁꯤꯡꯒꯤ ꯁꯥꯟꯅꯕꯨꯡꯅꯤ꯫ ꯁꯦꯝꯒꯠꯂꯁꯤ ꯁꯥꯟꯅꯕꯨꯡ ꯀꯌꯥ, ꯆꯪꯁꯤꯜꯂꯁꯤ ꯃꯁꯥꯟꯅꯁꯤꯡꯒꯤ ꯏꯍꯧ, ꯏꯍꯧ꯫ ꯄꯨꯊꯣꯛꯂꯁꯤ ꯃꯤꯊꯣꯏ ꯃꯤꯍꯦꯟꯕ, ꯁꯥꯟꯅꯔꯣꯏ ꯀꯌꯥ ꯂꯦꯞꯄ ꯂꯩꯇ꯫ ꯄꯨꯊꯣꯛꯂꯁꯤ ꯃꯤꯊꯣꯏ ꯃꯤꯍꯦꯟꯕ, ꯁꯥꯟꯅꯔꯣꯏ ꯀꯌꯥ ꯂꯦꯞꯄ ꯂꯩꯇ꯫ ꯃꯥꯂꯦꯝꯒꯤ ꯑꯊꯣꯏ ꯑꯍꯦꯟ ꯂꯝꯖꯦꯜꯅ ꯀꯪꯂꯩꯄꯥꯛꯀꯤ ꯃꯁꯛ ꯇꯥꯛꯅꯕ꯫ ꯀꯪꯂꯩꯄꯥꯛꯀꯤ ꯃꯁꯛ ꯇꯥꯛꯅꯕ꯫ ꯊꯋꯥꯏ ꯍꯛꯆꯥꯡ ꯌꯥꯎꯅ ꯏꯆꯪ ꯊꯧꯅ ꯁꯥꯟꯅꯔꯁꯤ ꯑꯩꯈꯣꯏ꯫ ꯁ꯭ꯄꯣꯔꯠꯁꯀꯤ ꯏꯍꯧꯅ ꯅꯤꯜꯍꯜꯂꯁꯤ ꯂꯣꯏꯖꯤꯡ ꯂꯣꯌꯥ ꯁꯤꯟ ꯊꯨꯡꯅ꯫ ꯈꯪꯍꯜꯂꯁꯤ ꯀꯪꯂꯩꯆꯥꯁꯤꯡꯒꯤ ꯃꯇꯤꯛ ꯃꯌꯥꯏ ꯃꯥꯂꯦꯝ ꯄꯨꯝꯕꯗ꯫ ꯊꯋꯥꯏ ꯍꯛꯆꯥꯡ ꯌꯥꯎꯅ ꯏꯆꯪ ꯊꯧꯅ ꯁꯥꯟꯅꯔꯁꯤ ꯑꯩꯈꯣꯏ꯫ ꯁ꯭ꯄꯣꯔꯠꯁꯀꯤ ꯏꯍꯧꯅ ꯅꯤꯜꯍꯜꯂꯁꯤ ꯂꯣꯏꯖꯤꯡ ꯂꯣꯌꯥ ꯁꯤꯟ ꯊꯨꯡꯅ꯫ ꯈꯪꯍꯜꯂꯁꯤ ꯀꯪꯂꯩꯆꯥꯁꯤꯡꯒꯤ ꯃꯇꯤꯛ ꯃꯥꯂꯦꯝꯒꯤ ꯁꯥꯟꯅꯕꯨꯡꯁꯤꯡꯒꯤ ꯐꯝꯕꯥꯛꯇ, ꯐꯝꯕꯥꯛꯇ꯫ ꯀꯣꯏꯔꯦꯡ, ꯀꯣꯏꯔꯦꯡ, ꯅꯪ ꯂꯩꯕ ꯖꯒꯥꯗꯨꯗꯒꯤ ꯕꯣꯜ ꯄꯥꯏꯕ ꯀꯥꯡꯕꯨꯗꯣ ꯁꯣꯝꯗ ꯑꯣꯏꯅ ꯆꯠꯄꯤꯔꯣ, ꯁꯣꯝꯗ ꯑꯣꯏꯅ꯫ 14ꯔꯛ ꯁꯨꯕ ꯀꯪꯂꯩ ꯃꯦꯒꯥ ꯁ꯭ꯄꯣꯔꯠꯁ ꯐꯦꯁꯇꯤꯚꯦꯜ ꯑꯁꯤꯒꯤ ꯑꯩꯈꯣꯏꯒꯤ ꯃꯆꯥꯁꯤꯡꯅ ꯁꯤꯟꯖꯔꯛꯏꯕ ꯑꯁꯤꯕꯨ ꯃꯇꯦꯡ ꯄꯥꯡꯕꯤꯔꯛꯄ ꯂꯦꯞꯄ ꯂꯩꯇꯦ꯫ ꯍꯧꯖꯤꯛꯁꯨ ꯁ꯭ꯋꯥꯒꯤ ꯏꯃꯥ ꯇꯤꯝꯅ KSAꯗ ꯂꯨꯄꯥ 2,000ꯒꯤ ꯑꯣꯏꯕ ꯃꯇꯦꯡ ꯑꯃ ꯄꯤꯕꯤꯔꯛꯇꯨꯅ 14ꯔꯛ ꯁꯨꯕ ꯀꯪꯂꯩ ꯃꯦꯒꯥ ꯁ꯭ꯄꯣꯔꯠꯁ ꯐꯦꯁꯇꯤꯚꯦꯜ ꯑꯁꯤꯕꯨ ꯃꯄꯨꯡ ꯐꯥꯕꯗ ꯃꯇꯦꯡ ꯄꯥꯡꯕꯤꯔꯝꯃꯤ꯫ ꯂꯣꯏꯅ ꯂꯣꯏꯅꯅ ꯉꯁꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯈꯤꯕ ꯑꯩꯈꯣꯏꯒꯤ ꯑꯣꯖꯥ ꯅꯥꯎꯔꯦꯝ ꯄ꯭ꯔꯕꯤꯟ ꯁꯤꯡ, IAS, secretary ꯌꯥꯁ, ꯒꯚꯔꯟꯃꯦꯟꯠ ꯑꯣꯐ ꯃꯅꯤꯄꯨꯔꯅꯁꯨ 5,000ꯒꯤ ꯑꯣꯏꯕ ꯃꯇꯦꯡ ꯑꯃꯁꯨ ꯑꯩꯈꯣꯏꯒꯤ 14 ꯀꯪꯂꯩ ꯃꯦꯒꯥ ꯁ꯭ꯄꯣꯔꯠꯁ ꯐꯦꯁꯇꯤꯚꯦꯜ 2026 ꯑꯁꯤꯒꯤ ꯃꯇꯦꯡ ꯑꯣꯏꯅꯕ ꯃꯇꯦꯡ ꯄꯥꯡꯕꯤꯔꯝꯃꯤ꯫ ꯃꯁꯤꯒꯤꯗꯃꯛꯇ ꯑꯣꯖꯥꯕꯨꯁꯨ ꯑꯩꯈꯣꯏꯒꯤ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, KSAꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯑꯗꯨꯒ ꯃꯈꯥ ꯇꯥꯕ 14ꯔꯛ ꯁꯨꯕ ꯀꯪꯂꯩ ꯃꯦꯒꯥ ꯁ꯭ꯄꯣꯔꯠꯁ ꯐꯦꯁꯇꯤꯚꯦꯜ ꯑꯁꯤ ꯍꯧꯗꯣꯛꯄꯒꯤ ꯊꯧꯔꯝꯁꯤꯗ ꯉꯁꯤ ꯁꯥꯟꯅꯕꯤꯔꯤꯕ KSO, CSO Kangleipak versus ꯃꯅꯤꯋꯨꯗ club Manipur. ꯍꯧꯖꯤꯛ ꯕꯣꯜꯁꯤ ꯁꯥꯟꯅꯕ ꯑꯩꯈꯣꯏꯒꯤ ꯍꯧꯈ꯭ꯔꯦ꯫ CSOꯒꯤ ꯃꯥꯏꯀꯩꯔꯣꯝꯗ CSOꯅ ꯍꯧꯖꯤꯛ ꯕꯣꯜ ꯑꯍꯥꯟꯕꯃꯛꯇꯗ ꯑꯃ ꯆꯟꯈ꯭ꯔꯦ꯫ ꯑꯩꯈꯣꯏꯒꯤ ꯑꯩꯈꯣꯏꯒꯤ ꯁꯥꯔ ꯑꯣꯅꯔꯦꯕꯜ ꯔꯥꯃꯦꯁꯣꯔꯒꯤ ꯀꯤꯛꯇ ꯑꯩꯈꯣꯏꯒꯤ ꯃꯃꯤꯡ ꯁꯟꯖꯣꯏꯅ ꯌꯥꯝ ꯐꯖꯅ ꯒꯣꯜ ꯑꯣꯟꯊꯣꯛꯈꯤꯕꯅꯤ꯫ ꯍꯦꯛ ꯍꯧꯕꯒ ꯖꯔꯁꯤ ꯅꯝꯕꯔ 27 ꯁꯟꯖꯣꯏ꯫ ꯍꯧꯖꯤꯛ ꯕꯣꯜ ꯍꯧꯈ꯭ꯔꯦ꯫ ꯃꯅꯤꯋꯨꯗꯀꯤ ꯃꯥꯏꯀꯩꯗꯒꯤ ꯍꯟꯗꯣꯛꯅꯅꯕ ꯀꯟꯅ ꯍꯣꯠꯅꯔꯤ꯫ ꯅꯝꯕꯔ 15 ꯍꯤꯔꯣ ꯍꯤꯇꯣꯟꯅ ꯕꯣꯟꯊꯥꯏꯗ ꯄꯤꯈ꯭ꯔꯤ꯫ ꯕꯣꯟꯊꯥꯏꯅ ꯕꯣꯜꯁꯤ ꯁꯥꯡꯅ ꯀꯥꯎꯔꯛꯏ, ꯑꯗꯨꯕꯨ ꯅꯝꯕꯔ 15 ꯁꯨꯔꯖꯅ ꯌꯥꯝ ꯀꯟꯅ ꯊꯤꯡꯉꯤ꯫ ꯀꯟꯅ ꯑꯩꯈꯣꯏꯒꯤ ꯆꯋꯣꯠꯇꯤ ꯇꯧꯗꯅ ꯊꯤꯡꯕꯅꯤ, ꯑꯌꯦꯠ ꯑꯄꯟ ꯄꯤꯗꯅ꯫ ꯑꯗꯨꯕꯨ ꯑꯩꯈꯣꯏꯒꯤ ꯍꯧꯖꯤꯛ ꯑꯥꯎꯠꯁꯥꯏꯠ ꯇꯥꯈ꯭ꯔꯦ꯫ ꯍꯧꯖꯤꯛ ꯑꯥꯎꯠꯁꯥꯏꯠꯁꯤ ꯂꯪꯅꯅꯕꯒꯤꯗꯃꯛꯇ ꯁꯨꯔꯖꯅ ꯕꯣꯜꯁꯦ ꯁꯥꯡꯅ ꯑꯩꯈꯣꯏꯒꯤ ꯑꯣꯅꯔꯦꯕꯜ MLAꯗ ꯄꯤꯔꯛꯄꯅꯤ꯫ ꯅꯝꯕꯔ 17ꯅ ꯑꯩꯈꯣꯏꯒꯤ 12ꯇ ꯄꯤ, 12ꯅ ꯀꯥꯎꯔꯝꯕꯗꯒꯤ ꯍꯧꯖꯤꯛ ꯑꯩꯈꯣꯏꯒꯤ ꯕꯦꯡꯀꯔꯅ ꯅꯝꯕꯔ 9ꯗ ꯄꯤ꯫ ꯅꯝꯕꯔ 9ꯅ ꯍꯧꯖꯤꯛ ꯕꯣꯜꯁꯤ ꯁꯥꯡꯅ ꯄꯤꯔꯛꯄꯅꯤ, ꯑꯗꯨꯕꯨ ꯍꯩꯁꯤꯡꯂꯕ CSOꯒꯤ ꯁ꯭ꯇꯣꯄꯔꯅ ꯌꯥꯝꯅ ꯂꯥꯏꯅ ꯀꯥꯎꯊꯣꯔꯛꯈꯤ꯫ ꯍꯧꯖꯤꯛ ꯍꯤꯔꯣ ꯍꯤꯇꯣꯟꯅ ꯅꯝꯕꯔ 4ꯗ ꯄꯤꯕꯅꯤ, ꯑꯗꯨꯕꯨ ꯆꯟꯒꯦ ꯇꯧꯏ, ꯆꯟꯗꯤ ꯆꯟꯗꯦ꯫ ꯍꯧꯖꯤꯛ ꯍꯧꯖꯤꯛ ꯕꯣꯜꯁꯦ ꯑꯥꯎꯠ ꯇꯥꯈ꯭ꯔꯦ꯫ ꯍꯧꯖꯤꯛ ꯑꯩꯈꯣꯏꯒꯤ ꯑꯥꯏꯁꯣꯃꯅꯤꯅ ꯕꯣꯟꯊꯥꯏꯗ ꯕꯣꯟꯁꯦ ꯄꯤꯔꯛꯏ꯫ ꯕꯣꯟꯊꯥꯏꯗꯒꯤ ꯅꯝꯕꯔ 15 ꯍꯤꯔꯣ ꯍꯤꯇꯣꯗ ꯄꯤ꯫ ꯍꯤꯔꯣ ꯍꯤꯇꯣꯅ ꯁꯥꯡꯅ ꯀꯥꯎꯔꯛꯄꯅꯤ, ꯑꯗꯨꯕꯨ ꯑꯩꯈꯣꯏꯒꯤ ꯃꯅꯤꯋꯨꯗꯀꯤ ꯅꯝꯕꯔ 20 ꯑꯩꯈꯣꯏꯒꯤ ꯖꯣꯟꯁꯟꯅ ꯍꯦꯠ ꯇꯧꯕꯗ ꯆꯪꯍꯧꯗꯕꯗꯒꯤ ꯍꯧꯖꯤꯛ ꯑꯥꯎꯠ ꯇꯥꯈ꯭ꯔꯦ꯫ ꯍꯧꯖꯤꯛ ꯕꯣꯟ ꯍꯧꯅꯅꯕꯒꯤ ꯑꯩꯈꯣꯏꯒꯤ ꯑꯃꯨꯛ ꯁꯦꯝ ꯁꯥꯅꯅꯕ ꯇꯧꯔꯤ꯫ ꯍꯧꯖꯤꯛ ꯕꯣꯟꯁꯦ ꯌꯥꯝꯅ ꯏꯪꯅ, ꯌꯥꯝꯅ ꯐꯖꯅ ꯁꯥꯟꯅꯔꯤ꯫ ꯍꯧꯖꯤꯛ ꯅꯝꯕꯔ 3, ꯍꯧꯖꯤꯛ ꯕꯣꯟ ꯍꯧꯈ꯭ꯔꯦ꯫ ꯕꯣꯟꯊꯥꯏꯅ ꯑꯩꯈꯣꯏꯒꯤ ꯑꯥꯏꯁꯣꯗ ꯄꯤꯕꯅꯤ, ꯑꯗꯨꯕꯨ ꯕꯣꯟ ꯐꯥꯕ ꯉꯝꯍꯧꯗ꯭ꯔꯦ꯫ ꯅꯝꯕꯔ, ꯍꯧꯖꯤꯛ CSOꯒꯤ ꯃꯥꯏꯀꯩꯗꯒꯤ ꯕꯣꯜ ꯂꯪꯉꯛꯄꯅꯤ, ꯑꯗꯨꯕꯨ ꯕꯣꯟꯊꯥꯏꯅ ꯕꯣꯟꯁꯦ ꯀꯟꯅ ꯇꯥꯟꯅꯔꯒ ꯀꯥꯎꯔꯤ꯫ ꯑꯥꯏꯁꯣꯃꯅꯤꯅ ꯍꯧꯖꯤꯛ ꯕꯣꯟ ꯄꯥꯏ꯫ ꯑꯥꯏꯁꯣꯃꯅꯤꯅ ꯅꯝꯕꯔ 9 ꯑꯀꯥꯁꯇ ꯄꯤ꯫ ꯑꯀꯥꯁꯅ ꯍꯧꯖꯤꯛ ꯕꯣꯟꯁꯦ ꯆꯦꯟꯈꯠꯂꯛꯏ꯫ ꯆꯦꯟꯈꯠꯂꯛꯄꯁꯤ ꯍꯧꯖꯤꯛ ꯑꯩꯈꯣꯏꯒꯤ ꯀꯩꯅꯣꯅ, ꯕꯦꯡꯀꯔꯅ ꯇꯥꯟꯅꯔꯤ꯫ ꯑꯗꯨꯒ ꯑꯩꯈꯣꯏꯒꯤ ꯕꯦꯡꯀꯔꯒ ꯀꯟꯅ ꯌꯦꯠꯅꯔꯤ꯫ ꯍꯧꯖꯤꯛ ꯕꯦꯡꯀꯔ ꯇꯨꯈ꯭ꯔꯦ꯫ ꯑꯩꯈꯣꯏꯒꯤ ꯇꯨꯔꯤꯕꯗꯨ ꯑꯩꯈꯣꯏꯒꯤ ꯐꯥꯎꯜ ꯑꯃ ꯄꯤꯈ꯭ꯔꯦ꯫ ꯍꯧꯖꯤꯛ ꯑꯩꯈꯣꯏ ꯃꯁꯤ ꯑꯩꯈꯣꯏꯒꯤ TVꯗ ꯁ꯭ꯂꯣ ꯃꯣꯁꯟꯗ ꯎꯕꯤꯒꯅꯤ, ꯀꯃꯥꯏꯅ ꯀꯣꯠꯈꯤꯕꯅꯣ ꯍꯥꯏꯗꯣ꯫ ꯍꯧꯖꯤꯛ ꯑꯩꯒꯤ ꯃꯔꯨꯞꯇ ꯑꯃꯨꯛ ꯄꯤꯖꯒꯦ꯫ ꯊꯥꯒꯠꯆꯔꯤ, ꯃꯔꯨꯞ ꯄ꯭ꯔꯀꯥꯁ꯫ ꯍꯧꯖꯤꯛ ꯗꯥꯏꯔꯦꯛ ꯀꯤꯛ ꯑꯃ, ꯖꯔꯁꯤ ꯅꯝꯕꯔ 15 ꯍꯤꯔꯣꯍꯤꯇꯣ ꯀꯥꯎꯅꯅꯕꯒꯤ ꯁꯦꯝ ꯁꯥꯗꯨꯅ ꯔꯦꯐ꯭ꯔꯤꯒꯤ ꯑꯌꯥꯕ ꯍꯦꯛ ꯐꯪꯕꯒ ꯀꯥꯎꯔꯦ꯫ ꯌꯥꯝ ꯐꯖꯅ ꯀꯥꯎꯁꯜꯂꯦ꯫ ꯑꯗꯨꯕꯨ ꯒꯣꯜ, ꯑꯩꯈꯣꯏꯁꯨ ꯍꯧꯖꯤꯛꯀꯤꯗꯣ, ꯑꯣ, ꯒꯣꯜ ꯑꯃ ꯑꯃꯨꯛ ꯑꯩꯈꯣꯏꯒꯤ ꯃꯅꯤꯎꯠꯅ ꯍꯟꯇꯣꯛꯇꯨꯅ ꯂꯩꯅꯔꯤꯕ ꯁ꯭ꯀꯣꯔꯒꯤ ꯐꯤꯕꯝ CSOꯒꯤ 1, ꯑꯗꯨꯒ ꯃꯅꯤꯎꯠ ꯀ꯭ꯂꯕ ꯃꯅꯤꯄꯨꯔꯒꯤ 1꯫ ꯁꯔ, ꯑꯣꯅꯔꯦꯕꯜ MLA ꯕꯣꯜꯁꯤ ꯀꯥꯎꯔꯛꯇꯨꯅ ꯕꯣꯜꯁꯤ ꯍꯧꯔꯛꯏ꯫ ꯍꯧꯖꯤꯛ ꯖꯔꯁꯤ ꯅꯝꯕꯔ 5, CSOꯒꯤ ꯖꯔꯁꯤ ꯅꯝꯕꯔ 17, ꯖꯔꯁꯤ ꯅꯝꯕꯔ 17ꯗꯒꯤ ꯍꯧꯖꯤꯛ ꯁꯥꯏꯠ ꯂꯣꯝꯗ ꯖꯔꯁꯤ ꯅꯝꯕꯔ 10ꯗ ꯄꯤꯔꯛꯈꯤꯕꯅꯤ, ꯑꯗꯨꯕꯨ ꯑꯥꯏꯁꯣꯃꯅꯤ ꯕꯣꯜ ꯀꯟꯇ꯭ꯔꯣꯜ ꯇꯧꯗꯨꯅ ꯕꯣꯜ ꯀꯠ ꯇꯧꯗꯨꯅ ꯑꯃꯨꯛ ꯕꯣꯜꯁꯤ ꯑꯀꯥꯁꯇ ꯄꯤꯔꯛꯏ꯫ ꯑꯀꯥꯁ ꯕꯣꯜ ꯂꯧꯕ ꯅꯪꯍꯧꯗꯦ, ꯑꯗꯨꯕꯨ ꯑꯒꯦꯟ ꯑꯀꯥꯁꯅ ꯇ꯭ꯔꯥꯏ ꯇꯧꯗꯨꯅ ꯍꯧꯖꯤꯛ ꯕꯣꯜꯁꯤ ꯀꯥꯎꯊꯅꯅꯕ ꯍꯣꯠꯅꯈꯤꯕꯅꯤ, ꯑꯗꯨꯕꯨ CSOꯒꯤ ꯃꯥꯏꯀꯩꯗꯒꯤ ꯖꯔꯁꯤ ꯅꯝꯕꯔ 2ꯅ ꯕꯣꯜꯁꯤ ꯐꯥꯗꯨꯅ ꯍꯧꯖꯤꯛ ꯒ꯭ꯔꯦꯁꯟ, ꯃꯅꯤꯎꯠꯀꯤ ꯒ꯭ꯔꯦꯁꯟ ꯌꯥꯝ ꯐꯖꯕ ꯄꯥꯁ ꯑꯃ ꯄꯤꯅꯅꯕ ꯍꯣꯠꯅꯕꯅꯤ, ꯑꯗꯨꯕꯨ ꯖꯔꯁꯤ ꯅꯝꯕꯔ 24, 24ꯗꯒꯤ ꯑꯀꯥꯁ ꯑꯃꯨꯛ ꯍꯧꯖꯤꯛ CSOꯒꯤ ꯃꯥꯏꯀꯩꯗ ꯍꯦꯟꯗꯂꯤꯡ ꯑꯃ ꯇꯥꯈꯤꯕꯗꯒꯤ ꯍꯧꯖꯤꯛ CSOꯒꯤ ꯃꯥꯏꯀꯩꯗ ꯑꯩꯈꯣꯏ ꯃꯅꯤꯎꯠ ꯀ꯭ꯂꯕ ꯃꯅꯤꯄꯨꯔ ꯍꯧꯖꯤꯛ ꯖꯔꯁꯤ ꯅꯝꯕꯔ 22 ꯔꯟꯖꯟ, ꯑꯗꯨ ꯍꯧꯖꯤꯛ ꯒꯣꯜ ꯀꯤꯄꯔ ꯆꯪꯈ꯭ꯔꯦ, ꯑꯗꯨꯒ ꯍꯥꯟꯅ ꯒꯣꯜ ꯀꯤꯄꯔ ꯁꯥꯕꯤꯔꯝꯕ ꯑꯣꯖꯥꯁꯤ ꯑꯃꯨꯛ ꯌꯥꯝ ꯏꯪꯅ ꯑꯃꯨꯛ ꯂꯦꯡꯊꯣꯛꯄꯤꯔꯦ꯫ ꯑꯗꯣ ꯑꯩꯈꯣꯏꯒꯤ ꯌꯥꯝ ꯐꯖꯅ ꯑꯩꯈꯣꯏꯒꯤ ꯍꯧꯖꯤꯛ ꯑꯩꯒꯥꯅ ꯄꯤꯕꯤꯔꯝꯃꯤꯁꯤ ꯌꯥꯝ ꯐꯖꯩ ꯍꯥꯏꯇꯥꯔꯦ꯫ ꯑꯩꯈꯣꯏꯒꯤ, ꯑꯣ, ꯑꯩꯒꯥꯒꯤ ꯃꯔꯥꯜ ꯑꯣꯏꯔꯝꯗ꯭ꯔꯦ꯫ ꯖꯣꯟꯁꯟꯅ ꯕꯣꯜꯁꯤ ꯁꯦꯞ ꯇꯧꯅꯕ ꯍꯣꯠꯅꯕꯗ ꯃꯥꯅ ꯑꯩꯈꯣꯏꯒꯤ ꯖꯣꯟꯁꯟꯁꯤ CSOꯒꯤ ꯃꯥꯏꯀꯩꯗꯒꯤ ꯌꯥꯝꯅ ꯑꯆꯧꯕ ꯊꯧ ꯄꯨꯕ ꯑꯃꯈꯛ ꯑꯣꯏꯕꯅꯤꯅ ꯑꯩꯒꯥꯅ ꯑꯩꯈꯣꯏꯒꯤ CSOꯒꯤ ꯃꯤ ꯃꯥꯜꯂꯨꯗꯅ ꯊꯥꯗꯣꯛꯎꯕꯅꯦꯅ ꯍꯥꯏꯕꯤꯔꯦ꯫ ꯑꯩꯈꯣꯏꯒꯤ ꯑꯩꯒꯥꯒꯤ ꯋꯥꯈꯜꯗ ꯂꯩꯕꯤꯔꯝꯕꯗꯣ꯫ ꯑꯗꯣ ꯑꯃꯔꯣꯝꯗꯗꯤ ꯑꯩꯈꯣꯏꯒꯤ ꯑꯃꯅ ꯍꯦꯜꯂꯒ ꯆꯠꯄꯁꯦ ꯅꯨꯡꯉꯥꯏꯇꯕ꯫ ꯑꯗꯨꯅ ꯑꯣꯐꯁꯥꯏꯠ ꯑꯃ ꯂꯩꯈꯤꯕꯗꯒꯤ ꯍꯧꯖꯤꯛ ꯑꯃꯨꯛ ꯃꯅꯤꯎꯠ ꯀ꯭ꯂꯕ, ꯃꯅꯤꯎꯠꯀꯤ ꯃꯥꯏꯀꯩꯗꯒꯤ ꯀꯥꯎꯈꯠꯂꯛꯅꯅꯕꯒꯤ ꯕꯣꯟꯊꯥꯏ꯫ ꯍꯧꯖꯤꯛꯀꯤ ꯒꯣꯜꯗꯨꯒꯤ ꯃꯇꯥꯡꯗ ꯑꯩꯒꯤ my friend Prakash, ꯀꯔꯤ ꯋꯥꯈꯜꯗ ꯐꯤꯜ ꯇꯧꯕꯤ? ꯍꯧꯖꯤꯛꯀꯤ ꯕꯣꯜ ꯆꯟꯕꯗꯨꯗꯤ ꯑꯗꯨꯗꯤ ꯊꯥꯗꯣꯛꯄꯅꯤ, ꯃꯦꯆ ꯐꯤꯛꯁꯤꯡ ꯃꯥꯟꯕ ꯑꯃ ꯑꯩꯈꯣꯏꯒꯤ ꯎꯏ ꯍꯧꯖꯤꯛꯀꯤ ꯃꯑꯣꯡꯗꯣ꯫ ꯑꯗꯣ ꯑꯩꯒꯥꯅ ꯇꯥꯛꯄꯤꯕꯗꯕꯨꯗꯤ CSOꯒꯤ ꯃꯤ ꯑꯣꯏꯔꯕꯣꯏ ꯅꯤꯡꯗꯅ ꯀꯥꯎꯔꯛꯏꯗꯣ꯫ ꯉꯁꯥꯏꯒꯤ CSOꯒꯤ ꯃꯤ ꯑꯃ ꯃꯅꯤꯍꯨꯠꯇ ꯌꯥꯎꯔꯝꯕ꯫ ꯃꯅꯤꯍꯨꯠꯇ ꯌꯥꯎꯔꯝꯃꯦꯅ ꯑꯗꯨꯗ ꯊꯥꯗꯣꯛꯄꯅꯦꯅ꯫ ꯑꯗꯨꯃꯥꯏꯅ ꯌꯥꯝ ꯁꯦꯡꯅ ꯇꯝꯕꯤꯔꯤ꯫ ꯑꯗꯣ ꯃꯈꯥ ꯇꯥꯕ ꯑꯩꯈꯣꯏꯒꯤ ꯌꯦꯡꯃꯤꯟꯅꯁꯤ꯫ ꯑꯩꯈꯣꯏꯒꯤ ꯂꯥꯏꯚ ꯁ꯭ꯇ꯭ꯔꯤꯃꯤꯡꯒꯤ ꯈꯨꯠꯊꯥꯡꯗ ꯑꯩꯈꯣꯏꯒꯤ ꯈꯨꯠꯇ ꯅꯠꯇ꯭ꯔꯒ ꯌꯨꯝꯗ ꯌꯦꯡꯕꯤꯕ ꯌꯥꯎꯕꯤꯔꯒꯗꯤ ꯍꯧꯖꯤꯛ ꯆꯠꯊꯔꯤꯕ ꯑꯩꯈꯣꯏꯒꯤ ꯀꯪꯂꯩ ꯁ꯭ꯄꯣꯔꯠꯁ ꯐꯦꯁꯇꯤꯚꯦꯜ, ꯃꯦꯒꯥ ꯐꯦꯁꯇꯤꯚꯦꯜꯁꯤ 14ꯔꯛ ꯁꯨꯕꯅꯤ꯫ ꯃꯁꯤ ꯆꯍꯤ 14, ꯑꯀꯥꯁꯅ ꯍꯧꯖꯤꯛ ꯕꯣꯜꯁꯤ ꯆꯦꯟꯁꯤꯟꯗꯨꯅ ꯀꯥꯎꯈꯠꯂꯛꯅꯕ ꯍꯣꯠꯅꯈꯤꯕꯅꯤ꯫ ꯂꯥꯏꯕꯛ ꯊꯤꯕꯗꯤ ꯑꯩꯈꯣꯏꯒꯤ CSOꯒꯤ ꯃꯥꯏꯀꯩꯗꯒꯤ ꯕꯣꯜꯁꯦ, my friend, ꯌꯥꯝ ꯐꯖꯅ ꯁꯦꯞ ꯇꯧꯊꯣꯔꯛꯏ ꯍꯥꯏꯇꯥꯔꯦ꯫ ꯇꯧꯊꯣꯔꯛꯑꯦ꯫ ꯑꯗꯨꯒ CSOꯒꯤ ꯃꯥꯏꯀꯩꯗꯒꯤ ꯍꯦꯛ ꯆꯪꯕꯗꯒꯤ ꯕꯣꯜ ꯑꯝꯇ ꯁꯣꯛꯇ꯭ꯔꯤꯕꯁꯨ ꯌꯥꯎꯔꯤ꯫ ꯃꯁꯤ ꯁꯣꯛꯇ꯭ꯔꯤꯕꯁꯤ ꯀꯩꯅꯣꯅꯦ, ꯒ꯭ꯔꯥꯎꯟꯁꯤ ꯆꯥꯎꯕꯁꯤꯅ ꯑꯣꯏꯔꯝꯗꯧ ꯃꯥꯜꯂꯦꯅ ꯈꯜꯂꯦ꯫ ꯍꯣꯏ, ꯍꯣꯏ꯫ ꯒ꯭ꯔꯥꯎꯟꯁꯤ ꯁꯦꯡꯅ ꯍꯥꯏꯔꯒꯗꯤ ꯑꯩꯈꯣꯏꯒꯤ ꯄꯣꯂꯣ ꯒ꯭ꯔꯥꯎꯟ ꯑꯅ ꯍꯥꯏꯔꯤꯕ ꯒ꯭ꯔꯥꯎꯟꯁꯦ ꯑꯩꯈꯣꯏꯒꯤ ꯁꯒꯣꯜꯅ ꯆꯦꯟꯒꯗꯧꯕ ꯒ꯭ꯔꯥꯎꯟꯁꯤꯗ ꯃꯤ ꯊꯥꯗꯣꯛꯄꯅꯤꯅ꯫ ꯃꯥꯅꯤ, ꯃꯥꯅꯤ, ꯃꯥꯅꯤ꯫ ꯑꯩꯈꯣꯏꯒꯤ ꯅꯥꯀꯟ ꯅꯥꯀꯟꯁꯤ ꯌꯧꯕ ꯉꯝꯗꯕꯒꯤ ꯑꯗꯨ ꯈꯨꯗꯣꯡꯆꯥꯗꯕ ꯑꯃꯁꯨ ꯂꯩꯕ꯭ꯔꯥꯅ ꯈꯜꯂꯦ꯫ ꯃꯥꯅꯤ꯫ ꯃꯁꯤ ꯁꯦꯡꯅ ꯍꯥꯏꯔꯒꯗꯤ, my friend, ꯑꯩꯁꯨ ꯗ꯭ꯔꯦꯁꯁꯤ ꯐꯨꯜ ꯗ꯭ꯔꯦꯁ ꯁꯦꯠꯂꯒꯅꯦ ꯂꯩꯖꯔꯤꯁꯦ꯫ ꯑꯗꯣ ꯑꯩꯁꯨ ꯔꯦꯡ ꯆꯪꯈꯤꯕꯗ ꯕꯣꯜꯁꯤ ꯊꯦꯡꯉꯣꯏꯗꯣꯔꯤꯅꯤ ꯇꯧꯔꯤꯁꯦ꯫ ꯑꯦꯅꯤꯋꯦ, ꯑꯗꯨꯕꯨ ꯍꯧꯖꯤꯛꯁꯤ ꯌꯥꯝ ꯐꯖꯅ ꯉꯁꯤꯒꯤ ꯐꯨꯠꯕꯣꯜ ꯃꯦꯠꯁꯁꯤ ꯍꯧꯖꯤꯛ ꯒꯣꯜꯀꯤꯄꯔ, ꯖꯔꯁꯤ ꯅꯝꯕꯔ 22, ꯕꯣꯜ ꯀꯥꯎꯈꯠꯂꯛꯏ ꯍꯧꯖꯤꯛ ꯖꯣꯟꯁꯟ꯫ ꯖꯣꯟꯁꯟꯗꯒꯤ ꯍꯧꯖꯤꯛ ꯕꯣꯟꯊꯥꯏ, ꯌꯥꯝ ꯐꯖꯕ ꯀꯠ ꯑꯃꯒ ꯂꯣꯏꯅꯅ ꯖꯣꯟꯁꯟ ꯑꯒꯦꯟ ꯒ꯭ꯔꯦꯁꯟꯗ ꯕꯣꯜ ꯄꯤꯔꯛꯏ꯫ ꯒ꯭ꯔꯦꯁꯟꯗꯒꯤ ꯍꯧꯖꯤꯛ ꯕꯣꯜꯁꯤ ꯅꯟꯗꯀꯨꯃꯥꯔ, ꯖꯔꯁꯤ ꯅꯝꯕꯔ 7, ꯃꯅꯤꯍꯨꯠ ꯀ꯭ꯂꯕ ꯃꯅꯤꯄꯨꯔꯒꯤ ꯉꯁꯤꯒꯤ ꯑꯣꯏꯅ ꯇꯤꯝ ꯀꯦꯞꯇꯦꯟꯅꯤ꯫ ꯃꯤꯒꯤ ꯃꯈ꯭ꯋꯥꯡ ꯄꯥꯏꯔ ꯌꯥꯟꯒꯦ ꯇꯧꯔꯤꯁꯤ ꯀꯔꯤ? ꯃꯁꯤ ꯋꯥꯔꯜ ꯀꯞꯇꯁꯨ ꯈꯔ ꯈꯔ ꯑꯗꯨꯝ ꯇꯧꯏ, ꯃꯈ꯭ꯋꯥꯡ ꯄꯥꯏꯔ ꯌꯥꯟꯕꯁꯦ꯫ ꯑꯣ꯫ ꯑꯗ ꯔꯦꯐ꯭ꯔꯤꯅ ꯎꯍꯧꯗ꯭ꯔꯗꯤ ꯑꯗꯨꯝ ꯌꯥꯏ꯫ ꯑꯣ꯫ ꯌꯥꯝ ꯅꯨꯡꯉꯥꯏꯕ ꯀꯩꯅꯣꯅꯤ, ꯃꯦꯠꯆ ꯑꯃꯅꯤ ꯍꯧꯖꯤꯛ꯫ ꯑꯀꯥꯁꯇꯒꯤ ꯅꯥꯟꯊꯣꯔꯛꯄ ꯕꯣꯜ ꯑꯃ ꯍꯧꯖꯤꯛ ꯕꯦꯡꯀꯔꯅ ꯌꯥꯝ ꯐꯖꯅ ꯄꯥꯁ ꯇꯧꯁꯟꯈꯤꯕꯅꯤ, ꯑꯗꯨꯕꯨ ꯈꯤꯇꯪ ꯏꯟꯖꯨꯔꯤ ꯃꯆꯥ ꯑꯃ ꯂꯩꯕ꯭ꯔꯥ ꯑꯩꯈꯣꯏꯒꯤ CSOꯒꯤ ꯒꯣꯜꯀꯤꯄꯔ ꯔꯟꯖꯟ꯫ ꯀꯩꯁꯨ ꯊꯣꯏꯗꯣꯛꯄ ꯂꯩꯇ꯭ꯔꯦ꯫ ꯑꯗꯨꯅ ꯕꯣꯜꯁꯤ ꯃꯈꯥ ꯇꯥꯅ ꯒꯣꯜ ꯀꯤꯛ, ꯒꯣꯜ ꯊ꯭ꯔꯣ ꯍꯧꯔꯛꯇꯨꯅ ꯍꯧꯖꯤꯛ ꯖꯔꯁꯤ ꯅꯝꯕꯔ 27, 27ꯗꯒꯤ ꯁꯥꯎꯂꯦꯟ, ꯃꯅꯤꯎꯠꯀꯤ ꯁꯥꯎꯂꯦꯟꯗꯒꯤ ꯄꯤꯔꯛꯄꯅꯤ꯫ ꯑꯗꯨꯕꯨ ꯕꯣꯜꯁꯤ ꯑꯃꯨꯛ ꯁꯥꯏꯠꯇ ꯑꯩꯈꯣꯏꯒꯤ ꯁꯥꯔ ꯔꯥꯃꯦꯁꯣꯔ, ꯁꯥꯔ ꯔꯥꯃꯦ ꯇꯝꯅ ꯄꯤꯔꯦ꯫ ꯌꯥꯝ ꯐꯖꯅ ꯑꯩꯈꯣꯏ ꯁꯥꯔ ꯔꯥꯃꯦꯒ ꯑꯩꯈꯣꯏꯒꯤ ꯃꯅꯤꯎꯠꯀ ꯁꯥꯟꯅꯔꯤꯁꯤ ꯍꯟꯗꯛꯀꯤꯁꯤꯒ ꯑꯩꯈꯣꯏꯒꯤ ꯃꯔꯤꯔꯛ ꯁꯨꯕ ꯃꯦꯠꯆꯀꯨꯝꯕ ꯑꯣꯏꯔꯝꯒꯅꯦꯅ ꯈꯜꯂꯤ꯫ ꯌꯥꯝ ꯐꯖꯅ ꯁꯦꯞ ꯇꯧꯊꯣꯔꯛꯑꯦ ꯑꯆꯧ꯫ ꯃꯅꯤꯎꯠꯀꯤ ꯒꯣꯜꯀꯤꯄꯔ ꯑꯆꯧ ꯌꯥꯝ ꯐꯖꯕ ꯁꯦꯞ ꯑꯃ ꯇꯧꯊꯣꯛꯄꯒ ꯂꯣꯏꯅꯅ ꯍꯧꯖꯤꯛ ꯕꯦꯡꯀꯔ, ꯕꯦꯡꯀꯔꯗꯒꯤ ꯍꯧꯖꯤꯛ ꯍꯤꯔꯣ ꯍꯤꯇꯣ, ꯍꯤꯔꯣ ꯍꯤꯇꯣꯗꯒꯤ ꯍꯧꯖꯤꯛ ꯀꯠ ꯇꯧꯊꯣꯔꯛꯄ ꯕꯣꯜꯁꯤ ꯌꯥꯝ ꯐꯖꯅ ꯄꯥꯁꯁꯤ ꯒ꯭ꯔꯦꯁꯟꯗ ꯑꯃꯨꯛ ꯄꯤꯔꯛꯏ꯫ ꯒ꯭ꯔꯦꯁꯟ ꯁꯥꯏꯠꯇꯒꯤ ꯕꯣꯜꯁꯤ ꯄꯨꯈꯠꯂꯛꯅꯅꯕ ꯀꯟꯅ ꯍꯣꯠꯅꯩ꯫ ꯍꯧꯖꯤꯛ ꯌꯥꯝ ꯐꯖꯅ ꯄꯥꯁ ꯑꯃ ꯍꯤꯔꯣ ꯍꯤꯇꯣꯗ, ꯍꯤꯔꯣ ꯍꯤꯇꯣꯁꯤ ꯃꯕꯨꯛꯁꯤꯅꯔ ꯀꯩꯅꯣ, ꯆꯦꯟꯕ ꯇꯟꯕ꯭ꯔꯥ ꯀꯩꯅꯣ, ꯚꯥꯞꯅꯔ? ꯃꯊꯪꯗꯗꯤ ꯈꯔ ꯐꯒꯠꯂꯛꯑꯅꯤ꯫ ꯅꯝꯕꯔ 17 ꯁꯨꯔꯖ꯫ ꯑꯩꯈꯣꯏꯒꯤ ꯁꯨꯔꯖꯁꯦ ꯑꯩꯈꯣꯏꯒꯤ CSOꯒꯤ, CSOꯒꯤ꯫ CSOꯒꯤ ꯁꯦ ꯂꯝꯖꯦꯟꯗꯤ ꯌꯥꯡꯉꯤ꯫ ꯃꯁꯥꯒꯤ ꯐꯤꯕꯝꯁꯤꯒ ꯆꯦꯟꯕꯅ ꯍꯦꯜꯂꯦ ꯍꯥꯏꯕ ꯇꯥꯔꯦ꯫ ꯑꯣ, ꯉꯁꯥꯏ ꯐꯤꯕꯝꯁꯤ ꯌꯦꯡꯕꯗꯗꯤ꯫ ꯃꯁꯤ ꯑꯩꯈꯣꯏ ꯊꯥꯖꯗꯅ ꯆꯦꯟꯕ ꯍꯥꯏꯗꯣ꯫ ꯊꯥꯖꯗꯕ ꯄꯨꯈ꯭ꯔꯤꯗ ꯉꯥ ꯂꯩꯌꯦ ꯑꯗꯨꯅꯤꯅꯦ꯫ ꯃꯥꯅꯦ, ꯑꯩꯈꯣꯏꯒꯤ ꯃꯥꯅꯦ꯫ ꯑꯣꯖꯥ ꯁꯨꯔꯖꯒꯤ ꯐꯤꯕꯝꯁꯤꯒ ꯍꯥꯏꯔꯨꯔꯒꯗꯤ ꯀꯔꯤꯝꯇ ꯉꯝꯃꯣꯏꯗꯧ ꯃꯥꯟꯕꯅꯦ, ꯑꯗꯨꯕꯨ ꯆꯦꯜꯂꯤ, ꯌꯥꯝ ꯐꯖꯅ ꯆꯦꯜꯂꯤ꯫ ꯌꯥꯝ ꯅꯨꯡꯉꯥꯏ꯫ ꯑꯁꯨꯝꯅ ꯉꯁꯤꯒꯤ ꯍꯧꯖꯤꯛ ꯊ꯭ꯔꯣ ꯏꯟ ꯑꯃ ꯇꯧꯔꯛꯄꯅꯤ꯫ ꯑꯗꯣ ꯍꯤꯔꯣ ꯍꯤꯇꯣ ꯕꯣꯜꯁꯤ ꯑꯀꯥꯁꯇ ꯕꯣꯜ ꯌꯥꯝ ꯁꯥꯡꯅ ꯄꯥꯁ ꯑꯃ ꯄꯤꯔꯛꯇꯨꯅ ꯍꯧꯖꯤꯛ ꯑꯀꯥꯁ ꯖꯔꯁꯤ ꯅꯝꯕꯔ 9, ꯌꯥꯝ ꯐꯖꯕ ꯄꯥꯁ ꯑꯃ ꯄꯤꯔꯛꯄꯅꯤ, ꯑꯗꯨꯕꯨ ꯑꯩꯈꯣꯏꯒꯤ ꯑꯣꯐꯁꯥꯏꯠ꯫ ꯑꯣꯐꯁꯥꯏꯠ ꯇꯥꯕ꯫ ꯑꯃ ꯇꯥꯔꯝꯃꯦ꯫ ꯑꯗꯨꯒ ꯑꯩꯈꯣꯏꯒꯤ ꯃꯌꯥꯏꯗ ꯆꯦꯜꯂꯤꯕ ꯑꯩꯈꯣꯏꯒꯤ ꯔꯨꯃꯥꯟ, ꯍꯦꯡꯀꯤ ꯑꯉꯥꯡꯕꯝ ꯄꯨꯜꯂꯒ ꯑꯅꯣꯛ ꯎꯞꯄꯤꯁꯦ ꯕꯣꯅꯤꯅꯤ꯫ ꯕꯣꯅꯤꯅꯤ꯫ ꯃꯥ ꯑꯩꯈꯣꯏꯒꯤ ꯂꯥꯎꯕꯗ ꯃꯃꯤꯡ ꯀꯌꯥ ꯇꯥꯗ꯭ꯔꯤꯁꯦ ꯕꯣꯟ ꯄꯥꯏꯗ꯭ꯔꯕꯅꯤ꯫ ꯕꯣꯟ ꯄꯥꯏ, ꯕꯣꯟ ꯄꯥꯏ꯫ ꯑꯗꯨꯐꯥꯎꯗꯤ ꯑꯩꯈꯣꯏ ꯄꯪꯉꯁꯨ ꯄꯪꯅ ꯈꯪꯉꯤ꯫ ꯑꯗꯣ ꯃꯥꯒꯤ ꯌꯥꯝꯅ ꯍꯟꯗꯛꯀꯤ ꯑꯩꯈꯣꯏꯒꯤ ꯑꯝꯕꯤꯄꯥ ꯀꯞ, ꯐꯨꯠꯕꯣꯜ ꯀꯞ ꯇꯣꯔꯅꯥꯃꯦꯟꯠ 2026ꯀꯤ ꯑꯩꯈꯣꯏꯒꯤ ꯗꯤꯔꯦꯛꯇꯔ ꯒ꯭ꯔꯨꯞ, ꯍꯥꯏꯗꯤ ꯂꯧꯖꯔꯤꯕ ꯑꯩꯈꯣꯏꯒꯤ ꯍꯧꯖꯤꯛ ꯒ꯭ꯔꯦꯁꯟ ꯌꯥꯝ ꯐꯖꯅ ꯕꯣꯜꯁꯤ ꯆꯦꯟꯁꯤꯟꯗꯨꯅ ꯍꯧꯖꯤꯛ ꯕꯣꯜꯁꯤ ꯀꯥꯎꯁꯜꯂꯛꯅꯕ ꯍꯣꯠꯅꯈꯤꯕꯅꯤ꯫ ꯑꯗꯨꯕꯨ CSOꯒꯤ ꯑꯁ꯭ꯋꯥꯏꯗꯅꯤ, ꯑꯩꯈꯣꯏ ꯃꯅꯤꯍꯨꯠꯀꯤ ꯕꯣꯜꯁꯦ ꯍꯦꯛ ꯂꯣꯏꯔꯤꯁꯦ꯫ ꯃꯥꯒꯤ ꯀꯩꯅꯣ, ꯁ꯭ꯇꯣꯄꯔꯁꯦ ꯂꯤꯡꯕ꯫ ꯑꯧ, ꯌꯥꯝ ꯀꯟꯅ ꯂꯤꯡꯈ꯭ꯔꯦ꯫ ꯁ꯭ꯇꯣꯄꯔꯁꯦ ꯍꯧꯖꯤꯛ ꯀꯥꯎꯊꯣꯔꯛꯏꯗꯣ ꯃꯥꯏ ꯀꯂꯥꯛꯁꯤꯗ ꯌꯦꯡꯕꯤꯌꯨ꯫ ꯑꯧ, ꯍꯧꯖꯤꯛ ꯌꯥꯝ ꯂꯤꯡꯕꯅꯦ꯫ 38, 38꯫ ꯀꯦꯞꯇꯦꯟ ꯂꯧꯊꯣꯛꯀꯗꯧꯕ ꯑꯣꯏꯔ ꯃꯥꯜꯂꯦ, CSOꯒꯤ꯫ CSO꯫ CSOꯒꯤ ꯀꯦꯞꯇꯦꯟ꯫ ꯑꯣ, ꯀꯦꯞꯇꯦꯟ ꯊꯣꯛꯄꯤꯔꯛꯑꯣꯅ ꯍꯥꯏꯔꯦ꯫ ꯑꯗꯣ ꯀꯦꯞꯇꯦꯟꯒꯤ ꯃꯍꯨꯠꯇ ꯖꯔꯁꯤ ꯅꯝꯕꯔ 30 ꯑꯃꯨꯛ ꯂꯦꯡꯁꯤꯟꯕꯤꯒꯦ, ꯑꯗꯨꯒ ꯑꯃꯨꯛ ꯖꯔꯁꯤ ꯅꯝꯕꯔ 4 ꯑꯃꯨꯛ ꯆꯪꯁꯤꯟꯕꯤꯔꯒ, ꯌꯥꯝ ꯅꯨꯡꯉꯥꯏꯅ ꯍꯧꯖꯤꯛ ꯑꯀꯥꯁ ꯃꯅꯤꯍꯨꯠꯀꯤ ꯕꯣꯜꯁꯤ ꯀꯟꯇ꯭ꯔꯣꯜ ꯇꯧꯔꯒ ꯕꯣꯜꯁꯤ ꯄꯥꯏꯔꯤ꯫ ꯌꯥꯝ ꯐꯖꯕ ꯄꯥꯁ ꯑꯃ ꯃꯥꯏ ꯒꯣꯜ ꯂꯣꯝꯗ ꯀꯥꯎꯗꯕꯤꯗ ꯅꯥꯀꯟꯗ ꯀꯥꯎꯈ꯭ꯔꯦ꯫ ꯑꯣ, ꯃꯥꯅꯦ꯫ ꯑꯁꯤ ꯕ꯭ꯂꯥꯏꯟ ꯁꯣꯠ ꯍꯥꯏꯗꯣ꯫ ꯕ꯭ꯂꯥꯏꯟ ꯁꯣꯠ ꯀꯧꯋꯦ ꯍꯧꯖꯤꯛꯀꯤꯗꯣ꯫ ꯑꯣ, ꯑꯩꯗꯤ ꯒꯣꯜꯁꯤꯅ ꯃꯈꯥꯔꯣꯝ ꯂꯩꯕꯁꯦ ꯃꯥꯅ ꯃꯃꯥꯡꯂꯣꯝ ꯀꯥꯎꯈꯠꯈꯤꯕ꯫ ꯃꯃꯥꯡꯂꯣꯝ ꯀꯥꯎꯕ꯫ ꯃꯥꯅ ꯂꯩꯔꯝꯕꯗꯨꯗ ꯑꯗꯨꯝ ꯍꯦꯛꯇ ꯀꯥꯎꯈꯤꯕꯅꯤꯗ꯫ ꯑꯣ꯫ ꯃꯗꯨꯅꯤ ꯑꯩꯈꯣꯏ ꯕ꯭ꯂꯥꯏꯟ ꯁꯣꯠ ꯍꯥꯏꯁꯦ꯫ ꯑꯣ, ꯕ꯭ꯂꯥꯏꯟ ꯁꯣꯠ ꯑꯃ ꯇꯧꯔꯦ꯫ ꯑꯗꯣ ꯍꯧꯖꯤꯛ ꯕꯣꯅꯤ, ꯕꯣꯅꯤ ꯕꯣꯜ ꯄꯥꯏꯔꯦ꯫ ꯕꯣꯅꯤ ꯕꯣꯜ ꯑꯃ ꯄꯥꯏꯈ꯭ꯔꯦ꯫ ꯍꯧꯖꯤꯛ ꯑꯩꯈꯣꯏ ꯑꯊꯧꯕꯁꯨ ꯕꯣꯜ ꯄꯥꯏꯗ꯭ꯔꯤ꯫ ꯑꯊꯧꯕ ꯉꯁꯤꯒꯤ, ꯑꯣꯖꯥ ꯑꯊꯧꯕ ꯉꯁꯤ ꯁꯨꯛꯂꯥꯎ ꯂꯥꯎꯗ꯭ꯔꯤꯀꯣ? ꯃꯥ ꯋꯥꯟ ꯗꯦ ꯄꯥꯏꯈꯤꯅꯤ ꯁꯤꯅꯤ꯫ ꯑꯣꯖꯥ ꯑꯊꯧꯕ ꯌꯥꯎꯕ꯭ꯔꯥ ꯉꯁꯤꯒꯤ ꯕꯣꯜꯁꯦ? ꯌꯥꯎꯏ, ꯌꯥꯎꯔꯤ꯫ ꯑꯗꯣ ꯍꯣꯔꯦꯟ ꯋꯥꯟ ꯗꯦ ꯃꯥ ꯄꯥꯏꯈꯤꯅꯤ ꯍꯥꯏꯕꯒꯤ ꯑꯁꯥ ꯂꯩ꯫ ꯒꯣꯜ ꯑꯃꯗꯤ ꯑꯣꯟꯊꯣꯛꯀꯅꯤ ꯁꯤꯅꯤ꯫ ꯑꯣ, ꯍꯣꯏ꯫ ꯑꯗꯣ ꯉꯁꯥꯏꯒꯤ ꯑꯃꯨꯛ ꯌꯥꯝꯅ ꯊꯥꯖꯗꯅ ꯌꯥꯝ ꯀꯟꯅ ꯀꯟꯅ ꯆꯦꯟꯕ ꯑꯩꯈꯣꯏꯒꯤ CSOꯒꯤ ꯑꯩꯈꯣꯏꯒꯤ ꯅꯝꯕꯔ 27꯫ 27, ꯑꯗꯨꯒ ꯍꯧꯖꯤꯛ ꯌꯥꯝꯅ ꯐꯖꯅ ꯌꯦꯠꯇꯅ ꯇꯥꯟꯅꯕꯅꯤ꯫ ꯑꯧ, ꯑꯗꯒꯤ ꯑꯗ ꯑꯩꯈꯣꯏꯒꯤ ꯁꯥꯎꯂꯤꯟ, ꯁꯥꯎꯂꯤꯟꯅ ꯑꯃꯨꯛ ꯑꯩꯈꯣꯏꯒꯤ ꯒꯣꯜ ꯀꯤꯄꯔꯁꯗ ꯕꯣꯜꯁꯦ ꯄꯤꯊꯔꯝꯕꯅꯤ, ꯑꯥꯏꯁꯣꯃꯅꯤ꯫ ꯑꯥꯏꯁꯣꯃꯅꯤꯗꯒꯤ ꯍꯧꯖꯤꯛ ꯕꯣꯟꯊꯥꯏ꯫ ꯕꯣꯟꯊꯥꯏꯁꯦ ꯁꯨꯝ ꯆꯥꯎꯈꯠꯂꯛꯄꯅꯤ꯫ ꯃꯃꯥꯡꯗꯁꯨ ꯑꯗꯨꯝ ꯈꯔ ꯄꯤꯛꯑꯝꯃꯦ, ꯍꯟꯗꯛꯅ ꯑꯃꯨꯛ ꯈꯔ ꯆꯥꯎꯈꯠꯂꯦ꯫ ꯍꯥꯏꯗꯤ ꯃꯥꯁꯦ ꯑꯩꯈꯣꯏꯒꯤ BDF ꯊꯥꯁꯅꯥꯗ ꯍꯪꯉꯣꯏ ꯕꯣꯔꯥꯕꯤ ꯅꯤꯡꯄꯥꯛꯄꯤ ꯒꯣ ꯒꯣ ꯈꯣꯡꯕ ꯍꯥꯏꯅ ꯍꯥꯏꯔꯝꯕ ꯑꯉꯥꯡꯗꯨꯅꯦ ꯍꯧꯖꯤꯛ ꯉꯁꯤꯗꯤ꯫ ꯌꯦꯡꯂꯅꯨ ꯃꯤꯠꯌꯦꯡꯗꯣ ꯑꯇꯣꯞꯄ ꯀꯅꯥꯗ ꯀꯥꯏꯅ ꯁꯛꯄꯗ ꯖꯒꯣꯏ ꯁꯥꯔꯝꯕ ꯅꯨꯄꯥ ꯃꯆꯥꯗꯨꯅꯤ꯫ ꯍꯧꯖꯤꯛꯇꯤ ꯆꯥꯎꯔꯦ, ꯑꯉꯥꯡꯅꯤ ꯍꯥꯏ ꯌꯥꯗ꯭ꯔꯦ꯫ ꯑꯥꯎ꯫ ꯍꯧꯖꯤꯛ ꯑꯀꯥꯁ ꯌꯥꯝ ꯐꯖꯅ ꯒ꯭ꯔꯦꯁꯟꯗ ꯕꯣꯜ ꯄꯤꯔꯛꯏ꯫ ꯍꯧꯖꯤꯛ ꯒ꯭ꯔꯦꯁꯟ ꯌꯥꯝ ꯌꯥꯡꯅ ꯒ꯭ꯔꯦꯁꯟꯒꯤ ꯑꯁꯤꯒꯤ ꯂꯣꯏꯐꯝꯁꯤ ꯌꯧꯗꯧꯔꯦꯅ ꯃꯥ ꯈꯪꯉꯦ꯫ ꯑꯗꯨ ꯊꯛ ꯂꯥꯎ ꯄꯤꯊꯣꯛꯑꯝꯃꯤꯁꯦ꯫ ꯄꯤꯊꯣꯛꯑꯝꯃꯤꯁꯦ, ꯃꯥꯅꯦ, ꯃꯥꯅꯦ꯫ ꯑꯁ꯭ꯋꯥꯏꯗꯒꯤ ꯄꯪꯍꯦꯟ ꯍꯦꯟꯖꯟ ꯌꯥꯗꯕꯅꯦꯕ꯫ ꯍꯧꯖꯤꯛ ꯑꯀꯥꯁ, ꯑꯀꯥꯁꯇꯒꯤ ꯍꯧꯖꯤꯛ ꯕꯣꯅꯤ, ꯕꯣꯅꯤ ꯂꯣꯏꯔꯦ, ꯕꯣꯅꯤ꯫ ꯐꯣꯔꯁ ꯆꯞꯈꯥꯏꯔꯒ ꯑꯩꯈꯣꯏꯒꯤ ꯁꯒꯣꯜ ꯁ꯭ꯂꯥꯏꯗꯤꯡ ꯇꯧꯕꯒꯤ ꯇꯥꯏꯞꯇꯅꯦ, ꯃꯥꯅꯦ, ꯎꯐꯨꯟ ꯍꯧꯒꯩ꯫ ꯑꯗ ꯃꯥꯗꯤ ꯇꯨꯔꯁꯨ ꯈꯣꯠꯄ ꯑꯃꯁꯨ ꯌꯥꯎꯔꯤ ꯃꯈꯣꯡꯁꯦ꯫ ꯈꯣꯠꯄ ꯑꯃ ꯌꯥꯎꯏ꯫ ꯇꯨꯔꯒ ꯃꯁꯤꯗꯅꯤ ꯑꯩꯈꯣꯏꯒꯤ ꯂꯤꯂꯥꯒꯤ ꯀꯥꯡꯕꯨꯒ ꯁꯥꯟꯅꯕꯗ ꯂꯤꯂꯥꯒꯤ ꯀꯥꯡꯕꯨꯅ ꯅꯦꯠꯈꯥꯏꯔꯝꯗꯅ꯫ ꯍꯧꯖꯤꯛ ꯑꯩꯈꯣꯏꯒꯤ ꯑꯣꯅꯔꯦꯕꯜ MLAꯅ ꯌꯥꯝꯅ ꯌꯥꯝ ꯌꯥꯝꯅ ꯑꯁ ꯀꯥꯎꯁꯟꯕꯅꯦ꯫ ꯌꯥꯝ ꯐꯖꯕ ꯄꯥꯁꯅꯤ꯫ ꯁꯦ ꯑꯩꯈꯣꯏꯒꯤ ꯀꯩꯅꯣꯅ ꯍꯣꯏꯅꯒ ꯀꯔꯤ, ꯑꯩꯈꯣꯏꯒꯤ ꯀꯔꯤ ꯌꯥꯝ ꯐꯥꯎꯕ ꯋꯥꯔꯜ ꯀꯞꯀꯤ ꯃꯦꯁꯤ ꯍꯣꯏꯅꯒ ꯄꯤꯕ ꯄꯥꯁꯇꯨꯅꯤ꯫ ꯌꯥꯝ ꯐꯖ ꯐꯖꯅ ꯄꯤꯕ꯫ ꯌꯥꯝ ꯐꯖ ꯐꯖꯅ ꯇꯧꯔꯛꯑꯦ꯫ ꯑꯩꯈꯣꯏ ꯔꯣꯅꯥꯜꯗꯣ ꯍꯣꯏꯅꯒ ꯇꯧꯔꯛꯄꯒꯤ ꯃꯑꯣꯡꯗꯣ꯫ ꯃꯥꯅꯦ, ꯑꯗꯨꯕꯨ ꯂꯥꯏꯕꯛ ꯊꯤꯕꯗꯤ ꯒꯣꯜꯁꯦ, ꯒꯣꯜ ꯑꯣꯟꯊꯣꯛꯄ ꯉꯝꯗ꯭ꯔꯦ꯫ ꯑꯗꯨꯒꯤ ꯐ꯭ꯂꯦꯒ ꯀꯤꯛ ꯑꯃ, CSOꯒꯤ ꯃꯥꯏꯀꯩꯗꯒꯤ ꯐ꯭ꯂꯦꯒ ꯀꯤꯛ ꯑꯃ ꯀꯥꯎꯅꯅꯕ ꯁꯦꯝ ꯁꯥꯔꯤ꯫ ꯉꯁꯥꯏꯁꯨ ꯆꯟꯈꯤꯕꯗꯣ ꯐ꯭ꯂꯦꯒ ꯀꯤꯛꯇꯅꯤ꯫ ꯐ꯭ꯂꯦꯒ ꯀꯤꯛꯇꯅꯦ, ꯒꯣꯜ ꯀꯤꯛ, ꯑꯩꯈꯣꯏꯒꯤ ꯀꯩꯅꯣ, ꯀꯣꯔꯅꯔ ꯀꯤꯛꯇꯅꯦ꯫ ꯑꯗꯨꯅ CSOꯒꯤ ꯌꯥꯝ ꯑꯆꯧꯕ ꯇꯥꯟꯖꯥ ꯑꯃꯅꯦꯅ ꯂꯧꯏ꯫ ꯑꯩꯈꯣꯏ ꯑꯣꯖꯥ ꯖꯔꯁꯤ ꯅꯝꯕꯔ 23 ꯂꯦꯡꯊꯣꯛꯄꯤꯈ꯭ꯔꯦ, ꯑꯗꯨꯒ ꯖꯔꯁꯤ ꯅꯝꯕꯔ 12꯫ ꯖꯔꯁꯤ ꯅꯝꯕꯔ 23꯫ ꯑꯣ, 23 ꯑꯗꯨꯝ ꯈꯔ ꯑꯗꯨꯝ ꯇꯧꯔꯛꯀꯅꯤꯅ ꯊꯥꯖꯕ ꯂꯩ꯫ ꯃꯥꯅꯤ꯫ ꯌꯦꯡꯁꯤ ꯍꯧꯖꯤꯛ꯫ ꯑꯗ ꯒꯣꯜ ꯊ꯭ꯔꯣ ꯑꯃ ꯍꯣꯟꯗꯨꯅ ꯑꯩꯈꯣꯏ ꯃꯅꯤꯍꯨꯠꯀꯤ ꯃꯥꯏꯀꯩꯗꯒꯤ ꯕꯣꯜ ꯖꯣꯟꯁꯟ, ꯖꯣꯟꯁꯟꯗꯒꯤ ꯒ꯭ꯔꯦꯁꯟ, ꯒ꯭ꯔꯦꯁꯟꯗꯒꯤ ꯍꯤꯔꯣꯍꯤꯇꯣ, ꯍꯤꯔꯣꯍꯤꯇꯣꯗꯒꯤ ꯍꯧꯖꯤꯛ ꯅꯟꯗꯀꯨꯃꯥꯔ꯫ ꯅꯟꯗꯀꯨꯃꯥꯔ꯫ ꯌꯥꯝ ꯐꯖꯕ ꯄꯥꯁ ꯑꯃ ꯑꯃꯨꯛ ꯆꯪꯈꯤꯗ ꯉꯥꯏꯔꯤꯕ ꯑꯩꯈꯣꯏꯒꯤ ꯑꯣꯖꯥ ꯖꯔꯁꯤ ꯅꯝꯕꯔ 23 CSOꯒꯤ ꯃꯥꯏꯀꯩꯗꯒꯤ ꯕꯣꯜ ꯄꯤꯔꯛꯏ꯫ ꯍꯧꯖꯤꯛ ꯒ꯭ꯔꯦꯁꯟ ꯑꯃꯨꯛ ꯕꯣꯜꯁꯦ ꯕꯣꯅꯤ, ꯕꯣꯅꯤꯗ ꯄꯤꯔꯛꯄꯅꯤ꯫ ꯃꯥꯏ ꯊꯣꯏ ꯀꯥꯎꯔꯤꯔꯥ ꯁꯣꯏꯔꯤꯔꯥ ꯒ꯭ꯌꯥꯟ ꯑꯃ ꯇꯥꯗ꯭ꯔꯦ꯫ ꯑꯩꯈꯣꯏ ꯑꯣꯅꯔꯦꯕꯜ MLAꯅ ꯕꯣꯜꯁꯤ ꯀꯅꯥꯗ ꯄꯤꯁꯤꯒꯦꯅ ꯍꯧꯖꯤꯛ ꯌꯦꯡꯉꯤ꯫ ꯌꯥꯝ ꯐꯖꯅ ꯄꯤꯔꯛꯏ ꯅꯝꯕꯔ 17꯫ 17 ꯉꯁꯥꯏꯒꯤ ꯌꯥꯝ ꯆꯦꯟꯕꯗꯣ꯫ ꯆꯠꯂꯣ ꯁꯤꯅꯤ꯫ ꯑꯗꯨꯕꯨ ꯍꯧꯖꯤꯛ ꯌꯥꯝ ꯍꯩꯁꯤꯡꯅ 17ꯅ ꯀꯠꯇꯤꯡ ꯇꯧ ꯇꯧꯗꯅ ꯕꯣꯜꯁꯤ ꯑꯃꯨꯛ ꯖꯔꯁꯤ ꯅꯝꯕꯔ 15ꯁꯤ ꯃꯅꯤꯡꯗ ꯂꯩꯕꯅꯦꯅ ꯍꯥꯏꯒꯠꯂꯛꯏꯁꯦ꯫ ꯁꯤ ꯑꯩꯈꯣꯏꯒꯤ ꯕꯣꯜꯁꯤ CSOꯅ ꯖꯣꯏ ꯇꯧꯔꯛꯑꯦ ꯍꯥꯏꯔꯛꯏꯅꯦ꯫ ꯃꯁꯤ ꯁꯨꯝ ꯑꯩꯈꯣꯏꯒꯤ ꯆꯀ꯭ꯔꯕ꯭ꯌꯨꯍꯗꯧꯅ ꯆꯞꯁꯜꯂꯛꯑꯒ ꯆꯟꯒꯦ ꯇꯧꯕ꯫ ꯑꯩꯈꯣꯏꯒꯤ ꯁꯝꯅ ꯍꯥꯏꯔꯀꯥꯟꯗ ꯑꯩꯈꯣꯏ ꯉꯥ ꯈꯣꯟꯕꯒꯨꯝꯕꯅꯤꯗ꯫ ꯉꯥ ꯈꯣꯟꯕꯒꯤ ꯃꯑꯣꯡꯅꯤ꯫ ꯁꯨꯝ ꯆꯪꯁꯜꯂꯒ ꯆꯞꯁꯜꯂꯛꯄꯗꯣ꯫ ꯑꯗꯨꯕꯨ ꯍꯧꯖꯤꯛ ꯑꯆꯧ ꯃꯅꯤꯍꯨꯠꯀꯤ ꯑꯆꯧ ꯒꯣꯜꯀꯤꯄꯔ꯫ ꯕꯣꯜ ꯍꯧꯔꯛꯏ ꯑꯥꯏꯁꯣꯃꯅꯤ, ꯕꯣꯟꯊꯥꯏꯗ ꯕꯣꯜ ꯄꯤꯔꯛꯏ꯫ ꯕꯣꯟꯊꯥꯏ ꯕꯣꯜꯁꯤ ꯄꯨꯔꯒ ꯑꯃꯨꯛ ꯕꯦꯡꯀꯔꯗ ꯄꯤꯅꯕ ꯍꯣꯠꯅꯕꯅꯦ꯫ ꯌꯥꯝ ꯐꯖꯅ ꯑꯗꯣ ꯕꯦꯡꯀꯔ ꯕꯣꯜ ꯐꯪꯉꯤ꯫ ꯕꯦꯡꯀꯔꯗꯒꯤ ꯍꯧꯖꯤꯛ ꯑꯃꯨꯛ ꯁꯥꯡꯅ ꯄꯤꯁꯤꯜꯂꯛꯄꯅꯦ꯫ ꯑꯗꯨꯕꯨ ꯍꯩꯁꯤꯡꯂꯕ CSOꯒꯤ ꯒꯣꯜꯀꯤꯄꯔ ꯑꯅꯧꯕ ꯁꯤꯟꯕꯁꯤꯗꯤ ꯔꯟꯖꯟ, ꯔꯟꯖꯟ꯫ ꯔꯟꯖꯟꯗꯤ ꯌꯥꯝ ꯐꯖꯅ ꯐꯥꯔꯦ ꯈꯪꯉꯦ꯫ ꯌꯥꯝ ꯐꯖꯅ ꯑꯗꯨꯒ ꯉꯁꯥꯏ ꯑꯍꯟꯗꯨ ꯑꯣꯏꯔꯗꯤ ꯆꯟꯒꯗꯧꯅꯤ꯫ ꯀꯩꯅꯣꯒꯤ ꯑꯍꯟꯒꯤ ꯋꯥ ꯅꯠꯇꯦ, ꯑꯩꯈꯣꯏ ꯑꯩꯒꯥꯅ ꯑꯩꯈꯣꯏꯒꯤ ꯀꯩꯅꯣꯁꯦ ꯅꯨꯡꯁꯤꯕꯤꯕ, ꯑꯩꯈꯣꯏ ꯑꯥꯔꯇꯤꯁꯁꯤꯡꯁꯦ꯫ ꯃꯥꯅ ꯀꯩꯅꯣꯅꯦ, CSOꯒꯤꯗꯒꯤ ꯀꯥꯎꯔꯛꯄꯅꯦꯅ ꯈꯜꯂꯨꯕ꯫ ꯑꯧ꯫ ꯑꯗꯨꯃꯥꯏꯅ ꯇꯧꯋꯤ꯫ ꯑꯗꯨꯅ ꯉꯁꯤ ꯕꯣꯜꯁꯤ ꯑꯃꯨꯛ ꯍꯧꯔꯦ꯫ ꯑꯗꯣ ꯕꯣꯜꯁꯤꯗꯤ ꯑꯩꯈꯣꯏꯒꯤ, ꯑꯩ ꯉꯁꯥꯏ ꯍꯥꯏꯖꯕꯗꯨꯅꯤ, ꯕꯣꯜꯁꯤ ꯀꯥꯆꯤꯜ ꯑꯃꯗꯩꯅ ꯀꯥꯆꯤꯜ ꯑꯃ ꯌꯧꯅꯕ ꯍꯣꯠꯅꯕꯁꯤꯗꯤ ꯑꯋꯥꯕ ꯑꯃ ꯑꯣꯏꯅꯔꯦ꯫ ꯕꯦꯡꯀꯔ ꯍꯤꯔꯣꯏꯇꯣꯗ ꯕꯣꯜ ꯄꯤꯔꯛꯏ꯫ ꯍꯤꯔꯣꯏꯇꯣ ꯑꯃꯨꯛ ꯑꯩꯈꯣꯏꯒꯤ ꯕꯣꯜꯁꯤ ꯅꯝꯕꯔ ꯍꯧꯖꯤꯛ 17꯫ ꯁꯥꯎꯂꯤꯟꯗ ꯄꯤꯊꯔꯛꯏ꯫ ꯁꯥꯎꯂꯤꯟꯗꯒꯤ ꯑꯃꯨꯛ ꯖꯣꯟꯁꯟꯗ, ꯖꯔꯁꯤ ꯅꯝꯕꯔ 20꯫ 20ꯗꯒꯤ ꯑꯃꯨꯛ ꯒ꯭ꯔꯦꯁꯟ, ꯖꯔꯁꯤ ꯅꯝꯕꯔ 4, ꯃꯅꯤꯍꯨꯠꯀꯤ ꯒ꯭ꯔꯦꯁꯟ ꯕꯣꯜ ꯄꯥꯏꯔꯤ, ꯀꯦꯔꯤ ꯇꯧꯗꯨꯅ ꯍꯧꯖꯤꯛ ꯕꯣꯜ ꯄꯨꯈꯠꯅꯕ ꯍꯣꯠꯅꯔꯤ꯫ ꯌꯥꯝ ꯐꯖꯕ ꯄꯥꯁ ꯑꯃ ꯖꯣꯟꯁꯟꯗ ꯑꯃꯨꯛ ꯄꯤꯔꯛꯏ꯫ ꯖꯣꯟꯁꯟꯗꯒꯤ ꯍꯧꯖꯤꯛ ꯑꯃꯨꯛ ꯅꯟꯗꯀꯨꯃꯥꯔꯗ ꯄꯤꯅꯅꯕ ꯍꯣꯠꯅꯈꯤꯕ ꯕꯣꯜꯅꯤ꯫ ꯑꯗꯨꯕꯨ CSOꯒꯤ ꯃꯥꯏꯀꯩꯗꯒꯤ ꯖꯔꯁꯤ ꯅꯝꯕꯔ 19 ꯁꯦꯞ ꯇꯧꯊꯣꯛꯑꯝꯗꯨꯅ ꯕꯣꯜꯁꯤ ꯑꯥꯎꯠ ꯇꯥꯈꯤ꯫ ꯍꯧꯖꯤꯛ ꯑꯃꯨꯛ ꯒ꯭ꯔꯦꯁꯟ ꯌꯥꯝ ꯐꯖꯅ, ꯑꯉꯥꯡꯁꯤꯡꯅ ꯀꯣꯏꯆꯦꯟ ꯆꯦꯟꯕꯗꯧꯅ ꯇꯧꯕ ꯑꯩꯈꯣꯏꯒꯤ ꯃꯅꯤꯍꯨꯠꯀꯤꯁꯦ, ꯑꯗ ꯑꯩꯈꯣꯏꯒꯤ ꯀꯩꯅꯣꯁꯦ CSOꯒꯤ ꯑꯍꯟꯁꯤꯡꯁꯤꯅ ꯑꯃꯨꯛ ꯑꯃꯨꯛ ꯇꯥꯞ ꯇꯥꯞ ꯄꯥꯏꯕꯗ ꯕꯣꯜꯁꯦ ꯀꯔꯤꯝ ꯂꯦꯡꯗꯕ꯫ ꯂꯦꯡꯗꯕ꯫ ꯑꯗ CSOꯅ ꯂꯧ ꯈꯔ ꯀꯨꯞꯅ ꯁꯥꯟꯅꯕ꯫ ꯑꯗꯨꯅ ꯑꯗꯩ ꯃꯁꯥ ꯁꯣꯛꯈꯤꯗ꯭ꯔꯥ ꯍꯥꯏꯅꯁꯨ ꯌꯦꯡꯕ ꯂꯝꯄꯥꯛꯁꯤꯗ ꯇꯨꯁꯟ ꯀꯣꯠꯁꯤꯜꯂꯒ꯫ ꯍꯣꯏ꯫ ꯍꯥꯏꯗꯤ ꯃꯁꯥꯒꯤ ꯕꯣꯗꯤ ꯋꯦꯠꯁꯦ ꯂꯩꯐꯝ ꯊꯣꯛꯄꯗꯒꯤ ꯍꯦꯟꯕꯅꯤꯅ ꯍꯣꯏ꯫ ꯍꯥꯏꯖꯔꯤꯕ꯫ ꯃꯥꯅꯤ, ꯃꯥꯅꯤ꯫ ꯑꯗꯣ ꯍꯧꯖꯤꯛ CSOꯒꯤ ꯃꯥꯏꯀꯩꯗꯒꯤ ꯌꯥꯝ ꯐꯖꯕ, ꯑꯩꯈꯣꯏꯒꯤ ꯕꯣꯜꯁꯦ ꯄꯨꯈꯠꯂꯒ ꯌꯥꯝ ꯐꯖꯩ꯫ ꯑꯗꯨꯕꯨ ꯒꯣꯜꯀꯤꯄꯔ ꯃꯅꯤꯍꯨꯠꯀꯤ ꯑꯆꯧꯒꯤ ꯈꯨꯠꯇ ꯇꯥꯗꯨꯅ ꯍꯧꯖꯤꯛ ꯒꯣꯜ ꯀꯤꯛ ꯑꯃ ꯀꯥꯎꯔꯛꯇꯨꯅ ꯍꯧꯖꯤꯛ ꯖꯔꯁꯤ ꯅꯝꯕꯔ 17, 17ꯗꯒꯤ ꯂꯩꯊꯣꯔꯛꯈꯤꯕ ꯕꯣꯜ ꯖꯔꯁꯤ ꯅꯝꯕꯔ 19 CSOꯒꯤ ꯍꯧꯖꯤꯛ ꯕꯣꯜ ꯀꯦꯔꯤ ꯇꯧꯗꯨꯅ ꯄꯨꯁꯜꯂꯝꯕ ꯍꯣꯠꯅꯕꯅꯤ꯫ ꯍꯧꯖꯤꯛ ꯑꯀꯥꯁ, ꯃꯅꯤꯍꯨꯠꯀꯤ ꯑꯀꯥꯁꯇꯒꯤ ꯖꯔꯁꯤ ꯅꯝꯕꯔ 15 ꯍꯤꯔꯣꯍꯤꯇꯣ, ꯍꯤꯔꯣꯍꯤꯇꯣꯗꯒꯤ ꯖꯔꯁꯤ ꯅꯝꯕꯔ 7 ꯅꯟꯗꯀꯨꯃꯥꯔ꯫ ꯅꯟꯗꯀꯨꯃꯥꯔꯅ ꯕꯣꯅꯤꯗ ꯕꯣꯜꯁꯤ ꯄꯤꯔꯛꯄꯅꯦ, ꯑꯗꯨꯕꯨ ꯑꯒꯦꯟ ꯒ꯭ꯔꯦꯁꯟ ꯕꯣꯜ ꯁꯦꯞ ꯇꯧꯊꯣꯛꯈꯤꯗꯨꯅ ꯍꯧꯖꯤꯛ ꯕꯣꯜ ꯂꯧꯅꯕ ꯍꯣꯠꯅꯈꯤꯕꯅꯤ꯫ ꯌꯥꯝ ꯌꯥꯡꯅ ꯆꯦꯟꯊꯣꯔꯛꯈꯤꯕ ꯕꯣꯜ, ꯁꯣꯏꯕꯗꯒꯤ ꯖꯔꯁꯤ ꯅꯝꯕꯔ 27 CSOꯒꯤ ꯃꯥꯏꯀꯩꯗꯒꯤ ꯕꯣꯜ ꯊ꯭ꯔꯣ ꯇꯧꯗꯨꯅ ꯍꯧꯖꯤꯛ ꯕꯣꯜꯁꯤ ꯖꯔꯁꯤ ꯅꯝꯕꯔ 28 ꯑꯃꯗꯤ ꯖꯔꯁꯤ ꯅꯝꯕꯔ 2 ꯁꯥꯎꯂꯤꯟ ꯑꯅꯤ ꯌꯥꯝ ꯀꯟꯅ ꯃꯨꯟꯅꯕꯅꯤ꯫ ꯑꯗꯨꯕꯨ ꯂꯥꯏꯕꯛ ꯊꯤꯕꯗꯤ ꯕꯣꯜꯁꯤ ꯑꯥꯎꯠ ꯑꯣꯏꯈꯤꯗꯨꯅ ꯍꯧꯖꯤꯛ CSOꯒꯤ ꯃꯥꯏꯀꯩꯗꯒꯤ ꯀꯣꯔꯅꯔ ꯀꯤꯛ ꯑꯃ ꯐꯪꯗꯨꯅ ꯍꯧꯖꯤꯛ ꯀꯣꯔꯅꯔ ꯀꯤꯛ ꯀꯥꯎꯅꯅꯕꯒꯤ ꯇꯥꯟꯖꯥ ꯑꯃ ꯐꯪꯈ꯭ꯔꯦ꯫ ꯖꯔꯁꯤ ꯅꯝꯕꯔ 28 ꯐ꯭ꯂꯦꯒ ꯀꯤꯛ ꯑꯃ ꯀꯥꯎꯅꯅꯕꯒꯤ ꯔꯦꯗꯤ ꯂꯩꯈ꯭ꯔꯦ꯫ ꯀꯥꯎꯔꯛꯑꯦ, ꯌꯥꯝ ꯐꯖꯅ ꯀꯥꯎꯔꯛꯑꯦ, ꯑꯗꯨꯕꯨ ꯑꯃꯨꯛ ꯀꯥꯎꯁꯟꯈꯤꯕꯅꯦ꯫ ꯑꯗꯨ ꯃꯅꯤꯍꯨꯠꯀꯤ ꯃꯥꯏꯀꯩꯗꯒꯤ ꯑꯃꯨꯛ ꯁꯦꯞ ꯇꯧꯊꯣꯔꯛꯄꯅꯤ ꯖꯔꯁꯤ ꯅꯝꯕꯔ 3 CSOꯒꯤ ꯃꯥꯏꯀꯩꯗꯒꯤ꯫ ꯍꯧꯖꯤꯛ ꯑꯒꯦꯟ ꯖꯔꯁꯤ ꯅꯝꯕꯔ 29ꯗ ꯕꯣꯜꯁꯦ ꯑꯃꯨꯛ ꯄꯤꯊꯔꯛꯇꯨꯅ ꯍꯧꯖꯤꯛ ꯁꯥꯎꯂꯤꯟ ꯕꯣꯜ ꯂꯧꯅꯅꯕ ꯌꯥꯝ ꯀꯟꯅ ꯍꯣꯠꯅꯩ꯫ ꯑꯗꯨꯕꯨ ꯕꯣꯜꯁꯦ ꯖꯔꯁꯤ ꯅꯝꯕꯔ 3 ꯑꯃꯗꯤ ꯖꯔꯁꯤ ꯅꯝꯕꯔ 4 ꯃꯅꯤꯍꯨꯠꯀꯤ ꯒ꯭ꯔꯦꯁꯟ ꯑꯅꯤ ꯌꯥꯝ ꯀꯟꯅ ꯌꯦꯟꯅꯕꯅꯦ, ꯑꯣꯏꯅ ꯊꯥꯖꯤꯟꯅꯩ꯫ ꯑꯗꯨꯕꯨ ꯑꯃꯨꯛ ꯑꯒꯦꯟ ꯒ꯭ꯔꯦꯁꯟ, ꯒ꯭ꯔꯦꯁꯟꯗꯒꯤ ꯍꯧꯖꯤꯛ ꯑꯀꯥꯁ, ꯑꯀꯥꯁꯇꯒꯤ ꯑꯃꯨꯛ ꯌꯥꯝ ꯍꯩꯁꯤꯡꯈ꯭ꯔꯦꯗ꯫ ꯁ꯭ꯋꯥꯏ ꯃꯇꯥꯡꯁꯤꯗꯗꯤ ꯑꯩꯈꯣꯏꯒꯤ CSOꯒꯤ ꯃꯥꯏꯀꯩꯁꯦ ꯀꯔꯤ ꯍꯥꯏꯅꯤꯡꯉꯤ, ꯃꯥꯏ ꯐ꯭ꯔꯦꯟ? ꯑꯩꯈꯣꯏꯒꯤ ꯋꯥꯔꯜ ꯀꯞꯀꯤ ꯇꯥꯏꯞꯇ ꯀꯣꯏꯁꯜꯂꯒ ꯑꯦꯇꯦꯛ ꯇꯧꯕꯗꯣ ꯑꯗꯨꯅꯦ ꯍꯧꯖꯤꯛ ꯇꯧꯔꯤꯁꯦ꯫ ꯑꯣ, ꯑꯩꯈꯣꯏꯒꯤ CSOꯅ꯫ ꯅꯥꯔꯛꯇꯒ ꯑꯩꯈꯣꯏꯒꯤ ꯂꯥꯟꯃꯤ ꯑꯃ ꯂꯣꯠꯈ꯭ꯔꯒ ꯐꯥꯅꯅꯕ ꯍꯣꯠꯅꯕꯗꯣ꯫ ꯍꯧꯖꯤꯛꯀꯤꯗꯨꯗꯤ ꯑꯩꯈꯣꯏꯒꯤ ꯏꯖꯔꯦꯜꯒ ꯑꯃꯦꯔꯤꯀꯥꯅ ꯑꯩꯈꯣꯏ ꯏꯔꯥꯟꯗ ꯄ꯭ꯔꯁꯤꯗꯦꯟꯒꯤꯗ ꯕꯣꯝꯕꯤꯡ ꯇꯧꯒꯨꯝꯖꯅꯤ꯫ ꯀꯟꯅ ꯃꯣꯏ ꯍꯧꯖꯤꯛ ꯁꯨꯄ꯭ꯔꯤꯝ ꯂꯤꯗꯔꯒꯤꯗ꯫ ꯅꯩꯊꯔꯛꯇꯅ ꯍꯧꯖꯤꯛ ꯑꯉꯛꯄ ꯃꯑꯣꯡꯗ ꯍꯧꯖꯤꯛꯁꯤ ꯒ꯭ꯔꯦꯁꯟ ꯕꯣꯜꯁꯤ ꯄꯥꯏꯔꯒ, ꯄꯥꯏꯕꯗꯤ ꯑꯩꯈꯣꯏ ꯈꯣꯡꯅꯅꯤꯀꯣ, ꯈꯣꯡꯅ ꯀꯥꯎꯅꯅꯕ ꯌꯥꯝ ꯀꯟꯅ ꯍꯣꯠꯅꯩ꯫ ꯍꯧꯖꯤꯛ ꯖꯣꯟꯁꯟꯗꯒꯤ ꯍꯧꯖꯤꯛ ꯍꯤꯔꯣꯍꯤꯇꯣ ꯕꯣꯜꯁꯤ ꯎꯆꯤꯟ ꯅꯥꯆꯤꯟꯅ ꯃꯅꯤꯍꯨꯠꯀꯤ ꯗꯤ ꯕꯣꯛꯁ ꯃꯌꯥꯗꯒꯤ ꯕꯣꯜ ꯅꯥꯟꯊꯣꯔꯛꯑꯦ꯫ ꯅꯥꯟꯊꯣꯔꯛꯇꯨꯅ ꯍꯧꯖꯤꯛ ꯅꯟꯗꯀꯨꯃꯥꯔ, ꯑꯁ, ꯃꯥ ꯉꯟꯇꯥꯅ ꯆꯈꯠꯂ ꯂꯩꯔꯝꯃꯤ꯫ ꯑꯣꯐꯁꯥꯏꯠ ꯃꯥ ꯆꯟꯒꯦꯗꯤ ꯈꯟꯕ ꯄꯨꯛꯅꯤꯡꯁꯤꯗ꯫ ꯑꯗ ꯂꯦꯞꯃꯤꯟꯅꯔ ꯆꯦꯟꯕꯗ ꯋꯥꯅꯦꯅ ꯈꯔ ꯍꯥꯟꯅ ꯀꯨꯝꯊꯔ ꯂꯩꯕꯖꯥꯠꯅꯤꯗ꯫ ꯍꯧꯖꯤꯛ CSOꯒꯤ ꯃꯥꯏꯀꯩꯗꯒꯤ ꯖꯔꯁꯤ ꯅꯝꯕꯔ 15꯫ 15ꯅ ꯁꯥꯡꯅ ꯀꯥꯎꯈꯠꯂꯤ꯫ ꯄꯤꯈ꯭ꯔꯦ꯫ ꯁꯥꯎꯂꯤꯟ ꯕꯣꯜ ꯄꯥꯏꯔꯤ꯫ ꯑꯗ ꯑꯒꯦꯟ ꯑꯩꯈꯣꯏꯒꯤ ꯒ꯭ꯔꯦꯁꯟ꯫ ꯌꯥꯝ ꯍꯩꯁꯤꯡꯅ ꯀꯠꯇꯤꯡ ꯇꯧꯅꯕ ꯍꯣꯠꯅꯕꯅꯦ꯫ ꯑꯗꯣ ꯖꯣꯟꯁꯟ ꯕꯣꯅꯤꯗ ꯄꯤꯔꯛꯄꯅꯦ꯫ ꯑꯗꯣ ꯕꯣꯅꯤꯗꯒꯤ ꯍꯧꯖꯤꯛ ꯖꯔꯁꯤ ꯅꯝꯕꯔ 9 ꯑꯀꯥꯁ, ꯑꯀꯥꯁꯇꯒꯤ ꯍꯧꯖꯤꯛ ꯕꯦꯡꯀꯔ, ꯕꯦꯡꯀꯔꯗꯒꯤ ꯑꯃꯨꯛ ꯄꯤꯈꯠꯂꯛꯄ ꯕꯣꯜꯅꯤ꯫ ꯍꯧꯖꯤꯛ ꯑꯃꯨꯛ ꯀꯧꯔꯛꯑꯦ꯫ ꯑꯗꯨꯕꯨ ꯕꯣꯜꯁꯦ ꯈꯣꯡꯖꯦꯜ ꯈꯔ ꯌꯥꯡꯅ ꯂꯥꯛꯄꯅ ꯃꯔꯝ ꯑꯣꯏꯔꯒ ꯖꯔꯁꯤ ꯅꯝꯕꯔ 16 ꯆꯪꯅꯅꯕ ꯍꯣꯠꯅꯩ꯫ ꯑꯗꯣ ꯃꯅꯤꯌꯨꯠꯀꯤ ꯃꯥꯏꯀꯩꯗꯒꯤꯁꯨ ꯑꯩꯈꯣꯏꯒꯤ ꯑꯥꯏꯁꯣꯃꯅꯤ ꯑꯃꯗꯤ ꯕꯦꯡꯀꯔ ꯑꯅꯤ ꯊꯣꯛꯄꯤꯔꯛꯀꯅꯤ꯫ ꯑꯩꯈꯣꯏ ꯑꯥꯏꯁꯣꯃꯅꯤ ꯑꯃꯗꯤ ꯕꯦꯡꯀꯔ ꯑꯅꯤ ꯊꯣꯛꯑꯒ ꯍꯧꯖꯤꯛ ꯁꯨꯔꯒ IB, jersey number 17 ꯑꯃꯗꯤ ꯖꯔꯁꯤ ꯅꯝꯕꯔ 14 ꯑꯅꯤꯁꯤ ꯑꯃꯨꯛ ꯊꯥꯖꯤꯜꯂꯒ ꯑꯃꯨꯛ ꯀꯔꯤ ꯊꯣꯛꯀꯦ ꯑꯗꯨ ꯌꯦꯡꯒꯦ ꯀꯥꯏꯅ ꯈꯟꯕ ꯃꯥꯜꯂꯦ꯫ ꯃꯥꯅꯦ, ꯃꯅꯤꯌꯨꯠꯀꯤꯁꯦ꯫ ꯃꯥꯅꯦ, ꯑꯅꯤꯁꯦ꯫ ꯑꯗ ꯕꯦꯡꯀꯔꯗꯣ ꯃꯥꯁꯦ ꯑꯩꯈꯣꯏꯒꯤ ꯑꯩ ꯃꯉꯥꯏꯔꯦ ꯍꯩꯕ ꯍꯥꯏꯕꯒꯤ ꯃꯑꯣꯡ ꯑꯃꯗ ꯁꯥꯟꯅꯩ꯫ ꯑꯗ ꯃꯥ ꯌꯥꯎꯗ꯭ꯔꯗꯤ ꯀꯥ ꯉꯝꯃꯔꯣꯏꯅ ꯃꯥ ꯁꯤꯟꯗꯣꯛꯑꯒ ꯑꯃꯨꯛ ꯌꯦꯡꯁꯤ ꯁꯤꯅꯤ ꯃꯣꯏꯅ ꯈꯟꯅꯔꯤꯁꯦ꯫ ꯃꯣꯏ ꯈꯜꯂꯤꯁꯦ꯫ ꯑꯗꯨ ꯌꯦꯡꯁꯤ꯫ ꯍꯧꯖꯤꯛ ꯂꯩꯅꯔꯤꯕ ꯁ꯭ꯀꯣꯔꯒꯤ ꯐꯤꯕꯝ, CSO 1, ꯃꯅꯤꯌꯨꯠ ꯀ꯭ꯂꯕ ꯃꯅꯤꯄꯨꯔ 1ꯅꯤ, 1-1꯫ ꯑꯗꯣ ꯍꯧꯖꯤꯛꯁꯤ ꯑꯃꯨꯛ ꯐꯥꯔꯁ ꯍꯥꯐꯀꯤ ꯃꯇꯝ ꯂꯣꯏꯁꯤꯜꯂꯛꯑꯕ ꯇꯥꯟꯖꯥ ꯑꯁꯤ ꯑꯩꯈꯣꯏꯒꯤ ꯕꯣꯜꯁꯦ ꯑꯉꯛꯄ ꯃꯑꯣꯡꯗ ꯁꯨꯔ ꯕꯣꯜ ꯂꯧꯅꯅꯕ ꯍꯣꯠꯅꯈꯤꯕꯅꯤ, ꯑꯗꯨꯕꯨ ꯂꯥꯏꯕꯛ ꯊꯤꯕꯗꯤ ꯕꯣꯜꯁꯤ ꯑꯥꯎꯠ ꯇꯥꯈꯤꯗꯨꯅ ꯍꯧꯖꯤꯛ CSOꯒꯤ ꯃꯥꯏꯀꯩꯗꯒꯤ ꯊ꯭ꯔꯣ ꯏꯟ ꯑꯃ ꯂꯪꯅꯅꯕ ꯁꯦꯝ ꯁꯥꯔꯤ꯫ ꯂꯪꯉꯤ, ꯌꯥꯝ ꯐꯖꯅ ꯖꯔꯁꯤ ꯅꯝꯕꯔ 17ꯗ ꯂꯪꯉꯛꯏ꯫ ꯁꯨꯔ ꯕꯣꯜ ꯂꯧꯅꯅꯕ ꯍꯣꯠꯅꯩ꯫ ꯖꯔꯁꯤ ꯅꯝꯕꯔ 30, ꯖꯔꯁꯤ ꯅꯝꯕꯔ 30ꯗꯒꯤ ꯍꯧꯖꯤꯛ ꯁꯥꯏꯠ ꯂꯣꯝꯗ ꯖꯔꯁꯤ ꯅꯝꯕꯔ 27, CSOꯒꯤ ꯃꯥꯏꯀꯩꯗꯒꯤ ꯖꯔꯁꯤ ꯅꯝꯕꯔ 17ꯗ ꯑꯃꯨꯛ ꯕꯣꯜꯁꯤ ꯈꯥꯏꯗꯣꯔꯛꯇꯨꯅ ꯍꯧꯖꯤꯛ ꯕꯣꯜꯁꯤ ꯕꯣꯟꯊꯥꯏ ꯕꯣꯜ ꯂꯧꯅꯅꯕ ꯍꯣꯠꯅꯈꯤꯕꯅꯤ, ꯑꯗꯨꯕꯨ ꯌꯥꯝ ꯐꯖꯕ ꯀꯇꯤꯡ ꯄꯥꯁ ꯑꯃꯒ ꯂꯣꯏꯅꯅ ꯃꯅꯤꯌꯨꯠꯀꯤ ꯗꯤ ꯕꯣꯛꯁꯇ ꯂꯩꯔꯦ꯫ ꯑꯗꯨꯕꯨ ꯍꯧꯖꯤꯛ ꯕꯣꯜꯁꯤ ꯁꯨꯔ, IB ꯕꯣꯜꯁꯤ ꯌꯥꯝ ꯁꯥꯡꯅ ꯅꯟꯗꯀꯨꯃꯥꯔꯗ ꯕꯣꯜ ꯄꯤꯔꯛꯈꯤꯕꯅꯤ, ꯑꯗꯨꯕꯨ ꯇꯤꯝ ꯀꯦꯞꯇꯦꯟꯗꯒꯤ ꯍꯧꯖꯤꯛ ꯕꯣꯅꯤ꯫ ꯕꯣꯅꯤꯁꯦ ꯍꯟꯗꯛꯀꯤ ꯑꯩꯈꯣꯏꯒꯤ ꯃꯅꯤꯌꯨꯠ ꯀ꯭ꯂꯕ, ꯑꯩꯈꯣꯏꯒꯤ ꯑꯕꯤꯄꯥ ꯀꯞꯇ ꯑꯩꯈꯣꯏ ꯗꯥꯏꯔꯦꯛꯇꯔꯒ ꯁꯥꯟꯅꯕꯗ ꯃꯥꯅ ꯑꯃ ꯊꯛ ꯂꯥꯎ ꯀꯥꯎꯁꯟꯈꯤꯗꯅ ꯑꯩꯈꯣꯏ ꯗꯥꯏꯔꯦꯛꯇꯔ ꯃꯥꯏꯊꯤ ꯍꯧꯔꯤꯅꯤ꯫ ꯑꯩ ꯏꯍꯥꯟ ꯍꯥꯟꯅ ꯆꯜꯂꯤꯅꯤ ꯃꯥꯅ꯫ ꯑꯧ, ꯃꯥꯅ ꯏꯍꯥꯟ ꯍꯥꯟꯅ ꯑꯩꯈꯣꯏꯒꯤ ꯃꯥꯏꯗꯣ ꯁꯣꯏꯅ ꯆꯜꯂꯤꯔꯥ ꯍꯩꯅ ꯆꯟꯕ꯭ꯔꯗꯤ ꯚꯥꯞ ꯇꯥꯗꯦ꯫ ꯃꯥꯁꯨ ꯈꯪꯗꯦ ꯑꯗꯣ꯫ ꯑꯣ, ꯆꯟꯈꯤꯕꯗꯣ꯫ ꯑꯗꯨꯝ ꯆꯟꯈꯤꯕꯖꯥꯠꯅꯦ꯫ ꯍꯧꯖꯤꯛ ꯐꯥꯎꯟꯒꯨꯝꯕ ꯑꯃ ꯇꯧꯔꯨꯕ ꯃꯥꯜꯂꯦ ꯃꯅꯤꯍꯨꯠꯅ꯫ ꯁꯤ CSOꯒꯤ ꯃꯥꯏꯀꯩꯗꯒꯤ꯫ ꯑꯣ, ꯑꯣꯐꯁꯥꯏꯠ, ꯑꯣꯐꯁꯥꯏꯠ ꯂꯩ꯫ ꯎꯍꯧꯗ꯭ꯔꯦ, ꯁꯨꯝ ꯋꯥꯔꯤ ꯁꯥꯔꯤꯉꯩꯗ꯫ ꯉꯥꯛꯄꯤꯒꯅꯤ꯫ ꯍꯧꯖꯤꯛ ꯌꯥꯝ ꯁꯥꯡꯅ ꯑꯃꯨꯛ CSOꯒꯤ ꯃꯥꯏꯀꯩꯗꯒꯤ ꯕꯣꯜ ꯀꯥꯎꯊꯔꯦ꯫ ꯁꯥꯎꯂꯤꯟ꯫ ꯁꯥꯎꯂꯤꯟꯗꯒꯤ ꯕꯣꯟꯊꯥꯏ꯫ ꯕꯣꯟꯊꯥꯏꯗ ꯕꯣꯜ ꯄꯤꯔꯛꯏ꯫ ꯕꯣꯟꯊꯥꯏꯗꯒꯤ ꯑꯃꯨꯛ ꯁꯨꯔꯗ ꯁꯥꯏꯠ ꯄꯥꯁ ꯑꯃ ꯄꯤꯊꯣꯛꯈꯤꯗꯨꯅ ꯍꯧꯖꯤꯛ ꯑꯃꯨꯛ IB, IBꯗꯒꯤ ꯍꯧꯖꯤꯛ ꯑꯃꯨꯛ ꯕꯣꯜꯁꯦ ꯑꯃꯨꯛ ꯕꯣꯟꯊꯥꯏꯗ ꯑꯃꯨꯛ ꯕꯣꯜ ꯂꯥꯛꯏ꯫ ꯕꯣꯟꯊꯥꯏꯗꯒꯤ ꯑꯀꯥꯁ꯫ ꯑꯀꯥꯁꯇꯒꯤ ꯍꯧꯖꯤꯛ IB, IBꯗꯒꯤ ꯁꯨꯔ꯫ ꯕꯣꯜ ꯌꯥꯝ ꯐꯖꯅ ꯄꯥꯏꯔꯤ, ꯇꯞꯅ, ꯇꯞꯄ ꯃꯥꯜꯂꯦ꯫ ꯃꯣꯏ ꯋꯥꯔꯛꯄꯒꯤꯔ ꯀꯩꯅꯣ ꯈꯨꯠꯁꯥꯟꯅ꯫ ꯋꯥꯔꯛꯄ꯫ ꯋꯥꯔꯦ ꯍꯥꯏꯔꯨꯕꯗꯒꯤ ꯆꯦꯟꯈꯠꯂꯛꯑꯦ꯫ ꯀꯟꯅ ꯆꯦꯜꯂꯦ ꯍꯧꯖꯤꯛ꯫ ꯑꯃꯨꯛ ꯑꯩꯈꯣꯏꯒꯤ ꯌꯥꯝ ꯐꯖꯕ ꯄꯥꯁ ꯑꯃ ꯕꯣꯅꯤꯗ ꯑꯃꯨꯛ ꯄꯤꯔꯛꯏ꯫ ꯕꯣꯅꯤ ꯍꯧꯖꯤꯛ ꯑꯃꯨꯛ ꯑꯀꯥꯁꯇ ꯕꯣꯜꯁꯤ ꯕꯦꯛꯇ ꯇꯧꯊꯣꯔꯛꯇꯅ ꯍꯧꯖꯤꯛ ꯀꯩꯅꯣ, ꯃꯅꯤꯍꯨꯠꯀꯤ ꯃꯊꯛꯇ ꯀꯣꯏꯆꯦꯟ ꯆꯦꯟꯈꯠꯄ ꯑꯃ ꯌꯥꯎꯕ ꯃꯥꯜꯂꯦ ꯃꯣꯏꯁꯦ ꯉꯥꯏꯍꯥꯛ ꯂꯩꯇꯅ꯫ ꯆꯦꯟꯈꯠꯂꯒ ꯑꯩꯈꯣꯏꯒꯤ ꯒꯣꯜ ꯂꯨꯝꯕ꯫ ꯂꯨꯝꯕ ꯑꯣꯟꯊꯣꯛꯄꯗꯤ ꯍꯩꯇꯕ꯫ ꯑꯗꯨꯝꯕ ꯑꯃ ꯌꯥꯎꯕ ꯃꯥꯜꯂꯦ꯫ ꯃꯥꯅꯦ꯫ ꯍꯧꯖꯤꯛ ꯑꯃꯨꯛ ꯕꯣꯜꯁꯦ ꯃꯅꯤꯍꯨꯠꯀꯤ ꯃꯣꯏ ꯇꯤꯝ ꯀꯦꯞꯇꯦꯟꯁꯤ ꯋꯥꯔꯛꯄ ꯃꯥꯜꯂꯦ꯫ ꯃꯥꯅꯦ꯫ ꯑꯧ꯫ ꯃꯥꯏ ꯄꯨꯛꯅꯤꯡꯗ ꯈꯜꯂꯤꯗꯨ ꯎꯏꯌꯦꯕ ꯑꯩꯈꯣꯏꯅ꯫ ꯂꯥꯞꯇꯛꯅ ꯃꯥ ꯑꯃꯨꯛꯇꯪ ꯁꯤꯜꯂꯛꯑꯒꯗꯤ ꯀꯥꯏꯅ꯫ ꯑꯃꯨꯛꯇꯪ ꯁꯤꯟꯕꯤꯔꯛꯑꯒꯗꯤ ꯀꯥꯏꯅ ꯁꯨꯝ ꯍꯥꯏꯕꯗꯤ ꯉꯝꯗꯕ, ꯃꯥꯁꯤ ꯌꯥꯝ ꯀꯜꯂꯤ ꯀꯥꯏꯗꯤ ꯑꯗꯨꯝ ꯍꯥꯏꯅꯤꯡꯕꯀꯣ꯫ ꯇꯤꯝ ꯀꯦꯞꯇꯦꯟꯅꯤꯅ꯫ ꯑꯗꯨꯃꯥꯏ ꯄꯣꯠꯂꯝ ꯃꯥꯜꯂꯦ꯫ ꯑꯗꯣ ꯌꯦꯡꯁꯤ, ꯑꯗꯣ ꯃꯈꯥ ꯇꯥꯕ ꯃꯤꯠꯅ ꯎꯕ ꯄꯥꯎꯗꯝ꯫ ꯍꯧꯖꯤꯛ ꯒꯣꯜꯁꯦ ꯊ꯭ꯔꯣ ꯏꯟ ꯑꯃ, ꯖꯔꯁꯤ ꯅꯝꯕꯔ 15ꯗ CSOꯒꯤ ꯃꯥꯏꯀꯩꯗꯒꯤ ꯕꯣꯜ ꯂꯪꯉꯛꯏ꯫ ꯌꯥꯝ ꯐꯖꯕ ꯄꯥꯁ ꯑꯃ ꯌꯥꯝ ꯁꯥꯡꯅ ꯄꯤꯔꯦ꯫ ꯑꯗꯨꯕꯨ ꯁꯥꯎꯂꯦꯟ ꯍꯦꯗꯤꯡ ꯑꯃꯅ ꯁꯦꯞ ꯇꯧꯊꯣꯛꯇꯨꯅ ꯈꯥꯏꯗꯣꯔꯛꯅꯕ ꯍꯣꯠꯅꯈꯤꯕꯅꯤ꯫ ꯑꯗꯨꯕꯨ ꯖꯔꯁꯤ ꯅꯝꯕꯔ 3 CSOꯒꯤ ꯃꯥꯏꯀꯩꯗꯒꯤ ꯍꯟꯕ ꯂꯩꯇꯕ ꯑꯃꯨꯛꯁꯨ ꯖꯔꯁꯤ ꯅꯝꯕꯔ 3ꯅ ꯕꯣꯜ ꯄꯥꯏꯗꯨꯅ ꯍꯧꯖꯤꯛ ꯕꯣꯜ ꯀꯥꯎꯁꯜꯂꯛꯅꯕ ꯍꯣꯠꯅꯩ, ꯀꯥꯎꯁꯜꯂꯛꯏ꯫ ꯑꯗꯨꯕꯨ ꯖꯣꯟꯁꯟ ꯑꯩꯈꯣꯏꯒꯤ ꯁꯦꯞ ꯇꯧꯊꯣꯛꯇꯨꯅ ꯍꯧꯖꯤꯛ CSOꯒꯤ ꯖꯔꯁꯤ ꯅꯝꯕꯔ 3 ꯕꯣꯜꯁꯦ ꯊ꯭ꯔꯣ ꯏꯟ ꯑꯃ ꯂꯪꯗꯨꯅ ꯍꯧꯖꯤꯛ ꯑꯃꯨꯛ ꯃꯅꯤꯍꯨꯠꯀꯤ ꯗꯤ ꯕꯣꯛꯁ ꯃꯌꯥ ꯇꯝꯅ ꯕꯣꯜꯁꯦ ꯄꯨꯁꯜꯂꯛꯇꯨꯅ ꯒꯣꯜ ꯃꯔꯛ ꯇꯝꯅ ꯕꯣꯜ ꯀꯥꯎꯁꯜꯂꯛꯑꯦ꯫ ꯁꯣꯏꯗ꯭ꯔꯦ ꯈꯜꯂꯨꯕꯅꯦ, ꯑꯗꯨꯕꯨ ꯂꯥꯏꯕꯛ ꯊꯤꯕꯗꯤ ꯕꯣꯜꯁꯤ ꯃꯅꯤꯍꯨꯠꯀꯤ ꯑꯃꯨꯛ ꯈꯤꯇꯪ ꯁꯦꯞ ꯇꯧꯊꯣꯛꯇꯨꯅ ꯍꯧꯖꯤꯛ ꯖꯔꯁꯤ ꯅꯝꯕꯔ 4, CSOꯒꯤ ꯖꯔꯁꯤ ꯅꯝꯕꯔ 4 ꯑꯃꯗꯤ ꯑꯀꯥꯁ ꯃꯅꯤꯍꯨꯠꯀꯤ ꯖꯔꯁꯤ ꯅꯝꯕꯔ 9 ꯑꯅꯤ ꯌꯥꯝ ꯀꯟꯅ ꯀꯦꯔꯤ ꯇꯧꯅꯗꯨꯅ ꯍꯧꯖꯤꯛ ꯑꯃꯨꯛ IB, IBꯗꯒꯤ ꯑꯃꯨꯛ ꯑꯥꯀꯥꯁ, ꯑꯥꯀꯥꯁꯇꯒꯤ ꯑꯃꯨꯛ ꯌꯥꯝ ꯁꯥꯡꯅ ꯄꯥꯁ ꯑꯃ ꯄꯤꯔꯛꯈꯤꯕꯅꯤ꯫ ꯑꯗꯨꯕꯨ ꯒꯣꯜꯀꯤꯄꯔ, ꯖꯔꯁꯤ ꯅꯝꯕꯔ 22 ꯔꯟꯖꯟꯒꯤ ꯈꯨꯠꯇ ꯇꯥꯗꯨꯅ ꯍꯧꯖꯤꯛ ꯑꯃꯨꯛ ꯒꯣꯜ ꯀꯤꯛ ꯑꯃ ꯀꯥꯎꯗꯨꯅ ꯕꯣꯜ ꯌꯥꯝ ꯁꯥꯡꯅ ꯀꯥꯎꯈꯠꯂꯛꯏ꯫ ꯍꯧꯖꯤꯛ ꯑꯩꯈꯣꯏꯒꯤ ꯃꯅꯤꯋꯨꯗꯀꯤ ꯀꯦꯞꯇꯦꯟꯁꯦ ꯃꯥ ꯑꯃꯨꯛꯇꯪ ꯁꯤꯟꯕꯤꯔꯗꯤꯅ ꯂꯥꯏ ꯈꯣꯏꯔꯝ ꯂꯩꯔꯦ꯫ ꯃꯥꯒꯤ ꯀꯦꯞꯇꯦꯟꯒꯤ ꯕꯦꯜꯒ ꯂꯣꯏ ꯂꯧꯊꯣꯛꯈ꯭ꯔꯦ ꯃꯥ꯫ ꯁꯤꯁꯨ ꯈꯟꯅꯅꯤꯡꯉꯥꯏ ꯑꯃꯅꯤ꯫ ꯑꯃꯅꯤ ꯃꯁꯤ꯫ ꯑꯗꯨꯕꯨ ꯂꯣꯏꯅꯃꯛ ꯃꯥꯒꯤ ꯀꯄꯆ ꯀꯨꯟꯗ ꯂꯧꯊꯣꯛꯄꯒꯨꯝꯕꯅꯤꯅꯦ꯫ ꯃꯥꯅꯦ, ꯑꯗꯨ ꯃꯥꯅ ꯐꯤꯜ ꯃꯅꯨꯡꯅꯤꯅ ꯊꯋꯥꯏꯅ ꯍꯤꯡꯉꯩꯗꯤ ꯀꯥꯎꯔꯝꯃꯒꯦꯅꯗꯤ ꯈꯜꯂꯤꯌꯦ ꯃꯥꯁꯨ꯫ ꯑꯗ ꯕꯣꯟꯁꯦ ꯑꯥꯎꯠ ꯇꯥꯎ ꯌꯥꯗꯗꯅ ꯂꯩꯔꯦ꯫ ꯑꯣ, ꯁꯤꯗ ꯊꯣꯛꯍꯧꯔꯣ, ꯂꯦꯞꯄꯤꯉꯩꯁꯤꯗ꯫ ꯕꯣꯅꯤꯒ ꯅꯝꯕꯔ 22ꯒꯁꯦ꯫ ꯑꯩꯈꯣꯏ ꯍꯧꯖꯤꯛ ꯃꯣꯏꯅꯤꯁꯦ ꯕꯣꯟꯗꯤ ꯁꯣꯝ ꯅꯥꯀꯟ ꯂꯩꯔꯦ, ꯃꯣꯏꯅꯤ ꯑꯣꯟꯃꯤꯟꯅ ꯂꯩꯔꯦ꯫ ꯄ꯭ꯔꯀꯥꯁ ꯁꯣꯔꯥꯏꯁꯝ ꯏꯟ, ꯑꯩꯈꯣꯏꯒꯤ ꯃꯅꯤꯋꯨꯗꯀꯤ ꯀꯦꯞꯇꯦꯟ ꯅꯟꯗꯀꯨꯃꯥꯔ ꯑꯥꯎꯠ꯫ ꯑꯣ, ꯄ꯭ꯔꯀꯥꯁ ꯁꯣꯔꯥꯏꯁꯝ ꯍꯥꯏꯗ꯭ꯔꯦ ꯍꯧꯖꯤꯛ꯫ ꯁꯣꯔꯥꯏꯁꯝ ꯃꯦꯁꯤ꯫ ꯁꯣꯔꯥꯏꯁꯝ ꯃꯦꯁꯤ, ꯑꯦꯂꯥꯏꯁ ꯄ꯭ꯔꯀꯥꯁ ꯁꯣꯔꯥꯏꯁꯝ, ꯑꯦꯂꯥꯏꯁ ꯁꯣꯔꯥꯏꯁꯝ ꯃꯦꯁꯤ, ꯅꯝꯕꯔ 25, 5, 5, 5꯫ ꯆꯪꯉꯤ꯫ ꯑꯗꯣ ꯀꯩꯗꯧꯔꯛꯀꯦ ꯌꯦꯡꯁꯤ꯫ ꯑꯩꯈꯣꯏꯒꯤ ꯍꯧꯖꯤꯛ ꯑꯃꯨꯛ ꯕꯣꯜꯁꯦ ꯖꯔꯁꯤ ꯅꯝꯕꯔ 27ꯅ ꯌꯥꯝ ꯐꯖꯕ ꯄꯥꯁ ꯑꯃ ꯄꯤꯔꯛꯄꯅꯤ꯫ ꯑꯣꯖꯥ ꯑꯊꯧꯕꯗ ꯄꯤꯔꯛꯈꯤꯕꯅꯦ꯫ ꯑꯗꯨꯕꯨ ꯄ꯭ꯔꯀꯥꯁ ꯆꯪꯈꯤꯗ ꯉꯥꯏꯔꯤ, ꯌꯥꯝ ꯐꯖꯅ ꯇꯧꯔꯛꯏ꯫ ꯑꯗꯨꯕꯨ ꯑꯃꯨꯛ ꯖꯣꯟꯁꯟ, ꯌꯥꯝ ꯐꯖꯕ ꯄꯥꯁ ꯑꯃ, ꯕꯣꯅꯤ! ꯕꯣꯅꯤ, ꯌꯥꯝ ꯅꯥꯟꯅ ꯇꯧꯔꯛꯑꯦ꯫ ꯀꯩꯁꯨ ꯂꯩꯇꯅ ꯆꯦꯟꯈꯠꯂꯛꯑꯦ ꯑꯗꯣ꯫ ꯃꯥꯏ ꯈꯨꯆꯦꯟꯁꯦ ꯑꯩꯈꯣꯏꯒꯤ ꯃꯪꯗ ꯆꯦꯟꯕ ꯃꯥꯟꯕ ꯑꯃ ꯌꯥꯎꯋꯤ꯫ ꯃꯥꯏꯁꯤ ꯌꯥꯝꯗꯤ ꯆꯦꯜꯂꯒ ꯕꯣꯟꯗꯤ ꯁꯨꯡꯐꯪ ꯐꯪꯗꯦ, ꯑꯩ ꯉꯁꯥꯏꯗꯩ ꯌꯦꯡꯉꯤꯅꯦ꯫ ꯌꯥꯡꯅꯗꯤ ꯍꯦꯛꯇ ꯆꯦꯟꯒꯦꯕ, ꯃꯤꯅ ꯏꯔꯥꯏ ꯂꯥꯏ ꯂꯥꯏꯅ ꯑꯗꯨꯝ ꯂꯧꯈꯤꯕ꯫ ꯃꯁꯤ ꯋꯥꯔꯜ ꯀꯞꯇꯁꯨ ꯌꯥꯎꯋꯦ ꯑꯗꯨꯝ꯫ ꯑꯣ, ꯃꯁꯤ ꯁꯨꯃꯥꯏꯅ ꯇꯧꯕꯅꯤꯗ, ꯁꯥꯟꯅꯕ ꯃꯔꯛꯁꯤꯗꯗꯤ, ꯍꯣꯏ, ꯍꯣꯏ꯫ ꯁꯨꯝꯕꯁꯤ ꯑꯃꯃꯝ ꯑꯗꯨꯝ ꯌꯥꯎꯔꯛꯀꯅꯤ ꯍꯥꯏꯇꯥꯔꯦ꯫ ꯑꯗꯨꯅ ꯁꯨꯝꯕꯒꯤ ꯄꯣꯠꯁꯤ ꯁꯦꯡꯅ ꯍꯥꯏꯔꯀꯥꯟꯗ ꯕꯦꯟ ꯈꯣꯡꯕ ꯃꯔꯛꯇ ꯑꯩꯈꯣꯏꯒꯤ ꯕꯦꯟ ꯈꯣꯡꯗꯅ ꯎꯝꯃ ꯆꯠ ꯂꯩꯔꯝꯕ ꯑꯃ, ꯃꯥꯅꯤ, ꯀꯦꯞꯇꯦꯟꯗꯨꯅ ꯐꯥꯔꯒ ꯇꯥꯟꯊꯣꯛꯈꯤꯌꯦꯗꯣ꯫ ꯑꯗꯨꯝꯕ ꯖꯥꯠꯅꯤꯗ꯫ ꯃꯥꯅꯤ, ꯃꯥꯅꯤ꯫ ꯑꯩꯈꯣꯏꯒꯤ ꯁꯥꯟꯅꯕ ꯃꯔꯛꯁꯤꯗ ꯑꯗꯨꯝ ꯕꯣꯜꯁꯦ ꯁꯨꯡꯐꯪ ꯐꯪꯗꯅ ꯑꯗꯨꯝ ꯈꯨꯔꯧ ꯊꯥꯡ ꯂꯩꯕ꯫ ꯍꯧꯖꯤꯛ ꯍꯤꯔꯣꯍꯤꯇꯣ, ꯍꯤꯔꯣꯍꯤꯇꯣ ꯕꯣꯜꯁꯤ ꯄꯥꯏꯗꯨꯅ ꯍꯧꯖꯤꯛ IB, IBꯗꯒꯤ ꯍꯧꯖꯤꯛ ꯒ꯭ꯔꯦꯁꯟ, ꯌꯥꯝ ꯐꯖꯅ ꯑꯩꯈꯣꯏꯒꯤ ꯕꯣꯜꯁꯤ ꯂꯧꯔꯒ CSOꯒꯤ ꯗꯤ ꯕꯣꯛꯁ ꯃꯌꯥꯗꯒꯤ ꯕꯣꯜꯁꯤ ꯀꯥꯎꯁꯜꯅꯅꯕ ꯍꯣꯠꯅꯈꯤꯕꯅꯤ, ꯑꯗꯨꯕꯨ ꯂꯥꯏꯕꯛ ꯊꯤꯕꯗꯤ ꯑꯥꯎꯠ ꯇꯥꯈꯤꯗꯨꯅ ꯔꯟꯖꯟ, ꯒꯣꯜꯀꯤꯄꯔ, ꯖꯔꯁꯤ ꯅꯝꯕꯔ 22, CSOꯒꯤ꯫ ꯍꯧꯖꯤꯛ ꯑꯊꯧꯕꯗ ꯕꯣꯜ ꯄꯤꯔꯦ꯫ ꯍꯧꯖꯤꯛ ꯕꯣꯜ ꯄꯨꯗꯨꯅ ꯆꯦꯟꯁꯤꯜꯂꯛꯏ, ꯗꯤ ꯕꯣꯛꯁ ꯌꯧꯈ꯭ꯔꯦ꯫ ꯃꯅꯤꯄꯨꯔꯒꯤ ꯗꯤ ꯕꯣꯛꯁ ꯌꯧꯈ꯭ꯔꯕ ꯃꯇꯨꯡꯗ ꯑꯃꯨꯛ ꯁꯨ ꯕꯣꯜ ꯁꯦꯞ ꯇꯧꯊꯣꯛꯏ ꯕꯣꯟꯊꯥꯏ꯫ ꯕꯣꯟꯊꯥꯏꯗꯒꯤ ꯖꯣꯟꯁꯟ ꯕꯣꯜ ꯀꯟꯇ꯭ꯔꯣꯜ ꯇꯧꯗꯨꯅ ꯑꯃꯨꯛ ꯍꯤꯔꯣꯍꯤꯇꯣ, ꯍꯤꯔꯣꯍꯤꯇꯣꯗ ꯕꯣꯜ ꯄꯤꯔꯛꯏ꯫ ꯍꯤꯔꯣꯍꯤꯇꯣꯗꯒꯤ ꯍꯧꯖꯤꯛ ꯄ꯭ꯔꯀꯥꯁ ꯔꯥꯏꯁꯝ, ꯑꯒꯦꯟ ꯑꯥꯏꯕꯤ꯫ ꯑꯥꯏꯕꯤꯗꯒꯤ ꯍꯧꯖꯤꯛ ꯑꯃꯨꯛ ꯍꯤꯔꯣꯍꯤꯇꯣ, ꯖꯔꯁꯤ ꯅꯝꯕꯔ 15꯫ ꯌꯥꯝ ꯁꯥꯡꯅ ꯌꯥꯝ ꯐꯖꯕ ꯄꯥꯁ ꯑꯃ ꯖꯣꯟꯁꯟ ꯑꯃꯗꯤ ꯒ꯭ꯔꯦꯁꯟꯗ ꯕꯣꯜ ꯄꯤꯔꯛꯏ꯫ ꯍꯧꯖꯤꯛ ꯑꯃꯨꯛ ꯄ꯭ꯔꯀꯥꯁ ꯔꯥꯏꯁꯝ ꯇꯝꯅ ꯄꯤꯔꯛꯈꯤꯕꯅꯤ, ꯑꯗꯨꯕꯨ ꯑꯀꯥꯁ ꯕꯣꯜ ꯂꯧꯅꯅꯕ ꯍꯣꯠꯅꯈꯤꯕꯅꯤ꯫ ꯍꯧꯖꯤꯛ ꯑꯃꯨꯛ ꯕꯣꯜꯁꯤ ꯑꯀꯥꯁ ꯕꯣꯜ ꯄꯥꯏꯗꯨꯅ ꯍꯧꯖꯤꯛ ꯕꯣꯜꯁꯤ ꯊꯥꯖꯤꯜꯂꯛꯑꯦ, ꯑꯗꯨꯕꯨ ꯔꯟꯖꯟ ꯕꯣꯜꯁꯤ, CSOꯒꯤ ꯒꯣꯜꯀꯤꯄꯔ ꯔꯟꯖꯟ ꯕꯣꯜ ꯌꯥꯝ ꯁꯥꯡꯅ ꯀꯥꯎꯈꯠꯂꯛꯇꯨꯅ ꯕꯣꯜ ꯍꯧꯔꯛꯏ꯫ ꯍꯧꯖꯤꯛ ꯑꯊꯧꯕ, ꯖꯔꯁꯤ ꯅꯝꯕꯔ 10, CSOꯒꯤ ꯑꯊꯧꯕꯗꯒꯤ ꯍꯥꯏꯗꯣꯔꯛꯄ ꯕꯣꯜ ꯖꯔꯁꯤ ꯅꯝꯕꯔ 28 ꯑꯣꯅꯔꯦꯕꯜꯅ ꯕꯣꯜꯁꯦ ꯑꯃꯨꯛ ꯌꯥꯝ ꯐꯖꯕ ꯄꯥꯁ ꯑꯃ ꯄꯤꯔꯛꯇꯨꯅ ꯍꯧꯖꯤꯛ ꯕꯣꯜꯁꯦ ꯀꯥꯎꯁꯜꯂꯅꯕ ꯍꯣꯠꯅꯈꯤ꯫ ꯀꯥꯎꯁꯜꯂꯦ, ꯌꯥꯝ ꯐꯖꯕ ꯄꯥꯁ ꯑꯃ, ꯑꯗꯨꯕꯨ ꯕꯣꯟꯊꯥꯏ ꯁꯦꯞ ꯇꯧꯊꯣꯛꯈꯤꯗꯨꯅ ꯍꯧꯖꯤꯛ ꯑꯃꯨꯛ ꯃꯅꯤꯍꯨꯠꯀꯤ ꯃꯥꯏꯀꯩꯗ ꯑꯍꯣꯡꯕ ꯈꯔ ꯂꯩꯔꯦ꯫ SK ꯃꯉꯥꯡ ꯑꯃꯗꯤ ꯕꯣꯅꯤ ꯑꯅꯤꯁꯤ ꯉꯥꯛꯇꯪ ꯋꯥꯔꯝꯕꯅꯦꯅ ꯍꯥꯏꯕꯅꯤꯀꯣ꯫ ꯑꯩꯈꯣꯏ ꯕꯣꯅꯤ ꯊꯣꯛꯂꯛꯑꯒ ꯑꯩꯈꯣꯏ SK ꯃꯉꯥꯡ ꯍꯧꯖꯤꯛ ꯍꯧꯖꯤꯛ ꯑꯩꯈꯣꯏꯒꯤ ꯃꯇꯝ ꯏꯁꯩꯒꯤ ꯑꯩꯈꯣꯏꯒꯤ ꯃꯅꯤꯄꯨꯔꯒꯤ ꯄ꯭ꯂꯦꯕꯦꯛ ꯁꯤꯡꯒꯔ ꯑꯣꯏꯅ ꯌꯥꯝꯅ ꯁꯤꯡꯊꯥꯅꯤꯡꯉꯥꯏ ꯑꯣꯏꯔꯕ ꯑꯗꯨꯝ ꯌꯪ ꯇꯦꯂꯦꯟꯇꯦꯠ ꯅꯍꯥ ꯑꯣꯏꯔꯤꯕ ꯑꯩꯈꯣꯏꯒꯤ ꯁꯤꯡꯒꯔꯅꯤ, ꯑꯥꯔꯇꯤꯁꯅꯤ꯫ ꯕꯣꯜ ꯄꯤꯔꯛꯏ, ꯑꯗꯨꯕꯨ ꯕꯣꯜꯁꯤ ꯍꯦꯟꯗꯂꯤꯡ ꯑꯃ ꯇꯥꯈꯤꯕꯗꯒꯤ ꯍꯧꯖꯤꯛ ꯃꯅꯤꯍꯨꯠꯀꯤ ꯃꯥꯏꯀꯩꯗꯒꯤ ꯕꯣꯜꯁꯦ ꯍꯦꯟꯕꯣꯜ ꯑꯃ ꯀꯥꯎꯅꯅꯕ ꯍꯤꯔꯣꯍꯤꯇꯣ, ꯃꯅꯤꯍꯨꯠꯀꯤ ꯖꯔꯁꯤ ꯅꯝꯕꯔ 15꯫ ꯖꯣꯟꯁꯟ꯫ ꯖꯔꯁꯤ ꯅꯝꯕꯔ 17 ꯃꯅꯤꯋꯨꯗꯀꯤ ꯌꯥꯝ ꯐꯖꯅ ꯀꯥꯎꯁꯟꯗꯨꯅ ꯍꯧꯖꯤꯛ ꯔꯟꯖꯟ CSOꯒꯤ ꯒꯣꯜꯀꯤꯄꯔ ꯕꯣꯜ ꯍꯧꯅꯅꯕ ꯑꯃꯨꯛ ꯁꯦꯝ ꯁꯥꯔꯦ꯫ ꯕꯣꯜ ꯀꯥꯎꯈꯠꯂꯛꯏ ꯌꯥꯝ ꯁꯥꯡꯅ, ꯑꯩꯈꯣꯏꯒꯤ ꯂꯥꯏꯟ ꯀ꯭ꯔꯣꯁ ꯇꯧꯅ ꯕꯣꯜ ꯀꯥꯎꯈꯠꯂꯛꯏ꯫ ꯍꯧꯖꯤꯛ ꯃꯅꯤꯋꯨꯗꯀꯤ ꯒꯣꯜꯀꯤꯄꯔ ꯑꯆꯧ ꯕꯣꯜ ꯁꯥꯎꯂꯤꯟꯗ ꯒꯣꯜ ꯊ꯭ꯔꯣ ꯏꯟ ꯇꯧꯗꯨꯅ ꯕꯣꯜ ꯄꯤꯔꯛꯏ꯫ ꯖꯔꯁꯤ ꯅꯝꯕꯔ 17, 17ꯗꯒꯤ ꯖꯔꯁꯤ ꯅꯝꯕꯔ ꯑꯣꯅꯔꯦꯕꯜ ꯀꯩꯅꯣ SCꯒꯤ ꯁꯥꯔ ꯔꯥꯃꯦꯁꯣꯔ ꯕꯣꯜ ꯄꯤꯊꯣꯔꯛꯄꯅꯤ, ꯑꯗꯨꯕꯨ ꯑꯣꯖꯥ ꯑꯊꯧꯕ ꯂꯥꯏꯕꯛ ꯊꯤꯕꯗꯤ ꯕꯣꯜꯁꯤ ꯑꯥꯎꯠ ꯇꯥꯈꯤꯕꯗꯒꯤ ꯃꯅꯤꯋꯨꯗꯀꯤ ꯃꯥꯏꯀꯩꯗꯒꯤ ꯕꯣꯜ ꯍꯧꯅꯅꯕ ꯑꯃꯨꯛ ꯊ꯭ꯔꯣ ꯏꯟ ꯑꯃ ꯂꯪꯗꯨꯅ ꯕꯣꯜ ꯊꯥꯏ꯫ ꯕꯣꯜ ꯌꯥꯝ ꯁꯥꯡꯅ ꯀꯥꯎꯈꯠꯂꯛꯏ꯫ SK ꯃꯉꯥꯡ, ꯄ꯭ꯔꯀꯥꯁ ꯁꯣꯔꯥꯏꯁꯝ, ꯑꯀꯥꯁ꯫ ꯌꯥꯝ ꯐꯖꯕ ꯀꯦꯔꯤꯒ ꯂꯣꯏꯅꯅ ꯕꯣꯜ ꯄꯨꯁꯜꯂꯛꯏ ꯄ꯭ꯔꯀꯥꯁ꯫ ꯌꯥꯝ ꯐꯖꯅ CSOꯒꯤ ꯃꯥꯏꯀꯩꯗꯒꯤ ꯕꯣꯜꯁꯤ ꯌꯥꯝꯅ ꯏꯪꯅ ꯇꯞꯅ ꯑꯣꯖꯥ ꯑꯊꯧꯕꯒꯤ ꯕꯣꯜꯁꯤ ꯒꯣꯜ ꯁꯣꯏꯗ꯭ꯔꯦꯅ ꯈꯜꯂꯨꯕꯅꯦ꯫ ꯑꯗꯨꯕꯨ ꯕꯣꯗꯤ ꯋꯦꯠ ꯈꯤꯇꯪ ꯍꯦꯟꯈꯤꯕ꯫ ꯍꯧꯖꯤꯛ ꯐꯥꯔꯁ ꯍꯥꯐ ꯁ꯭ꯀꯣꯔꯒꯤ ꯐꯤꯕꯝ ꯑꯝꯇ ꯁ꯭ꯀꯣꯔꯒꯤ ꯐꯤꯕꯝꯁꯤ CSO 1 ꯑꯗꯨꯒ ꯃꯅꯤꯋꯨꯗ ꯀ꯭ꯂꯕ ꯃꯅꯤꯄꯨꯔ 1, 1-1ꯗ ꯍꯧꯖꯤꯛ ꯕ꯭ꯔꯦꯛ ꯑꯃꯇꯪ ꯃꯌꯥꯝꯒꯤ ꯃꯐꯝꯗꯒꯤ ꯂꯧꯖꯒꯦ꯫ ꯊꯥꯒꯠꯆꯔꯤ ꯄꯨꯝꯅꯃꯛꯄꯨ꯫ ꯃꯔꯛꯁꯤꯗ ꯑꯦꯗꯚꯔꯇꯥꯏꯁ ꯈꯤꯇꯪ ꯊꯥꯖꯔꯛꯀꯦ꯫ ꯆꯠꯂꯗꯤ ꯈꯣꯡ ꯂꯩꯊꯦꯛꯀꯗꯣꯏꯕ꯫ ꯑꯣꯏꯔꯔꯣꯏ ꯑꯗꯨꯅꯗꯤ ꯆꯥꯛ ꯆꯥꯕꯗ ꯈꯤꯇꯪ ꯈꯤꯇꯪ ꯑꯗꯨꯝ꯫ ꯐꯥꯔꯁ ꯍꯥꯐ ꯂꯣꯏꯈ꯭ꯔꯕ ꯃꯇꯨꯡꯒꯤ ꯁꯦꯀꯦꯟ ꯍꯥꯐ, 14ꯔꯛ ꯁꯨꯕ ꯀꯪꯂꯩꯄꯥꯛ ꯐꯨꯠꯕꯣꯜ ꯇ꯭ꯔꯣꯐꯤ 2026ꯀꯤ ꯍꯧꯖꯤꯛ ꯃꯃꯥꯡꯒꯤ ꯐꯥꯔꯁ ꯍꯥꯐꯇ ꯂꯩꯅꯈꯤꯕ ꯁ꯭ꯀꯣꯔꯁꯤ ꯑꯩꯈꯣꯏꯒꯤ ꯃꯅꯤ ꯌꯨꯠ ꯀ꯭ꯂꯕ ꯃꯅꯤꯄꯨꯔ 1, ꯑꯗꯨꯒ CSO ꯗꯒꯤꯁꯨ 1ꯅꯤ, 1-1 ꯂꯩꯅꯈ꯭ꯔꯕ ꯃꯇꯨꯡ ꯁꯦꯀꯦꯟ ꯍꯥꯐꯁꯤ ꯑꯃꯨꯛ ꯍꯧꯅꯅꯕꯒꯤ ꯇꯥꯟꯖꯥꯅꯤ꯫ ꯑꯗꯒꯤ ꯈꯪꯍꯟꯖꯕ ꯑꯃꯇꯪ, ꯑꯣꯐꯤꯁꯤꯌꯦꯜꯁꯤꯡꯗꯒꯤ ꯍꯥꯏꯔꯛꯄꯒꯤ ꯃꯇꯨꯡ ꯏꯟꯅ ꯑꯩꯈꯣꯏꯒꯤ ꯃꯅꯤ ꯌꯨꯠꯀꯤꯁꯨ CSOꯒꯤꯁꯨ ꯑꯩꯈꯣꯏꯒꯤ ꯂꯥꯏꯟ ꯃꯅꯥꯛ ꯌꯥꯝ ꯅꯛꯅ ꯐꯝꯕꯤꯕꯗꯨꯗꯪꯗꯤ ꯃꯣꯏ ꯆꯦꯟꯖꯕ ꯌꯥꯅꯕ ꯈꯤꯇꯪ ꯆꯦꯟꯐꯝ ꯄꯤꯕꯤꯌꯨ ꯍꯥꯏꯅ ꯑꯃꯨꯛꯇ ꯍꯥꯏꯕꯤꯌꯨ ꯍꯥꯏꯅ ꯍꯥꯏꯔꯛꯑꯦ꯫ ꯑꯩꯈꯣꯏꯒꯤ ꯂꯥꯏꯟ ꯔꯦꯐ꯭ꯔꯤꯁꯤꯡꯒꯤ ꯈꯤꯇꯪ ꯆꯦꯜꯂꯛꯄꯗ ꯈꯤꯇꯪ ꯑꯄꯟꯕ ꯑꯣꯏꯒꯦ ꯇꯧꯋꯦꯅ ꯑꯗꯨꯃꯥꯏꯅ ꯊꯝꯕꯤꯔꯛꯏ꯫ ꯍꯧꯖꯤꯛ 14ꯁꯨꯕ ꯀꯪꯂꯩ ꯃꯦꯒꯥ ꯁ꯭ꯄꯣꯔꯠꯁ ꯐꯦꯁꯇꯤꯚꯦꯜꯒꯤ ꯍꯧꯖꯤꯛ ꯍꯧꯅꯅꯕꯒꯤ ꯁꯦꯝ ꯁꯥꯕ ꯂꯩꯈ꯭ꯔꯦ꯫ ꯍꯧꯖꯤꯛ ꯍꯧꯈ꯭ꯔꯦ꯫ ꯍꯧꯖꯤꯛ ꯍꯧꯈꯤꯕꯒ ꯑꯍꯧꯕꯗ ꯑꯩꯈꯣꯏꯒꯤ ꯀꯔꯤ? ꯃꯅꯤꯍꯨꯠꯀꯤ ꯃꯥꯏꯀꯩꯗꯒꯤ ꯖꯔꯁꯤ ꯅꯝꯕꯔ 17ꯗꯒꯤ ꯍꯧꯖꯤꯛ ꯑꯃꯨꯛ ꯕꯣꯟꯊꯥꯏ, ꯕꯣꯟꯊꯥꯏꯗꯒꯤ ꯁꯨꯔ, ꯁꯨꯔꯗꯒꯤ ꯍꯧꯖꯤꯛ ꯑꯃꯨꯛ ꯕꯣꯜꯁꯦ ꯁꯥꯏꯠꯇ ꯀꯥꯎꯈꯠꯂꯛꯅꯕ ꯍꯣꯠꯅꯈꯤꯕꯅꯤ, ꯑꯗꯨꯕꯨ ꯂꯥꯏꯕꯛ ꯊꯤꯕꯗꯤ ꯑꯥꯎꯠ ꯇꯥꯈꯤꯕꯗꯒꯤ ꯖꯔꯁꯤ ꯅꯝꯕꯔ 3 CSOꯒꯤ ꯃꯥꯏꯀꯩꯗꯒꯤ ꯊ꯭ꯔꯣ ꯏꯟ ꯑꯃ ꯂꯪꯉꯤ꯫ ꯕꯣꯟꯊꯥꯏ꯫ ꯍꯧꯖꯤꯛ ꯕꯣꯜꯁꯦ ꯑꯥꯎꯠ ꯇꯥꯈ꯭ꯔꯦ꯫ ꯍꯧꯖꯤꯛ CSOꯒꯤ ꯃꯥꯏꯀꯩꯗꯒꯤ ꯕꯣꯜ ꯂꯪꯅꯅꯕ ꯑꯩꯈꯣꯏꯒꯤ ꯁꯦꯝ ꯁꯥꯔꯤ꯫ ꯅꯝꯕꯔ 27, CSOꯒꯤ ꯅꯝꯕꯔ 27ꯅ ꯍꯧꯖꯤꯛ ꯕꯣꯜꯁꯤ ꯂꯥꯞꯅ ꯆꯦꯜꯂꯒ ꯃꯥ ꯒꯣꯜ ꯀꯤꯄꯔ, ꯒꯣꯜ ꯄꯣꯁ ꯂꯣꯝꯗ ꯂꯪꯉꯛꯑꯦ, ꯁꯥꯡꯅ ꯂꯪꯉꯛꯄꯅꯤ꯫ ꯑꯗꯨꯕꯨ ꯆꯟꯒꯦ ꯇꯧꯕ SK ꯃꯉꯥꯡꯅ, SK ꯃꯉꯥꯡ꯫ SK ꯃꯉꯥꯡꯅ ꯁꯦꯞ ꯇꯧꯊꯣꯛꯈꯤꯕ꯫ ꯁꯦꯞ ꯇꯧꯊꯣꯛꯈꯤꯕꯗꯒꯤ ꯑꯗꯣ ꯃꯣꯏꯒꯤ ꯀꯣꯔꯅꯔ ꯀꯤꯛ ꯑꯃ ꯐꯪꯈ꯭ꯔꯦ꯫ ꯀꯣꯔꯅꯔ ꯀꯤꯛ ꯑꯃ ꯇꯥꯈ꯭ꯔꯦ꯫ ꯀꯣꯔꯅꯔ ꯀꯤꯛꯁꯤ ꯑꯩꯈꯣꯏꯒꯤ ꯑꯣꯅꯔꯦꯕꯜ, ꯑꯩꯈꯣꯏ MLAꯒꯤꯗꯤ ꯌꯥꯝ ꯍꯩꯅꯕꯤ ꯑꯣꯏꯅ ꯇꯧꯏ ꯀꯣꯔꯅꯔ ꯀꯤꯛꯁꯦ꯫ ꯑꯧ, ꯑꯗ ꯑꯩꯈꯣꯏꯒꯤ ꯀꯩꯅꯣ, ꯕꯣꯜꯒꯤ ꯃꯔꯝꯗꯗꯤ ꯀꯣꯔꯅꯔ ꯀꯤꯛꯇ ꯄꯥꯁ ꯇꯧꯔꯛꯄꯅꯦ꯫ ꯃꯥꯅꯤ, ꯃꯥꯅꯤ꯫ ꯑꯗꯣ ꯑꯗꯨ ꯃꯥꯜꯂꯦ, ꯃꯔꯝꯗꯤ ꯌꯥꯝ ꯐꯖꯅꯁꯨ ꯀꯥꯎꯏ꯫ ꯑꯗꯣ ꯍꯟꯗꯛꯀꯤꯁꯤꯁꯨ ꯑꯩꯈꯣꯏ ꯀꯥꯎꯔꯛꯀꯅꯤ ꯍꯥꯏꯕꯒꯤ ꯁꯣꯏꯗ꯭ꯔꯕꯅꯦ, ꯁꯣꯏꯗ꯭ꯔꯦ꯫ ꯑꯩꯈꯣꯏ ꯊꯥꯖꯕ ꯊꯝꯖꯔꯤ꯫ ꯑꯧ, ꯑꯩꯈꯣꯏꯒꯤ ꯕꯅꯥꯅꯥ ꯀꯤꯛ ꯑꯅ ꯍꯥꯏꯅꯕ ꯑꯩꯈꯣꯏꯒꯤ, ꯃꯁꯤ ꯑꯩꯈꯣꯏ ꯕꯅꯥꯅꯥ ꯀꯤꯛꯁꯦ ꯑꯩꯈꯣꯏ ꯁꯗꯥꯅꯟꯗꯅ ꯌꯥꯝ ꯀꯥꯎꯒꯜꯂꯦ꯫ ꯑꯩꯈꯣꯏꯒꯤ ꯂꯐꯣꯏ ꯃꯑꯣꯡ ꯈꯨꯀꯥꯎ ꯑꯣꯏꯗꯣ꯫ ꯑꯧ, ꯂꯐꯣꯏꯁꯨ ꯉꯁꯤ ꯌꯥꯝ ꯐꯖꯅ ꯌꯦꯜꯂꯤꯗꯅꯀꯣ꯫ ꯍꯣꯏ, ꯍꯣꯏ꯫ ꯑꯗꯨ ꯇꯧꯔꯛꯑꯦ, ꯑꯗꯨꯕꯨ ꯍꯥꯏꯕꯒ ꯇꯧꯔꯛꯄꯅꯦ, ꯑꯗꯨꯕꯨ ꯌꯥꯝ ꯍꯩꯁꯤꯡꯅ꯫ ꯑꯃꯨꯛꯀꯁꯨ ꯇꯥꯈ꯭ꯔꯦ꯫ ꯑꯃꯨꯛꯀꯁꯨ ꯗꯕꯜ ꯕꯅꯥꯅꯥ꯫ ꯗꯕꯜ ꯕꯅꯥꯅꯥ ꯇꯥꯔꯦ꯫ ꯑꯗꯣ ꯍꯧꯖꯤꯛ ꯑꯃꯨꯛ ꯑꯩꯈꯣꯏꯒꯤ ꯁꯥꯔ ꯔꯥꯃꯦꯁꯣꯔꯗꯤ ꯑꯁ꯭ꯋꯥꯏꯗ ꯑꯗꯨꯝ ꯂꯩꯔꯁꯨ ꯌꯥꯔꯦ ꯍꯥꯏꯅ ꯈꯜꯂꯦ꯫ ꯁꯨꯝ ꯀꯥꯎꯕꯒꯤ ꯍꯣꯔꯦꯟ ꯐꯥꯎꯒꯤ꯫ ꯁꯨꯝ ꯍꯟꯗꯛꯁꯨ ꯑꯗꯨꯝ ꯇꯥꯗꯧ ꯂꯩꯔꯕꯅꯤꯅ꯫ ꯌꯥꯝ ꯀꯥꯎꯔꯦ꯫ ꯐꯖꯅ ꯀꯥꯎꯔꯦ꯫ ꯌꯥꯝ ꯐꯖꯅ ꯀꯥꯎꯔꯛꯄꯅꯦ, ꯑꯗꯨꯕꯨ ꯅꯝꯕꯔ 8ꯅ ꯌꯥꯝ ꯐꯖꯕ ꯑꯦꯇꯦꯛꯅꯤ, ꯑꯗꯨꯗ ꯄꯥꯜꯍꯧꯗꯕꯅꯤ꯫ ꯖꯔꯁꯤ ꯅꯝꯕꯔ 3 ꯑꯃꯗꯤ SK ꯃꯉꯥꯡ ꯀꯣ, ꯌꯥꯝ ꯀꯟꯅ ꯌꯦꯟꯅꯩ꯫ ꯑꯗꯨꯕꯨ ꯍꯧꯖꯤꯛ ꯕꯤꯀꯤꯁ꯫ ꯕꯤꯀꯤꯁꯅ ꯑꯩꯈꯣꯏꯒꯤ ꯑꯥꯎꯠꯂꯣꯝꯗ, ꯊꯑꯣꯏꯅ ꯀꯥꯎꯕꯗꯤ ꯅꯠꯇꯦ ꯃꯥꯏꯁꯦ꯫ ꯑꯁ, ꯀꯩꯅꯣꯅꯤꯗ, ꯊꯑꯣꯏꯅ ꯀꯥꯎꯕꯒꯤ ꯋꯥ ꯅꯠꯇ꯭ꯔꯒꯁꯨ ꯆꯟꯗ꯭ꯔ ꯂꯣꯏꯔꯦ ꯑꯗꯨꯅꯤ꯫ ꯃꯥꯅꯤ꯫ ꯑꯧ, ꯑꯗꯨꯒꯤ ꯋꯥꯈꯜꯗ ꯀꯥꯎꯊꯣꯛꯈꯤꯕꯅꯦ꯫ ꯍꯧꯖꯤꯛ ꯑꯥꯎꯠ ꯇꯥꯈꯤꯗꯨꯅ ꯍꯧꯖꯤꯛ CSOꯒꯤ ꯃꯥꯏꯀꯩꯗꯒꯤ ꯊ꯭ꯔꯣ ꯏꯟ ꯑꯃ ꯖꯔꯁꯤ ꯅꯝꯕꯔ 22ꯗ ꯂꯪꯉꯤ꯫ ꯑꯗꯨꯕꯨ ꯖꯔꯁꯤ ꯅꯝꯕꯔ 22ꯗꯒꯤ ꯍꯧꯖꯤꯛ ꯑꯃꯨꯛ ꯌꯥꯝ ꯁꯥꯡꯅ ꯖꯔꯁꯤ ꯅꯝꯕꯔ 4 ꯒ꯭ꯔꯦꯁꯟꯗ ꯕꯣꯜ ꯄꯥꯁ ꯇꯧꯔꯛꯏ꯫ ꯒ꯭ꯔꯦꯁꯟ ꯀꯦꯔꯤ ꯇꯧꯗꯨꯅ ꯌꯥꯝ ꯐꯖꯅ ꯄꯨꯊꯣꯔꯛꯏ꯫ ꯍꯧꯖꯤꯛ ꯑꯃꯨꯛ ꯕꯣꯜꯁꯤ ꯁꯨꯔꯗ ꯒ꯭ꯔꯦꯁꯟꯅ ꯕꯣꯜ ꯄꯤꯊꯔꯝꯃꯤ꯫ ꯌꯥꯝꯅ ꯔꯤꯁꯛ ꯂꯩꯕ ꯖꯒꯥꯅꯤ꯫ ꯁꯥꯎꯂꯤꯟ, ꯃꯅꯤꯍꯨꯠꯀꯤ ꯁꯥꯎꯂꯤꯟ ꯕꯣꯜ ꯁꯦꯟꯇꯔꯔꯣꯝꯗ ꯄꯤꯔꯛꯏ꯫ ꯑꯗꯨꯕꯨ ꯍꯧꯖꯤꯛ ꯕꯤꯀꯤꯁ ꯑꯦꯒꯦꯟ ꯕꯣꯜ ꯐꯪꯗꯨꯅ ꯕꯣꯜꯁꯤ ꯍꯧꯖꯤꯛ SK ꯃꯉꯥꯡ, ꯍꯧꯖꯤꯛ ꯑꯩꯈꯣꯏ ꯁꯥꯔ ꯔꯥꯃꯦꯁꯣꯔ ꯌꯥꯝ ꯐꯖꯕ ꯀ꯭ꯔꯣꯁ ꯄꯥꯁ ꯑꯃ ꯄꯤꯈꯠꯂꯛꯄꯅꯤ꯫ ꯑꯗꯨꯕꯨ ꯍꯦꯟ ꯇꯥꯈ꯭ꯔꯦ꯫ ꯑꯧ, ꯍꯦꯟꯕꯣꯜ ꯑꯃ꯫ ꯍꯦꯟꯕꯣꯜ ꯑꯃ꯫ ꯑꯧ, ꯇꯥꯈꯤꯕ ꯃꯥꯜꯂꯦ꯫ ꯍꯧꯖꯤꯛ ꯃꯅꯤꯍꯨꯠꯀꯤ ꯃꯥꯏꯀꯩꯗꯒꯤ ꯑꯃꯨꯛ KSOꯒꯤ ꯅꯝꯕꯔ 9, ꯃꯃꯤꯡꯅ ꯏꯕꯥꯏ ꯀꯧꯏ, ꯏꯕꯥꯏ꯫ ꯏꯕꯥꯏꯅꯤ ꯁꯤ ꯑꯩꯈꯣꯏꯒꯤ CSOꯒꯤ ꯍꯦꯛꯇ ꯍꯥꯏꯕ꯫ ꯑꯩ ꯑꯅꯤꯔꯛ ꯂꯥꯏꯚꯀ ꯆꯠꯄꯅꯤꯅ ꯑꯣꯟꯊꯣꯛꯅ ꯚꯥꯞꯁꯤ ꯅꯥꯎꯟꯗ ꯑꯗꯨꯝ ꯂꯣꯏ ꯂꯩꯕꯩ ꯚꯥꯞꯇ ꯑꯗꯨꯝ ꯂꯩꯔꯦꯅꯦ ꯇꯧꯔꯤꯁꯦ꯫ ꯑꯗꯣ ꯖꯔꯁꯤ ꯅꯝꯕꯔ 17, ꯃꯅꯤꯍꯨꯠꯀꯤ 17ꯗꯒꯤ ꯍꯧꯖꯤꯛ ꯑꯃꯨꯛ CSO ꯍꯥꯏꯕ꯫ ꯑꯣ, ꯑꯃꯨꯛ ꯌꯥꯝ ꯁꯥꯡꯅ ꯒ꯭ꯔꯦꯁꯟꯗ ꯀꯥꯎꯈꯠꯂꯛꯄꯅꯦ꯫ ꯒ꯭ꯔꯦꯁꯟ ꯌꯥꯝ ꯇꯥꯟ ꯆꯥꯅ ꯂꯩꯔꯝꯃꯦ, ꯑꯗꯨꯕꯨ ꯍꯧꯖꯤꯛ ꯖꯔꯁꯤ ꯅꯝꯕꯔ 22 ꯒꯣꯜꯀꯤꯄꯔ ꯔꯟꯖꯟ CSOꯒꯤ ꯃꯥꯏꯀꯩꯗꯒꯤ ꯕꯣꯜꯁꯤ ꯁꯦꯞ ꯇꯧꯅꯅꯕ ꯇꯥꯟꯅꯈꯤꯕꯅꯦ, ꯑꯗꯨꯕꯨ ꯃꯁꯥ ꯃꯊꯟꯇ ꯑꯥꯎꯠ ꯇꯥꯈꯤꯕꯗꯒꯤ ꯍꯧꯖꯤꯛ ꯑꯃꯨꯛ ꯒꯣꯜ ꯀꯤꯛ ꯀꯥꯎꯅꯅꯕꯒꯤ ꯔꯟꯖꯟ ꯕꯣꯜ ꯄꯥꯏꯗꯨꯅ CSOꯒꯤ ꯒꯣꯜꯀꯤꯄꯔ ꯖꯔꯁꯤ ꯅꯝꯕꯔ 22 ꯕꯣꯜ ꯈꯤꯜꯗꯨꯅ ꯍꯧꯖꯤꯛ ꯖꯔꯁꯤ ꯅꯝꯕꯔ 3ꯗ ꯕꯣꯜ ꯀꯥꯎꯔꯛꯏ꯫ ꯕꯣꯜ ꯌꯥꯝ ꯐꯖꯕ ꯀ꯭ꯔꯣꯁ ꯄꯥꯁ ꯑꯃ ꯌꯥꯝ ꯁꯥꯡꯅ ꯄꯤꯔꯛꯄꯅꯦ, ꯑꯗꯨꯕꯨ SK ꯃꯉꯥꯡ, ꯑꯗꯨꯒ ꯍꯧꯖꯤꯛ ꯂꯤꯊꯣꯛꯍꯧꯗ꯭ꯔꯗꯤ, ꯁꯟ ꯁꯥꯔꯒ ꯂꯤꯊꯣꯛꯍꯧꯗ꯭ꯔꯗꯤꯀꯣ, ꯍꯧꯖꯤꯛꯀꯤ ꯈꯨꯇꯨꯗꯣ, ꯑꯩꯈꯣꯏꯒꯤ ꯈꯧꯔꯤꯗꯒ ꯅꯦꯜꯂꯛꯄꯒꯤ ꯚꯥꯞ ꯑꯃ꯫ ꯃꯩꯇꯩꯂꯣꯟꯗ ꯅꯤꯡꯒꯣꯡ ꯌꯩꯕ ꯍꯥꯏꯗꯣ ꯍꯧꯖꯤꯛꯀꯤꯗꯣ ꯈꯨꯇꯨꯗꯣ꯫ ꯁꯨꯃꯥꯏꯅ ꯇꯧꯋꯦ, ꯌꯥꯝꯅ ꯅꯨꯡꯉꯥꯏꯕ ꯑꯩꯈꯣꯏ ꯕꯤꯀꯤꯁ ꯕꯣꯜ ꯀꯦꯔꯤ ꯇꯧꯗꯨꯅ, ꯑꯧ, ꯍꯥꯏꯔꯝꯕ ꯑꯃ ꯌꯥꯎꯕꯗꯧ ꯇꯧꯋꯤ ꯃꯥꯏ ꯃꯈꯣꯡꯁꯦ꯫ ꯐꯩꯅ ꯁꯨꯃꯥꯏꯅ ꯑꯩꯈꯣꯏꯒꯤ ꯕꯤꯀꯤꯁꯀꯤꯗꯣ꯫ ꯑꯧ꯫ ꯍꯧꯖꯤꯛ ꯕꯣꯜꯁꯤ ꯖꯔꯁꯤ ꯅꯝꯕꯔ 9, ꯖꯔꯁꯤ ꯅꯝꯕꯔ 9ꯗꯒꯤ ꯑꯒꯦꯟ ꯕꯤꯒꯤꯁ, ꯕꯤꯒꯤꯁꯇꯒꯤ ꯍꯧꯖꯤꯛ ꯍꯤꯔꯣ ꯏꯇꯣ, ꯍꯤꯔꯣ ꯏꯇꯣꯗꯒꯤ ꯖꯔꯁꯤ ꯅꯝꯕꯔ 17 ꯃꯅꯤꯄꯨꯔ ꯀꯤꯛ ꯀꯥꯎꯈꯠꯂꯛꯇꯨꯅ ꯒ꯭ꯔꯦꯁꯟ ꯂꯧꯅꯕ ꯍꯣꯠꯅꯕꯅꯤ꯫ ꯂꯥꯏꯕꯛ ꯊꯤꯕꯗꯤ ꯕꯣꯜ ꯍꯧꯖꯤꯛ ꯃꯤꯠꯅ ꯎꯕ ꯄꯥꯎꯗꯝꯁꯤꯒꯤꯗꯃꯛ ꯑꯩ ꯕꯣꯅꯤ ꯑꯝꯇ ꯀꯧꯁꯟꯒꯦ꯫ ꯕꯣꯅꯤ ꯑꯝꯇ ꯂꯦꯡꯁꯤꯟꯕꯤꯔꯒ ꯌꯥꯝ ꯅꯨꯡꯉꯥꯏꯔꯤꯕ ꯇꯥꯟꯖꯥꯁꯤꯗ ꯑꯝꯇꯪ ꯑꯩꯈꯣꯏꯒꯤ ꯃꯌꯥꯝ ꯑꯩꯈꯣꯏꯒꯤ ꯁ꯭ꯇ꯭ꯔꯤꯃꯤꯡꯒꯤ ꯈꯨꯠꯊꯥꯡꯗꯒ ꯌꯦꯡꯅꯔꯤꯕꯁꯤꯗ ꯑꯩꯈꯣꯏꯒꯤ ꯀꯥꯡꯖꯩꯕꯨꯡꯗꯒꯤ, ꯃꯄꯥꯜ ꯀꯥꯡꯖꯩꯕꯨꯡ, ꯑꯩꯈꯣꯏ ꯄꯣꯂꯣ ꯒ꯭ꯔꯥꯎꯟ ꯍꯥꯏꯅ ꯈꯪꯅꯔꯤꯕ ꯑꯩꯈꯣꯏꯒꯤ ꯈ꯭ꯋꯥꯏꯔꯝꯕꯟ ꯕꯖꯥꯔ ꯃꯌꯣꯟꯗꯒꯤ ꯄꯤꯔꯛꯄ ꯃꯤꯠꯅ ꯎꯕ ꯄꯥꯎꯗꯝꯁꯤ ꯑꯩ ꯕꯣꯅꯤꯗ ꯑꯃꯨꯛ ꯁꯤꯟꯅꯖꯒꯦ꯫ ꯑꯩꯈꯣꯏꯒꯤ ꯏꯇꯥꯎ my friend ꯄ꯭ꯔꯀꯥꯁꯀ ꯑꯩꯈꯣꯏꯒꯤ ꯕꯣꯅꯤꯒ ꯑꯃꯨꯛ ꯉꯥꯛꯇꯪ ꯂꯦꯡꯁꯤꯟꯕꯤꯅꯅꯕ ꯃꯥꯏꯀ꯭ꯔꯣꯐꯣꯟ ꯁꯤꯟꯅꯖꯔꯤ꯫ ꯍꯧꯖꯤꯛ ꯁꯨꯅ ꯍꯧꯖꯤꯛ ꯄ꯭ꯔꯀꯥꯁ ꯁꯣꯔꯥꯏꯁꯝꯗ ꯄꯤꯕꯅꯤ, ꯑꯗꯨꯕꯨ ꯀꯟꯅ ꯆꯦꯟꯈꯠꯂꯀꯥꯟꯗ ꯑꯩꯈꯣꯏꯒꯤ ꯆꯦꯟꯕ ꯋꯥꯠꯄ ꯍꯥꯏꯒꯗ꯭ꯔꯥ, ꯕꯣꯟꯒꯤ ꯀꯟꯇ꯭ꯔꯣꯜ ꯍꯩꯇꯕ ꯍꯥꯏꯒꯗ꯭ꯔꯥ, ꯃꯁꯤ ꯃꯩꯇꯩꯂꯣꯟꯗ ꯄ꯭ꯔꯃꯥꯟ ꯑꯃ ꯍꯥꯏꯔꯒꯗꯤ ꯌꯥꯝꯅ ꯍꯥꯎꯅ ꯆꯥꯖꯒꯦꯅ ꯊꯣꯡꯉꯒ ꯍꯦꯛ ꯍꯩꯗꯣꯛꯈꯤꯗꯅ ꯂꯣꯏ ꯃꯥꯡꯕꯒꯨꯝ ꯖꯥꯠꯅꯤꯗ꯫ ꯑꯩꯈꯣꯏꯒꯤ ꯍꯧꯖꯤꯛ ꯅꯝꯕꯔ 17, 17ꯅ ꯕꯤꯀꯤꯁꯇ ꯄꯤ, ꯕꯤꯀꯤꯁꯅ ꯁꯥꯡꯅ ꯀꯥꯎꯈꯠꯂꯛꯏ꯫ ꯍꯧꯖꯤꯛ ꯑꯩꯈꯣꯏꯒꯤ ꯑꯀꯥꯁ, ꯑꯀꯥꯁꯅ ꯄ꯭ꯔꯀꯥꯁ ꯁꯣꯔꯥꯏꯁꯝꯗ ꯄꯤ, ꯄ꯭ꯔꯀꯥꯁ ꯁꯣꯔꯥꯏꯁꯝ ꯑꯦꯂꯥꯏꯁ ꯃꯤꯁꯤꯅ, ꯃꯤꯁꯤꯅ, ꯃꯦꯁꯤꯅ, ꯑꯦꯂꯥꯏꯁ ꯄ꯭ꯔꯀꯥꯁ ꯁꯣꯔꯥꯏꯁꯝꯅ ꯍꯧꯖꯤꯛ ꯒꯣꯜ ꯑꯃ ꯑꯩꯈꯣꯏꯒꯤ ꯑꯣꯟꯊꯣꯛꯈ꯭ꯔꯦ꯫ ꯍꯧꯖꯤꯛ ꯃꯅꯤꯋꯨꯗꯀꯤ ꯑꯩꯈꯣꯏꯒꯤ ꯒꯣꯜ 2, ꯑꯗꯨꯒ CSOꯒꯤ 1꯫ ꯍꯧꯖꯤꯛ ꯂꯩꯔꯤꯕ ꯁ꯭ꯀꯣꯔꯒꯤ ꯐꯤꯕꯝꯁꯤ ꯏꯌꯥꯝꯕꯅꯁꯨ ꯍꯥꯏꯈ꯭ꯔꯦ, ꯃꯅꯤꯋꯨꯗꯀꯤ 2, ꯑꯗꯨꯒ CSOꯒꯤ, CSO Kangleipak, CSOꯒꯤ ꯃꯥꯏꯀꯩꯗꯒꯤ ꯒꯣꯜ 1 ꯃꯅꯤꯋꯨꯗ ꯀ꯭ꯂꯕ ꯃꯅꯤꯄꯨꯔꯅ ꯃꯥꯡꯖꯤꯜ ꯊꯥꯗꯨꯅ ꯆꯠꯂꯤ꯫ ꯑꯩꯈꯣꯏꯒꯤ ꯀꯤꯄꯔ CSOꯒꯤ ꯖꯔꯁꯤ ꯅꯝꯕꯔ 1 ꯀꯤꯄꯔꯁꯤ ꯍꯧꯖꯤꯛ ꯑꯩꯈꯣꯏꯒꯤ ꯗ꯭ꯔꯥꯏꯚ ꯑꯃ ꯇꯧꯕꯗ ꯈꯤꯇꯪ ꯇꯥꯐꯝ ꯆꯥꯗꯅ ꯇꯥꯕꯗꯒꯤ ꯏꯟꯖꯨꯔꯤ, ꯃꯥꯏꯅꯔ ꯏꯟꯖꯨꯔꯤ ꯑꯣꯏꯒꯗ꯭ꯔꯥ ꯍꯥꯏꯕꯗꯨ ꯑꯃꯨꯛꯇꯪ ꯌꯦꯡꯁꯤ꯫ ꯑꯗꯨꯒ ꯍꯧꯖꯤꯛꯀꯤꯗꯨ ꯑꯩꯈꯣꯏꯒꯤ ꯗ꯭ꯔꯥꯏꯚ ꯑꯃ ꯇꯧꯕꯗ ꯅꯤꯡꯊꯦꯡꯅꯅ ꯇꯥꯕ ꯀꯧꯏ ꯃꯩꯇꯩꯂꯣꯟꯗ꯫ ꯅꯤꯡꯅ ꯊꯦꯡꯉꯒ ꯇꯥꯕꯁꯦ ꯅꯤꯡꯊꯦꯡꯅꯅ ꯇꯥꯕ ꯍꯥꯏꯅ꯫ ꯅꯤꯡꯊꯦꯡꯅꯅ ꯇꯥꯕ꯫ ꯍꯣꯏ, ꯃꯩꯇꯩꯂꯣꯟꯒꯤ ꯌꯥꯝ ꯐꯖꯕ ꯋꯥꯍꯩꯅꯤ꯫ ꯑꯩꯈꯣꯏ ꯃꯤꯑꯣꯏꯕꯒꯤ ꯁꯅꯥ ꯍꯛꯆꯥꯡꯁꯤꯁꯨ ꯌꯥꯝꯅ ꯂꯨꯕ ꯖꯥꯠꯅꯤ, ꯏꯌꯥꯝꯕ꯫ ꯑꯩꯈꯣꯏꯒꯤ ꯈꯣꯡꯐꯝ ꯑꯃ ꯍꯦꯛ ꯁꯣꯏꯕꯗ ꯃꯄꯥꯡꯒꯜ ꯀꯟꯈ꯭ꯔꯕ ꯀꯩꯅꯣꯁꯤꯁꯨ ꯑꯗꯨꯝ ꯇꯨꯔꯤꯕꯅꯤ꯫ ꯈꯨꯗꯣꯡ ꯊꯤꯅꯤꯡꯉꯥꯏ ꯑꯣꯏꯕ꯫ ꯑꯗꯣ ꯉꯁꯤ ꯑꯍꯥꯟꯕ ꯍꯧꯗꯣꯛꯄ 14ꯁꯨꯕ ꯀꯪꯂꯩ ꯃꯦꯒꯥ ꯁ꯭ꯄꯣꯔꯠ ꯐꯦꯁꯇꯤꯚꯦꯜ 2026, KSAꯅ ꯆꯍꯤ 14 ꯂꯤꯁꯥꯡ ꯁꯤꯠꯅ ꯆꯠꯊꯔꯛꯄ ꯉꯁꯤ 2026ꯀꯤ ꯍꯧꯗꯣꯛꯄ ꯅꯨꯃꯤꯠꯅꯤ꯫ ꯍꯧꯗꯣꯛꯄ ꯅꯨꯃꯤꯠꯁꯤꯗ ꯃꯅꯤꯍꯨꯠ ꯀ꯭ꯂꯕ ꯃꯅꯤꯄꯨꯔ ꯑꯃꯗꯤ CSO ꯀꯪꯂꯩꯄꯥꯛꯀꯤ ꯇꯤꯝ ꯑꯅꯤꯅ ꯑꯦꯛꯖꯤꯕꯤꯁꯟ ꯃꯦꯆ ꯁꯥꯟꯅꯗꯨꯅ ꯃꯦꯆ ꯑꯁꯤꯒꯤ, ꯐꯦꯁꯇꯤꯚꯦꯜ ꯑꯁꯤꯒꯤ ꯌꯥꯝꯅ ꯅꯨꯡꯉꯥꯏꯕ ꯑꯣꯄꯅꯤꯡ ꯁꯦꯔꯦꯃꯣꯅꯤ ꯑꯃ ꯑꯣꯏꯅꯅꯕ ꯍꯣꯠꯅꯔꯤ꯫ ꯆꯠꯊꯖꯔꯤꯕ ꯃꯦꯆ ꯑꯁꯤ ꯑꯦꯛꯁꯇ꯭ꯔꯤꯝ ꯃꯦꯗꯤꯌꯥꯒꯤ ꯈꯨꯠꯊꯥꯡꯗ ꯌꯨꯇ꯭ꯌꯨꯕ ꯑꯃꯗꯤ ꯐꯦꯁꯕꯨꯛ ꯂꯥꯏꯚ ꯁ꯭ꯇ꯭ꯔꯤꯃꯤꯡ ꯇꯧꯗꯨꯅ ꯑꯩꯈꯣꯏꯒꯤ ꯃꯥꯂꯦꯝ ꯁꯤꯟꯕ ꯊꯨꯡꯅ ꯍꯥꯏꯖꯕ ꯇꯥꯏ, KSAꯒꯤ ꯀꯪꯂꯩ ꯃꯦꯒꯥ ꯐꯨꯠꯕꯣꯜ ꯁ꯭ꯄꯣꯔꯠꯁ ꯐꯦꯁꯇꯤꯚꯦꯜ ꯑꯁꯤ ꯃꯥꯂꯦꯝ ꯁꯤꯟꯕ ꯊꯨꯡꯅ ꯇꯥꯔꯤꯕ ꯏꯄꯨꯔꯨꯞꯆꯥꯁꯤꯡꯅ ꯃꯤꯠꯌꯦꯡ ꯇꯥꯕꯗ ꯅꯨꯡꯉꯥꯏꯅꯅꯕ ꯍꯥꯏꯗꯨꯅ ꯑꯦꯛꯁꯇ꯭ꯔꯤꯝ ꯃꯦꯗꯤꯌꯥꯒꯤ ꯈꯨꯠꯊꯥꯡꯗ ꯐꯦꯁꯕꯨꯛ ꯑꯃꯗꯤ ꯌꯨꯇ꯭ꯌꯨꯕ ꯂꯥꯏꯚ ꯁ꯭ꯇ꯭ꯔꯤꯃꯤꯡ ꯇꯧꯗꯨꯅ ꯊꯧꯔꯝ ꯑꯁꯤ ꯁꯟꯗꯣꯛꯏ꯫ ꯍꯧꯖꯤꯛ ꯂꯩꯅꯔꯤꯕ ꯁ꯭ꯀꯣꯔꯒꯤ ꯐꯤꯕꯝ, ꯃꯅꯤꯍꯨꯠ ꯀ꯭ꯂꯕ ꯃꯅꯤꯄꯨꯔ 2 ꯂꯣꯏꯅꯅ CSO 1, ꯃꯅꯤꯍꯨꯠꯅ ꯒꯣꯜ 1 ꯃꯥꯡꯖꯤꯟ ꯊꯥꯗꯨꯅ ꯆꯠꯂꯤ꯫ IB ꯈꯨꯃꯟꯅꯤ꯫ IBꯁꯤ ꯌꯥꯝꯅ ꯄ꯭ꯔꯣꯃꯤꯁꯤꯡ ꯁꯩꯁꯛꯄꯅꯤ꯫ ꯁꯛꯅꯥꯏꯔꯕ ꯁꯩꯁꯛꯄ ꯁ꯭ꯋꯥꯃꯤ ꯀꯨꯃꯥꯔ, ꯑꯣꯏꯅꯥꯝ ꯁ꯭ꯋꯥꯃꯤ ꯀꯨꯃꯥꯔꯒꯤ ꯌꯥꯝꯅ ꯑꯆꯥꯟꯕ ꯃꯍꯩꯔꯣꯏ ꯍꯥꯏꯖꯕ ꯇꯥꯏ꯫ ꯇꯥꯃꯣ, ꯃꯥꯁꯤ ꯏꯁꯩ ꯌꯥꯝ ꯐꯖꯅ ꯁꯛꯀꯠꯂꯛꯑꯦ꯫ ꯍꯣꯏ꯫ ꯍꯧꯖꯤꯛ ꯀꯟꯅ ꯍꯤꯗꯥꯟꯅꯕ ꯍꯥꯏꯖꯕ ꯇꯥꯔꯦ꯫ ꯍꯣꯏ꯫ ꯃꯇꯝ ꯏꯁꯩꯒꯤ ꯂꯝꯖꯦꯜꯁꯤꯗ ꯑꯗꯨꯒ ꯑꯩꯈꯣꯏꯒꯤ ꯃꯅꯤꯎꯠꯀꯤ ꯃꯥꯏꯀꯩꯗ SK ꯃꯉꯥꯡ, ꯐꯨꯠꯕꯣꯜꯁꯨ ꯌꯥꯝ ꯐꯖꯅ ꯁꯥꯟꯅꯩ, ꯏꯁꯩꯁꯨ ꯌꯥꯝꯅ ꯅꯍꯥꯁꯤꯡꯅ ꯄꯥꯝꯅꯕ ꯁꯩꯁꯛꯄ ꯑꯃ ꯑꯣꯏꯔꯛꯏꯕ ꯑꯗꯨꯒꯨꯝꯕ, ꯁ꯭ꯇꯦꯃꯤꯅꯥꯁꯦ ꯑꯣꯅꯔꯦꯕꯜ MLAꯗꯤ ꯆꯍꯤ ꯌꯥꯝꯖꯔꯒꯁꯨ ꯍꯟꯗꯦ, ꯍꯟꯗꯦ꯫ ꯍꯟꯗꯦ꯫ ꯁꯤꯜꯂꯨꯕꯗꯒ ꯁꯥꯎꯔꯛꯀꯗꯕ꯫ ꯃꯥꯅꯤ, ꯃꯥꯅꯤ꯫ ꯑꯗꯨꯒ ꯑꯩꯈꯣꯏꯒꯤ ꯃꯅꯤꯄꯨꯔꯒꯤ ꯑꯣꯏꯅ ꯍꯥꯏꯔꯒꯗꯤ ꯀꯣꯔꯅꯔ ꯀꯥꯎꯕꯁꯤꯗꯗꯤ ꯃꯥꯅ ꯃꯍꯦꯜꯂꯤ ꯍꯥꯏꯗꯨꯗꯤ ꯍꯥꯏꯃꯟꯕ ꯊꯣꯛꯀꯅꯤ, ꯃꯥꯏ ꯃꯊꯛꯇꯗꯤ ꯂꯩꯇ꯭ꯔꯦ꯫ ꯀꯣꯔꯅꯔ ꯑꯦꯛꯁꯄꯔꯠ ꯍꯥꯏꯇꯥꯔꯦ꯫ ꯀꯣꯔꯅꯔ ꯑꯦꯛꯁꯄꯔꯠ ꯍꯥꯏꯇꯥꯔꯦ ꯑꯗꯨꯃꯥꯏꯅ꯫ ꯑꯩꯈꯣꯏꯒꯤ ꯑꯃ ꯀꯦꯟꯈ꯭ꯔꯦ꯫ ꯑꯗꯣ ꯀꯦꯟꯈ꯭ꯔꯤꯁꯤ ꯀꯦꯟꯈ꯭ꯔꯤꯁꯤ ꯑꯩꯈꯣꯏꯒꯤ ꯂꯩꯕꯥꯛꯁꯤꯁꯨ ꯂꯩꯇꯪꯒꯥꯏ ꯑꯣꯏꯅ ꯇꯧꯕꯒ ꯇꯞꯁꯦ ꯑꯗ ꯈꯤꯇꯪ ꯍꯥꯔꯗ ꯑꯣꯏꯕꯗꯧꯅ ꯇꯧꯋꯦ꯫ ꯑꯩꯈꯣꯏꯒꯤ ꯄꯣꯂꯣ, ꯏꯟꯇꯔꯅꯦꯁꯅꯦꯜ ꯄꯣꯂꯣ ꯀꯩꯅꯣ, ꯇꯣꯔꯅꯥꯃꯦꯟ ꯁꯤꯟꯈꯤꯕꯅꯤꯅ꯫ ꯃꯥꯅꯤ, ꯃꯥꯅꯤ꯫ ꯁꯒꯣꯜꯅ ꯆꯦꯟꯒꯗꯕ ꯃꯐꯝꯅꯤꯅ꯫ ꯃꯥꯅꯤ꯫ ꯑꯩꯈꯣꯏꯒꯤ ꯑꯗꯨꯅ ꯅꯥꯄꯤꯁꯤꯁꯨ ꯑꯩꯈꯣꯏꯒꯤ ꯁꯒꯣꯜꯐꯧꯗ ꯍꯣꯁꯄꯤꯇꯥꯜ ꯌꯧꯕ ꯌꯥꯎꯋꯦ ꯍꯥꯏꯔꯤꯕꯅꯤ꯫ ꯁꯤꯒꯤ ꯄꯣꯂꯣꯗ ꯈꯨꯖꯦꯡ ꯂꯩꯊꯦꯛꯇꯅ ꯚꯦꯇꯤꯅꯔꯤꯗ ꯁꯒꯣꯜ ꯌꯥꯝ ꯄꯨꯔꯛꯑꯦ ꯍꯥꯏꯁꯦ, ꯁꯤꯒꯤ ꯄꯣꯂꯣ ꯂꯣꯏꯈ꯭ꯔꯀꯥꯟꯗ꯫ ꯄ꯭ꯔꯀꯥꯁ ꯁꯣꯔꯥꯏꯁꯝꯅ ꯄꯨꯛꯅꯤꯡꯗ ꯐꯥꯎꯔꯝꯒꯗꯕꯁꯤ ꯇꯥꯃꯣ, ꯀꯩ ꯐꯥꯎꯔꯝꯒꯅꯤ? ꯃꯥ ꯒꯣꯜ ꯑꯃꯗꯤ ꯆꯟꯈ꯭ꯔꯦ꯫ ꯃꯥꯅ ꯐꯥꯎꯔꯝꯒꯗꯕꯁꯦ ꯑꯩꯈꯣꯏꯒꯤ ꯀꯩꯒꯨꯝꯕ ꯁꯤꯒꯤ ꯑꯣꯞꯁꯥꯏꯗꯁꯦ ꯂꯩꯅꯗꯕꯤꯗ ꯒꯣꯜ ꯄꯣꯁ ꯃꯌꯥꯗ ꯂꯨꯝꯕ ꯑꯣꯏꯔꯗꯤ ꯑꯩ ꯐꯅꯌꯥꯝ ꯆꯜꯂꯗꯕꯅꯤ ꯁꯤꯅꯤ ꯃꯥ ꯈꯜꯂꯤꯁꯦ꯫ ꯑꯗ CSOꯒꯤ ꯃꯥꯏꯀꯩꯗꯒꯤ ꯀꯥꯎꯟꯇꯔ ꯑꯦꯇꯦꯛ, ꯖꯔꯁꯤ ꯅꯝꯕꯔ 17ꯅ 3ꯗ ꯄꯤꯔꯤ꯫ 3ꯅ ꯌꯥꯝ ꯐꯖꯩ, ꯌꯥꯝ 27 ꯀꯦꯞꯇꯦꯟꯅ ꯌꯥꯝ ꯐꯖꯅ ꯀꯥꯎꯁꯜꯂꯛꯄꯅꯤ, ꯑꯗꯨꯕꯨ ꯍꯧꯖꯤꯛꯀꯤꯗꯨ ꯕꯣꯟꯗꯨ ꯀꯔꯤ ꯈꯜꯂꯒ ꯀꯥꯎꯈꯤꯕꯅꯣꯗꯤ ꯈꯪꯍꯧꯗ꯭ꯔꯦ꯫ ꯌꯥꯝ ꯀꯟꯅꯁꯨ ꯀꯥꯎꯗꯦ꯫ ꯃꯥꯅꯦ꯫ ꯌꯥꯝ ꯂꯥꯏꯅ ꯊꯥꯗꯕ ꯔꯦꯝꯕꯣ ꯀꯥꯏꯅ ꯑꯩꯈꯣꯏꯒꯤ ꯔꯦꯝꯕꯣ ꯔꯦꯝꯕꯣ, ꯆꯨꯝꯊꯥꯡ ꯃꯑꯣꯡ ꯍꯥꯏꯁꯦ꯫ ꯆꯨꯝꯊꯥꯡ ꯃꯑꯣꯡ꯫ ꯆꯨꯝꯊꯥꯡ ꯃꯑꯣꯡꯁꯤꯗ ꯀꯥꯎꯕ꯫ ꯕꯣꯟꯊꯥꯏ꯫ ꯕꯣꯟꯊꯥꯏꯁꯦ ꯃꯥꯏ ꯀꯂꯥꯛꯁꯦ ꯌꯥꯝ ꯁꯤꯡꯕ ꯀꯂꯥꯛꯅꯤ ꯄꯥꯜꯂꯤꯁꯦ꯫ ꯈꯨꯖꯦꯡꯁꯤꯗ ꯈꯪꯉꯤ ꯑꯩꯈꯣꯏ ꯍꯧꯖꯤꯛ꯫ ꯒ꯭ꯔꯦꯁꯟ꯫ ꯒ꯭ꯔꯦꯁꯟꯅ ꯌꯥꯝ ꯀꯟꯅ ꯆꯦꯟꯈꯠꯂꯛꯏ꯫ ꯆꯦꯟꯈꯠꯂꯛꯏ ꯅꯝꯕꯔ 15, 15ꯅ ꯕ꯭ꯂꯣꯛ ꯇꯧꯅꯕ ꯍꯣꯠꯅꯔꯦ꯫ ꯄ꯭ꯔꯀꯥꯁ ꯁꯣꯔꯥꯏꯁꯝꯅ ꯌꯥꯝ ꯐꯖꯕ ꯀꯩꯅꯣꯅꯤ, ꯃꯦꯁꯤꯒꯤ ꯁ꯭ꯇꯥꯏꯜꯅꯤ ꯃꯥꯅ ꯏꯟꯖꯟꯕꯗꯨ꯫ ꯑꯗꯨꯕꯨ ꯍꯩꯁꯤꯡꯂꯕ ꯒꯣꯜ ꯀꯤꯄꯔꯅ ꯏꯔꯥꯏ ꯂꯥꯏꯅ ꯐꯥꯈꯤ꯫ ꯌꯥꯝ ꯐꯖꯩ ꯒ꯭ꯔꯦꯁꯟꯒꯤ ꯀ꯭ꯔꯣꯁ ꯄꯥꯁꯇꯨ꯫ ꯍꯧꯖꯤꯛ ꯑꯩꯈꯣꯏꯒꯤ ꯁꯥꯎꯂꯤꯟꯅ ꯅꯝꯕꯔ 17 IP, IPꯗ, ꯑꯗꯩ IPꯗꯒꯤ ꯁꯨꯗ, ꯁꯨꯅ ꯏꯟꯊꯣꯔꯛꯏ꯫ ꯁꯨꯒ ꯅꯝꯕꯔ 3ꯒ, CSOꯒꯤ 3ꯒ ꯀꯟꯅ ꯄ꯭ꯔꯀꯥꯁ ꯁꯣꯔꯥꯏꯁꯝꯅ ꯀꯩꯅꯣꯗ ꯄꯤ, ꯑꯩꯈꯣꯏꯒꯤ ꯍꯤꯇꯣꯗ꯫ ꯍꯤꯇꯣꯗꯒꯤ ꯑꯀꯥꯁ! ꯑꯀꯥꯁ, ꯑꯀꯥꯁ ꯑꯁꯤ ꯕꯦꯔꯥ ꯂꯩꯗꯧ ꯃꯥꯜꯂꯤꯍꯦ꯫ ꯑꯠꯁꯥ꯫ ꯑꯗꯨꯕꯨ ꯕꯦꯔꯥ ꯂꯩꯈꯤꯗ꯭ꯔꯦ꯫ ꯑꯩꯈꯣꯏꯒꯤ ꯕꯦꯔꯥ ꯂꯩꯗꯧ ꯃꯥꯜꯂꯝꯃꯒ ꯂꯩꯈꯤꯗꯕꯁꯤꯁꯨ ꯑꯗꯨꯝ ꯍꯧꯅꯁꯥꯅꯤ꯫ ꯅꯣꯡ ꯆꯨꯗꯧ ꯃꯥꯜꯂꯝꯃꯒ ꯆꯨꯈꯤꯗꯕꯒꯨꯝ ꯖꯥꯠꯅꯤꯗ꯫ ꯑꯀꯟꯕ ꯅꯨꯡꯁꯥ ꯑꯃ ꯁꯥꯖꯤꯜꯂꯛꯄꯗꯒꯤ ꯅꯠꯇ꯭ꯔꯒ ꯅꯣꯡꯂꯩ ꯅꯨꯡꯁꯤꯠ ꯑꯃꯅ ꯐꯥꯛ ꯂꯥꯎ ꯍꯨꯝꯗꯣꯛꯈꯤꯕꯗꯒꯤ ꯅꯣꯡ ꯇꯥꯗꯧ ꯃꯥꯜꯂꯝꯕꯗꯨ ꯇꯥꯈꯤꯗꯕ꯫ ꯁꯨꯝꯕꯁꯨ ꯌꯥꯎꯗꯕ ꯅꯠꯇꯦ꯫ ꯑꯩꯈꯣꯏꯒꯤ ꯐꯨꯠꯕꯣꯜ ꯍꯥꯏꯁꯤꯁꯨ ꯄꯨꯟꯁꯤ ꯃꯈꯜ ꯑꯃꯅꯦꯕ ꯁꯥꯟꯅꯔꯤꯁꯤꯗ꯫ ꯀꯔꯝꯕꯅ ꯊꯣꯏꯗꯣꯏꯅꯣ ꯑꯩꯈꯣꯏ ꯍꯥꯏ ꯉꯝꯗꯦ꯫ ꯑꯗꯨꯅ TV ꯌꯦꯡꯕꯤꯔꯤꯕ, ꯌꯨꯇ꯭ꯌꯨꯕꯇ ꯌꯦꯡꯕꯤꯔꯤꯕ ꯃꯌꯥꯝꯁꯨ ꯆꯦꯛꯁꯤꯟꯅ ꯌꯦꯡꯕꯤꯌꯣꯕ꯫ ꯍꯧꯖꯤꯛ ꯑꯣꯅꯔꯦꯕꯜ MLAꯅ ꯊ꯭ꯔꯣ ꯏꯟ ꯑꯃ ꯂꯪꯅꯅꯕ ꯀꯌꯥꯝ ꯁꯥꯡꯅ ꯂꯪꯉꯛꯀꯦ ꯍꯥꯏꯕꯁꯤ ꯌꯦꯡꯁꯤ꯫ ꯌꯥꯝ ꯐꯖꯅ ꯄꯣꯞ ꯂꯥꯎ ꯊꯥꯗꯔꯛꯏ, ꯖꯔꯁꯤ ꯅꯝꯕꯔ 9ꯗ ꯄꯤꯔꯛꯄꯅꯦ꯫ ꯑꯗꯨꯕꯨ ꯍꯦꯔꯣꯏꯇꯣ, ꯃꯅꯤꯍꯨꯠ ꯀ꯭ꯂꯕ ꯃꯅꯤꯄꯨꯔꯒꯤ ꯍꯦꯔꯣꯏꯇꯣꯗꯒꯤ ꯄ꯭ꯔꯀꯥꯁ ꯁꯣꯔꯥꯏꯁꯝ ꯃꯦꯁꯤꯗ ꯕꯣꯜ ꯑꯁꯦ, ꯕꯣꯜꯗꯤ ꯈꯤꯇꯪ ꯀꯤꯕ, ꯃꯃꯤꯠ ꯈꯔ ꯑꯣꯏꯁꯟꯒꯜꯂꯤ꯫ ꯑꯦꯅꯤꯋꯦ, SK ꯃꯉꯥꯡ, ꯑꯣꯅꯔꯦꯕꯜ MLAꯅ ꯌꯥꯝꯅ ꯐꯖꯅ, ꯌꯥꯝꯅ ꯑꯦꯒ꯭ꯔꯦꯁꯤꯞ ꯑꯣꯏ꯫ ꯏꯀꯥꯏ ꯈꯨꯝꯅꯖꯕ ꯀꯩꯔꯥꯎ ACꯒꯤ ꯑꯣꯅꯔꯦꯕꯜ MLAꯅ ꯌꯥꯝ ꯐꯖꯕ ꯂꯥꯏꯟ ꯄꯥꯁ ꯑꯃ ꯄꯤꯔꯛꯇꯅ ꯀꯥꯎꯟꯇꯔ ꯑꯦꯇꯦꯛ ꯑꯃ ꯂꯥꯛꯏ꯫ ꯁꯥꯎꯂꯤꯟꯒꯤ ꯈꯨꯠꯇ ꯇꯥꯏ꯫ ꯃꯅꯤꯍꯨꯠ ꯀ꯭ꯂꯕ ꯃꯅꯤꯄꯨꯔꯒꯤ ꯗꯤꯐꯦꯟꯗꯔ ꯁꯥꯎꯂꯤꯟ꯫ ꯕꯣꯟꯊꯥꯏ, ꯕꯣꯟꯊꯥꯏꯅ ꯕꯣꯜꯁꯤ ꯀꯟꯇ꯭ꯔꯣꯜ ꯇꯧꯗꯨꯅ ꯁꯨꯔ ꯏꯜꯂꯤ꯫ ꯁꯨꯔꯅ ꯑꯃꯨꯛ ꯍꯟꯅ IBꯗ ꯄꯤꯔꯛꯏ꯫ IBꯅ ꯁꯨꯔꯗ ꯑꯃꯨꯛ ꯍꯜꯂꯛꯏ꯫ ꯌꯥꯝ ꯐꯖꯕ ꯁꯣꯔꯠ ꯄꯥꯁꯀ ꯂꯣꯏꯅꯅ ꯑꯦꯇꯦꯛ ꯆꯪꯉꯛꯏ꯫ ꯍꯦꯔꯣꯏꯇꯣꯅ ꯕꯣꯜ ꯑꯁꯦ ꯑꯀꯥꯁꯇ ꯏꯜꯂꯛꯄꯅꯤ꯫ ꯒ꯭ꯔꯦꯁꯟ, ꯑꯗꯨꯕꯨ ꯖꯔꯁꯤ ꯅꯝꯕꯔ 15ꯅ ꯕꯣꯜ ꯑꯁꯦ, CSOꯒꯤ ꯖꯔꯁꯤ ꯅꯝꯕꯔ 15ꯅ ꯗ꯭ꯔꯤꯕ꯭ꯂꯤꯡ ꯇꯧꯗꯨꯅ ꯄꯨꯅꯕ ꯍꯣꯠꯅꯕꯅꯤ꯫ ꯍꯦꯔꯣꯏꯇꯣꯅ ꯕꯣꯜꯁꯦ ꯌꯥꯝꯅ ꯂꯥꯏꯅ ꯇꯦꯀꯜ ꯇꯧꯔꯒ ꯑꯀꯥꯁꯇ ꯄꯤꯔꯛꯏ꯫ ꯑꯀꯥꯁ, ꯑꯀꯥꯁ ꯕꯣꯜ ꯊꯦꯛꯑ ꯄꯨꯔꯛꯏ꯫ ꯄ꯭ꯔꯀꯥꯁ, ꯁꯣꯔꯥꯏꯁꯝ ꯃꯦꯁꯤꯅ ꯀ꯭ꯔꯣꯁ ꯄꯥꯁ ꯑꯃ ꯒ꯭ꯔꯦꯁꯟ ꯄꯤꯔꯤ, ꯒ꯭ꯔꯦꯁꯟꯅ꯫ ꯀꯅꯥ ꯀꯅꯥꯒ ꯊꯦꯡꯅꯈꯤꯕꯅꯣ? ꯀꯩꯅꯣ, ꯑꯩꯈꯣꯏꯁꯨ ꯒ꯭ꯌꯥꯟ ꯑꯃ ꯇꯥꯍꯧꯗꯦ꯫ ꯑꯩꯈꯣꯏꯒꯤ ꯕꯣꯟꯗꯨꯗꯒꯤ ꯀꯥꯎꯕꯗ ꯕꯣꯟꯗꯁꯨ ꯈꯔ ꯊꯦꯡꯉꯒ ꯃꯤꯒꯤ ꯈꯨꯔꯥꯏꯗꯁꯨ ꯑꯗꯨꯝ ꯀꯥꯎꯈꯤꯕ ꯖꯥꯠꯅꯤ ꯃꯥꯏꯁꯦ꯫ ꯕꯣꯟꯗꯨꯁꯨ ꯈꯔ ꯑꯗꯨꯝ, ꯁ꯭ꯂꯣ ꯃꯣꯁꯟꯗ ꯑꯃꯨꯛꯇ ꯊꯥꯕꯤꯔꯛꯑꯣ꯫ ꯑꯗꯨꯅ ꯃꯁꯦ ꯑꯗꯨꯝ ꯑꯩꯈꯣꯏꯒꯤ ꯏꯟꯇꯔꯅꯦꯁꯅꯦꯜ ꯐꯨꯠꯕꯣꯜꯗꯁꯨ ꯈꯤꯇꯪꯒ ꯃꯥꯅꯤ꯫ ꯃꯥ ꯍꯧꯖꯤꯛꯀꯤꯗꯨꯗꯩꯗ ꯆꯜꯂꯗꯤ ꯏꯟꯇꯔꯅꯦꯁꯅꯦꯜ ꯌꯥꯎ ꯌꯥꯔꯗꯧꯅꯤ꯫ ꯑꯗ ꯁꯦꯀꯦꯟ 2-3 ꯈꯦꯠꯅꯈꯤꯕꯗꯨꯗꯅꯤ ꯏꯟꯇꯔꯅꯦꯁꯅꯦꯜ ꯌꯥꯎ ꯌꯥꯗ꯭ꯔꯤꯁꯦ꯫ ꯑꯗ ꯃꯥꯅ ꯁꯦꯀꯦꯟ 2-3ꯒꯤ ꯃꯃꯥꯡꯗꯨꯗ ꯊꯥꯍꯧꯔꯗꯤꯕ ꯀꯣꯝꯅ ꯆꯜꯂꯕ꯫ ꯁ꯭ꯇ꯭ꯔꯦꯇꯦꯖꯤ ꯑꯃ ꯍꯣꯡꯂꯛꯄꯒꯤ CSOꯒꯤ ꯃꯥꯏꯀꯩꯗ ꯖꯔꯁꯤ ꯅꯝꯕꯔ 10 10 ꯈꯔ ꯃꯅꯨꯡꯗ ꯅꯩꯅꯔꯒ ꯊꯣꯛꯈꯤꯕ ꯃꯥꯜꯂꯤ꯫ ꯃꯥꯅꯦ, ꯈꯔ ꯑꯀꯨꯞꯄ ꯇꯧꯕꯗꯤ ꯑꯩꯈꯣꯏꯒꯤ ꯗꯤꯁꯀꯁꯟꯗꯁꯨ ꯌꯥꯝ ꯅꯩꯅꯗꯅ ꯂꯩꯕ ꯃꯤꯅꯤꯅ ꯕꯣꯟꯗꯁꯨ ꯅꯩꯔꯒ ꯊꯥꯔꯛꯀꯗꯣꯏꯅꯤ꯫ ꯑꯩꯈꯣꯏ ꯑꯗꯨꯝ ꯎꯕ ꯐꯪꯕꯤꯒꯅꯤ ꯄ꯭ꯂꯦꯗꯁꯨ꯫ ꯍꯧꯖꯤꯛ ꯑꯩꯈꯣꯏꯒꯤ ꯅꯝꯕꯔ 27, ꯅꯝꯕꯔ 15, 15ꯅ ꯄꯤ ꯁꯥꯎꯂꯤꯟꯗ꯫ ꯍꯧꯖꯤꯛ ꯕꯣꯟꯁꯦ ꯄꯥꯛꯇꯤ ꯂꯥꯛꯆꯟꯅꯕꯗꯤ ꯉꯝꯅꯗꯦ ꯑꯅꯤꯁꯦ꯫ ꯑꯩꯈꯣꯏꯒꯤ ꯍꯧꯖꯤꯛ ꯑꯦꯇꯦꯛꯇꯤ ꯀꯩꯅꯣꯅꯕꯨ ꯍꯦꯜꯂꯤ ꯍꯥꯏꯕ ꯌꯥꯏ, CSOꯅ꯫ ꯑꯗꯨ ꯄꯤꯕ ꯕꯣꯟ ꯒꯣꯜ ꯑꯣꯟꯕ ꯉꯝꯗꯕ ꯑꯗꯨꯒꯤ ꯋꯥꯅꯦꯕ꯫ ꯑꯗꯨꯒ ꯍꯧꯖꯤꯛ ꯂꯩꯅꯔꯤꯕ ꯁ꯭ꯀꯣꯔꯒꯤ ꯐꯤꯕꯝ, ꯃꯅꯤꯎꯠ ꯀ꯭ꯂꯕ ꯃꯅꯤꯄꯨꯔ 2, CSO 1꯫ ꯃꯅꯤꯎꯠ ꯀ꯭ꯂꯕ ꯃꯅꯤꯄꯨꯔꯅ ꯒꯣꯜ 1 ꯃꯥꯡꯖꯤꯟ ꯊꯥꯗꯨꯅ ꯆꯠꯂꯤ꯫ ꯒ꯭ꯔꯦꯁꯟꯅ ꯌꯥꯝꯅ ꯐꯖꯕ ꯄꯥꯁꯅꯤ꯫ ꯒ꯭ꯔꯦꯁꯟꯅ ꯕꯣꯜ ꯑꯁꯤ ꯌꯥꯝ ꯐꯖꯅ ꯄꯨꯔꯤ꯫ ꯀ꯭ꯔꯣꯁ ꯄꯥꯁꯅꯤ ꯃꯥ ꯉꯥꯏꯗꯣꯏꯁꯦ꯫ ꯑꯗꯨꯕꯨ ꯍꯩꯁꯤꯡꯂꯕ CSOꯒꯤ ꯗꯤꯐꯦꯟꯗꯔ, ꯆꯤꯡꯖꯥꯎꯒꯨꯝꯕꯅꯤ, ꯖꯔꯁꯤ ꯅꯝꯕꯔ 22꯫ 22꯫ ꯌꯥꯝ ꯐꯖꯅ ꯏꯟꯇꯔꯁꯦꯞ ꯇꯧꯈꯤ ꯕꯣꯜ ꯑꯗꯨ꯫ ꯊ꯭ꯔꯣ ꯏꯟ ꯑꯃ, ꯃꯅꯤꯎꯠꯀꯤ ꯃꯥꯏꯀꯩꯗꯒꯤ ꯊ꯭ꯔꯣ ꯏꯟ ꯑꯃ, ꯍꯤꯔꯣꯍꯤꯇꯣ꯫ ꯒ꯭ꯔꯦꯁꯟ, ꯌꯥꯝ ꯐꯖꯕ ꯀ꯭ꯔꯣꯁ ꯄꯥꯁꯅꯤ꯫ ꯑꯗꯨꯕꯨ ꯈꯣꯡꯗ ꯀꯥꯎꯁꯟꯕꯅꯤꯅ ꯑꯗꯨꯝ ꯉꯥꯛꯈꯤꯕ ꯇꯥꯕꯅꯤ꯫ ꯁꯥꯎꯂꯤꯟ, ꯕꯣꯟꯊꯥꯏ ꯁꯥꯎꯂꯤꯟ, ꯁꯥꯎꯂꯤꯟꯅ ꯕꯣꯜ ꯑꯁꯦ ꯌꯥꯝ ꯀꯣꯝꯅ ꯄꯨꯁꯜꯂꯛꯏ, ꯊꯥꯗꯔꯛꯏ ꯑꯀꯥꯁ꯫ ꯑꯗꯨꯕꯨ ꯑꯣꯐꯁꯥꯏꯠ ꯇꯥꯈ꯭ꯔꯦ ꯃꯥꯏꯁꯦ꯫ CSOꯒꯤ ꯃꯥꯏꯀꯩꯗ ꯂꯩꯔꯤꯕ ꯗꯤꯐꯦꯟꯁꯤꯞ ꯂꯥꯏꯟꯁꯦ ꯌꯥꯝ ꯍꯩꯁꯤꯡꯅ ꯁꯥꯟꯅꯩ꯫ ꯌꯥꯝ ꯂꯤꯡꯈ꯭ꯔꯦ ꯑꯩꯈꯣꯏ ꯍꯥꯏꯗꯤ ꯗꯤꯐꯦꯟꯁꯁꯦ꯫ ꯌꯥꯝ ꯁꯤꯡꯕ, ꯃꯤꯠ ꯅꯥ ꯌꯥꯝ ꯁꯤꯡꯕ, ꯑꯣꯐꯁꯥꯏꯠ ꯂꯧꯕ ꯍꯩꯕ, ꯑꯗꯨꯒ ꯀꯥꯎꯟꯇꯔ ꯑꯦꯇꯦꯛꯅꯤ CSOꯒꯤ ꯃꯥꯏꯀꯩꯗꯒꯤ ꯐꯖꯅ ꯄꯨꯁꯜꯂꯛꯏ꯫ ꯖꯔꯁꯤ ꯅꯝꯕꯔ 27ꯗ ꯏꯜꯂꯛꯄꯅꯤ, 17ꯅ꯫ ꯑꯗꯨꯕꯨ ꯍꯛꯆꯥꯡꯗꯤ 17ꯁꯦ ꯆꯥꯎꯅ ꯎꯏ꯫ ꯑꯗꯨꯒ ꯌꯥꯝ ꯌꯥꯡꯅ꯫ ꯌꯥꯡꯕꯗꯤ ꯌꯥꯡꯉꯤ꯫ ꯂꯝꯑꯣꯛꯀꯨꯝꯕꯅꯦ, ꯂꯝꯑꯣꯛꯁꯦ ꯅꯣꯏꯔꯁꯨ ꯑꯗꯨꯝ ꯌꯥꯡꯉꯤ꯫ ꯑꯗ ꯍꯛꯆꯥꯡꯗꯤ ꯑꯌꯥꯝꯕꯅ ꯑꯍꯥꯎꯕꯗ ꯆꯥꯕꯅꯤꯅ ꯇꯠ ꯇꯠ ꯂꯥꯎꯅ ꯂꯣꯏꯅ ꯇꯧꯔꯦ꯫ ꯑꯀꯥꯁ, IB ꯈꯨꯃꯟ, ꯍꯤꯔꯣꯏꯇꯣ, ꯒ꯭ꯔꯦꯁꯟ꯫ ꯌꯥꯝ ꯐꯖꯩ, ꯌꯥꯝꯅ ꯋꯥꯔꯜ ꯀꯞꯀꯤ ꯁ꯭ꯇꯥꯏꯜꯗꯣ ꯇꯧꯒꯦ ꯇꯧꯕꯅꯤ꯫ ꯃꯥꯅꯦ꯫ ꯌꯥꯝ ꯐꯖꯕ꯫ ꯑꯗꯨ ꯑꯩꯈꯣꯏ ꯖꯄꯥꯟꯅꯒ ꯇꯧꯕꯗꯣ, ꯍꯧꯖꯤꯛ ꯖꯄꯥꯟꯁꯦ ꯀꯟꯅ ꯂꯤꯡꯈꯠꯂꯤ, ꯋꯥꯔꯜ ꯀꯞ ꯂꯧꯅꯤ ꯍꯥꯏꯅꯔꯤ ꯖꯄꯥꯟꯁꯦ꯫ ꯌꯥꯝ ꯐꯖꯅ ꯍꯟꯗꯛꯁꯦ꯫ ꯑꯗꯨꯅ ꯖꯄꯥꯟꯒꯤ ꯇꯥꯏꯞꯅꯤ ꯍꯧꯖꯤꯛꯀꯤꯗꯣ꯫ ꯖꯄꯥꯟꯒꯤ ꯖꯔꯁꯤ ꯅꯝꯕꯔ 15ꯅ CSOꯒꯤ ꯃꯥꯏꯀꯩꯗ ꯀꯥꯎꯟꯇꯔ ꯑꯦꯇꯦꯛ꯫ ꯁꯨꯔ꯫ IBꯗ ꯄꯤꯔꯛꯄꯅꯦ, ꯑꯗꯨꯕꯨ ꯕꯣꯜ ꯑꯁꯤ ꯐꯥꯛꯏ꯫ ꯖꯔꯁꯤ ꯅꯝꯕꯔ 20 CSOꯒꯤ ꯁꯨꯔꯅ, CSꯅ ꯀꯟꯇ꯭ꯔꯣꯜ ꯇꯧꯗꯨꯅ ꯕꯣꯜ ꯑꯁꯤ ꯑꯃꯨꯛ ꯍꯟꯅ ꯍꯦꯗꯤꯡ ꯇꯧꯁꯜꯂꯛꯑꯦ꯫ ꯖꯔꯁꯤ ꯅꯝꯕꯔ 20ꯗ, 27ꯅ ꯕꯣꯜ ꯑꯁꯤ ꯌꯥꯝ ꯐꯖꯅ ꯒꯣꯜ ꯃꯥꯎꯠ ꯇꯝꯅ ꯄꯨꯁꯜꯂꯛꯏ꯫ ꯗ꯭ꯔꯤꯕ꯭ꯂꯤꯡ ꯇꯧꯔꯒ ꯊꯦꯛꯑꯒ ꯄꯨꯁꯜꯂꯤ꯫ ꯁꯨꯔꯗꯒꯤ ꯂꯥꯟꯊꯣꯛꯇꯨꯅ ꯕꯣꯟꯊꯥꯏꯅ ꯕꯣꯜ ꯑꯁꯤ ꯉꯥꯛꯊꯣꯛꯅꯅꯕ ꯍꯣꯠꯅꯩ꯫ ꯕꯦꯛ ꯄꯥꯁ ꯑꯃ ꯖꯔꯁꯤ ꯅꯝꯕꯔ 15ꯗ ꯄꯤꯔꯛꯏ꯫ ꯑꯃꯨꯛ ꯍꯟꯅ 27ꯒꯤ ꯈꯣꯡꯗ ꯇꯥꯏ꯫ ꯌꯥꯝꯅ ꯐꯖꯕ ꯀ꯭ꯔꯣꯁꯅꯤ, ꯑꯗꯨꯕꯨ ꯏꯟꯇꯔꯁꯦꯞ ꯇꯧꯊꯣꯔꯛꯏ꯫ ꯑꯃꯨꯛ ꯍꯟꯗꯣꯔꯛꯇꯨꯅ ꯑꯃꯨꯛ ꯍꯟꯅ ꯋꯥꯡꯅ ꯊꯥꯗꯔꯛꯏ꯫ ꯕꯤꯀꯤꯁꯅ ꯕꯣꯜ ꯑꯁꯤ ꯊꯛꯊꯣꯔꯛꯇꯅ ꯖꯔꯁꯤ ꯅꯝꯕꯔ 28 ꯑꯣꯅꯔꯦꯕꯜ MLA ꯀꯩꯔꯣꯏ ꯑꯁꯤꯗ ꯕꯣꯜ ꯑꯁꯤ ꯐꯖꯅ ꯀꯟꯇ꯭ꯔꯣꯜ ꯇꯧꯔꯒ 17ꯗ ꯄꯤꯔꯛꯄꯅꯤ꯫ ꯑꯗꯨꯕꯨ ꯑꯀꯥꯁꯅ ꯕꯣꯜ ꯑꯁꯤ ꯂꯧꯈꯤꯗꯨꯅ ꯑꯀꯥꯁꯅ ꯊꯦꯛꯑꯒ ꯕꯣꯜ ꯑꯁꯤ ꯂꯥꯏꯟꯗ ꯄꯨꯈꯠꯂꯛꯏ꯫ ꯌꯥꯝ ꯐꯖꯅ ꯄꯨꯈꯠꯂꯛꯏ ꯑꯀꯥꯁ꯫ ꯄ꯭ꯔꯀꯥꯁ ꯁꯣꯔꯥꯏꯁꯝ, IB ꯈꯨꯃꯟ꯫ ꯀꯥꯎꯟꯇꯔ ꯑꯦꯇꯦꯛ ꯑꯃ ꯀ꯭ꯂꯕ ꯃꯅꯤꯄꯨꯔꯒꯤ ꯃꯥꯏꯀꯩꯗꯒꯤ ꯂꯥꯛꯏ꯫ ꯌꯥꯝ ꯐꯖꯅ ꯊꯦꯛꯇꯅ ꯄꯣꯔꯛꯏ, ꯌꯥꯝ ꯐꯖꯅ ꯊꯦꯛꯇꯅ ꯄꯣꯔꯛꯏ꯫ ꯑꯗꯨꯕꯨ CSOꯒꯤ ꯗꯤꯐꯦꯟꯗꯔꯗꯒ ꯕꯣꯜ ꯑꯃ ꯌꯥꯝꯅ ꯂꯥꯏꯅ ꯊꯦꯛꯀꯅꯤ ꯍꯥꯏꯕꯗꯨꯗꯤ ꯀ꯭ꯂꯕ ꯃꯅꯤꯄꯨꯔꯒꯤ ꯄ꯭ꯂꯦꯌꯔꯁꯤꯡꯅ ꯈꯜꯂꯨꯗꯕ ꯐꯩ꯫ ꯃꯔꯝꯗꯤ ꯃꯥꯅꯦ꯫ CSOꯁꯤ ꯍꯛꯆꯥꯡ ꯆꯥꯎꯅ ꯎꯔꯒꯁꯨ ꯎꯔꯒꯁꯨ ꯄꯣꯠ ꯌꯥꯎꯋꯦꯕ ꯃꯣꯏꯗ꯫ ꯄꯣꯠ ꯌꯥꯎꯋꯦ꯫ ꯄꯣꯠ ꯌꯥꯎꯋꯦꯕ ꯁꯥꯟꯅꯕꯗ꯫ ꯖꯔꯁꯤ ꯅꯝꯕꯔ 9 ꯕꯣꯜ ꯀꯟꯇ꯭ꯔꯣꯜ ꯇꯧꯗꯨꯅ ꯍꯟꯗꯣꯔꯛꯏ ꯑꯃꯨꯛ ꯕꯦꯛ ꯄꯥꯁꯇ꯫ CSOꯒꯤ ꯀꯥꯡꯕꯨꯁꯦ ꯑꯩꯈꯣꯏꯒꯤ ꯄꯣꯠ ꯌꯥꯎꯋꯦ꯫ ꯄꯣꯠ ꯌꯥꯎꯋꯦ꯫ ꯄꯣꯠ ꯌꯥꯎꯕꯅꯤꯅ ꯑꯩꯈꯣꯏꯒꯤ ꯄꯥꯛ ꯊꯣꯏꯕ ꯂꯨꯒꯅꯤ꯫ ꯑꯗꯨꯒ ꯑꯩꯈꯣꯏꯒꯤ ꯍꯧꯖꯤꯛ ꯁꯥꯟꯅꯔꯤꯕꯁꯤꯗꯩꯁꯤꯗ ꯃꯣꯏꯅ ꯂꯝꯖꯦꯟ ꯌꯥꯡꯉꯦꯅ ꯀꯟꯅ ꯆꯦꯟꯊꯔꯒ ꯆꯟꯗꯣꯏ ꯍꯣꯠꯅꯕ ꯑꯃꯒꯤ ꯃꯃꯤꯁꯨ ꯀꯟꯅ ꯇꯥꯏ꯫ ꯑꯩꯈꯣꯏꯒꯤ ꯍꯧꯖꯤꯛꯁꯤ SKꯅ ꯄ꯭ꯔꯀꯥꯁ ꯁꯣꯔꯥꯏꯁꯝꯗ ꯄꯤ꯫ ꯑꯗ ꯑꯩꯈꯣꯏꯒꯤ ꯍꯧꯖꯤꯛ ꯑꯣꯐꯁꯥꯏꯠ ꯇꯥꯈ꯭ꯔꯦ꯫ ꯂꯣꯏꯅꯅ ꯑꯩꯈꯣꯏꯅ ꯁꯨꯝ ꯉꯁꯤꯒꯤ ꯂꯥꯏꯚ ꯁ꯭ꯇ꯭ꯔꯤꯃꯤꯡꯒꯤ ꯈꯨꯠꯊꯥꯡꯗ ꯃꯤꯠꯌꯦꯡ ꯇꯥꯕꯤꯔꯤꯕ ꯑꯃꯗꯤ ꯀꯥꯡꯖꯩꯕꯨꯡꯒꯤ, ꯃꯄꯥꯜ ꯀꯥꯡꯖꯩꯕꯨꯡꯗ ꯃꯤꯠꯌꯦꯡ ꯇꯥꯕꯤꯔꯤꯕꯁꯤꯡꯗꯁꯨ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯑꯗꯨꯒ ꯐꯨꯠꯕꯣꯜ ꯂꯚꯔꯁꯤꯡ ꯒꯦꯂꯔꯤꯗ ꯌꯥꯝꯅ ꯃꯄꯨꯡ ꯐꯥꯅ ꯃꯤꯠꯌꯦꯡ ꯇꯥꯕꯤꯔꯤ꯫ ꯑꯩꯈꯣꯏꯒꯤ ꯃꯅꯤꯍꯨꯠ ꯀ꯭ꯂꯕ ꯃꯅꯤꯄꯨꯔꯁꯤꯗ ꯁꯔꯨꯛ ꯌꯥꯕꯤꯔꯤꯕ ꯄ꯭ꯂꯦꯌꯔꯁꯤꯡꯁꯤ ꯅꯣꯠ ꯑꯣꯟꯂꯤ ꯑꯥꯔꯇꯤꯁ ꯀꯝꯃ꯭ꯌꯨꯅꯤꯇꯤ ꯈꯛꯇ ꯅꯠꯇꯅ ꯃꯅꯤꯍꯨꯠ ꯀ꯭ꯂꯕꯁꯤ ꯑꯩꯈꯣꯏ ꯍꯧꯔꯛꯄꯗꯒꯤ 2023ꯗꯒꯤ ꯍꯧꯗꯣꯛꯈꯤꯕ, ꯑꯗ ꯇꯣꯉꯥꯟ ꯇꯣꯉꯥꯟꯕ ꯄ꯭ꯔꯣꯐꯦꯁꯟꯗ ꯂꯩꯕ ꯍꯥꯏꯖꯕ ꯇꯥꯏ, ꯑꯩꯈꯣꯏꯒꯤ ꯁ꯭ꯄꯣꯔꯠꯁ ꯄꯥꯔꯁꯟꯁꯨ ꯑꯗꯨꯝ ꯌꯥꯎꯔꯤ꯫ ꯑꯣꯟꯇꯔꯄ꯭ꯔꯦꯅꯔ, ꯑꯗꯒꯤ ꯇꯣꯉꯥꯟ ꯇꯣꯉꯥꯟꯕ, ꯑꯩꯈꯣꯏꯒꯤ ꯇꯣꯉꯥꯟ ꯇꯣꯉꯥꯟꯕ ꯄ꯭ꯔꯣꯐꯦꯁꯟꯗ ꯂꯩꯕ ꯃꯤꯑꯣꯏꯁꯤꯡ ꯍꯥꯏꯖꯕ ꯇꯥꯏ, ꯑꯥꯔꯇꯤꯁ ꯈꯛꯇ ꯅꯠꯇꯅ꯫ ꯑꯗꯨꯅ ꯁꯤꯚꯤꯜ ꯑꯦꯗꯃꯤꯅꯤꯁꯇ꯭ꯔꯦꯁꯟꯗ ꯂꯩꯉꯥꯛꯀꯤ ꯊꯕꯛ ꯊꯧꯒꯥꯏ ꯄꯥꯡꯂꯤꯕꯁꯤꯡ, ꯂꯣꯏꯅꯅ ꯄꯣꯂꯤꯇꯤꯁꯤꯌꯟꯁꯤꯡꯁꯨ ꯑꯗꯨꯝ ꯑꯩꯈꯣꯏꯒꯤ ꯃꯦꯝꯕꯔ ꯑꯣꯏꯅ ꯁꯔꯨꯛ ꯌꯥꯕꯤꯔꯤ꯫ ꯏꯄꯨꯟ ꯑꯃꯠꯇ ꯑꯣꯏꯕ ꯍꯥꯏꯖꯕ ꯇꯥꯏ꯫ ꯃꯁꯤ ꯏꯄꯨꯟ ꯄꯨꯟꯁꯤꯟꯕ ꯃꯌꯥꯝꯅꯗꯤ ꯃꯅꯤꯎꯗ ꯀ꯭ꯂꯕ ꯍꯥꯏꯔꯒ ꯐꯤꯂꯝ ꯑꯥꯔꯇꯤꯁ, ꯄꯔꯐꯣꯔꯃꯤꯡ ꯑꯥꯔꯇꯤꯁ ꯈꯛꯇꯪ, ꯏꯁꯩ ꯅꯣꯡꯃꯥꯏ ꯇꯧꯕ, ꯐꯤꯂꯝ ꯀꯨꯝꯕ ꯈꯛꯇꯪ ꯑꯣꯏꯅꯁꯨ ꯑꯗꯨꯝ ꯃꯃꯤꯡꯁꯤꯅ ꯍꯥꯏꯖꯕ ꯇꯥꯔꯦ꯫ ꯂꯥꯛꯆꯅꯤꯡꯉꯤꯕ ꯋꯥꯐꯝꯗꯤ ꯑꯩꯈꯣꯏꯒꯤ ꯑꯀꯥꯁ, ꯃꯅꯤꯎꯗ ꯀ꯭ꯂꯕ ꯃꯅꯤꯄꯨꯔꯒꯤ ꯑꯀꯥꯁꯁꯤ ꯁꯦꯄꯛ ꯇꯀ꯭ꯔꯣ ꯍꯥꯏꯕ ꯃꯁꯥꯟꯅꯗꯨꯗ ꯍꯟꯗꯛꯁꯨ, ꯍꯟꯗꯛꯇ ꯄꯥꯡꯊꯣꯛꯈꯤꯕ ꯑꯦꯁꯤꯌꯟ ꯒꯦꯝꯗꯁꯨ ꯏꯟꯗꯤꯌꯥꯕꯨ ꯔꯤꯄ꯭ꯔꯖꯦꯟ ꯇꯧꯗꯨꯅ ꯁꯥꯟꯅꯔꯤꯕ ꯄ꯭ꯂꯦꯌꯔ ꯑꯃꯅꯤ꯫ ꯃꯍꯥꯛ ꯃꯅꯤꯎꯗ ꯀ꯭ꯂꯕꯁꯤꯗ ꯁꯔꯨꯛ ꯌꯥꯔꯛꯄꯁꯤ ꯆꯍꯤ 10 ꯈꯔ ꯍꯦꯟꯅ, ꯌꯥꯝꯅ ꯍꯦꯛ ꯌꯥꯝ ꯉꯜꯂꯤꯉꯩ ꯃꯇꯝꯗꯒꯤ ꯍꯥꯏꯖꯕ ꯇꯥꯏ꯫ CSOꯒꯤ ꯃꯥꯏꯀꯩꯗꯒꯤ ꯀꯥꯎꯟꯇꯔ ꯑꯦꯇꯦꯛ ꯑꯃ ꯂꯥꯛꯅꯕ ꯍꯣꯠꯅꯩ꯫ ꯖꯔꯁꯤ ꯅꯝꯕꯔ 15 ꯁꯨꯔꯒ ꯇꯛꯈꯥꯏꯅꯕꯅꯤ, ꯑꯗꯨꯕꯨ ꯑꯅꯣꯏꯕ ꯃꯁꯦꯟ ꯊꯦꯡꯅꯕꯅꯤꯅꯦ꯫ ꯕꯣꯗꯤ ꯋꯦꯠꯁꯤ ꯌꯥꯝꯕꯅꯤꯅ ꯑꯗꯨꯝ ꯑꯗꯣ ꯃꯐꯝ ꯑꯃ ꯆꯥꯍꯧꯗꯕꯗ ꯑꯩꯈꯣꯏꯒꯤ ꯂꯤꯛꯂꯤ ꯑꯣꯟꯗꯧꯅ ꯑꯣꯟꯕꯅꯦꯕ꯫ ꯑꯩꯈꯣꯏ ꯃꯅꯤꯎꯗꯀꯤ ꯃꯥꯏꯀꯩꯗꯒꯤ ꯑꯍꯣꯡꯕ ꯈꯔ ꯂꯩꯔꯦ꯫ ꯖꯔꯁꯤ ꯅꯝꯕꯔ 22 ꯑꯥꯎꯠ ꯑꯣꯏꯔꯒ ꯖꯔꯁꯤ ꯅꯝꯕꯔ 21 ꯏ ꯁꯨꯕꯥꯁ, ꯂꯣꯏꯅꯅ ꯖꯔꯁꯤ ꯅꯝꯕꯔ 2 ꯑꯥꯎꯠ ꯑꯣꯏꯔꯒ ꯖꯔꯁꯤ ꯅꯝꯕꯔ 99 ꯕꯦꯡꯀꯔꯅ ꯏꯟ ꯇꯧꯕ꯫ ꯑꯩꯈꯣꯏ ꯇꯥ ꯁꯨꯕꯥꯁꯁꯤ ꯉꯁꯥꯏꯒꯤ ꯑꯩꯈꯣꯏ ꯀꯃꯦꯟꯇꯔꯤ ꯑꯣꯏꯅ ꯐꯝꯃꯝꯕꯅꯤ꯫ ꯃꯥꯅ ꯕꯣꯟꯁꯤ ꯌꯥꯎꯅꯤꯡꯃꯟꯈꯤꯗꯅ ꯃꯥꯏꯀ꯭ꯔꯣꯐꯣꯟꯁꯤ ꯃꯌꯥꯝꯅꯁꯨ ꯎꯔꯒ ꯈꯪꯕꯤꯅꯤ, ꯃꯥꯅ ꯁꯥꯟꯅꯔꯛꯀꯗꯣꯏꯁꯦ ꯑꯩꯈꯣꯏ ꯂꯤꯡꯖꯦꯜꯅꯅꯤ, ꯊꯣꯏꯗꯣꯛꯅ ꯕꯤꯗ꯭ꯌꯥꯅ ꯅꯠꯇꯦ꯫ ꯈꯨꯗꯣꯝꯕꯤꯅ ꯏꯁꯩ ꯁꯛꯄ ꯈꯨꯗꯣꯝꯕꯤꯅ ꯂꯤꯡꯖꯦꯜ ꯑꯅꯤ ꯃꯥꯅ ꯇꯧꯗꯣꯔꯤꯁꯦ꯫ ꯑꯗꯨ ꯅꯨꯡꯉꯥꯏꯕꯅꯤ, ꯏꯟꯇꯔꯇꯦꯟꯃꯦꯟꯅꯤꯅ꯫ ꯐꯤꯂꯝ ꯗꯥꯏꯔꯦꯛꯇꯔ ꯑꯃ ꯑꯣꯏꯕꯗ ꯅꯠꯇꯅ, ꯑꯩꯈꯣꯏꯒꯤ ꯌꯣꯒꯥ ꯍꯥꯏꯔꯤꯕ ꯃꯁꯥꯟꯅ ꯑꯁꯤꯒꯤꯁꯨ ꯅꯦꯁꯅꯦꯜ ꯄ꯭ꯂꯦꯌꯔꯅꯤ꯫ ꯅꯦꯁꯅꯦꯜ ꯄ꯭ꯂꯦꯌꯔꯅꯤ꯫ ꯃꯥ ꯌꯥꯎꯕꯗꯒꯤ ꯍꯟꯗꯛ ꯃꯅꯤꯄꯨꯔ ꯀꯔꯤꯝ ꯇꯥꯗ꯭ꯔꯤꯕꯅꯤ꯫ ꯇꯥꯔꯤꯅꯦ ꯍꯥꯏꯕ꯫ ꯁꯣꯔꯤ, ꯁꯣꯔꯤ, ꯇꯥꯏ ꯍꯥꯏꯒꯦ ꯇꯧꯕ, ꯃꯔꯨꯞ, ꯋꯥꯔꯧꯕ ꯌꯥꯗꯦ꯫ ꯀꯣꯔꯅꯔ ꯀꯤꯛ ꯑꯃ CSOꯒꯤ ꯃꯥꯏꯀꯩꯗꯒꯤ ꯌꯥꯝ ꯐꯖꯕ ꯀꯣꯔꯅꯔ ꯀꯤꯛꯅꯤ꯫ ꯇꯥꯁꯨꯕꯥꯁꯇꯒꯤ ꯕꯣꯟꯊꯥꯏ, ꯁꯣꯔꯥꯏꯁꯦꯝ ꯃꯦꯁꯤ, ꯁꯣꯔꯥꯏꯁꯦꯝ ꯄ꯭ꯔꯀꯥꯁ, ꯑꯀꯥꯁ, ꯍꯤꯔꯣꯏꯇꯣ꯫ ꯃꯅꯤꯍꯨꯠ ꯀ꯭ꯂꯕꯀꯤ ꯖꯔꯁꯤ ꯅꯝꯕꯔ 15 ꯍꯤꯔꯣꯏꯇꯣꯅ ꯕꯣꯜ ꯄꯥꯏ꯫ IB ꯈꯨꯃꯟꯗ꯫ ꯑꯣ, ꯕꯣꯜ ꯑꯗꯨ ꯇꯔꯥ ꯑꯝꯇ ꯐꯥꯎꯅꯍꯧꯗ꯭ꯔꯦ꯫ ꯑꯃꯨꯛ ꯍꯟꯅ IBꯒꯤ ꯈꯣꯡꯗ ꯇꯥꯏ ꯕꯣꯜ ꯑꯁꯤ꯫ ꯄ꯭ꯔꯀꯥꯁ ꯁꯣꯔꯥꯏꯁꯦꯝꯗ ꯁꯣꯔꯠ ꯄꯥꯁ ꯇꯧꯗꯅ ꯕꯣꯜ ꯑꯁꯤ ꯌꯥꯝꯅ ꯐꯖꯅ IBꯅ ꯀꯟꯇ꯭ꯔꯣꯜ ꯇꯧꯗꯨꯅ ꯁꯦꯟꯇꯔꯗ ꯁꯥꯟꯅꯔꯤ꯫ ꯑꯗꯨꯒ CSOꯒꯤ ꯃꯥꯏꯀꯩꯗꯒꯤꯁꯨ ꯕꯣꯟꯒꯤ ꯇꯥꯟꯖꯥ ꯌꯦꯡꯗꯅ, ꯍꯛꯆꯥꯡ ꯋꯥꯍꯟꯗꯅ ꯍꯥꯏꯖꯕ ꯇꯥꯏꯅꯦ꯫ ꯏꯔꯦꯡ ꯂꯦꯡꯗꯅ꯫ ꯃꯥꯅꯦ꯫ ꯍꯦꯛ ꯐꯪꯉꯒꯗꯤ ꯅꯨꯡꯁꯤꯠꯀꯤ ꯃꯥꯡ ꯊꯥꯗꯅ ꯆꯦꯟꯒꯦꯒ ꯍꯥꯏꯕꯒꯤ ꯃꯑꯣꯡꯅꯤ꯫ ꯃꯑꯣꯡꯅꯤ꯫ ꯒ꯭ꯔꯦꯁꯟ꯫ ꯁꯣꯔꯥꯏꯁꯦꯝ ꯃꯦꯁꯤꯅ ꯌꯥꯝ ꯐꯖꯩ, ꯈꯨꯗꯣꯟꯅ ꯍꯛꯄꯅꯤ ꯃꯥꯏꯗꯣ꯫ ꯃꯥꯏ ꯈꯨꯗꯣꯟꯅ ꯑꯁꯨꯃꯥꯏꯅ ꯍꯦꯛ ꯀꯥꯎꯒꯜꯂꯤ꯫ ꯑꯗꯨꯅ ꯃꯥꯏ ꯈꯣꯡꯎꯞꯁꯦ ꯇꯣꯉꯥꯟꯅ ꯏꯁꯄꯤꯁꯦꯜ ꯃꯇꯣꯟꯁꯦ ꯃꯥꯏ ꯌꯣꯠ ꯍꯥꯞꯄꯦꯕ, ꯈꯨꯗꯣꯟꯅ ꯌꯨꯡ ꯌꯥꯅꯅꯕ ꯍꯥꯏꯅ꯫ ꯑꯩꯈꯣꯏꯒꯤ ꯑꯩꯒꯥꯅꯤ ꯂꯦꯡꯁꯤꯜꯂꯛꯏꯁꯦ, ꯑꯩꯈꯣꯏꯒꯤ ꯑꯩꯒꯥꯁꯦ ꯍꯣꯔꯦꯟ ꯃꯌꯥꯝꯅ ꯑꯗꯨꯝ ꯁꯥꯟꯅꯕ ꯎꯔꯒ ꯈꯪꯕꯤꯅꯤ꯫ ꯑꯩꯈꯣꯏꯒꯤ ꯑꯐꯥꯎꯕ ꯀꯩꯅꯣ ꯋꯥꯔꯜꯒꯤ ꯋꯥꯡꯃꯗ ꯌꯥꯎꯔꯨꯔꯕꯅꯤ ꯑꯩꯈꯣꯏꯒꯤ ꯑꯩꯒꯥ ꯅꯝꯕꯔ 8꯫ ꯑꯩꯒꯥ ꯁꯆꯤꯟꯁꯦ ꯆꯤꯡꯗ ꯆꯦꯟꯕꯗꯤ ꯌꯥꯝꯅ ꯀꯜꯂꯦ꯫ ꯆꯩꯔꯥꯎ ꯆꯤꯡꯁꯤꯗ ꯂꯥꯏꯔꯦꯟꯒ ꯊꯦꯡꯅꯩꯗꯅ꯫ ꯑꯗꯨꯕꯨ ꯑꯩꯒꯥꯁꯤꯗꯤ ꯆꯤꯡ ꯅꯠꯇꯕꯅꯤꯅ ꯑꯩꯒꯥꯅ ꯌꯦꯡꯉ ꯇꯧꯕꯤꯔꯣ꯫ ꯖꯔꯁꯤ ꯅꯝꯕꯔ 27ꯅ ꯌꯥꯝꯅ ꯐꯖꯅ ꯕꯣꯜ ꯑꯁꯤ ꯌꯥꯝꯅ ꯐꯖꯅ ꯊꯦꯛꯇꯅ ꯄꯨꯁꯜꯂꯛꯑꯦ, ꯑꯗꯨꯕꯨ ꯍꯦꯔꯣꯏꯇꯣꯟꯅ ꯕꯣꯜꯁꯤ ꯊꯛꯇꯣꯛꯇꯨꯅ ꯀꯣꯔꯅꯔ ꯀꯤꯛ ꯑꯃ, ꯐ꯭ꯂꯦꯒ ꯀꯤꯛ ꯑꯃ CSOꯒꯤ ꯃꯥꯏꯀꯩꯗꯒꯤ ꯀꯥꯎꯅꯅꯕꯒꯤꯗꯃꯛꯇ ꯁꯦꯝ ꯁꯥꯔꯤ꯫ ꯈꯨꯗꯣꯡ ꯑꯁꯤꯒꯤ ꯆꯥꯟꯁꯁꯦ ꯌꯥꯝ ꯑꯔꯥꯏꯕꯗꯤ ꯅꯠꯇꯦ꯫ ꯌꯥꯝꯅ ꯈꯨꯗꯣꯡꯆꯥꯕ ꯃꯇꯝꯅꯤ꯫ ꯉꯁꯥꯏ ꯌꯥꯝ ꯉꯟꯅ ꯆꯟꯈꯤꯕ ꯑꯩꯈꯣꯏꯒꯤ CSOꯒꯤ ꯒꯣꯜꯗꯨꯁꯨ꯫ ꯑꯁ, ꯑꯩꯈꯣꯏ ꯑꯣꯅꯔꯦꯕꯜꯅ ꯍꯦꯗ ꯇꯧꯕꯅꯤ, ꯑꯗꯣ ꯐꯥꯕꯅ ꯍꯥꯟꯈ꯭ꯔꯦ꯫ ꯑꯩꯈꯣꯏꯒꯤ ꯑꯩꯒꯥꯒꯤ ꯈꯨꯠꯁꯥꯟꯅ ꯅꯝꯕꯔ 8 ꯃꯅꯤꯄꯨꯔ ꯀ꯭ꯂꯕꯀꯤ ꯑꯩꯒꯥ, ꯃꯥꯒꯤ ꯈꯨꯠꯁꯥꯟꯅꯅ ꯔꯥꯎꯟ ꯂꯣꯏ ꯊꯨꯡꯗꯣꯏꯅꯤ ꯂꯝꯄꯥꯛꯁꯦ, ꯃꯃꯥꯡꯁꯨ ꯃꯅꯤꯡꯁꯨ꯫ ꯃꯥꯏ ꯄꯣꯖꯤꯁꯟꯁꯦ ꯀꯩꯅꯣ? ꯕꯣꯜꯁꯦ ꯃꯃꯥꯡ ꯆꯠꯈ꯭ꯔꯁꯨ ꯃꯃꯥꯡꯗ ꯌꯥꯎꯗꯣꯏꯅꯤ, ꯃꯅꯤꯡꯗ ꯆꯠꯈ꯭ꯔꯁꯨ ꯌꯥꯎꯗꯣꯏꯅꯤ, ꯃꯇꯥꯏ ꯆꯠꯈ꯭ꯔꯁꯨ, ꯃꯥꯒꯤ ꯄꯣꯖꯤꯁꯟ ꯂꯩꯇꯦ ꯑꯩꯒꯥꯒꯤ꯫ ꯃꯥꯒꯤ ꯑꯣꯜ ꯔꯥꯎꯟ ꯄꯣꯖꯤꯁꯟꯅꯦ ꯑꯩꯒꯥꯅ꯫ ꯔꯣꯅꯥꯜꯗꯣꯒꯨꯝꯕꯒꯤ ꯃꯑꯣꯡꯂ? ꯃꯥꯅꯦ, ꯃꯥꯅꯦ, ꯑꯣꯜ ꯔꯥꯎꯟ ꯄꯣꯖꯤꯁꯟ ꯍꯥꯏꯗꯣ꯫ ꯑꯗꯨꯅ ꯍꯧꯖꯤꯛ ꯕꯣꯟꯊꯥꯏ꯫ ꯇꯤꯝ ꯑꯅꯤꯁꯦ ꯑꯩꯈꯣꯏꯒꯤ ꯈꯤꯇꯪ ꯇꯦꯝꯄꯣꯁꯦ ꯈꯤꯇꯪ ꯍꯟꯊꯔꯛꯄ ꯃꯥꯟꯗ꯭ꯔꯣ? ꯇꯦꯝꯄꯣ ꯑꯩꯈꯣꯏꯒꯤ, ꯃꯥꯅꯤ, ꯃꯥꯅꯤ꯫ ꯑꯩꯈꯣꯏꯒꯤ ꯈꯤꯇꯪꯁꯨ ꯋꯥꯊꯅꯔꯛꯄ ꯍꯥꯏꯕ ꯇꯥꯔꯦ꯫ ꯋꯥꯊꯕꯗꯤ ꯅꯠꯇꯦ, ꯃꯣꯏꯗꯤ ꯌꯥꯝ ꯀꯟꯅ ꯁꯥꯟꯅꯔꯤꯕ ꯖꯥꯠꯅꯤꯗ꯫ ꯑꯩꯈꯣꯏꯅ ꯃꯤꯠꯅ ꯌꯦꯡꯕꯗ ꯃꯁꯤ ꯑꯩꯈꯣꯏ ꯁ꯭ꯄꯤꯗ ꯈꯔ ꯊꯨꯍꯜꯂꯒ ꯌꯦꯡꯉꯗꯤ ꯌꯥꯅꯤ, ꯈꯤꯇꯪ ꯁ꯭ꯄꯤꯗ ꯍꯥꯞꯄꯒꯕ꯫ ꯑꯃ ꯀꯦꯟꯈ꯭ꯔꯦ ꯃꯅꯤꯍꯨꯠꯀꯤ꯫ ꯑꯣ, ꯑꯩꯈꯣꯏ ꯕꯦꯡꯀꯔ ꯀꯦꯟꯈ꯭ꯔꯦ꯫ ꯑꯣ, ꯅꯝꯕꯔ 19 ꯍꯧꯒꯠꯂꯛꯑꯦ꯫ ꯍꯧꯖꯤꯛ ꯐ꯭ꯔꯤ ꯀꯤꯛ ꯑꯃ ꯃꯅꯤꯍꯨꯠ ꯀ꯭ꯂꯕ ꯃꯅꯤꯄꯨꯔꯒꯤ ꯃꯥꯏꯀꯩꯗꯒꯤ ꯀꯥꯎꯅꯅꯕ IB ꯈꯨꯃꯟ꯫ ꯑꯁ, ꯑꯩꯒꯥ꯫ ꯑꯩꯒꯥ, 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 ꯑꯩꯒꯥꯅ ꯌꯥꯏꯐꯔꯦ, ꯌꯥꯏꯐꯔꯦ꯫ ꯑꯩꯒꯥꯅ ꯌꯥꯝ ꯐꯖꯅ ꯕꯣꯜꯁꯦ꯫ ꯕꯤꯀꯤꯁ꯫ ꯕꯤꯀꯤꯁ꯫ ꯕꯤꯀꯤꯁꯀꯤ ꯃꯅꯥꯛꯇ ꯅꯛꯁꯜꯂꯨꯕꯁꯤ, ꯑꯦꯁ, ꯇꯥ ꯁꯨꯕꯥꯁ꯫ ꯑꯩꯈꯣꯏ ꯁꯨꯕꯥꯁ꯫ ꯁꯨꯕꯥꯁ, ꯆꯜꯂꯦ, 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 ꯆꯜꯂꯦ꯫ ꯑꯀꯥꯁ꯫ IB꯫ IBꯅ 27ꯗ ꯌꯥꯝ ꯐꯖꯅ ꯄꯤꯔꯦ꯫ ꯍꯧꯖꯤꯛꯀꯤ ꯄꯥꯁꯇꯨꯒꯨꯝꯕ ꯈꯔ ꯗꯔꯀꯥꯔ ꯂꯩ꯫ 27 ꯐꯖꯅ ꯌꯥꯡꯗ꯭ꯔꯦ ꯌꯦꯡꯉꯣ, ꯐꯖꯅ ꯆꯦꯜꯂꯦꯕ꯫ ꯍꯧꯖꯤꯛ ꯄꯥꯁꯇꯨꯒꯨꯝꯕ ꯈꯔ ꯐꯖꯅ ꯄꯤꯕ ꯗꯔꯀꯥꯔ ꯂꯩ꯫ ꯃꯥꯅꯤ, ꯃꯥꯅꯤ꯫ ꯑꯩꯈꯣꯏꯒꯤ ꯍꯧꯖꯤꯛꯀꯤꯗꯨꯗꯤ ꯑꯩꯈꯣꯏꯒꯤ ꯁꯦꯟ ꯃꯨꯜꯂꯝꯗꯥꯏꯗ ꯁꯦꯟ ꯁꯤꯡꯕꯗꯧꯅ ꯇꯧꯈ꯭ꯔꯦ ꯍꯧꯖꯤꯛꯀꯤ ꯄꯥꯁꯇꯨꯗꯤ꯫ ꯎꯠꯇ ꯘꯤ ꯍꯩꯕ ꯍꯥꯏꯗꯨꯅꯤ ꯃꯥꯏ ꯄꯥꯁꯇꯣ꯫ ꯑꯩꯈꯣꯏꯒꯤ ꯁꯦꯟ ꯃꯨꯜꯂꯝꯗꯥꯏꯗ ꯁꯦꯟ ꯁꯤꯡꯕꯗꯣ ꯑꯗꯨꯃꯥꯏꯅ ꯑꯣꯏꯅ ꯇꯧꯈ꯭ꯔꯦ ꯍꯧꯖꯤꯛꯀꯤ ꯄꯥꯁꯇꯨ꯫ ꯎꯠꯇ ꯘꯤ ꯍꯩꯕ ꯍꯥꯏꯗꯣ꯫ ꯑꯩꯈꯣꯏꯒꯤ ꯀꯥꯡꯖꯩꯕꯨꯡꯁꯤ ꯃꯃꯥꯡꯉꯩꯗꯤ ꯐꯨꯠꯕꯣꯜꯅꯤ ꯍꯥꯏꯔꯗꯤ ꯑꯩꯈꯣꯏꯒꯤ ꯁꯤꯁꯤ ꯃꯤꯠꯀꯨꯝꯕ ꯇꯧꯕꯁꯦ, ꯏꯌꯥꯝꯕ, ꯑꯩꯈꯣꯏꯅ ꯉꯁꯤꯗꯒꯤ ꯆꯍꯤ 25, 30ꯒꯤ ꯃꯃꯥꯡ ꯍꯥꯏꯇꯥꯔꯦ, ꯑꯁꯣꯝ ꯅꯥꯀꯟ ꯃꯃꯥꯡ ꯊꯪꯕ ꯁꯥꯏꯠꯁꯤꯗ ꯑꯩꯈꯣꯏꯒꯤ ꯎꯒꯤ ꯒꯦꯂꯔꯤꯒ ꯂꯩꯔꯤꯉꯩꯗꯣ꯫ ꯌꯥꯝ ꯅꯣꯡꯈꯥꯡ ꯆꯥꯏꯔꯕ ꯎꯒꯤ ꯒꯦꯂꯔꯤꯒꯤ ꯃꯊꯛꯇꯨꯗꯒ ꯐꯝꯃꯒ, ꯃꯥꯅꯦ꯫ ꯁꯤꯁꯤ ꯃꯤꯠ꯫ ꯁꯤꯁꯤ ꯃꯤꯠꯇ ꯑꯗꯨ ꯎ ꯒꯦꯂꯔꯤ ꯇꯦꯛꯂꯛꯄꯒ ꯌꯥꯎꯔꯤ꯫ ꯌꯥꯎꯈꯤ꯫ ꯄꯨꯂꯞ ꯐꯝꯊꯗꯅ꯫ ꯃꯇꯝꯗꯨꯗ ꯂꯩꯕ ꯚꯥꯏꯕ ꯍꯥꯏꯇꯥꯔꯦ, ꯄꯣꯂꯣ ꯒ꯭ꯔꯥꯎꯟꯒꯤ ꯚꯥꯏꯕꯁꯤ ꯑꯣꯟꯊꯣꯛꯅ ꯅꯨꯡꯉꯥꯏꯈ꯭ꯔꯦ꯫ ꯍꯧꯖꯤꯛꯇꯤ ꯒ꯭ꯔꯥꯎꯟꯁꯦ ꯃꯁꯤꯡ ꯌꯥꯝꯈꯠꯂꯛꯄꯒꯤꯔ? ꯃꯥꯅꯤ꯫ CSOꯒꯤ ꯃꯥꯏꯀꯩꯗꯒꯤ ꯌꯥꯝꯅ ꯐꯖꯕ ꯒꯣꯜ ꯑꯃ꯫ ꯍꯧꯖꯤꯛꯀꯤꯗꯨ ꯋꯥꯔꯜ ꯀꯞꯀꯤ ꯃꯑꯣꯡꯅꯦ ꯈꯨꯆꯟ꯫ ꯌꯥꯝ ꯐꯖꯕ ꯒꯣꯜ ꯑꯃ ꯆꯟꯗꯨꯅ ꯍꯧꯖꯤꯛ ꯂꯩꯔꯤꯕ ꯁ꯭ꯀꯣꯔꯒꯤ ꯐꯤꯕꯝ, ꯃꯅꯤꯄꯨꯔ ꯀ꯭ꯂꯕ ꯃꯅꯤꯄꯨꯔ 2, CSO Kangleipak 2꯫ 2꯫ Goal ꯑꯃꯃꯝ ꯆꯟꯅꯗꯅ ꯍꯧꯖꯤꯛ ꯆꯞ ꯃꯥꯟꯅꯕ ꯁ꯭ꯀꯣꯔꯒꯤ ꯐꯤꯕꯝꯅꯤ꯫ ꯍꯧꯖꯤꯛꯀꯤ ꯈꯨꯆꯟꯗꯣ ꯑꯩꯈꯣꯏꯒꯤ ꯋꯥꯔꯜ ꯀ꯭ꯂꯥꯁꯀꯤ ꯈꯨꯆꯟ ꯀꯧꯋꯦ ꯍꯧꯖꯤꯛꯀꯤꯗꯣ꯫ ꯃꯦꯁꯤ ꯑꯣꯏꯅꯒ ꯌꯥꯝ ꯇꯧꯕ꯫ ꯌꯥꯝꯅ ꯐꯖꯕ꯫ ꯃꯅꯤꯡꯗ ꯑꯍꯨꯝ ꯃꯔꯤ ꯇꯥꯟꯅꯍꯜꯂꯒ ꯃꯃꯥꯡꯗ ꯃꯥꯅ ꯆꯦꯜꯂꯒ ꯊꯣꯛ ꯂꯥꯎ ꯀꯥꯎꯁꯟꯕꯤꯗꯣ꯫ ꯆꯟꯈꯤꯕ ꯁ꯭ꯇꯥꯏꯜꯗꯨꯅꯤ꯫ ꯍꯧꯖꯤꯛ ꯕꯣꯟꯁꯤ ꯌꯥꯝ ꯀꯟꯅ, ꯕꯣꯟꯁꯤ ꯑꯩꯈꯣꯏꯒꯤ ꯂꯣꯏꯔꯝꯗꯥꯏꯁꯤꯗ ꯌꯥꯝꯅ ꯃꯩ ꯍꯧꯅ ꯐꯖꯅ ꯁꯥꯟꯅꯈꯠꯂꯛꯂꯤ꯫ ꯅꯥꯀꯜ ꯑꯅꯤꯃꯛ ꯑꯩꯈꯣꯏꯒꯤ CSOꯒꯤ ꯀꯥꯡꯕꯨꯁꯨ ꯑꯉꯛꯄ ꯐꯪꯅ ꯌꯥꯝ ꯐꯖꯅ ꯁꯥꯟꯅꯩ, ꯃꯅꯤꯋꯨꯠꯁꯨ ꯌꯥꯝ ꯐꯖꯅ ꯁꯥꯟꯅꯩ꯫ ꯍꯧꯖꯤꯛ ꯂꯩꯅꯔꯤꯕ ꯁ꯭ꯀꯣꯔꯒꯤ ꯐꯤꯕꯝ 2-2ꯅꯤ꯫ ꯍꯧꯖꯤꯛ ꯑꯩꯈꯣꯏꯒꯤ ꯊꯣꯏꯗꯕ ꯌꯥꯗꯦ ꯍꯥꯏꯕꯒꯤ ꯋꯥꯈꯜꯂꯣꯟꯗ ꯃꯥꯜꯂꯤ꯫ ꯍꯧꯖꯤꯛ ꯑꯩꯒꯤ ꯃꯔꯨꯞ ꯁꯨꯕꯥꯁ ꯏ ꯊꯣꯔꯛꯈ꯭ꯔꯦ, ꯑꯩ ꯏꯅꯥꯎ ꯕꯣꯅꯤ ꯆꯪꯈ꯭ꯔꯦ꯫ ꯕꯣꯅꯤꯅ ꯂꯤꯠꯂꯤꯁꯤ ꯅꯝꯕꯔ 10ꯅꯤ, ꯃꯥ ꯈꯔ ꯑꯃꯨꯛ ꯇꯧꯔꯛꯀꯗ꯭ꯔꯥ ꯈꯜꯂꯤ, ꯈꯨꯆꯦꯟꯁꯤꯗ ꯈꯪꯕꯒꯤ ꯋꯥꯅꯤ꯫ ꯍꯧꯖꯤꯛ ꯌꯥꯝ ꯐꯖꯕ ꯑꯦꯇꯦꯛꯅꯤ꯫ ꯅꯝꯕꯔ 3, CSOꯒꯤ ꯅꯝꯕꯔ 3ꯅ ꯌꯥꯝ ꯐꯖꯅ ꯇꯧꯏ꯫ ꯑꯗꯣ ꯕꯣꯅꯤꯅ ꯇꯨꯡꯗꯒꯤ ꯏꯟꯕꯅꯤ, ꯃꯁꯤ ꯀꯔꯝꯕ ꯔꯣꯝꯗ ꯌꯥꯎꯕꯅꯣ ꯈꯪꯗꯦ, ꯃꯁꯤ ꯄꯔꯥꯁꯦ꯫ ꯑꯗꯨꯅ ꯕꯣꯅꯤꯅ ꯇꯨꯡꯗꯒꯤ ꯃꯥꯅ ꯐꯪꯍꯧꯗ꯭ꯔꯁꯨ ꯏꯟꯕ ꯃꯥꯅ꯫ ꯑꯁ, ꯑꯊꯨꯝꯕꯗꯣ ꯐꯔꯦ, ꯗꯥꯏꯕꯤꯇꯤꯁꯅꯤ, ꯌꯦꯡꯉꯒꯦ꯫ ꯐꯔꯦ, ꯐꯔꯦ꯫ ꯁꯦꯀꯦꯟ ꯍꯥꯐꯀꯤ ꯈꯔ ꯂꯣꯏꯁꯤꯟꯕꯗ ꯈꯔ ꯅꯛꯁꯜꯂꯛꯑꯕ ꯇꯥꯟꯖꯥꯁꯤꯗ ꯂꯩꯅꯔꯤꯕ ꯁ꯭ꯀꯣꯔꯒꯤ ꯐꯤꯕꯝꯁꯤ ꯇꯤꯝ ꯑꯅꯤꯃꯛꯀꯤ, ꯑꯩꯈꯣꯏꯒꯤ CSOꯒꯤ 2 ꯑꯗꯨꯒ ꯃꯅꯤꯋꯨꯠ ꯀ꯭ꯂꯕ ꯃꯅꯤꯄꯨꯔꯒꯤ 2ꯅꯤ꯫ 2-2ꯗ ꯍꯧꯖꯤꯛ ꯏꯀ꯭ꯋꯦꯜ ꯁ꯭ꯀꯣꯔꯁꯤ ꯇꯧꯔꯒ ꯆꯠꯂꯤ꯫ ꯍꯧꯖꯤꯛ ꯌꯥꯝ ꯅꯨꯡꯉꯥꯏꯕ ꯃꯦꯠꯆ ꯑꯃ ꯑꯣꯏꯅ ꯉꯁꯤꯒꯤ ꯐꯦꯁꯕꯨꯛ ꯂꯥꯏꯚ ꯑꯃꯗꯤ ꯌꯨꯇꯨꯕ ꯂꯥꯏꯚ ꯁ꯭ꯇ꯭ꯔꯤꯃꯤꯡꯒꯤ ꯈꯨꯠꯊꯥꯡꯗ ꯌꯦꯡꯕꯤꯔꯤꯕ ꯑꯩꯈꯣꯏꯒꯤ ꯁ꯭ꯇꯦꯠ ꯑꯃꯗꯤ ꯑꯩꯈꯣꯏꯒꯤ ꯑꯇꯣꯞꯄ ꯀꯟꯇ꯭ꯔꯤꯗ ꯂꯩꯕꯤꯔꯤꯕ ꯑꯩꯈꯣꯏꯒꯤ ꯅꯨꯡꯁꯤꯖꯔꯕ ꯏꯔꯩꯆꯥꯁꯤꯡꯒꯤ ꯃꯐꯝꯗ ꯉꯁꯤ ꯁꯥꯟꯅꯖꯔꯤꯕ ꯀꯪꯂꯩ ꯃꯦꯒꯥ ꯁ꯭ꯄꯣꯔꯠꯁꯁꯤꯒꯤ ꯋꯥꯍꯟꯊꯣꯛꯁꯤ ꯑꯗꯨꯛꯀꯤ ꯃꯇꯤꯛ ꯆꯥꯎꯈ꯭ꯔꯦ꯫ 14ꯔꯛ ꯁꯨꯕꯅꯤ ꯉꯁꯤ ꯁꯤꯟꯕꯤꯔꯤꯕꯁꯤ꯫ ꯑꯩꯈꯣꯏꯒꯤ ꯁꯥꯟꯅ ꯈꯣꯠꯅꯕꯅ ꯍꯛꯆꯥꯡ ꯐꯕ, ꯑꯩꯈꯣꯏꯒꯤ ꯅꯥꯗ ꯌꯦꯛꯇꯕ, ꯍꯧꯖꯤꯛꯇꯤ ꯂꯥꯏꯅꯥ ꯇꯤꯟꯅꯥꯁꯦ ꯑꯗꯨꯛꯀꯤ ꯃꯇꯤꯛ ꯌꯥꯝꯅ ꯊꯣꯛꯂꯛꯑꯕ ꯃꯇꯝꯁꯤꯗ ꯑꯩꯈꯣꯏꯒꯤ ꯁꯥꯟꯅꯔꯣꯏꯁꯤꯡ ꯇꯉꯥꯏ ꯐꯗꯅ ꯅꯣꯡꯃꯒꯤ ꯄꯨꯡ ꯑꯃꯇꯪ ꯑꯣꯏꯔꯒꯁꯨ ꯍꯨꯃꯥꯡ ꯇꯥꯍꯟꯁꯤ ꯍꯥꯏꯕꯒꯤ ꯋꯥꯈꯜꯂꯣꯟꯒ ꯂꯣꯏꯅꯅ ꯁꯥꯟꯅꯕꯒꯤ ꯃꯦꯠꯁꯁꯤ ꯉꯁꯤ ꯑꯁꯨꯝꯅ ꯃꯇꯥꯡꯁꯤꯗ ꯂꯣꯏꯁꯤꯟꯖꯔꯦ꯫ ꯉꯁꯤꯁꯤ 2-2ꯗ ꯗ꯭ꯔꯣ ꯆꯠꯇꯨꯅ CSO ꯑꯃꯗꯤ ꯃꯅꯤ ꯌꯨꯠ ꯀ꯭ꯂꯕ ꯃꯅꯤꯄꯨꯔ ꯑꯩꯈꯣꯏꯒꯤ 2013ꯗꯒꯤ ꯑꯩꯈꯣꯏ ꯐꯣꯔꯝ ꯇꯧꯕ ꯍꯧꯖꯈꯤꯕ ꯑꯩꯈꯣꯏꯒꯤ ꯑꯥꯔꯇꯤꯁ ꯉꯥꯛꯇꯒꯤ ꯑꯣꯏꯕ, ꯑꯥꯔꯇꯤꯁ ꯑꯃꯗꯤ ꯉꯁꯤꯒꯤ ꯑꯩꯈꯣꯏꯒꯤ ꯂꯝꯁꯤꯗ ꯑꯩꯈꯣꯏ ꯀ꯭ꯂꯕꯁꯤꯗ ꯌꯥꯎꯕꯤꯔꯤꯕ ꯈꯨꯗꯤꯡꯃꯛꯅ ꯉꯁꯤꯒꯤ ꯃꯦꯠꯆ ꯑꯁꯤ ꯃꯇꯥꯡꯁꯤꯗ ꯇꯦꯟꯁꯤꯟꯖꯔꯤ ꯍꯥꯏꯕ ꯋꯥꯐꯝꯁꯤ ꯑꯃꯨꯛ ꯊꯝꯖꯒꯦ꯫ ꯊꯥꯒꯠꯆꯔꯤ ꯄꯨꯝꯅꯃꯛꯄꯨ꯫